ꯉꯁꯤ ꯍꯥꯞꯆꯒꯗꯧꯔꯤꯕ ꯋꯥꯔꯤꯁꯤ ꯆꯦꯅꯦꯜꯁꯤꯒꯤ ꯑꯅꯤꯁꯨꯕ ꯆꯦꯅꯦꯜ ꯑꯣꯏꯅ ꯍꯥꯡꯗꯣꯛꯆꯈꯤꯕ ꯆꯦꯅꯦꯜꯗꯨꯗ ꯍꯥꯞꯆꯈꯤꯕ ꯋꯥꯔꯤꯁꯤꯡꯅꯤ꯫ ꯑꯅꯤꯁꯨꯕ ꯆꯦꯅꯦꯜꯗꯨ ꯑꯁꯣꯏꯕ ꯑꯃ ꯂꯩꯕꯗꯒꯤ ꯋꯥꯔꯤꯁꯤꯡꯗꯨ ꯀꯛꯈꯤꯕꯅꯤ꯫ ꯅꯧꯅ ꯑꯃꯨꯛ ꯍꯥꯞꯆꯕꯅꯤ꯫ ꯃꯁꯤꯒꯤꯗꯃꯛ ꯇꯥꯕꯤꯔꯤꯕꯁꯤꯡꯅ ꯋꯥꯔꯧꯕꯤꯔꯣꯏ꯫ ꯃꯊꯥꯏ ꯊꯥꯏꯅ ꯃꯃꯥꯡꯉꯩꯗ ꯌꯥꯝꯅ ꯄꯤꯛꯄ ꯈꯨꯜ ꯑꯃꯗ ꯂꯥꯏ ꯇꯤꯟꯕꯨ ꯌꯥꯝꯅ ꯊꯥꯖꯕ ꯁꯅꯥꯍꯜ ꯀꯧꯕ ꯅꯨꯄꯥ ꯑꯃ ꯂꯩꯔꯝꯃꯤ꯫ ꯃꯍꯥꯛꯁꯤ ꯂꯧꯎ ꯁꯤꯡꯎ ꯇꯧꯗꯨꯅ ꯌꯥꯝꯅ ꯆꯝꯅ ꯍꯤꯡꯖꯕ ꯃꯤꯑꯣꯏ ꯑꯃꯅꯤ꯫ ꯈꯨꯜ ꯂꯩꯀꯥꯏꯒꯤ ꯃꯤꯄꯨꯝ ꯈꯨꯗꯤꯡꯃꯛꯅ ꯃꯍꯥꯛꯀꯤ ꯂꯧꯁꯤꯡ ꯂꯩꯕ, ꯂꯥꯏ ꯇꯤꯟꯕꯨ ꯊꯥꯖꯕ, ꯑꯗꯨꯒ ꯑꯋꯥ ꯑꯅꯥ ꯇꯥꯔꯕꯁꯤꯡꯕꯨ ꯇꯦꯡꯕꯥꯡꯕꯤꯕꯒꯤꯗꯃꯛ ꯊꯣꯏꯗꯣꯛ ꯍꯦꯟꯗꯣꯛꯅ ꯁꯛꯈꯪꯂꯝꯃꯤ꯫ ꯃꯈꯣꯏꯒꯤ ꯂꯩꯕꯥꯛ ꯑꯗꯨꯈꯛ ꯅꯠꯇꯅ ꯑꯇꯣꯞꯄ ꯂꯝꯒꯤ ꯃꯤꯑꯣꯏꯁꯤꯡꯅ ꯐꯥꯎꯕ ꯃꯍꯥꯛꯀꯤ ꯊꯧꯖꯥꯜ ꯍꯩꯕ ꯃꯇꯧ ꯑꯗꯨꯒꯤꯗꯃꯛ ꯃꯍꯥꯛꯄꯨ ꯁꯛꯈꯪꯅꯩ꯫ ꯑꯗꯨꯒ ꯃꯥꯒꯤ ꯅꯨꯄꯤ ꯁꯤꯟꯊꯥ ꯑꯃꯗꯤ ꯃꯆꯥꯅꯨꯄꯥ ꯇꯣꯟꯗꯥꯡꯁꯨ ꯃꯄꯥꯒ ꯆꯞ ꯃꯥꯟꯅꯩ꯫ ꯃꯈꯣꯏꯁꯨ ꯃꯄꯥꯗ ꯆꯦꯜꯂꯤꯕ ꯒꯨꯟ ꯑꯗꯨꯒꯨꯝꯅ ꯆꯞ ꯃꯥꯟꯅꯅ ꯆꯦꯜꯂꯤ꯫ ꯅꯣꯡꯃꯒꯤ ꯅꯨꯃꯤꯠꯅꯤ, ꯁꯅꯥꯍꯜ ꯃꯍꯥꯛꯀꯤ ꯂꯧꯐꯝꯗꯒꯤ ꯊꯕꯛ ꯁꯨꯕ ꯂꯣꯏꯔꯗꯨꯅ ꯍꯜꯂꯛꯄꯒꯤ ꯂꯝꯕꯤꯗ ꯌꯥꯝꯅ ꯑꯍꯜ ꯑꯣꯏꯔꯕꯤ ꯍꯅꯨꯕꯤ ꯑꯃꯅ ꯄꯣꯠ ꯆꯩ ꯈꯔ ꯉꯝꯕꯣꯏ ꯉꯝꯗꯕꯣꯏ ꯌꯥꯝꯅ ꯋꯥꯅ ꯄꯨꯔꯛꯄ ꯃꯍꯥꯛꯅ ꯎꯔꯝꯃꯤ꯫ ꯃꯁꯤꯗꯒꯤ ꯁꯅꯥꯍꯜꯅ ꯆꯦꯟꯁꯤꯜꯂꯒ ꯍꯅꯨꯕꯤꯗꯨꯗ ꯍꯪꯂꯝꯃꯤ, "ꯑꯦ, ꯏꯕꯣꯛ, ꯏꯕꯣꯛꯄꯨ ꯀꯗꯥꯏ ꯆꯠꯄꯤꯒꯗꯧꯔꯤꯕꯅꯣ? ꯈꯥꯎ ꯃꯌꯨꯝꯁꯤꯃꯒ ꯇꯧꯔꯤꯕꯁꯤꯕꯣ? ꯁꯦ, ꯑꯩ ꯊꯥꯡꯕꯤꯒꯦ꯫ ꯑꯗꯨꯒ ꯏꯕꯣꯛꯅ ꯆꯠꯀꯗꯕ ꯃꯐꯝꯗꯣ ꯃꯗꯨ ꯐꯥꯎꯕ ꯅꯁꯨꯅ ꯊꯤꯟꯕꯤꯔꯝꯂꯒꯦ꯫" "ꯅꯨꯡꯁꯤꯗ ꯏꯁꯨꯁꯤꯗꯤ꯫ ꯌꯦꯡꯉꯣꯏ, ꯏꯕꯣꯛꯁꯦ ꯀꯩꯊꯦꯜꯗ ꯑꯩꯅ ꯁꯥꯖꯕ ꯐꯤꯔꯣꯜ ꯈꯔ ꯌꯣꯟꯕ ꯂꯥꯛꯄꯅꯤ꯫ ꯏꯕꯣꯛꯀꯤꯗꯤ ꯌꯨꯝꯗ ꯀꯅꯥꯃꯠꯇꯁꯨ ꯂꯩꯕ ꯅꯠꯇꯦꯗ꯫ ꯑꯗꯨꯅꯅꯤ ꯏꯁꯥ ꯏꯇꯣꯝꯇꯅ ꯌꯥꯝꯅ ꯋꯥꯅ ꯄꯨꯔꯛꯂꯤꯕꯁꯦ꯫ ꯑꯗꯨꯕꯨ ꯏꯁꯨ ꯊꯦꯡꯅꯕꯁꯦ ꯌꯥꯝꯅ ꯅꯨꯡꯉꯥꯏꯔꯦ꯫ ꯍꯣꯏ ꯏꯕꯣꯛ, ꯑꯗꯣ ꯏꯕꯣꯛꯄꯨ ꯀꯗꯥꯏꯗꯒꯤ ꯂꯥꯛꯄꯅꯣ? ꯑꯩꯅꯗꯤ ꯏꯕꯣꯛꯁꯦ ꯍꯥꯟꯅꯁꯨ ꯑꯃꯨꯛꯇ ꯎꯖꯈꯤꯗ꯭ꯔꯤ꯫ ꯁꯨꯝ ꯈꯪꯖꯅꯤꯡꯗꯨꯅ ꯍꯪꯖꯕꯅꯤꯀꯣ꯫" "ꯌꯥꯏꯗ, ꯌꯥꯏꯗ, ꯏꯁꯨꯁꯤꯗꯤ ꯀꯔꯤꯁꯨ ꯀꯥꯏꯗꯦꯗ꯫ ꯏꯕꯣꯛꯄꯨꯗꯤ ꯑꯁꯣꯝꯒꯤ ꯑꯋꯥꯡ ꯊꯪꯕ ꯈꯨꯟꯁꯤꯗꯒꯤꯅꯦ꯫ ꯑꯩꯈꯣꯏꯒꯤ ꯈꯨꯟꯗꯨꯗꯗꯤ ꯍꯅꯨꯕꯤ ꯑꯩꯅ ꯁꯥꯕ ꯐꯤꯁꯦ ꯐꯖꯔꯝꯂꯣꯏ ꯍꯥꯏꯗꯅ ꯀꯅꯥꯃꯠꯇꯅ ꯂꯧꯕꯤꯌꯨ ꯍꯥꯏꯕ ꯌꯥꯗꯦ꯫ ꯑꯗꯨꯅ ꯃꯐꯝꯁꯤꯗ ꯌꯣꯟꯕ ꯂꯥꯛꯂꯤꯕꯅꯦ꯫" "ꯏꯍꯦ, ꯏꯕꯣꯛꯇꯤ ꯑꯣꯟꯊꯣꯛꯅ ꯊꯥꯞꯅꯁꯨ ꯂꯥꯛꯈ꯭ꯔꯦꯗ꯫ ꯑꯗꯣ ꯏꯕꯣꯛ, ꯀꯔꯤꯒꯤꯅꯣ ꯃꯈꯣꯏꯅ ꯑꯍꯜꯅ ꯁꯥꯕ ꯐꯤꯁꯤ ꯂꯧ ꯍꯥꯏꯕ ꯌꯥꯗ꯭ꯔꯤꯕꯁꯤꯕꯨ?" "ꯏꯕꯨꯡꯉꯣ, ꯃꯗꯨꯗꯤ ꯈꯪꯗ꯭ꯔꯦ꯫ ꯑꯩꯁꯦ ꯑꯍꯜ ꯑꯣꯏꯔꯦ ꯍꯥꯏꯗꯅ ꯐꯤ ꯁꯥꯕꯗꯨ ꯅꯤꯡꯊꯤꯅ ꯁꯥꯕ ꯉꯝꯂꯝꯂꯣꯏ, ꯐꯖꯔꯝꯂꯣꯏ ꯍꯥꯏꯅ ꯈꯟꯕꯒꯤꯔ ꯀꯔꯤꯅꯣ ꯈꯪꯗꯦ꯫ ꯌꯦꯡꯕ ꯐꯥꯎꯕ ꯍꯦꯛ ꯌꯦꯡꯕꯤꯌꯨ ꯍꯥꯏꯕ ꯌꯥꯗꯦ꯫" "ꯏꯍꯦ, ꯑꯣꯟꯊꯣꯛꯄꯅꯤꯗ꯫ ꯃꯣꯏꯁꯨ ꯑꯗꯨꯗꯤ ꯐꯠꯃꯟꯗꯦꯗꯅ꯫ ꯑꯗꯣ ꯏꯕꯣꯛꯍꯣꯏꯒꯤ ꯈꯨꯟꯗꯨꯗ ꯐꯤꯔꯣꯜꯁꯤ ꯂꯩꯕꯤꯌꯨ ꯌꯥꯗ꯭ꯔꯕꯁꯨ ꯑꯩꯈꯣꯏꯒꯤ ꯈꯨꯜꯁꯤꯗꯗꯤ ꯃꯤꯌꯥꯝꯅ ꯄꯥꯝꯅ ꯂꯩꯅꯒꯅꯤꯗ꯫ ꯑꯗꯨꯗꯤ ꯏꯕꯣꯛ, ꯀꯩꯊꯦꯜꯁꯨ ꯌꯧꯔꯦ, ꯁ꯭ꯋꯥꯏꯗ ꯊꯝꯂꯒꯦꯀꯣ꯫ ꯏꯕꯣꯛꯀꯤ ꯐꯤꯁꯦ ꯌꯣꯟꯕ ꯅꯨꯡꯉꯥꯏꯅꯅꯕ ꯑꯩ ꯁꯦꯝꯂꯝꯂꯒꯦ꯫" ꯑꯁꯨꯝꯅ ꯍꯥꯏꯗꯨꯅ ꯐꯤꯗꯨ ꯃꯊꯪ ꯃꯊꯪ ꯑꯃꯃꯝꯇꯪ ꯑꯣꯏꯅ ꯃꯊꯨꯞ ꯅꯥꯏꯅ ꯊꯨꯞꯂꯒ ꯊꯝꯕꯤꯔꯝꯃꯤ꯫ ꯑꯗꯨꯒ ꯁꯅꯥꯍꯜꯅ ꯀꯩꯊꯦꯜꯗ ꯇꯤꯜꯂꯤꯕ ꯃꯤꯌꯥꯝꯗꯨ ꯇꯥꯅꯅꯕ ꯂꯥꯎꯔꯝꯃꯤ, "ꯍꯣ, ꯃꯌꯥꯝ ꯄꯨꯝꯅꯃꯛ ꯁꯣꯝꯗ ꯑꯃꯨꯛꯇ ꯂꯥꯛꯄꯤꯌꯨ꯫ ꯇꯨ, ꯏꯕꯣꯛ ꯑꯁꯤꯅ ꯃꯁꯥꯅ ꯁꯥꯖꯕ ꯐꯤꯁꯦ ꯀꯌꯥꯗ ꯐꯖꯔꯤꯕꯅꯣ ꯌꯦꯡꯉꯨ꯫ ꯑꯩꯈꯣꯏꯒꯤ ꯊꯥꯏꯅꯒꯤ ꯈ꯭ꯋꯥꯡꯒꯤ ꯏꯌꯣꯡꯅ ꯁꯥꯕ ꯑꯣꯏꯕꯅ ꯑꯣꯟꯊꯣꯛꯅꯁꯨ ꯐꯖꯈ꯭ꯔꯦ꯫ ꯃꯌꯥꯝ ꯑꯃꯨꯛꯇ ꯌꯦꯡꯕꯤꯈꯨꯑꯣ꯫" ꯃꯍꯥꯛꯅ ꯑꯁꯨꯝꯅ ꯂꯥꯎꯕꯁꯤꯗ ꯇꯥꯕꯗꯒꯤ ꯀꯩꯊꯦꯜꯗ ꯇꯤꯜꯂꯝꯕ ꯃꯧ ꯅꯨꯄꯤ ꯅꯍꯥ ꯃꯈꯩꯗꯤ ꯂꯣꯏꯅꯃꯛ ꯆꯪꯅꯔꯛꯂꯝꯃꯤ꯫ ꯇꯁꯦꯡꯕꯃꯛꯀꯤꯁꯨ ꯍꯅꯨꯕꯤꯗꯨꯒꯤ ꯐꯤꯔꯣꯜꯁꯤꯡꯗꯨꯗꯤ ꯌꯥꯝꯅ ꯐꯖꯕ ꯑꯣꯏꯔꯝꯕꯅ ꯏꯀꯨꯏ ꯀꯨꯏꯗꯅ ꯂꯣꯏꯅꯃꯛ ꯁꯤꯠꯈ꯭ꯔꯦ꯫ ꯃꯇꯧꯗꯨꯗ ꯍꯅꯨꯕꯤꯗꯨꯗꯤ ꯍꯔꯥꯎꯕꯒꯤ ꯉꯝꯈꯩ ꯂꯩꯈꯤꯗ꯭ꯔꯦ꯫ ꯑꯗꯨꯅ ꯁꯅꯥꯍꯜꯗ ꯍꯥꯏꯔꯝꯃꯤ, "ꯏꯕꯨꯡꯉꯣ, ꯅꯪꯅ ꯉꯁꯤ ꯏꯕꯣꯛꯀꯤ ꯃꯇꯦꯡ ꯄꯥꯡꯕꯤꯕꯁꯦ ꯏꯕꯣꯛꯇꯤ ꯌꯥꯝꯅ ꯄꯦꯜꯂꯦ꯫ ꯅꯪꯒꯤ ꯂꯃꯟꯁꯦ ꯏꯕꯣꯛꯅ ꯍꯟꯗꯛ ꯃꯄꯣꯛꯁꯤꯃꯒꯤ ꯇꯣꯟꯁꯤꯜꯂꯦꯅꯦꯍꯦ꯫ ꯁꯦ, ꯃꯁꯤꯒꯤ ꯐꯤꯁꯦ, ꯃꯁꯤꯃꯗꯤ ꯏꯕꯣꯛꯅ ꯅꯪꯒꯤꯗꯃꯛ ꯇꯝꯂꯕꯅꯤ꯫ ꯃꯁꯤꯃꯗꯤ ꯅꯪ ꯂꯧꯗꯕ ꯌꯥꯔꯣꯏꯀꯣ꯫" "ꯑꯦ, ꯑꯦ, ꯏꯕꯣꯛ, ꯀꯔꯤꯒꯤ ꯂꯃꯟꯅꯣ? ꯐꯤꯁꯤ ꯅꯁꯨ ꯂꯧꯖꯕ ꯉꯝꯂꯣꯏ꯫ ꯑꯩꯉꯣꯟꯗ ꯄꯤꯕꯒꯤ ꯃꯍꯨꯠꯇ ꯃꯤꯉꯣꯟꯗ ꯑꯣꯏꯅ ꯌꯣꯟꯕꯤꯌꯨ꯫ ꯑꯗꯨ ꯑꯣꯏꯔꯕꯗꯤ ꯏꯕꯣꯛꯀꯤꯁꯨ ꯁꯦꯜ ꯈꯔꯗ ꯑꯣꯏꯔꯕꯁꯨ ꯐꯪꯗꯧꯔꯤꯕꯅꯤ꯫" "ꯑꯦ, ꯌꯥꯗꯦ, ꯌꯥꯗꯦ, ꯏꯕꯨꯡꯉꯣ꯫ ꯃꯁꯤꯃꯗꯤꯅꯦ, ꯑꯩꯅ ꯅꯉꯣꯟꯗ ꯈꯨꯗꯣꯜ ꯇꯝꯂꯒꯦ ꯍꯥꯏꯗꯅ ꯉꯁꯥꯏꯗꯒꯤ ꯂꯧꯁꯤꯜꯍꯧꯔꯕꯅꯤ꯫ ꯁꯦ, ꯁꯦ, ꯐꯤꯁꯦ ꯂꯧꯁꯤꯜꯂꯨ꯫" ꯑꯁꯨꯝꯅ ꯁꯅꯥꯍꯜ ꯐꯤꯗꯨꯕꯨ ꯂꯧꯔꯒ ꯃꯌꯨꯝꯗ ꯍꯔꯥꯎꯅ ꯍꯜꯂꯛꯂꯝꯃꯤ꯫ ꯃꯌꯨꯝ ꯍꯦꯛ ꯌꯧꯕꯒ ꯃꯥꯒꯤ ꯅꯨꯄꯤ ꯁꯤꯟꯊꯥꯗ ꯉꯁꯥꯏ ꯍꯅꯨꯕꯤꯗꯨꯅ ꯄꯤꯔꯛꯈꯤꯕ ꯐꯤꯗꯨ ꯎꯠꯂꯒ ꯃꯍꯥꯛꯀ ꯍꯅꯨꯕꯤꯗꯨꯒ ꯊꯦꯡꯅꯈꯤꯕꯒꯤ ꯋꯥꯔꯤꯗꯨ ꯇꯝꯂꯝꯃꯤ꯫ ꯃꯁꯤꯗꯒꯤ ꯁꯤꯟꯊꯥꯅ ꯐꯤꯗꯨ ꯌꯦꯡꯂꯒ ꯍꯥꯏꯔꯝꯃꯤ, "ꯏꯁ, ꯁꯤꯗꯤ ꯑꯣꯟꯊꯣꯛꯅ ꯐꯖꯈ꯭ꯔꯦꯗꯀꯣ꯫ ꯑꯁꯨꯛ ꯌꯥꯝꯅ ꯐꯖꯕ ꯐꯤꯁꯤꯕꯨ ꯂꯩꯕꯤꯌꯨ ꯌꯥꯗꯦ ꯍꯥꯏꯔꯤꯕꯁꯤꯕꯨ ꯀꯔꯤꯒꯤ ꯑꯣꯏꯔꯕꯖꯥꯠꯅꯣ? ꯃꯈꯣꯏ ꯑꯋꯥꯡ ꯊꯪꯕ ꯈꯨꯟꯒꯤ ꯃꯤꯁꯤꯡꯁꯦ ꯑꯣꯟꯊꯣꯛꯅꯁꯨ ꯐꯠꯈꯤꯗ꯭ꯔꯕ ꯖꯥꯠꯅꯤꯀꯣ꯫ ꯑꯍꯜꯁꯤꯅ ꯁꯥꯕ ꯐꯤꯁꯤ ꯑꯁꯨꯛ ꯌꯥꯝꯅ ꯐꯖꯔꯤꯕꯁꯤꯕꯨ ꯐꯖꯔꯝꯂꯣꯏ ꯍꯥꯏꯗꯅ ꯌꯦꯡꯕ ꯐꯥꯎꯕ ꯍꯦꯛ ꯌꯦꯡꯕꯤꯌꯨ ꯌꯥꯗꯦ ꯍꯥꯏꯔꯤꯕꯁꯤꯕꯨ ꯑꯣꯟꯊꯣꯛꯅꯁꯨ ꯅꯨꯡꯉꯥꯏꯈꯤꯗ꯭ꯔꯦ ꯋꯥꯅꯤ꯫ ꯐꯔꯦ, ꯑꯗꯣ ꯃꯈꯣꯏ ꯄꯥꯕꯨꯡ, ꯆꯥꯛ ꯂꯣꯏꯖꯔꯕꯅꯤ, ꯏꯔꯨꯖꯊꯣꯛꯄꯤꯔꯨꯔꯣ꯫ ꯃꯈꯣꯏ ꯄꯥꯕꯨꯡꯒꯤ ꯆꯥꯛꯇꯣ ꯊꯤꯖꯔꯝꯂꯒꯦ꯫" ꯃꯇꯧ ꯑꯁꯨꯝꯅ ꯃꯇꯝ ꯈꯔ ꯍꯧꯈ꯭ꯔꯦ꯫ ꯅꯣꯡꯃ ꯑꯍꯤꯡ ꯑꯃꯗ ꯁꯅꯥꯍꯜꯒꯤ ꯃꯃꯪꯗ ꯌꯥꯝꯅ ꯑꯍꯜ ꯑꯣꯏꯔꯕ, ꯃꯁꯥꯁꯨ ꯌꯥꯝꯅ ꯁꯣꯟꯕ ꯍꯅꯨꯕ ꯑꯃ ꯂꯥꯛꯂꯝꯃꯤ꯫ ꯑꯗꯨꯒ ꯁꯅꯥꯍꯜꯗ ꯆꯥꯛ ꯈꯖꯤꯛꯇꯪ ꯄꯤꯕꯤꯌꯨ, ꯃꯍꯥꯛ ꯆꯥꯛ ꯌꯥꯝꯅ ꯂꯥꯝꯂꯦ ꯍꯥꯏꯗꯨꯅ ꯍꯟꯖꯤꯟ ꯍꯟꯖꯤꯟ ꯍꯥꯏꯔꯝꯃꯤ꯫ ꯑꯗꯨꯕꯨ ꯃꯤꯀꯨꯞ ꯑꯗꯨꯗ ꯁꯅꯥꯍꯜꯒꯤꯁꯨ ꯀꯔꯤꯃꯠꯇ ꯌꯥꯎꯗꯕ ꯇꯥꯟꯖꯥ ꯑꯣꯏꯕꯅ ꯑꯍꯜꯗꯨꯗ ꯀꯔꯤꯁꯨ ꯄꯤꯖꯕ ꯉꯝꯂꯝꯗꯦ꯫ ꯑꯗꯨꯕꯨ ꯑꯍꯜꯗꯨꯗꯤ ꯁꯅꯥꯍꯜꯗ ꯑꯗꯨꯃꯛ ꯌꯦꯡꯂꯒ ꯆꯥꯛ ꯄꯤꯖꯕꯤꯌꯨ ꯍꯥꯏꯗꯨꯅ ꯍꯟꯖꯤꯟ ꯍꯟꯖꯤꯟ ꯍꯥꯏꯔꯝꯃꯤ꯫ ꯃꯇꯝ ꯑꯗꯨꯗ ꯁꯅꯥꯍꯜꯁꯨ ꯃꯤꯠꯀꯞ ꯈꯪꯊꯣꯛ ꯊꯣꯔꯛꯂꯝꯃꯤ꯫ ꯑꯗꯨꯒ ꯃꯇꯣꯝꯇ ꯇꯞꯅ ꯍꯥꯏꯖꯔꯝꯃꯤ, "ꯍꯩꯁ, ꯀꯔꯤꯅꯣ ꯑꯩꯒꯤ ꯍꯧꯖꯤꯛꯀꯤ ꯃꯪꯗꯨꯕꯨ? ꯑꯣꯍ, ꯑꯍꯜ ꯑꯣꯏꯔꯕ ꯍꯅꯨꯕꯗꯨꯒꯤ ꯃꯑꯣꯡꯗꯣ ꯑꯣꯟꯊꯣꯛꯅꯁꯨ ꯅꯨꯡꯉꯥꯏꯈꯤꯗ꯭ꯔꯦꯗꯀꯣ꯫ ꯃꯗꯨ ꯃꯪ ꯑꯣꯏꯔꯕꯁꯨ ꯇꯥꯏꯕꯪꯗ ꯐꯥꯎꯕ ꯃꯈꯩ ꯍꯦꯛ ꯅꯨꯡꯉꯥꯏꯇꯦꯗ꯫ ꯍꯥ, ꯀꯅꯥꯕꯨ ꯑꯣꯏꯔꯤꯕ ꯖꯥꯠꯅꯣ ꯉꯁꯤ ꯑꯩꯒꯤ ꯃꯪꯗ ꯎꯔꯤꯕ ꯑꯍꯜꯗꯣ? ꯍꯥꯏꯃꯥ, ꯃꯈꯣꯏ ꯄꯥꯕꯨꯡ, ꯀꯔꯤ ꯇꯧꯕꯤꯔꯕꯒꯦ? ꯑꯍꯤꯡ ꯊꯦꯡꯂꯕ ꯀꯥꯟꯁꯤꯗꯕꯨ ꯇꯨꯝꯕꯤꯒꯦ ꯍꯥꯏꯗ꯭ꯔꯒ ꯅꯇꯣꯝꯇ ꯀꯔꯤꯅꯣ ꯃꯨꯔꯨꯝ ꯃꯨꯔꯨꯝ ꯁꯣꯜꯂꯒ ꯂꯩꯕꯤꯔꯝꯂꯤꯕꯁꯤꯕꯣ?" "ꯍꯥꯏ ꯃꯃꯥ, ꯀꯔꯤꯁꯨ ꯇꯧꯗꯦꯗ꯫ ꯍꯧꯖꯤꯛꯇ ꯌꯥꯝꯅ ꯅꯨꯡꯉꯥꯏꯇꯕ ꯃꯪ ꯑꯃꯈꯛ ꯃꯪꯂꯨꯕ꯫ ꯑꯗꯨꯗ ꯃꯤꯠꯀꯞ ꯊꯣꯔꯛꯄꯅꯤ꯫ ꯐꯔꯦ, ꯐꯔꯦ, ꯇꯨꯝꯃꯣ, ꯇꯨꯝꯃꯣ꯫" ꯑꯁꯨꯝꯅ ꯍꯥꯏꯗꯨꯅ ꯃꯈꯣꯏ ꯑꯃꯨꯛ ꯇꯨꯝꯊꯅꯈ꯭ꯔꯦ꯫ ꯃꯊꯪꯒꯤ ꯅꯨꯃꯤꯠꯇ ꯁꯅꯥꯍꯜ ꯍꯣꯔꯦꯟ ꯃꯥꯅ ꯂꯧꯕꯨꯛꯇ ꯊꯕꯛ ꯁꯨꯕ ꯂꯣꯏꯔꯒ ꯆꯥꯔꯨꯅꯕ ꯍꯥꯏꯗꯨꯅ ꯆꯥꯛꯌꯣꯝ ꯑꯃ ꯃꯥꯒꯤ ꯅꯨꯄꯤꯅ ꯌꯣꯝꯕꯤꯔꯛꯂꯝꯃꯤ꯫ ꯑꯗꯨꯒ ꯃꯍꯥꯛꯁꯨ ꯆꯥꯛꯌꯣꯝꯗꯨꯕꯨ ꯄꯨꯔꯒ ꯃꯥꯒꯤ ꯂꯧꯐꯝꯗ ꯂꯥꯛꯂꯝꯃꯤ꯫ ꯊꯕꯛ ꯁꯨꯕ ꯍꯧꯔꯝꯃꯤ꯫ ꯃꯥꯒꯤ ꯂꯧꯐꯝꯗꯨꯗꯤ ꯃꯌꯥꯝꯒꯤ ꯂꯧꯐꯝꯗꯨꯗꯒꯤ ꯈꯔꯁꯨ ꯂꯥꯞꯄꯤ, ꯎꯃꯪꯒꯤ ꯃꯇꯥꯏ ꯑꯣꯏꯔꯞꯅ ꯂꯩ꯫ ꯃꯇꯝ ꯑꯁꯤꯗ ꯃꯍꯥꯛꯅ ꯊꯕꯛ ꯑꯁꯨꯝ ꯁꯨꯔꯒ ꯂꯩꯔꯤꯉꯩ, ꯃꯍꯥꯛꯀꯤ ꯂꯧꯐꯝꯗꯨꯒꯤ ꯃꯇꯥꯏ ꯑꯣꯏꯔꯞꯅ ꯍꯧꯔꯤꯕ ꯑꯆꯧꯕ ꯎ ꯄꯥꯝꯕꯤ ꯑꯃꯒꯤ ꯃꯈꯣꯡꯗ ꯑꯍꯜ ꯑꯣꯏꯔꯕ ꯍꯅꯨꯕ ꯑꯃꯅ ꯌꯥꯝꯅ ꯀꯟꯅ ꯀꯟꯅ ꯅꯥꯍꯦꯔꯛꯄꯒꯤ ꯃꯈꯣꯜ ꯑꯃꯈꯛ ꯇꯥꯔꯛꯂꯝꯃꯤ꯫ ꯃꯈꯣꯜꯗꯨ ꯇꯥꯔꯨꯕꯗꯒꯤ ꯁꯅꯥꯍꯜ ꯊꯕꯛ ꯁꯨꯕꯗꯨ ꯆꯞ ꯂꯦꯞꯄꯤ꯫ ꯎ ꯄꯥꯝꯕꯤꯗꯨꯒꯤ ꯃꯈꯣꯡ ꯑꯗꯨ ꯇꯝꯅ ꯃꯨꯟꯅ ꯌꯦꯡꯂꯒ ꯂꯩ꯫ ꯑꯗꯨꯕꯨ ꯀꯅꯥꯁꯨ ꯂꯩꯕꯗꯤ ꯎꯔꯝꯗꯦ꯫ ꯃꯔꯝ ꯑꯁꯤꯅ ꯃꯍꯥꯛ ꯑꯀꯤꯕꯁꯨ ꯐꯥꯎꯔꯝꯃꯤ꯫ ꯍꯥꯟꯅꯗꯒꯤ ꯍꯧꯅ ꯂꯥꯏ ꯇꯤꯟ ꯊꯥꯖꯕ ꯃꯤꯑꯣꯏ ꯑꯃ ꯑꯣꯏꯕꯅ ꯁꯅꯥꯍꯜꯅ ꯃꯊꯃꯣꯏꯗ ꯀꯔꯤ ꯀꯔꯤꯅꯣ ꯃꯑꯣꯟ ꯃꯑꯣꯟ ꯈꯟꯕ ꯍꯧꯔꯛꯂꯝꯃꯤ꯫ "ꯏꯁ, ꯀꯔꯤ ꯃꯇꯧꯅꯣꯅꯦ ꯉꯁꯤꯒꯤ ꯃꯇꯧꯁꯤꯕꯣ? ꯃꯁꯤꯕꯨ ꯂꯥꯏ ꯊꯦꯡꯅꯕ ꯒꯥꯏꯗꯨ ꯑꯣꯏꯔꯕ ꯖꯥꯠꯂꯥ? ꯅꯠꯇ꯭ꯔꯒꯅ ꯎꯖꯥꯎꯁꯤꯒꯤ ꯃꯈꯣꯡꯗ ꯀꯅꯥꯕꯨ ꯂꯩꯔꯤꯕ ꯖꯥꯠꯅꯣ? ꯑꯍꯜꯁꯤꯅ ꯋꯥꯅ ꯅꯥꯍꯦꯔꯤꯕꯁꯦ ꯑꯩ ꯇꯥꯗꯨꯅ ꯂꯩꯕ ꯉꯝꯗ꯭ꯔꯦ꯫ ꯐꯔꯦ, ꯀꯅꯥꯅꯣ? ꯂꯥꯏ ꯑꯣꯏꯔꯝꯂꯦ ꯐꯔꯦ, ꯃꯤ ꯑꯣꯏꯔꯝꯂꯦ ꯐꯔꯦ, ꯍꯦꯛꯇꯃꯛ ꯆꯪꯂꯒ ꯌꯦꯡꯂꯨꯔꯒꯦ꯫" ꯑꯁꯨꯝꯅ ꯍꯥꯏꯗꯨꯅ ꯃꯍꯥꯛꯅ ꯆꯪꯁꯤꯟꯗꯨꯅ ꯌꯦꯡꯂꯨꯕ ꯀꯥꯟꯗꯗꯤ ꯌꯥꯝꯅ ꯑꯍꯜ ꯑꯣꯏꯔꯕ ꯍꯅꯨꯕ ꯑꯃ ꯂꯩꯃꯥꯏꯗ ꯍꯤꯞꯇꯨꯅ ꯅꯥꯍꯦꯔꯒ ꯂꯩꯔꯝꯃꯤ꯫ ꯑꯗꯨꯒ ꯃꯍꯥꯛꯀꯤ ꯅꯥꯀꯟꯗꯁꯨ ꯑꯆꯧꯕ ꯈꯥꯎ ꯑꯃꯈꯛ ꯇꯥꯔꯒ ꯂꯩꯔꯝꯃꯤ꯫ ꯃꯁꯤꯗꯒꯤ ꯁꯅꯥꯍꯜꯅ ꯑꯍꯜꯗꯨꯕꯨ ꯍꯧꯒꯠꯄꯤꯗꯨꯅ ꯍꯥꯏꯔꯝꯃꯤ, "ꯏꯄꯨ, ꯁꯦ, ꯁꯦ, ꯍꯧꯒꯠꯄꯤꯌꯨ꯫ ꯏꯄꯨꯕꯨ ꯀꯔꯤ ꯇꯧꯕ ꯌꯥꯎꯔꯕꯒꯦ? ꯑꯁꯨꯛ ꯋꯥꯅ ꯂꯩꯔꯝꯂꯤꯕꯁꯤꯕꯨ?" ꯑꯍꯜꯗꯨꯅ ꯈꯨꯝꯃꯤ, "ꯏꯕꯨꯡꯉꯣ, ꯑꯩꯁꯦ ꯂꯥꯏꯔꯕ ꯂꯝꯀꯣꯏꯕ ꯑꯍꯜ ꯑꯃꯅꯤ꯫ ꯅꯨꯡꯇꯤꯒꯤ ꯑꯩꯅ ꯇꯣꯉꯥꯟ ꯇꯣꯉꯥꯟꯕ ꯂꯝ ꯀꯌꯥꯗ ꯀꯣꯏꯅ ꯆꯠꯅꯤꯕ ꯆꯠꯇꯨꯅ ꯍꯤꯡꯖꯕꯅꯤ꯫ ꯑꯗꯨꯕꯨꯅꯦ, ꯉꯔꯥꯡꯗꯒꯤ ꯑꯩꯁꯦ ꯀꯔꯤꯒꯨꯝꯕ ꯑꯃꯠꯇ ꯆꯥꯕ ꯐꯪꯂꯛꯇ꯭ꯔꯦ꯫ ꯑꯗꯨꯅ ꯄꯨꯛꯁꯤꯁꯨ ꯆꯥꯛ ꯂꯥꯝꯃꯟꯕꯅ ꯇꯠꯀꯗꯧꯔꯦ꯫ ꯂꯝꯁꯥꯡ ꯂꯥꯛꯄꯒꯤ ꯋꯥꯒ ꯋꯥꯕꯅꯦ꯫ ꯃꯈꯥ ꯇꯥꯅ ꯆꯠꯄꯁꯨ ꯉꯝꯗ꯭ꯔꯗꯨꯅ ꯃꯐꯝꯁꯤꯗ ꯍꯤꯞꯊꯔꯒ ꯑꯋꯥꯕꯁꯦ ꯈꯥꯡꯂꯝꯂꯤꯕꯅꯤ꯫" "ꯏꯍꯦ, ꯑꯣꯟꯊꯣꯛꯄ ꯍꯥꯏꯕꯗꯨꯅꯤ꯫ ꯑꯗꯨꯗꯤ ꯏꯄꯨ, ꯉꯥꯏꯍꯥꯛꯇꯪ ꯂꯩꯕꯤꯔꯝꯃꯨ꯫ ꯑꯩ ꯀꯔꯤꯒꯨꯝꯕ ꯑꯃꯇꯪ ꯄꯨꯖꯔꯛꯀꯦ꯫" ꯑꯁꯨꯝꯅ ꯍꯥꯏꯗꯨꯅ ꯃꯍꯥꯛꯀꯤ ꯅꯨꯄꯤꯅ ꯃꯥꯒꯤꯗꯃꯛ ꯉꯁꯥꯏ ꯄꯤꯔꯛꯈꯤꯕ ꯆꯥꯛꯌꯣꯝꯗꯨ ꯂꯧꯔꯨꯔꯒ ꯑꯍꯜꯗꯨꯗ ꯄꯤꯗꯨꯅ ꯍꯥꯏꯔꯝꯃꯤ, "ꯁꯦ, ꯏꯄꯨ, ꯃꯁꯤ ꯍꯥꯟꯅ ꯑꯃꯨꯛꯇꯪ ꯆꯥꯕꯤꯈꯣ꯫ ꯍꯛꯆꯥꯡꯗꯣ ꯌꯥꯝꯅ ꯁꯣꯟꯅ ꯎꯔꯦ꯫ ꯆꯥꯛꯁꯤ ꯆꯥꯔꯒ ꯏꯄꯨꯒꯤ ꯍꯛꯆꯥꯡꯗꯣ ꯈꯔꯗꯪ ꯑꯣꯏꯔꯕꯁꯨ ꯀꯟꯈꯠꯂꯛꯄ꯭ꯔꯥ ꯍꯥꯏꯕꯗꯨ ꯌꯦꯡꯁꯤ꯫" "ꯏꯕꯨꯡꯉꯣ, ꯅꯪꯁꯤ ꯑꯣꯟꯊꯣꯛꯅꯁꯨ ꯃꯤꯅꯨꯡꯁꯤ ꯆꯥꯎꯈ꯭ꯔꯦꯗꯀꯣ꯫ ꯑꯩꯅ ꯉꯔꯥꯡ ꯃꯈꯣꯏ ꯃꯈꯣꯏꯒꯤ ꯌꯨꯝꯊꯣꯡꯗꯨꯗ ꯆꯠꯇꯨꯅ ꯆꯦꯡ ꯈꯨꯌꯥ ꯑꯃꯇꯪ ꯍꯥꯞꯄꯤꯌꯨ ꯍꯥꯏꯅ ꯍꯥꯏꯖꯔꯨꯕꯗꯗꯤ ꯀꯅꯥ ꯑꯃꯠꯇꯅ ꯄꯤꯕꯤꯔꯛꯇꯦ꯫ ꯑꯗꯨꯒ ꯅꯪꯅꯗꯤ ꯆꯥꯅꯕ ꯆꯥꯛꯌꯣꯝ ꯑꯁꯤ ꯐꯥꯎꯕ ꯅꯪꯅ ꯆꯠꯇꯨꯅ ꯂꯧꯔꯨꯔꯦ꯫ ꯑꯗꯨꯒ ꯑꯩꯉꯣꯟꯗ ꯄꯤꯕꯤꯔꯤꯕꯅꯤꯀꯣ꯫ ꯏꯕꯨꯡꯉꯣ, ꯅꯍꯥꯛ ꯄꯨꯟꯁꯤꯗ ꯃꯥꯏ ꯄꯥꯛꯄꯗ ꯑꯣꯏꯌꯨ꯫" ꯑꯁꯨꯝꯅ ꯍꯥꯏꯗꯨꯅ ꯍꯅꯨꯕꯗꯨ ꯆꯥꯛ ꯊꯟꯅ ꯆꯥꯔꯝꯃꯤ꯫ ꯆꯥꯛ ꯆꯥꯕ ꯂꯣꯏꯔꯗꯨꯅ ꯍꯅꯨꯕꯗꯨꯅ ꯁꯅꯥꯍꯜꯗ ꯑꯃꯨꯛ ꯍꯥꯏꯔꯛꯏ, "ꯌꯦꯡꯉꯣꯏ ꯏꯕꯨꯡꯉꯣ, ꯅꯪꯅ ꯉꯁꯤ ꯑꯩꯉꯣꯟꯗ ꯎꯠꯄꯤꯔꯤꯕ ꯃꯤꯅꯨꯡꯁꯤ ꯊꯧꯖꯥꯜꯁꯦ, ꯃꯁꯤꯗ ꯏꯄꯨ ꯄꯦꯜꯂꯦ꯫ ꯍꯧꯖꯤꯛꯇꯤ ꯑꯩ ꯍꯛꯆꯥꯡꯁꯨ ꯈꯔ ꯀꯜꯂꯦ꯫ ꯑꯗꯨꯒ ꯁꯦ, ꯏꯄꯨꯒꯤꯗꯤ ꯅꯪꯉꯣꯟꯗ ꯀꯔꯤꯁꯨ ꯄꯤꯅꯤꯡꯉꯥꯏ ꯂꯩꯇꯦ꯫ ꯑꯗꯨꯅ ꯃꯁꯤꯒꯤ ꯆꯐꯨ ꯃꯆꯥꯁꯦ, ꯃꯁꯤꯗ ꯌꯥꯎꯔꯤꯕ ꯊꯥꯎꯁꯦ ꯂꯧꯁꯤꯜꯂꯨ꯫ ꯃꯁꯦ ꯑꯔꯥꯏꯕ ꯑꯆꯝꯕ ꯊꯥꯎ ꯅꯠꯇꯦ, ꯌꯥꯝꯅ ꯃꯇꯤꯛ ꯃꯒꯨꯟ ꯂꯩꯕ ꯊꯥꯎꯅꯤ꯫ ꯃꯁꯤꯅ ꯅꯪꯒꯤ ꯂꯧꯐꯝꯗ ꯍꯦꯛ ꯆꯥꯏꯊꯣꯛꯂꯨꯕ ꯃꯇꯝꯗ, ꯅꯪꯒꯤ ꯂꯧꯐꯝꯁꯤꯗ ꯍꯧꯔꯤꯕ ꯃꯅꯥ ꯃꯁꯤꯡ ꯑꯃꯗꯤ ꯃꯍꯩ ꯃꯔꯣꯡ ꯈꯨꯗꯤꯡꯃꯛ ꯌꯥꯝꯅ ꯐꯕ ꯑꯣꯏꯒꯗꯧꯔꯤꯕꯅꯤ꯫ ꯑꯗꯨꯒ ꯃꯇꯤꯛ ꯃꯒꯨꯟ ꯆꯥꯎꯕꯒꯤ ꯃꯇꯤꯛ ꯃꯁꯤꯒꯤꯁꯨ ꯁꯥꯊꯤꯕ ꯃꯒꯨꯟ ꯈꯔꯗꯤ ꯂꯩꯕꯅꯤ꯫ ꯃꯁꯤꯒꯤ ꯊꯥꯎꯁꯦ ꯑꯔꯦꯝꯕꯗ ꯍꯩꯗꯣꯛꯍꯟꯕꯗꯤ ꯌꯥꯗꯦꯀꯣ꯫ ꯀꯔꯤꯒꯨꯝꯕ ꯁꯣꯏꯈꯤ ꯂꯥꯡꯈꯤꯗꯨꯅ ꯍꯦꯛ ꯍꯩꯗꯣꯛꯂꯨꯔꯕꯗꯤ ꯅꯪꯒꯤ ꯏꯃꯨꯡꯗꯣ ꯑꯋꯥꯐꯝꯗ ꯇꯥꯒꯗꯧꯔꯤꯕꯅꯤ꯫ ꯑꯗꯨꯗꯤ ꯐꯔꯦ, ꯏꯄꯨꯁꯨ ꯑꯃꯨꯛ ꯆꯠꯈ꯭ꯔꯒꯦꯀꯣ꯫ ꯑꯗꯨꯕꯨ ꯅꯪ ꯊꯥꯎꯁꯤꯕꯨꯗꯤ ꯐꯠꯇꯕ ꯃꯤꯑꯣꯏꯁꯤꯡꯅ ꯐꯪꯈꯤꯗꯅꯕ ꯆꯦꯛꯁꯤꯜꯂꯨꯀꯣ꯫" ꯑꯁꯨꯝꯅ ꯍꯥꯏꯔꯝꯂꯒ ꯍꯅꯨꯕꯗꯨ ꯆꯠꯈ꯭ꯔꯦ꯫ ꯁꯅꯥꯍꯜ ꯍꯅꯨꯕꯅ ꯄꯤꯔꯝꯕ ꯆꯐꯨ ꯃꯆꯥꯗꯨ ꯉꯥꯏꯍꯥꯛ ꯃꯨꯟꯅ ꯌꯦꯡꯂꯒ ꯂꯩꯔꯝꯃꯤ꯫ ꯑꯗꯨꯒ ꯃꯥꯒꯤ ꯂꯧꯐꯝꯗ ꯄꯨꯔꯛꯂꯝꯃꯤ꯫ ꯆꯐꯨꯗꯨꯗꯒꯤ ꯊꯥꯎ ꯈꯔ ꯂꯧꯊꯣꯛꯂꯒ ꯃꯥꯒꯤ ꯂꯧꯐꯝꯗꯨꯗ ꯆꯥꯏꯁꯤꯜꯂꯝꯃꯤ꯫ ꯍꯥꯏꯕꯒ ꯇꯧꯕꯒ ꯃꯍꯥꯛꯀꯤ ꯂꯧꯐꯝꯗꯨꯗ ꯍꯧꯔꯤꯕ ꯐꯧ ꯄꯥꯝꯕꯤꯁꯤꯡꯗꯨ ꯃꯤꯠꯅ ꯀꯨꯞꯄꯗ ꯍꯝ ꯍꯝ ꯂꯥꯎꯅ ꯆꯥꯎꯈꯠꯂꯛꯂꯝꯃꯤ꯫ ꯃꯕꯨꯛ ꯄꯤꯛ ꯄꯤꯛ ꯊꯟꯅ ꯌꯥꯎꯔꯕ ꯐꯧ ꯆꯔꯣꯡ ꯀꯌꯥꯃꯔꯨꯝ ꯖꯨꯝ ꯖꯨꯝ ꯂꯥꯎꯕ ꯃꯈꯩ ꯄꯥꯜꯂꯛꯂꯝꯃꯤ꯫ ꯃꯗꯨ ꯎꯕ ꯃꯇꯝꯗ ꯁꯅꯥꯍꯜꯗꯤ ꯍꯔꯥꯎꯕꯒꯤ ꯄꯟꯈꯩ ꯂꯩꯈꯤꯗ꯭ꯔꯦ꯫ ꯑꯗꯨꯒ ꯃꯍꯥꯛ ꯊꯨꯅ ꯃꯌꯨꯝꯗ ꯍꯜꯂꯛꯂꯝꯃꯤ꯫ ꯑꯗꯨꯒ ꯃꯥꯒꯤ ꯅꯨꯄꯤꯗꯁꯨ ꯆꯐꯨ ꯑꯗꯨꯗ ꯌꯥꯎꯔꯤꯕ ꯊꯥꯎꯗꯨꯒꯤ ꯃꯔꯝꯗ ꯇꯝꯂꯝꯃꯤ꯫ ꯁꯤꯟꯊꯥꯁꯨ ꯌꯥꯝꯅ ꯍꯔꯥꯎꯅ ꯈꯨꯝꯂꯛꯂꯝꯃꯤ꯫ "ꯏꯁ, ꯑꯗꯨꯗꯤ ꯃꯈꯣꯏ ꯄꯥꯕꯨꯡ, ꯑꯍꯜꯗꯣ ꯃꯤ ꯑꯣꯏꯔꯝꯂꯣꯏꯌꯦ, ꯂꯥꯏ ꯁꯣꯏꯗꯅꯃꯛ ꯑꯣꯏꯔꯝꯒꯅꯤꯌꯦ꯫ ꯑꯩꯈꯣꯏꯒꯤ ꯑꯋꯥꯕꯁꯦ ꯃꯍꯥꯛꯅ ꯎꯕꯤꯗꯅ ꯑꯍꯜ ꯑꯣꯏꯔꯕ ꯃꯤꯑꯣꯏꯕ ꯑꯃꯒꯤ ꯁꯛꯇꯝ ꯂꯧꯔꯒ ꯂꯥꯛꯄ ꯑꯣꯏꯔꯤꯅꯤꯌꯦ꯫ ꯑꯗꯣ ꯃꯈꯣꯏ ꯄꯥꯕꯨꯡ, ꯑꯩꯈꯣꯏ ꯈꯔꯗꯤ ꯆꯦꯛꯁꯤꯟꯕꯅ ꯐꯩꯀꯣ꯫ ꯑꯩꯈꯣꯏꯒꯤ ꯂꯩꯀꯥꯏ ꯑꯁꯤꯗꯤ ꯀꯂꯛ ꯀꯟꯖꯥꯎꯁꯨ ꯌꯥꯝꯅ ꯆꯥꯎꯕꯅꯤ꯫ ꯑꯗꯨꯅ ꯃꯈꯣꯏꯅ ꯀꯔꯤꯒꯨꯝꯕ ꯊꯥꯎꯁꯤꯒꯤ ꯃꯔꯝꯗ ꯈꯪꯈ꯭ꯔꯕꯗꯤ, ꯃꯈꯣꯏꯅ ꯑꯩꯈꯣꯏꯗꯒꯤ ꯃꯨꯟꯅꯅꯕ ꯁꯣꯏꯗꯅꯃꯛ ꯍꯣꯠꯅꯔꯛꯇꯧꯔꯤꯕꯅꯤ꯫" "ꯃꯗꯨꯁꯨ ꯌꯥꯝꯅ ꯆꯨꯝꯃꯤ꯫ ꯑꯗꯨꯒ ꯑꯍꯜꯗꯨꯅꯁꯨ ꯊꯥꯎꯁꯦ ꯀꯂꯛ ꯆꯥꯎꯕ ꯃꯤꯒꯤ ꯃꯈꯨꯠꯇ ꯇꯥꯍꯟꯈꯤꯅꯨ ꯍꯥꯏꯅꯁꯨ ꯑꯩꯉꯣꯟꯗ ꯍꯥꯏꯔꯝꯂꯤꯕꯅꯤ꯫ ꯑꯗꯨꯅ ꯊꯥꯎꯁꯦ ꯌꯥꯝꯅ ꯆꯦꯛꯁꯤꯟꯅ ꯊꯝꯒꯗꯕꯅꯤꯀꯣ꯫ ꯀꯔꯤꯒꯨꯝꯕ ꯑꯁꯣꯏ ꯑꯉꯥꯝꯒ ꯌꯥꯎꯗꯨꯅ ꯂꯩꯃꯥꯏꯗ ꯍꯩꯗꯣꯛꯈ꯭ꯔꯕꯗꯤ ꯑꯩꯈꯣꯏꯒꯤ ꯏꯃꯨꯡꯁꯦ ꯑꯋꯥꯐꯝꯗ ꯇꯥꯒꯅꯤ ꯍꯥꯏꯅꯁꯨ ꯍꯥꯏꯔꯝꯂꯤꯕꯅꯤ꯫" "ꯍꯣꯏ, ꯃꯣꯏ ꯄꯥꯕꯨꯡ, ꯑꯩ ꯑꯩꯈꯣꯏꯒꯤ ꯎꯄꯨ ꯃꯅꯨꯡꯁꯤꯗ ꯍꯥꯞꯆꯤꯜꯂꯒ ꯊꯝꯂꯒꯦ꯫" ꯃꯊꯪꯒꯤ ꯅꯨꯃꯤꯠꯅꯤ꯫ ꯁꯅꯥꯍꯜꯅ ꯃꯥꯒꯤ ꯂꯧꯐꯝꯗ ꯊꯕꯛ ꯁꯨꯔꯒ ꯂꯩꯔꯤꯉꯩ, ꯑꯍꯜ ꯑꯣꯏꯔꯕ ꯂꯧꯃꯤ ꯈꯔ ꯃꯍꯥꯛꯀꯤ ꯃꯅꯥꯛꯇ ꯂꯥꯛꯂꯝꯃꯤ꯫ ꯑꯗꯨꯒ ꯍꯥꯏꯔꯝꯃꯤ, "ꯏꯕꯨꯡꯉꯣ ꯁꯅꯥꯍꯜ, ꯅꯪ ꯊꯕꯛ ꯁꯪꯂꯕꯗꯤ ꯑꯩꯈꯣꯏꯒꯤ ꯂꯧꯐꯝꯁꯤꯡꯗꯨꯗ ꯑꯃꯨꯛꯇꯪ ꯆꯠꯂꯨꯁꯤꯗꯅ꯫" "ꯈꯨꯔꯥꯍꯣꯏ ꯃꯌꯥꯝ, ꯀꯔꯤ ꯇꯧꯕ ꯌꯥꯎꯔꯕꯒꯦ?" "ꯏꯕꯨꯡꯉꯣ, ꯑꯩꯈꯣꯏꯒꯤ ꯂꯧꯐꯝꯁꯤꯡꯁꯦ ꯇꯤꯟ ꯇꯥꯔꯤꯕ꯭ꯔꯥ ꯀꯔꯤꯅꯣ ꯈꯪꯗ꯭ꯔꯦ꯫ ꯐꯧ ꯄꯥꯝꯕꯤꯁꯤꯡꯗꯣ ꯂꯣꯏꯅ ꯄꯠꯇꯨꯅ ꯂꯩꯔꯝꯂꯦꯅꯦ꯫ ꯃꯈꯣꯏ ꯅꯍꯥ ꯈꯔꯅ ꯍꯤꯗꯥꯛ ꯂꯥꯡꯊꯛꯀ ꯆꯥꯏꯁꯤꯟꯕꯤꯔꯝꯂꯕ꯭ꯔꯥ ꯈꯪꯗ꯭ꯔꯦ꯫ ꯑꯩꯈꯣꯏ ꯃꯊꯥ ꯁꯥꯕꯅ ꯂꯣꯏꯔꯦ꯫ ꯂꯧꯐꯝꯁꯤꯁꯨ ꯑꯩꯈꯣꯏꯗꯤ ꯃꯤꯅ ꯁꯥꯟꯗꯣꯛꯂꯒ ꯑꯩꯈꯣꯏꯅ ꯎꯖꯕꯅꯤꯗꯣ꯫ ꯑꯗꯨꯅ ꯃꯈꯣꯏꯒꯤ ꯂꯧꯁꯥꯟꯕꯨ ꯄꯤꯒꯗ꯭ꯔꯥ, ꯑꯗꯨꯒ ꯑꯩꯈꯣꯏꯒꯤ ꯆꯥꯅꯕꯕꯨ ꯍꯣꯠꯅꯒꯗ꯭ꯔꯥ, ꯌꯥꯝꯅ ꯋꯥꯔꯕ ꯄꯣꯠꯅꯤꯗ꯫ ꯑꯗꯨꯒ ꯍꯟꯗꯛꯇꯤ ꯑꯩꯈꯣꯏ ꯑꯍꯨꯝꯒꯤ ꯂꯧꯐꯝꯁꯦ ꯈꯔ ꯐꯖꯔꯦ ꯍꯥꯏꯗꯅ ꯈꯜꯂꯨꯕꯅꯤ꯫ ꯑꯗꯨꯕꯨ ꯅꯍꯥꯟꯁꯦ ꯃꯕꯨꯛ ꯐꯠꯇꯕ ꯊꯣꯝꯕ ꯍꯥꯏꯕ ꯑꯉꯥꯡꯗꯣ ꯃꯥ ꯂꯥꯛꯂꯒ ꯃꯈꯣꯏꯒꯤ ꯂꯧꯐꯝꯗꯨꯗꯒꯤ ꯑꯩꯈꯣꯏꯅ ꯍꯦꯟꯅ ꯐꯖꯕ ꯍꯦꯜꯂꯤ ꯍꯥꯏꯗꯅ ꯁꯥꯎꯅꯤꯡꯕꯣꯏ ꯀꯔꯤꯕꯣꯏ ꯄꯉꯥꯡꯗ ꯉꯥꯡꯂꯝꯃꯤ꯫ ꯑꯗꯨꯗꯒꯤꯗꯤ ꯀꯔꯤꯁꯨ ꯏꯇꯧ ꯇꯧꯗꯅ ꯂꯧꯐꯝꯁꯦ ꯉꯁꯤ ꯂꯥꯛꯄ ꯃꯇꯝꯗꯗꯤ ꯐꯧꯁꯤꯡꯗꯨ ꯂꯣꯏꯅꯃꯛ ꯄꯠꯂꯒ ꯄꯨꯝꯂꯒ ꯂꯩꯔꯝꯂꯦꯅꯦ꯫ ꯑꯗꯨꯅ ꯏꯕꯨꯡꯉꯣ, ꯃꯗꯨ ꯀꯔꯤꯅꯣ ꯍꯥꯏꯕꯗꯣ ꯑꯃꯨꯛꯇꯪ ꯌꯦꯡꯕꯤꯌꯨ ꯍꯥꯏꯗꯅ ꯏꯕꯨꯡꯉꯣꯕꯨ ꯀꯧꯕ ꯂꯥꯛꯆꯔꯤꯕꯅꯤ꯫" "ꯑꯦ, ꯀꯔꯤꯅꯣ ꯍꯥꯏꯔꯤꯕꯁꯤꯕꯣ? ꯑꯣꯟꯊꯣꯛꯅꯁꯨ ꯐꯠꯈꯤꯗ꯭ꯔꯦꯗꯀꯣ, ꯃꯗꯨꯒꯤ ꯊꯣꯝꯕ ꯍꯥꯏꯕ ꯅꯨꯄꯥꯗꯣ꯫ ꯃꯥꯅ ꯑꯗꯨꯃꯥꯏꯅ ꯇꯧꯔꯤꯕꯁꯦ ꯍꯟꯗꯛꯇ ꯅꯠꯇꯦ꯫ ꯍꯥꯟꯅ ꯃꯃꯥꯡ ꯃꯃꯥꯡ ꯀꯌꯥꯗꯁꯨ ꯑꯁꯨꯝꯅ ꯇꯧꯕꯒꯤ ꯃꯤꯌꯥꯝ ꯆꯪꯗꯅ ꯈꯠꯅꯕ ꯌꯥꯎꯈ꯭ꯔꯕꯅꯤ꯫ ꯑꯗꯨꯗꯤ ꯐꯔꯦ, ꯈꯨꯔꯥꯍꯣꯏ, ꯀꯔꯤꯁꯨ ꯋꯥꯕꯤꯒꯅꯨ꯫ ꯅꯆꯥ ꯑꯩꯉꯣꯟꯗ ꯌꯥꯝꯅ ꯐꯕ ꯍꯤꯗꯥꯛ ꯑꯃ ꯂꯩꯌꯦ꯫ ꯃꯗꯨ ꯑꯩ ꯌꯨꯝꯗꯒꯤ ꯑꯃꯨꯛꯇ ꯂꯧꯔꯨꯈꯤꯒꯦ꯫ ꯑꯗꯨꯒ ꯈꯨꯔꯥꯍꯣꯏꯒꯤ ꯂꯧꯐꯝꯗ ꯑꯗꯨꯃꯛ ꯂꯥꯛꯂꯒꯦ꯫ ꯈꯨꯔꯥꯍꯣꯏꯗꯤ ꯂꯧꯐꯝꯗ ꯂꯩꯕꯤꯔꯝꯃꯣ꯫" "ꯐꯔꯦ, ꯐꯔꯦ, ꯏꯕꯨꯡꯉꯣ, ꯌꯥꯝꯅ ꯅꯨꯡꯉꯥꯏꯖꯔꯦ꯫ ꯑꯗꯨꯗꯤ ꯑꯩꯈꯣꯏ ꯆꯠꯂꯝꯂꯒꯦꯀꯣ꯫" ꯃꯁꯤꯗꯒꯤ ꯁꯅꯥꯍꯜꯅ ꯃꯥꯒꯤ ꯊꯥꯎ ꯌꯥꯎꯕ ꯆꯐꯨ ꯃꯆꯥꯗꯨ ꯂꯧꯔꯨꯔꯝꯃꯤ, ꯑꯗꯨꯒ ꯑꯍꯜꯁꯤꯡꯗꯨꯒꯤ ꯃꯅꯥꯛꯇ ꯂꯥꯛꯂꯝꯃꯤ꯫ ꯃꯇꯝ ꯑꯁꯤꯗ ꯑꯍꯜ ꯑꯍꯨꯝꯗꯨꯒ ꯊꯣꯝꯕ ꯍꯥꯏꯔꯤꯕ ꯅꯨꯄꯥꯗꯨꯒ ꯃꯔꯩ ꯌꯦꯠꯅꯔꯒ ꯂꯩꯔꯝꯃꯤ꯫ ꯁꯅꯥꯍꯜꯅ ꯃꯈꯣꯏꯕꯨ ꯈꯥꯝꯖꯤꯜꯂꯝꯃꯤ꯫ ꯑꯍꯜ ꯑꯍꯨꯝꯗꯨꯗ ꯍꯥꯏꯔꯝꯃꯤ, "ꯈꯨꯔꯥꯍꯣꯏ ꯃꯌꯥꯝ, ꯇꯣꯛꯄꯤꯔꯣ꯫ ꯌꯥꯔꯦꯁꯦ꯫ ꯍꯨꯔꯥꯟꯕꯅꯕꯨ ꯍꯨꯔꯥꯜꯂꯦ ꯍꯥꯏꯗꯅ ꯃꯁꯥꯅ ꯍꯥꯏꯔꯛꯀꯗꯕ ꯅꯠꯇꯦ꯫ ꯑꯗꯨꯅ ꯐꯠꯇꯕ ꯇꯧꯕ ꯃꯈꯣꯏꯒꯤꯁꯨ ꯅꯣꯡꯃꯗꯤ ꯏꯁꯣꯔꯅ ꯃꯔꯥꯏꯅ ꯋꯥꯔꯛꯆꯖꯅꯤ꯫" ꯊꯣꯝꯕꯅ ꯈꯨꯝꯂꯝꯃꯤ, "ꯑꯦ, ꯏꯇꯥꯎ ꯁꯅꯥꯍꯜ, ꯅꯪꯒꯤꯗꯨꯗꯤ ꯑꯩꯁꯤ ꯏꯔꯥꯜ ꯂꯩ, ꯍꯨꯔꯥꯟꯕꯅꯤ ꯁꯤꯅꯤꯅꯦ?" ꯁꯅꯥꯍꯜꯅ ꯈꯨꯝꯃꯤ, "ꯏꯍꯦ, ꯑꯩꯅ ꯏꯇꯥꯎꯕꯨ ꯍꯨꯔꯥꯜꯂꯦ ꯍꯥꯏꯗꯅ ꯍꯥꯏꯈ꯭ꯔꯕꯔꯣ? ꯑꯩꯗꯤ ꯍꯨꯔꯥꯟꯕ ꯃꯤꯗꯨꯗ ꯍꯥꯏꯕꯅꯤ꯫ ꯑꯗꯨꯗ ꯏꯇꯥꯎꯅ ꯅꯪꯅꯤ ꯍꯥꯏꯗꯅ ꯍꯥꯏꯔꯛꯂꯤꯕꯗꯨꯕꯨ ꯅꯠꯇꯦ, ꯏꯇꯥꯎꯅ ꯇꯧꯔꯨꯕ꯭ꯔꯣ?" "ꯑꯗꯨꯒꯤ ꯅꯠꯇꯦꯗ꯫ ꯑꯗꯨꯅꯤ ꯑꯩꯅꯁꯨ ꯍꯥꯏꯔꯤꯕꯁꯦ, ꯐꯠꯇꯕ ꯃꯈꯣꯏꯗꯣ ꯂꯥꯏꯅ ꯋꯥꯔꯛꯆꯖꯅꯤ ꯍꯥꯏꯗꯅ꯫ ꯑꯗꯨꯗ ꯑꯍꯜꯁꯤꯡꯁꯤꯅ ꯑꯩꯉꯣꯟꯗ ꯇꯥꯏꯁꯤꯜꯂꯛꯂꯤꯕꯅꯤꯅꯦ꯫" "ꯍꯣꯏꯁꯦ, ꯍꯣꯏꯁꯦ, ꯏꯇꯥꯎ, ꯌꯥꯔꯦ꯫ ꯑꯗꯨꯗꯤ ꯈꯨꯔꯥꯍꯣꯏ, ꯁꯦ, ꯑꯩꯅ ꯄꯨꯔꯛꯂꯤꯕ ꯊꯥꯎ ꯑꯁꯤꯅ ꯈꯨꯔꯥꯍꯣꯏꯒꯤ ꯂꯧꯐꯝꯁꯦ ꯌꯥꯝꯅ ꯐꯍꯜꯂꯒꯗꯕꯅꯤ꯫" ꯑꯁꯨꯝꯅ ꯍꯥꯏꯗꯨꯅ ꯃꯈꯣꯏꯒꯤ ꯂꯧꯐꯝꯗꯨꯗ ꯊꯥꯎꯗꯨ ꯈꯖꯤꯛ ꯈꯖꯤꯛ ꯆꯥꯏꯊꯣꯛꯂꯝꯃꯤ꯫ ꯑꯁꯨꯝꯅ ꯇꯧꯕꯗꯒꯤꯗꯤ ꯃꯥꯡꯂꯨꯔꯕ ꯑꯍꯜ ꯑꯍꯨꯝꯗꯨꯒꯤ ꯂꯧꯐꯝꯗꯨ ꯈꯨꯗꯛ ꯑꯗꯨꯗ ꯌꯥꯝꯅ ꯐꯔꯛꯂꯝꯃꯤ꯫ ꯃꯇꯧꯗꯨ ꯎꯕꯗ ꯑꯍꯜꯁꯤꯡꯗꯨꯗꯤ ꯍꯔꯥꯎꯕꯒꯤ ꯉꯝꯈꯩ ꯂꯩꯈꯤꯗ꯭ꯔꯦ꯫ ꯃꯁꯤꯗꯒꯤ ꯃꯈꯣꯏꯅ ꯌꯥꯝꯅ ꯍꯔꯥꯎꯅ ꯁꯅꯥꯍꯜꯗ ꯀꯣꯜꯂꯒ ꯀꯞꯂꯝꯃꯤ꯫ ꯅꯥꯀꯜ ꯑꯃꯔꯣꯝꯗꯅ ꯃꯕꯨꯛ ꯐꯠꯇꯕ ꯀꯔꯥꯝ ꯆꯥꯎꯕ ꯊꯣꯝꯕꯗꯤ ꯁꯅꯥꯍꯜꯒꯤ ꯃꯇꯤꯛ ꯃꯒꯨꯟ ꯂꯩꯔꯕ ꯊꯥꯎ ꯑꯁꯤꯕꯨ ꯃꯥꯒꯤ ꯑꯣꯏꯅꯤꯡꯕꯒꯤ ꯋꯥꯈꯜꯗꯨ ꯐꯥꯎꯔꯛꯂꯝꯃꯤ꯫ ꯃꯔꯝ ꯑꯗꯨꯅ ꯁꯅꯥꯍꯜꯗ ꯍꯥꯏꯔꯝꯃꯤ, "ꯏꯇꯥꯎ, ꯅꯪꯒꯤ ꯊꯥꯎꯁꯤꯕꯨ ꯀꯗꯥꯏꯗꯒꯤꯅꯣ? ꯅꯠꯇꯦ, ꯃꯁꯤꯕꯨ ꯀꯩꯊꯦꯜꯗꯒ ꯌꯣꯟꯕ꯭ꯔꯣ? ꯑꯩꯁꯨ ꯌꯥꯝꯅ ꯄꯥꯝꯃꯤꯅꯦ꯫ ꯑꯗꯣ ꯏꯇꯥꯎ, ꯅꯪꯒꯤ ꯊꯥꯎꯗꯣ ꯑꯩ ꯁꯦꯜ ꯄꯤꯔꯒ ꯂꯩꯖꯔꯒꯦ꯫" ꯁꯅꯥꯍꯜꯅ ꯈꯨꯝꯃꯤ, "ꯍꯦꯔꯥ ꯏꯇꯥꯎ, ꯀꯔꯤ ꯋꯥꯅꯣꯗ? ꯑꯩꯅ ꯁꯤꯖꯤꯟꯅꯅꯕ ꯊꯝꯂꯤꯕ ꯊꯥꯎꯁꯤꯕꯨ ꯍꯦꯛꯇ ꯂꯩꯔꯒꯦ ꯍꯥꯏꯔꯤꯕꯗꯨꯕꯨ ꯇꯥꯕ ꯌꯥꯕ ꯋꯥ ꯑꯣꯏꯗꯦꯗ꯫" "ꯑꯦ, ꯏꯇꯥꯎ, ꯌꯣꯟꯒꯦ ꯍꯥꯏꯗ꯭ꯔꯕꯁꯨ ꯑꯩ ꯊꯥꯎꯗꯣ ꯌꯥꯝꯅ ꯄꯥꯝꯃꯦ꯫ ꯅꯪꯅ ꯄꯤꯌꯨ ꯍꯥꯏꯕ ꯁꯦꯜꯗꯣ ꯀꯌꯥꯅꯣ? ꯑꯩ ꯄꯤꯒꯦ꯫ ꯊꯥꯎꯗꯨꯗꯤ ꯑꯩꯉꯣꯟꯗ ꯄꯤꯔꯣ꯫" ꯑꯍꯜ ꯑꯃꯅ ꯍꯥꯏꯔꯝꯃꯤ, "ꯑꯦ, ꯀꯔꯤꯅꯣꯅꯦꯍꯦ ꯏꯕꯨꯡ ꯑꯊꯣꯝꯕ? ꯃꯤꯅ ꯊꯥꯎꯁꯤ ꯌꯣꯜꯂꯣꯏ, ꯁꯤꯖꯤꯟꯅꯅꯕ ꯊꯝꯂꯤꯕꯅꯤ ꯍꯥꯏꯔꯒ ꯀꯔꯤꯒꯤꯅꯣ ꯏꯕꯨꯡꯉꯣꯅ ꯑꯅꯝ ꯑꯗꯨꯛ ꯌꯥꯝꯅ ꯀꯜꯂꯤꯕꯗꯨꯕꯣ?" "ꯍꯦ ꯑꯍꯜ, ꯀꯔꯤꯅꯣ ꯅꯪꯅ ꯑꯗꯨꯛ ꯌꯥꯝꯅ ꯑꯣꯠ ꯑꯄꯥ ꯁꯥꯔꯤꯕꯗꯨꯕꯣ? ꯅꯪꯉꯣꯟꯗ ꯍꯥꯏꯕ꯭ꯔꯣ? ꯀꯗꯥꯏ, ꯏꯇꯥꯎ, ꯄꯤꯔꯛꯑꯣ ꯊꯥꯎꯗꯣ꯫" ꯑꯁꯨꯝꯅ ꯍꯥꯏꯗꯨꯅ ꯁꯅꯥꯍꯜꯒꯤ ꯃꯈꯨꯠꯇꯒꯤ ꯊꯥꯎꯗꯨ ꯇꯥꯞ ꯂꯥꯎꯅ ꯃꯨꯜꯂꯝꯃꯤ꯫ ꯑꯁꯨꯝꯅ ꯃꯍꯥꯛꯅ ꯃꯨꯟꯈꯤꯕꯗꯨꯗ ꯁꯣꯏꯕꯗꯒꯤ ꯊꯥꯎ ꯌꯥꯎꯕ ꯆꯐꯨꯗꯨ ꯂꯩꯃꯥꯏꯗ ꯇꯥꯈ꯭ꯔꯦ꯫ ꯆꯐꯨꯗꯨ ꯀꯥꯏꯈ꯭ꯔꯦ꯫ ꯑꯗꯨꯕꯨ ꯃꯇꯝ ꯑꯁꯤꯗ ꯊꯣꯝꯕꯅ ꯍꯩꯗꯣꯛꯈꯤꯕ ꯊꯥꯎꯗꯨ ꯃꯍꯥꯛꯅ ꯅꯠꯇꯦ, ꯁꯅꯥꯍꯜꯅ ꯐꯖꯅ ꯄꯥꯏꯗꯕꯗꯒꯤꯅꯤ ꯍꯥꯏꯅ ꯃꯔꯥꯜ ꯁꯤꯔꯝꯂꯒ ꯃꯥꯒꯤ ꯊꯣꯛꯄ ꯉꯥꯡ ꯉꯥꯡꯗꯨꯅ ꯑꯗꯨꯃꯛ ꯆꯠꯈ꯭ꯔꯦ꯫ ꯑꯗꯨꯕꯨ ꯁꯅꯥꯍꯜꯗꯤ ꯅꯍꯥꯟ ꯑꯍꯜꯗꯨꯅ ꯍꯥꯏꯔꯝꯕ ꯊꯥꯎꯗꯨꯕꯨ ꯍꯦꯛ ꯍꯩꯗꯣꯛꯈ꯭ꯔꯕꯗꯤ ꯃꯥꯒꯤ ꯏꯃꯨꯡꯗ ꯑꯋꯥ ꯑꯅꯥ ꯀꯌꯥꯃꯔꯨꯝ ꯅꯪꯒꯅꯤ ꯍꯥꯏꯈꯤꯕꯗꯨ ꯈꯪꯅꯤꯡ ꯅꯤꯡꯁꯤꯡꯂꯛꯂꯝꯃꯤ꯫ ꯃꯍꯥꯛ ꯌꯥꯝꯅ ꯋꯥꯈꯜ ꯋꯥꯅ ꯂꯩꯔꯝꯃꯤ꯫ ꯃꯥꯒꯤ ꯃꯇꯧ ꯑꯗꯨꯗ ꯑꯍꯜꯁꯤꯡ ꯑꯗꯨꯅ ꯍꯥꯏꯔꯝꯃꯤ, "ꯏꯕꯨꯡꯉꯣ ꯁꯅꯥꯍꯜ, ꯅꯪꯒꯤ ꯅꯇꯧꯁꯦ ꯑꯩꯈꯣꯏꯁꯨ ꯌꯥꯝꯅ ꯅꯨꯡꯉꯥꯏꯇ꯭ꯔꯦ꯫ ꯑꯗꯣ ꯅꯪꯒꯤ ꯊꯥꯎꯁꯤꯕꯨ ꯀꯗꯥꯏꯗ ꯌꯣꯟꯕꯅꯣ? ꯑꯩꯈꯣꯏ ꯃꯌꯥꯝꯁꯨ ꯁꯦꯜ ꯈꯔ ꯈꯔ ꯈꯥꯏꯅꯔꯛꯂꯒꯦ, ꯑꯗꯨꯒ ꯊꯥꯎꯗꯣ ꯑꯃꯨꯛ ꯍꯦꯛ ꯂꯩꯔꯁꯤ꯫" "ꯈꯨꯔꯥ, ꯑꯩꯒꯤ ꯊꯥꯎꯁꯤꯗꯤ ꯀꯩꯊꯦꯜꯗ ꯀꯩꯗ ꯌꯣꯟꯕ ꯊꯥꯎ ꯅꯠꯇꯦ꯫" ꯑꯁꯨꯝꯅ ꯍꯥꯏꯗꯨꯅ ꯃꯥꯅ ꯅꯍꯥꯟ ꯅꯣꯡꯃ ꯑꯍꯜꯗꯨꯒ ꯊꯦꯡꯅꯔꯛꯈꯤꯕ, ꯑꯗꯨꯒ ꯑꯍꯜꯗꯨꯅ ꯍꯥꯏꯔꯝꯕ ꯋꯥꯐꯝ ꯈꯨꯗꯤꯡꯃꯛ ꯃꯈꯣꯏꯗꯁꯨ ꯍꯥꯏꯗꯨꯅ ꯈꯪꯍꯜꯂꯝꯃꯤ꯫ ꯃꯁꯤꯗꯒꯤ ꯑꯍꯜꯁꯤꯡꯗꯨꯁꯨ ꯁꯅꯥꯍꯜꯒꯤ ꯈꯟꯕꯗ ꯋꯥꯈꯜ ꯌꯥꯝꯅ ꯅꯨꯡꯉꯥꯏꯔꯝꯗꯦ꯫ ꯑꯗꯨꯅ ꯃꯈꯣꯏꯁꯨ ꯋꯥꯈꯜ ꯌꯥꯝꯅ ꯋꯥꯅ ꯍꯥꯏꯔꯝꯃꯤ, "ꯏꯕꯨꯡꯉꯣ, ꯑꯗꯨꯗꯤ ꯑꯩꯈꯣꯏ ꯍꯧꯖꯤꯛ ꯀꯔꯤ ꯇꯧꯕ ꯇꯥꯏ? ꯑꯍꯜꯗꯨꯒꯤ ꯂꯩꯐꯝ ꯈꯪꯗꯅ ꯃꯥꯒꯤ ꯃꯌꯨꯝꯗ ꯆꯠꯂꯨꯅꯤ ꯍꯥꯏꯕꯁꯨ ꯂꯩꯇꯦ꯫ ꯅꯈꯣꯏꯗ ꯇꯥꯔꯛꯀꯗꯕ ꯑꯋꯥꯕꯗꯣ ꯀꯣꯛꯅꯅꯕ ꯂꯝꯕꯤ ꯑꯃꯗꯤ ꯁꯣꯏꯗꯅꯃꯛ ꯂꯩꯐꯝ ꯊꯣꯛꯄꯅꯤ꯫ ꯑꯗꯣ ꯏꯕꯨꯡꯉꯣ, ꯑꯩꯈꯣꯏ ꯃꯥꯏꯕꯔꯥ ꯃꯥꯏꯕꯤꯔꯥ ꯀꯔꯤꯅꯣ ꯑꯃꯗ ꯇꯥꯟꯅꯔꯒ ꯌꯦꯡꯁꯤꯔꯥ?" "ꯈꯨꯔꯥ, ꯃꯗꯨꯅ ꯀꯔꯤꯁꯨ ꯀꯥꯟꯅꯕ ꯐꯪꯒꯗꯕ ꯃꯥꯟꯗꯦ꯫ ꯑꯗꯨꯅ ꯑꯩ ꯍꯣꯔꯦꯟꯁꯦ ꯊꯃꯣꯏꯗ ꯏꯁꯣꯔꯕꯨ ꯆꯦꯠꯅ ꯑꯃꯨꯛꯇꯪ ꯅꯤꯡꯖꯈꯤꯒꯦ꯫ ꯑꯗꯨꯒ ꯍꯌꯦꯡ ꯅꯣꯡ ꯍꯦꯛ ꯉꯥꯟꯕꯒ ꯀꯔꯤ ꯑꯣꯏꯔꯛꯄꯒꯦ ꯍꯥꯏꯕꯗꯨ ꯑꯃꯨꯛꯇꯪ ꯌꯦꯡꯂꯒꯦ꯫ ꯃꯗꯨꯗꯁꯨ ꯑꯩꯈꯣꯏꯅ ꯑꯋꯥ ꯑꯅꯥ ꯇꯥꯒꯗꯕꯗꯒꯤ ꯀꯟꯕ ꯉꯝꯂꯣꯏꯗꯕ ꯑꯣꯏꯔꯒꯗꯤ ꯃꯥꯏꯕ ꯃꯥꯏꯕꯤꯒꯤ ꯃꯇꯦꯡ ꯑꯃꯨꯛ ꯂꯧꯔꯁꯤ꯫" ꯑꯁꯨꯝꯅ ꯅꯨꯃꯤꯠ ꯑꯗꯨꯒꯤ ꯅꯨꯃꯤꯗꯥꯡꯅꯤ꯫ ꯁꯅꯥꯍꯜ ꯑꯃꯗꯤ ꯃꯥꯒꯤ ꯅꯨꯄꯤ ꯁꯤꯟꯊꯥꯅ ꯃꯈꯣꯏꯗ ꯇꯥꯒꯗꯕ ꯑꯋꯥꯕꯗꯨꯕꯨ ꯑꯃꯨꯛꯇꯪ ꯀꯣꯛꯍꯟꯕꯤꯌꯨ ꯍꯥꯏꯗꯨꯅ ꯃꯄꯨ ꯃꯉꯣꯟꯗ ꯊꯧꯅꯤꯖꯔꯝꯃꯤ꯫ ꯍꯥꯏꯔꯤꯕ ꯅꯨꯃꯤꯠꯇꯨꯒꯤ ꯑꯍꯤꯡ ꯑꯗꯨꯃꯛꯇꯗ ꯁꯅꯥꯍꯜꯒꯤ ꯃꯃꯪꯗ ꯊꯥꯎ ꯄꯤꯔꯝꯕ ꯑꯍꯜꯗꯨ ꯂꯥꯛꯂꯝꯃꯤ, ꯑꯗꯨꯒ ꯍꯥꯏꯔꯝꯃꯤ, "ꯅꯨꯄꯥ ꯃꯆꯥ, ꯑꯩꯅ ꯅꯉꯣꯟꯗ ꯍꯥꯟꯅꯗꯒꯤ ꯍꯧꯅ ꯍꯥꯏꯔꯝꯕꯗꯨꯅꯤ, ꯊꯥꯎꯗꯨ ꯀꯂꯛ ꯆꯥꯎꯕ ꯃꯤꯁꯤꯡꯒꯤ ꯃꯈꯨꯠꯇꯒꯤ ꯀꯜꯂꯨ ꯍꯥꯏꯗꯅ꯫ ꯑꯗꯨꯕꯨ ꯐꯔꯦ, ꯃꯗꯨ ꯅꯪꯒꯤ ꯅꯔꯥꯜꯗꯤ ꯅꯠꯇꯦ꯫ ꯑꯗꯨꯒ ꯅꯍꯥꯛꯀꯤ ꯏꯃꯨꯡꯅ ꯑꯋꯥꯐꯝꯗ ꯇꯥꯗꯅꯕ ꯄꯥꯝꯕꯩ ꯑꯃꯈꯛ ꯂꯩ, ꯃꯗꯨ ꯑꯩ ꯇꯥꯛꯀꯦ꯫ ꯅꯈꯣꯏꯒꯤ ꯂꯩꯕꯥꯛ ꯑꯁꯤꯗꯒꯤ ꯑꯋꯥꯡ ꯄꯥꯡꯅ ꯆꯠꯂꯒ ꯂꯩꯕ ꯑꯆꯨꯛꯄ ꯃꯤ ꯆꯪꯅꯗꯕ ꯎꯃꯪꯗꯨꯗ ꯅꯍꯥꯛ ꯍꯌꯦꯡꯃꯛ ꯆꯠꯂꯨ꯫ ꯑꯗꯨꯒ ꯎꯃꯪꯗꯨꯒꯤ ꯃꯌꯥꯏ ꯆꯕꯨꯛꯃꯛꯇꯗ ꯂꯥꯏꯐꯝ ꯌꯥꯝꯅ ꯀꯟꯕ ꯃꯐꯝ ꯑꯃ ꯂꯩꯕꯅꯤ꯫ ꯍꯥꯏꯔꯤꯕ ꯃꯐꯝꯗꯨꯗ ꯎꯖꯥꯎ ꯑꯃꯁꯨ ꯍꯧꯕꯅꯤ꯫ ꯑꯗꯨꯒ ꯎꯖꯥꯎꯗꯨꯗ ꯊꯣꯡ ꯃꯆꯥ ꯑꯃꯁꯨ ꯄꯥꯟꯕꯅꯤ꯫ ꯅꯍꯥꯛ ꯊꯣꯡꯗꯨꯒꯤ ꯃꯅꯨꯡꯗ ꯆꯪꯉꯨ꯫ ꯑꯗꯨꯒ ꯃꯅꯨꯡꯗ ꯂꯩꯕ ꯏꯁꯣꯔꯒꯤ ꯃꯤꯇꯝꯗꯨꯗ ꯊꯃꯣꯏ ꯁꯦꯡꯅ ꯅꯪꯒꯤ ꯏꯃꯨꯡ ꯃꯅꯨꯡꯕꯨ ꯀꯟꯕꯤꯌꯨ ꯍꯥꯏꯗꯨꯅ ꯅꯤꯖꯧ꯫ ꯃꯗꯨꯗ ꯃꯄꯨ ꯃꯍꯥꯛꯅ ꯄꯦꯟꯕꯤꯔꯕꯗꯤ ꯅꯪꯒꯤ ꯂꯝꯕꯤꯗꯨ ꯃꯄꯨ ꯃꯍꯥꯛꯅ ꯅꯪꯉꯣꯟꯗ ꯁꯣꯏꯗꯅꯃꯛ ꯇꯥꯛꯄꯤꯔꯛꯀꯅꯤ꯫" ꯃꯊꯪꯒꯤ ꯅꯨꯃꯤꯠꯅꯤ꯫ ꯉꯔꯥꯡ ꯑꯍꯜꯗꯨꯅ ꯃꯥꯒꯤ ꯃꯃꯪꯗ ꯍꯥꯏꯔꯝꯕ ꯋꯥ ꯄꯨꯝꯅꯃꯛ ꯃꯥꯒꯤ ꯅꯨꯄꯤꯗ ꯇꯝꯂꯝꯃꯤ꯫ ꯑꯗꯨꯅ ꯃꯍꯥꯛ ꯍꯧꯖꯤꯛꯇꯤ ꯎꯃꯪꯗꯨꯗ ꯆꯠꯅꯕꯒꯤꯗꯃꯛ ꯁꯦꯝ ꯁꯥꯈ꯭ꯔꯦ꯫ ꯃꯇꯧ ꯑꯁꯤꯗ ꯁꯤꯟꯊꯥꯗꯤ ꯃꯄꯨꯔꯣꯏꯕꯗ ꯈꯨꯗꯣꯡꯊꯤꯕ ꯇꯥꯔꯒꯗ꯭ꯔꯥ ꯈꯟꯕꯗ ꯋꯥꯈꯜ ꯌꯥꯝꯅ ꯋꯥꯖꯔꯝꯃꯤ꯫ ꯃꯔꯝ ꯑꯗꯨꯅ ꯈꯣꯟꯖꯦꯜ ꯇꯞꯅ ꯍꯥꯏꯔꯝꯃꯤ, "ꯃꯈꯣꯏ ꯄꯥꯕꯨꯡ, ꯌꯥꯔꯒꯗꯤ ꯅꯍꯥꯛ ꯆꯠꯄꯤꯈ꯭ꯔꯅꯨꯕ꯫ ꯑꯋꯥ ꯑꯅꯥ ꯀꯌꯥ ꯇꯥꯔꯕꯁꯨ ꯑꯩꯈꯣꯏ ꯈꯥꯡꯃꯤꯟꯅꯔꯁꯤ꯫ ꯀꯔꯤꯒꯨꯝꯕ ꯂꯥꯏꯐꯝ ꯀꯟꯈ꯭ꯔꯕ ꯎꯃꯪꯗꯨꯗ ꯅꯪꯅ ꯆꯠꯈ꯭ꯔꯒ ꯅꯪꯉꯣꯟꯗ ꯈꯨꯗꯣꯡꯊꯤꯕ ꯇꯥꯔꯕꯗꯤ ꯑꯩꯈꯣꯏꯗꯤ ꯀꯝꯗꯧꯍꯧꯒꯅꯤ?" "ꯍꯥꯏ, ꯌꯦꯡꯉꯣꯏ, ꯑꯩꯅ ꯆꯠꯀꯗꯧꯔꯤꯕꯁꯦ ꯅꯪꯒꯤ ꯑꯃꯗꯤ ꯑꯩꯈꯣꯏꯒꯤ ꯄꯤꯛꯂꯤꯕ ꯏꯆꯥꯁꯤꯒꯤ ꯈꯜꯂꯒ ꯆꯠꯀꯗꯧꯔꯤꯕꯅꯤ꯫ ꯑꯗꯨꯒ ꯅꯪꯁꯨ ꯅꯕꯨꯛꯅꯤꯡꯗꯣ ꯄꯤꯛꯁꯤꯟꯒꯅꯨ꯫ ꯃꯗꯨꯒꯤ ꯃꯍꯨꯠ ꯃꯄꯨ ꯃꯥꯕꯨ ꯆꯦꯠꯅ ꯅꯤꯡꯖꯔꯒ ꯂꯩꯔꯝꯃꯨ꯫ ꯑꯩꯁꯨ ꯃꯥꯏ ꯄꯥꯛꯂꯒ ꯍꯜꯂꯛꯄ ꯉꯝꯅꯅꯕ ꯍꯣꯠꯅꯔꯒꯦ꯫" ꯑꯁꯨꯝꯅ ꯃꯍꯥꯛ ꯑꯍꯜꯗꯨꯅ ꯍꯥꯏꯔꯝꯕ ꯎꯃꯪꯗꯨ ꯇꯝꯅ ꯂꯥꯛꯂꯝꯃꯤ꯫ ꯎꯃꯪ ꯑꯗꯨꯃꯛꯇꯤ ꯃꯤ ꯄꯣꯡ ꯆꯪꯅꯗꯕ ꯃꯐꯝ ꯑꯣꯏꯕꯅ ꯌꯥꯝꯅꯁꯨ ꯑꯀꯤꯕ ꯐꯪꯅ ꯁꯨꯛꯂꯝꯃꯤ꯫ ꯃꯍꯥꯛꯅ ꯎꯃꯪꯗꯨꯗ ꯑꯁꯨꯝ ꯑꯁꯨꯝ ꯆꯪꯁꯤꯜꯂꯛꯄ ꯃꯇꯝꯗ ꯃꯁꯥꯗ ꯑꯀꯤꯕ ꯀꯌꯥꯃꯔꯨꯝꯁꯨ ꯐꯥꯎꯔꯝꯃꯤ꯫ ꯃꯐꯝꯗꯨꯗ ꯍꯧꯔꯤꯕ ꯎ ꯋꯥ ꯄꯨꯝꯅꯃꯛ ꯑꯀꯤꯕꯒꯤ ꯃꯁꯛ ꯑꯣꯏꯔꯝꯃꯤ꯫ ꯑꯗꯨꯕꯨ ꯃꯍꯥꯛ ꯃꯗꯨ ꯄꯨꯝꯅꯃꯛ ꯈꯥꯡꯗꯨꯅ ꯃꯥꯒꯤ ꯅꯨꯄꯤ ꯑꯃꯗꯤ ꯑꯉꯥꯡꯒꯤꯗꯃꯛ ꯈꯜꯂꯒ ꯑꯆꯧꯕ ꯎꯖꯥꯎ ꯑꯗꯨꯅ ꯍꯧꯔꯤꯕ ꯃꯐꯝꯗꯨ ꯇꯥꯟꯅ ꯂꯥꯛꯂꯝꯃꯤ꯫ ꯎꯆꯤꯟ ꯅꯥꯆꯤꯟꯅ ꯃꯍꯥꯛ ꯀꯔꯤꯁꯨ ꯑꯁꯣꯏ ꯑꯉꯥꯝ ꯌꯥꯎꯗꯅ ꯎꯖꯥꯎꯗꯨꯒꯤ ꯃꯅꯥꯛꯇ ꯊꯨꯡꯂꯝꯃꯤ꯫ ꯎꯖꯥꯎꯗꯨ ꯍꯦꯛ ꯌꯦꯡꯕ ꯃꯇꯝꯗ ꯂꯥꯏꯑꯣꯏꯔꯕ ꯎ ꯄꯥꯝꯕꯤ ꯑꯃꯅꯤ ꯍꯥꯏꯕꯁꯤ ꯈꯪꯕ ꯉꯝꯂꯝꯃꯤ꯫ ꯑꯗꯨꯒ ꯎꯖꯥꯎꯗꯨꯒꯤ ꯃꯕꯨꯛꯇ ꯌꯥꯝꯅ ꯑꯆꯧꯕ ꯊꯣꯡꯖꯥꯎ ꯑꯃꯁꯨ ꯄꯥꯜꯂꯝꯃꯤ꯫ ꯁꯅꯥꯍꯜꯅ ꯊꯣꯡꯖꯥꯎꯗꯨ ꯍꯦꯛ ꯍꯥꯡꯗꯣꯛꯂꯨꯕꯒꯗꯤ ꯑꯄꯤꯛꯄ ꯁꯨꯔꯨꯡꯒꯨꯝꯂꯕ ꯈꯣꯡ ꯂꯝꯕꯤ ꯃꯆꯥ ꯑꯃꯈꯛ ꯂꯩꯔꯝꯃꯤ꯫ ꯃꯗꯨꯒꯤ ꯃꯅꯨꯡꯗꯨ ꯑꯁꯨꯛꯀꯤ ꯃꯇꯤꯛ ꯃꯝꯂꯝꯃꯤ꯫ ꯑꯍꯥꯟꯕꯗꯗꯤ ꯁꯅꯥꯍꯜ ꯋꯥꯈꯜꯗ ꯎ ꯄꯥꯝꯕꯤꯗꯨꯒꯤ ꯃꯅꯨꯡꯗ ꯆꯪꯁꯤꯔꯥ ꯆꯪꯒꯨꯝꯁꯤꯔꯥ ꯍꯥꯏꯅ ꯈꯟꯖꯥꯟꯅꯔꯝꯃꯤ꯫ ꯑꯗꯨꯕꯨ ꯃꯍꯥꯛ ꯑꯋꯥ ꯑꯅꯥ ꯇꯥꯒꯗꯕ ꯑꯗꯨꯒꯤ ꯈꯜꯂꯒ ꯃꯥꯒꯤ ꯊꯋꯥꯏꯁꯤ ꯃꯥꯡꯂꯕꯁꯨ ꯃꯥꯡꯖꯔꯁꯅꯨ, ꯑꯁꯨꯝ ꯍꯥꯏꯅ ꯈꯟꯗꯨꯅ ꯎꯖꯥꯎꯗꯨꯒꯤ ꯃꯅꯨꯡꯗ ꯆꯪꯁꯤꯜꯂꯛꯂꯝꯃꯤ꯫ ꯈꯔ ꯆꯠꯂꯕ ꯃꯇꯨꯡꯗ ꯌꯥꯝꯅ ꯉꯥꯟꯕ ꯃꯩꯉꯥꯜ ꯑꯃꯈꯛ ꯃꯍꯥꯛꯅ ꯎꯔꯝꯃꯤ꯫ ꯃꯐꯝꯗꯨ ꯌꯥꯝꯅ ꯐꯖꯔꯕ ꯀꯥ ꯑꯃꯈꯛ ꯑꯣꯏꯔꯝꯃꯤ꯫ ꯀꯥꯗꯨꯒꯤ ꯃꯌꯥꯏꯃꯛꯇꯗ ꯌꯥꯝꯅ ꯆꯥꯎꯔꯕ ꯃꯄꯨ ꯃꯍꯥꯛꯀꯤ ꯃꯤꯇꯝ ꯑꯃ ꯂꯩꯕ ꯎꯏ꯫ ꯑꯗꯨꯒ ꯃꯗꯨꯒꯤ ꯑꯀꯣꯏꯕꯗꯅ ꯀꯔꯤꯅꯣ ꯌꯦꯡꯕꯗ ꯑꯀꯤꯕ ꯐꯥꯎꯔꯕ, ꯁꯛꯇꯝ ꯀꯥꯏꯔꯕ ꯃꯤꯇꯝ ꯀꯌꯥꯃꯔꯨꯝꯁꯨ ꯂꯩꯕ ꯎꯏ꯫ ꯁꯅꯥꯍꯜꯅ ꯀꯥꯗꯨꯗ ꯑꯁꯨꯝ ꯑꯁꯨꯝ ꯆꯪꯁꯤꯜꯂꯛꯄ ꯃꯇꯝꯗ ꯑꯀꯤꯕ ꯐꯪꯂꯕ ꯃꯤꯇꯝꯁꯤꯡ ꯑꯗꯨꯁꯨ ꯂꯦꯡꯕꯒꯨꯝ ꯍꯥꯏꯕꯒꯨꯝꯅꯁꯨ ꯇꯧꯔꯝꯃꯤ꯫ ꯑꯗꯨꯕꯨ ꯃꯍꯥꯛ ꯑꯀꯤꯕ ꯄꯨꯝꯅꯃꯛ ꯐꯥꯊꯔꯒ ꯃꯄꯨ ꯃꯍꯥꯛꯀꯤ ꯃꯤꯇꯝꯗꯨꯒꯤ ꯃꯅꯥꯛ ꯇꯥꯅ ꯆꯪꯁꯤꯜꯂꯛꯂꯝꯃꯤ꯫ ꯃꯃꯤꯠꯇꯨ ꯆꯦꯖꯠ ꯎꯏꯁꯤꯜꯂꯒ ꯃꯄꯨ ꯃꯍꯥꯛꯄꯨ ꯈꯨꯔꯨꯝꯖꯔꯝꯃꯤ꯫ ꯃꯇꯝ ꯑꯁꯤꯗ ꯃꯁꯛꯇꯤ ꯎꯗꯕ ꯈꯣꯟꯖꯦꯜ ꯑꯃꯅ ꯁꯅꯥꯍꯜꯗ ꯑꯁꯨꯝꯅ ꯍꯥꯏꯔꯝꯃꯤ, "ꯅꯨꯄꯥ ꯃꯆꯥ, ꯅꯍꯥꯛꯅ ꯏꯄꯥꯒꯤ ꯈꯨꯕꯝꯁꯤꯗ ꯂꯥꯛꯂꯤꯕꯁꯤꯒꯤ ꯃꯔꯝꯗꯨ ꯏꯄꯥꯅ ꯆꯞ ꯆꯥꯅ ꯈꯪꯏ꯫ ꯑꯗꯨꯕꯨ ꯌꯦꯡꯉꯨ, ꯏꯄꯥ ꯋꯥ ꯍꯥꯏꯒꯦ꯫ ꯅꯪꯅ ꯅꯪꯒꯤ ꯅꯨꯄꯤ ꯑꯉꯥꯡꯕꯨ ꯑꯋꯥꯐꯝꯗꯒꯤ ꯀꯟꯅꯤꯡꯂꯕꯗꯤ ꯅꯍꯥꯛ ꯆꯥꯡꯌꯦꯡ ꯑꯍꯨꯝꯈꯛ ꯃꯥꯏ ꯄꯥꯛꯄ ꯇꯥꯏ꯫ ꯍꯥꯏꯔꯤꯕ ꯆꯥꯡꯌꯦꯡ ꯑꯍꯨꯝꯁꯤ ꯑꯇꯩ ꯀꯔꯤꯁꯨ ꯅꯠꯇꯦ꯫ ꯑꯍꯥꯟꯕ ꯆꯥꯡꯌꯦꯡ ꯑꯣꯏꯅ ꯅꯪꯅ ꯅꯍꯥꯛꯀꯤ ꯊꯃꯣꯏꯗ ꯂꯩꯕ ꯈ꯭ꯋꯥꯏꯗꯒꯤ ꯑꯀꯤꯕ ꯑꯃꯕꯨ ꯊꯧꯅꯥ ꯐꯅ ꯃꯥꯌꯣꯛꯅꯕ ꯇꯥꯏ꯫ ꯑꯅꯤꯁꯨꯕꯗꯅ ꯅꯍꯥꯛꯀꯤ ꯋꯥꯈꯜ ꯂꯧꯁꯤꯡꯗꯨ ꯆꯥꯡꯌꯦꯡ ꯇꯧꯕꯅꯤ꯫ ꯑꯗꯨꯒ ꯑꯍꯨꯝꯁꯨꯕ ꯑꯃꯗꯤ ꯑꯔꯣꯏꯕ ꯆꯥꯡꯌꯦꯡ ꯑꯁꯤꯃꯗꯤ ꯀꯠꯊꯣꯛꯄ ꯍꯥꯏꯕ ꯆꯥꯡꯌꯦꯡꯗꯨꯅꯤ꯫ ꯅꯪꯅ ꯅꯪꯒꯤ ꯀꯔꯤꯒꯨꯝꯕ ꯃꯃꯜ ꯌꯥꯝꯂꯕ, ꯅꯪꯅ ꯆꯦꯛꯁꯤꯟꯅ ꯊꯝꯖꯕ ꯄꯣꯠꯁꯛ ꯑꯃꯕꯨ ꯀꯠꯊꯣꯛꯄ ꯇꯥꯏ꯫ ꯑꯗꯨꯗꯤ ꯍꯥꯏꯌꯨ, ꯅꯍꯥꯛ ꯆꯥꯡꯌꯦꯡ ꯑꯍꯨꯝꯁꯤꯕꯨ ꯃꯥꯌꯣꯛ ꯌꯥꯅꯕꯒꯤꯗꯃꯛ ꯁꯦꯝ ꯁꯥꯔꯕ꯭ꯔꯥ?" "ꯏꯄꯥ ꯏꯕꯨꯡꯉꯣ, ꯅꯆꯥ ꯁꯦꯝ ꯁꯥꯖꯔꯦ꯫" ꯑꯁꯨꯝꯅ ꯁꯅꯥꯍꯜꯅ ꯍꯦꯛ ꯍꯥꯏꯕꯒꯗꯤ ꯃꯐꯝꯗꯨ ꯀꯗꯥꯏꯗꯅꯣꯃ ꯈꯪꯑꯣꯟ ꯑꯣꯟꯊꯣꯔꯛꯂꯝꯃꯤ꯫ ꯃꯐꯝꯗꯨ ꯌꯥꯝꯅ ꯃꯝꯕ ꯎꯃꯪ ꯑꯃꯈꯛ ꯑꯣꯏꯔꯝꯃꯤ꯫ ꯃꯐꯝꯗꯨꯒꯤ ꯎ ꯋꯥ ꯄꯨꯝꯅꯃꯛ ꯃꯩꯅ ꯆꯥꯛꯈꯤꯕꯒꯨꯝꯅ ꯃꯁꯤ ꯃꯁꯤꯗ ꯃꯩꯈꯨ ꯋꯪ ꯋꯪ ꯂꯥꯎꯅ ꯀꯥꯔꯒ ꯂꯩꯔꯝꯃꯤ꯫ ꯁꯅꯥꯍꯜꯁꯨ ꯑꯀꯤꯕ ꯀꯌꯥ ꯑꯃ ꯇꯨꯡꯑꯣꯏꯅꯗꯨꯅ ꯈꯣꯡꯊꯥꯡ ꯂꯥꯎꯅ ꯂꯥꯎꯅ ꯊꯥꯡꯗꯨꯅ ꯎꯃꯪꯗꯨꯒꯤ ꯃꯅꯨꯡꯗ ꯑꯁꯨꯝ ꯑꯁꯨꯝ ꯆꯪꯁꯤꯜꯂꯤ꯫ ꯃꯇꯝ ꯑꯁꯤꯗ ꯌꯥꯝꯅ ꯆꯥꯎꯕ ꯑꯀꯤꯕꯒꯤ ꯃꯁꯛ ꯐꯪꯂꯕ, ꯃꯤꯑꯣꯏ ꯁꯥꯑꯣꯏ ꯇꯧꯕ, ꯃꯨꯁꯤꯟ ꯃꯨꯕ, ꯃꯃꯤꯠꯅ ꯏꯔꯪ ꯂꯪꯕ ꯑꯆꯧꯕ ꯂꯥꯏꯃꯨ ꯑꯃ ꯂꯩꯔꯝꯕ ꯁꯅꯥꯍꯜꯅ ꯊꯦꯡꯅꯔꯝꯃꯤ꯫ ꯃꯗꯨ ꯎꯕ ꯃꯇꯝꯗ ꯁꯅꯥꯍꯜꯅ ꯃꯊꯃꯣꯏꯗ ꯈꯟꯖꯔꯝꯃꯤ, "ꯑꯦ, ꯑꯩꯅ ꯄꯨꯟꯁꯤ ꯑꯁꯤꯗ ꯈ꯭ꯋꯥꯏꯗꯒꯤ ꯀꯤꯖꯕ ꯂꯥꯏꯃꯨ ꯍꯥꯏꯕꯗꯣ ꯑꯩ ꯉꯁꯤꯗꯤ ꯊꯦꯡꯅꯔꯦꯗꯅ꯫ ꯍꯥ, ꯑꯗꯨꯕꯨ ꯑꯩ ꯀꯤꯕ ꯌꯥꯗꯦ꯫ ꯑꯩꯒꯤ ꯅꯨꯡꯁꯤꯔꯕꯤ ꯅꯨꯄꯤ ꯑꯃꯗꯤ ꯑꯉꯥꯡꯒꯤ ꯄꯨꯟꯁꯤꯗꯨ ꯑꯩꯒꯤ ꯈꯨꯠ ꯑꯁꯤꯗ ꯂꯩꯔꯤꯕꯅꯤ꯫ ꯑꯗꯨꯅ ꯑꯩ ꯑꯀꯤꯕ ꯄꯨꯝꯅꯃꯛ ꯃꯥꯌꯣꯛꯅꯕ ꯇꯥꯕꯅꯤ꯫" ꯑꯁꯨꯝꯅ ꯈꯟꯗꯨꯅ ꯀꯤꯔꯕꯁꯨ ꯀꯤꯅ ꯑꯁꯨꯝ ꯑꯁꯨꯝ ꯆꯪꯁꯤꯜꯂꯝꯃꯤ꯫ ꯂꯥꯏꯃꯨꯗꯨꯒꯤ ꯃꯃꯥꯡꯗ ꯆꯪꯁꯤꯜꯂꯛꯂꯝꯃꯤ꯫ ꯑꯗꯨꯒ ꯊꯧꯅꯥ ꯐꯅ ꯂꯥꯏꯃꯨꯗꯨꯒꯤ ꯃꯃꯥꯡꯗ ꯂꯦꯞꯂꯒ ꯍꯥꯏꯔꯝꯃꯤ, "ꯍꯥꯏ ꯍꯥꯏ, ꯂꯥꯏꯃꯨ ꯍꯥꯏꯕ ꯍꯤꯡꯆꯥꯕ, ꯅꯪꯕꯨ ꯎꯔꯒ ꯀꯤꯗꯨꯅ ꯆꯦꯟꯒꯗꯕ ꯁꯅꯥꯍꯜ ꯑꯩ ꯅꯠꯇꯦ꯫ ꯂꯥꯎ, ꯅꯪꯅ ꯉꯝꯂꯒꯅ ꯑꯩꯕꯨ ꯍꯥꯠꯂꯨ, ꯑꯩꯅ ꯉꯝꯂꯒꯅ ꯅꯪꯒꯤ ꯅꯊ꯭ꯋꯥꯏꯗꯣ ꯂꯧꯔꯒꯦ꯫" ꯃꯍꯥꯛꯀꯤ ꯑꯁꯤꯒꯨꯝꯂꯕ ꯋꯥꯍꯩꯁꯤ ꯇꯥꯔꯨꯕꯗ ꯂꯥꯏꯃꯨꯗꯨ ꯃꯊꯟꯇ ꯇꯞꯅ ꯇꯞꯅ ꯃꯩꯈꯨ ꯑꯣꯜꯂꯒ ꯃꯥꯡꯈ꯭ꯔꯦ꯫ ꯃꯁꯤꯗꯒꯤ ꯈꯪꯍꯧꯗꯅ ꯑꯃꯝꯕ ꯎꯃꯪꯗꯨꯁꯨ ꯌꯥꯝꯅ ꯐꯖꯔꯕ ꯂꯩꯀꯣꯜ ꯑꯃꯗ ꯑꯣꯟꯊꯣꯔꯛꯂꯝꯃꯤ꯫ ꯂꯩꯀꯣꯜꯗꯨꯁꯨ ꯑꯁꯨꯛꯀꯤ ꯃꯇꯤꯛ ꯍꯥꯏꯅꯤꯡꯉꯥꯏ ꯂꯩꯇꯅ ꯐꯖꯔꯝꯃꯤ꯫ ꯃꯐꯝꯗꯨꯗ ꯃꯈꯜ ꯃꯈꯥ ꯀꯌꯥꯒꯤ ꯂꯩꯔꯥꯡꯇꯅꯁꯨ ꯊꯟꯅ ꯁꯥꯠꯂꯝꯃꯤ꯫ ꯑꯗꯨꯒ ꯌꯥꯝꯅ ꯑꯍꯜ ꯑꯣꯏꯔꯕ ꯍꯅꯨꯕ ꯑꯃꯁꯨ ꯃꯐꯝꯗꯨꯗ ꯂꯦꯞꯂꯒ ꯂꯩꯔꯝꯃꯤ꯫ ꯑꯗꯨꯒ ꯑꯍꯜꯗꯨꯅ ꯁꯅꯥꯍꯜꯕꯨ ꯃꯅꯥꯛꯇ ꯀꯧꯔꯒ ꯍꯥꯏꯔꯝꯃꯤ, "ꯅꯨꯄꯥ ꯃꯆꯥ, ꯂꯥꯛꯑꯣ, ꯂꯥꯛꯑꯣ, ꯆꯪꯂꯛꯎ꯫ ꯑꯩ ꯅꯪꯕꯨ ꯉꯥꯏꯗꯨꯅ ꯂꯩꯔꯤꯕꯅꯤ꯫ ꯅꯍꯥꯛꯅ ꯍꯧꯖꯤꯛ ꯑꯍꯥꯟꯕꯒꯤ ꯆꯥꯡꯌꯦꯡꯗꯣ ꯃꯗꯨꯃꯗꯤ ꯃꯥꯏ ꯄꯥꯛꯈ꯭ꯔꯦ꯫ ꯑꯗꯨꯅ ꯍꯧꯖꯤꯛ ꯑꯅꯤꯁꯨꯕ ꯆꯥꯡꯌꯦꯡꯒꯤ ꯃꯇꯝ ꯑꯣꯏꯔꯦ꯫ ꯍꯟꯗꯛꯀꯤ ꯆꯥꯡꯌꯦꯡ ꯑꯁꯤꯃꯗꯤ ꯑꯩꯅ ꯅꯉꯣꯟꯗ ꯋꯥꯍꯪ ꯑꯃꯈꯛ ꯍꯪꯗꯧꯔꯤꯕꯅꯤ꯫ ꯑꯩꯒꯤ ꯋꯥꯍꯪꯒꯤ ꯄꯥꯎꯈꯨꯝꯗꯣ ꯅꯪꯅ ꯃꯥꯏ ꯄꯥꯛꯅ ꯈꯨꯝꯕ ꯉꯝꯂꯕꯗꯤ ꯅꯍꯥꯛ ꯑꯅꯤꯁꯨꯕ ꯆꯥꯡꯌꯦꯡꯁꯦ ꯃꯁꯤ ꯃꯥꯏ ꯄꯥꯛꯂꯦ ꯍꯥꯏꯗꯅ ꯈꯟꯒꯗꯧꯔꯤꯕꯅꯤ꯫" "ꯍꯣꯏ ꯏꯄꯨ, ꯅꯁꯨ ꯈꯪꯖꯔꯦ꯫" "ꯐꯔꯦ, ꯐꯔꯦ꯫ ꯑꯗꯨꯗꯤ ꯑꯩ ꯋꯥꯍꯪꯗꯨ ꯍꯪꯂꯒꯦꯀꯣ, ꯃꯨꯟꯅ ꯇꯥꯎ꯫" ꯑꯁꯨꯝꯅ ꯍꯥꯏꯗꯨꯅ ꯍꯅꯨꯕꯗꯨꯅ ꯑꯃꯨꯛ ꯋꯥꯍꯪ ꯍꯪꯂꯛꯂꯝꯃꯤ꯫ "ꯑꯩꯍꯥꯛꯁꯤ ꯊꯋꯥꯏ ꯄꯥꯟꯕ ꯑꯃꯗꯤ ꯅꯠꯇꯦ, ꯑꯗꯨꯕꯨ ꯑꯩꯅ ꯑꯍꯤꯡꯕ ꯑꯃꯒꯨꯝꯅ ꯂꯦꯞꯇꯅ ꯋꯥꯡꯈꯠꯄꯗꯤ ꯉꯝꯃꯤ꯫ ꯑꯩꯒꯤ ꯍꯛꯆꯥꯡꯗ ꯁꯣꯔ ꯍꯣꯟꯅꯅꯕ ꯊꯕꯣꯝꯕꯤ ꯌꯥꯎꯗꯦ, ꯑꯗꯨꯕꯨ ꯑꯩꯅ ꯍꯤꯡꯅꯕꯒꯤꯗꯃꯛꯇꯗꯤ ꯅꯨꯡꯁꯤꯠꯁꯤ ꯌꯥꯝꯅ ꯗꯔꯀꯥꯔ ꯑꯣꯏ꯫ ꯑꯗꯨꯒ ꯑꯩꯗꯤ ꯑꯍꯤꯡꯕ ꯊꯋꯥꯏ ꯄꯥꯟꯕ ꯅꯠꯇ꯭ꯔꯒꯁꯨ ꯏꯁꯤꯡ ꯍꯥꯏꯕ ꯄꯣꯠꯁꯛ ꯑꯁꯤꯃꯗꯤ ꯑꯩꯕꯨ ꯍꯥꯠꯄ ꯉꯝꯃꯤ꯫ ꯑꯗꯨꯗꯤ ꯍꯥꯏꯔꯣ, ꯑꯩꯍꯥꯛꯁꯤ ꯀꯅꯥꯅꯣ?" ꯁꯅꯥꯍꯜ ꯋꯥꯈꯜ ꯉꯥꯏꯍꯥꯛ ꯈꯜꯂꯤ꯫ ꯃꯗꯨꯒꯤ ꯃꯇꯨꯡꯗ ꯇꯞꯅ ꯈꯨꯝꯂꯛꯈꯤ, "ꯏꯄꯨ, ꯃꯗꯨꯗꯤ ꯃꯩ ꯁꯣꯏꯗꯅꯃꯛ ꯑꯣꯏꯅꯤ꯫" "ꯆꯨꯝꯃꯤ, ꯆꯨꯝꯃꯤ꯫ ꯐꯔꯦ, ꯐꯔꯦ꯫ ꯑꯗꯨꯗꯤ ꯍꯧꯖꯤꯛ ꯑꯍꯨꯝꯁꯨꯕ ꯆꯥꯡꯌꯦꯡꯗꯣ ꯃꯗꯨ ꯑꯃꯨꯛ ꯄꯥꯡꯊꯣꯛꯆꯔꯨꯔꯣꯀꯣ꯫" ꯑꯁꯨꯝꯅ ꯍꯥꯏꯗꯨꯅ ꯃꯍꯥꯛꯄꯨ ꯃꯐꯝ ꯑꯃꯗ ꯑꯃꯨꯛ ꯊꯥꯔꯛꯂꯝꯃꯤ꯫ ꯃꯐꯝꯗꯨꯗ ꯑꯆꯧꯕ ꯑꯉꯧꯕ ꯅꯨꯡꯖꯥꯎ ꯑꯃꯗ ꯃꯍꯥꯛꯀꯤ ꯌꯥꯝꯅ ꯂꯨꯅ ꯊꯝꯖꯕ ꯄꯣꯠꯁꯛ ꯑꯃꯈꯛ ꯀꯠꯂꯣ ꯍꯥꯏꯅ ꯍꯥꯏꯔꯛꯂꯝꯃꯤ꯫ ꯁꯅꯥꯍꯜ ꯋꯥꯈꯜ ꯃꯨꯟꯅ ꯈꯟꯗꯨꯅ ꯀꯔꯤꯕꯨ ꯀꯠꯁꯤꯒꯦ ꯍꯥꯏꯅ ꯈꯜꯂꯝꯃꯤ꯫ ꯈꯟꯕ ꯌꯥꯕ ꯈꯜꯂꯒ ꯑꯁꯨꯝꯅ ꯍꯥꯏꯔꯝꯃꯤ, "ꯍꯦ ꯃꯄꯨ ꯏꯕꯨꯡꯉꯣ, ꯅꯆꯥꯒꯤ ꯊꯋꯥꯏꯁꯤ ꯑꯣꯏꯅ ꯀꯠꯆꯕꯗꯤ ꯌꯥꯒꯗ꯭ꯔꯥ? ꯑꯩꯒꯤ ꯏꯐꯝꯗ ꯑꯩꯒꯤ ꯈ꯭ꯋꯥꯏꯗꯒꯤ ꯃꯔꯨ ꯑꯣꯏꯕꯗꯤ ꯑꯩꯒꯤ ꯅꯨꯄꯤꯒ ꯑꯩꯒꯤ ꯏꯆꯥꯒꯅꯤ꯫ ꯑꯗꯨꯕꯨ ꯑꯩꯅ ꯉꯁꯤ ꯑꯋꯥ ꯑꯅꯥ ꯈꯨꯗꯤꯡꯃꯛ ꯈꯥꯡꯗꯨꯅ ꯄꯨꯝꯅꯃꯛ ꯃꯥꯌꯣꯛꯅꯔꯤꯕꯁꯦ ꯃꯈꯣꯏ ꯑꯅꯤꯒꯤꯗꯃꯛꯇꯅꯤ꯫ ꯑꯗꯨꯅ ꯃꯈꯣꯏꯕꯨ ꯀꯠꯊꯣꯛꯈ꯭ꯔꯕꯗꯤ ꯑꯩꯅ ꯍꯣꯠꯅꯔꯤꯕ ꯄꯨꯝꯅꯃꯛꯁꯤ ꯂꯣꯏꯅꯃꯛ ꯃꯥꯡꯂꯒꯅꯤ꯫ ꯑꯗꯨꯅ ꯃꯄꯨ ꯏꯕꯨꯡꯉꯣ, ꯅꯅꯥꯏ ꯑꯩꯍꯥꯛꯀꯤ ꯊꯋꯥꯏꯁꯦ ꯃꯁꯤ ꯑꯣꯏꯅ ꯂꯧꯕꯤꯔꯣ꯫ ꯑꯗꯨꯒ ꯑꯩꯒꯤ ꯏꯃꯨꯡꯕꯨꯗꯤ ꯑꯁꯣꯏ ꯑꯉꯥꯝ ꯌꯥꯎꯗꯅ ꯑꯋꯥ ꯑꯅꯥ ꯑꯃꯠꯇ ꯅꯪꯍꯟꯗꯅ ꯂꯩꯍꯟꯕꯤꯌꯨ꯫" ꯁꯛꯎꯗꯕ ꯈꯣꯟꯖꯦꯜ ꯑꯃꯅ ꯍꯥꯏꯔꯛꯂꯝꯃꯤ, "ꯅꯨꯄꯥ ꯃꯆꯥ, ꯅꯍꯥꯛꯀꯤ ꯄꯥꯎꯈꯨꯝ ꯇꯥꯕꯗ ꯄꯦꯜꯂꯦ꯫ ꯅꯪꯅ ꯅꯪꯒꯤ ꯏꯃꯨꯡ ꯑꯃꯗꯤ ꯅꯪꯒꯤ ꯅꯨꯄꯤ ꯑꯉꯥꯡꯕꯨ ꯀꯌꯥꯃꯨꯛ ꯌꯥꯝꯅ ꯅꯨꯡꯁꯤꯕꯒꯦ ꯍꯥꯏꯕꯗꯨ ꯌꯦꯡꯅꯤꯡꯗꯨꯅ ꯆꯥꯡꯌꯦꯡ ꯇꯧꯕꯅꯤ꯫ ꯑꯗꯨꯕꯨ ꯑꯩ ꯍꯧꯖꯤꯛꯇꯤ ꯅꯪꯒꯤ ꯄꯥꯎꯈꯨꯝ ꯇꯥꯕꯗ ꯄꯨꯡꯄꯦꯟ ꯄꯦꯜꯂꯦ꯫ ꯅꯪꯒꯤ ꯏꯃꯨꯡꯗ ꯑꯋꯥ ꯑꯅꯥ ꯇꯥꯒꯗꯕ ꯄꯨꯝꯅꯃꯛꯇꯨ ꯑꯩꯅ ꯀꯣꯛꯄꯤꯔꯕꯅꯤ꯫ ꯆꯠꯂꯣ, ꯆꯠꯂꯣ, ꯍꯧꯖꯤꯛꯇꯤ ꯅꯪꯒꯤ ꯅꯨꯄꯤ ꯑꯉꯥꯡꯁꯤꯡꯒ ꯂꯣꯏꯅꯅ ꯍꯥꯟꯅꯒꯨꯝꯅ ꯅꯨꯡꯉꯥꯏꯅ ꯍꯤꯡꯖꯔꯨꯔꯣ꯫" ꯃꯇꯧ ꯑꯁꯨꯝ ꯇꯧꯅ ꯍꯧꯖꯤꯛꯇꯤ ꯁꯅꯥꯍꯜ ꯌꯥꯝꯅ ꯍꯔꯥꯎꯅ ꯃꯌꯨꯝꯗ ꯍꯜꯂꯛꯂꯝꯃꯤ꯫ ꯑꯗꯨꯒ ꯃꯍꯥꯛꯅ ꯃꯥꯒꯤ ꯈꯣꯡꯆꯠꯇꯨꯒꯤ ꯋꯥꯔꯤꯗꯨ ꯃꯥꯒꯤ ꯅꯨꯄꯤꯗ ꯇꯝꯂꯝꯃꯤ꯫ ꯍꯥꯏꯔꯤꯕ ꯅꯨꯃꯤꯠꯇꯨꯗꯒꯤ ꯍꯧꯅ ꯁꯅꯥꯍꯜ ꯃꯤꯌꯥꯝꯅ ꯃꯍꯥꯛꯄꯨ ꯏꯁꯣꯔꯒꯤ ꯆꯥꯡꯌꯦꯡ ꯑꯍꯨꯝꯗ ꯃꯥꯏ ꯄꯥꯛꯄ ꯉꯝꯕꯒꯤꯗꯃꯛ ꯌꯥꯝꯅ ꯑꯋꯥꯡꯕ ꯊꯥꯛꯇ ꯊꯥꯡꯒꯠꯅꯔꯝꯃꯤ꯫ ꯑꯗꯨꯒ ꯃꯍꯥꯛ ꯑꯁꯤ ꯂꯧꯁꯤꯡ ꯌꯥꯝꯅ ꯂꯩ ꯍꯥꯏꯕꯒꯤꯗꯃꯛꯁꯨ ꯂꯩꯀꯥꯏꯒꯤ ꯋꯥꯌꯦꯜ ꯕꯤꯆꯥꯔ ꯑꯃ ꯇꯧꯔꯛꯄ ꯃꯇꯝꯗ ꯃꯉꯣꯟꯗ ꯑꯗꯨꯃꯛ ꯋꯥ ꯇꯥꯟꯅꯔꯝꯃꯤ꯫ ꯃꯁꯤꯒꯤ ꯃꯇꯨꯡꯗ ꯂꯩꯀꯥꯏ ꯃꯤꯌꯥꯝꯅ ꯃꯍꯥꯛꯄꯨ ꯈꯨꯟꯗꯨꯒꯤ ꯂꯨꯆꯤꯡꯕꯁꯨ ꯑꯣꯏꯍꯟꯕꯤꯔꯝꯃꯤ꯫ ꯑꯁꯨꯝꯅ ꯃꯁꯤꯒꯤ ꯃꯇꯨꯡꯗ ꯅꯨꯡꯉꯥꯏ ꯌꯥꯏꯐꯅ ꯄꯥꯟꯈꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫ ꯃꯥꯒꯤ ꯁꯥꯊꯤꯔꯕ ꯐꯤꯕꯝꯗꯨ ꯑꯃꯨꯛ ꯑꯃꯨꯛ ꯑꯣꯏꯍꯜꯂꯤꯕꯁꯤ ꯂꯥꯏꯕꯛꯇ ꯌꯥꯝꯅ ꯊꯥꯖꯕ ꯊꯝꯕꯗꯨꯅꯅꯤ꯫ ꯀꯌꯥꯅꯣ ꯆꯠꯄꯤꯔꯛꯂꯤꯕꯁꯤꯕꯣ? ꯑꯦ, ꯂꯨꯄꯥ 5ꯇꯅꯤ꯫ ꯑꯩꯁꯨ ꯆꯠꯆꯔꯦ꯫ ꯑꯗꯨꯒꯨꯝꯕ ꯆꯠꯊꯣꯛ ꯆꯠꯁꯤꯟꯒꯤ ꯑꯔꯣꯏꯕꯗꯨ ꯃꯉꯣꯟꯗ ꯂꯣꯏꯅꯃꯛ ꯆꯪꯁꯤꯜꯂꯛꯄꯒꯤ ꯗꯥꯎꯗꯨꯅꯤ ꯃꯥꯅ ꯀꯟꯅ ꯌꯦꯡꯂꯤꯕꯁꯤ꯫ ꯄꯨꯡ 24 ꯖ꯭ꯋꯥꯔꯇꯅꯤ ꯃꯥꯅ ꯇꯧꯔꯤꯕ ꯀꯔꯕꯥꯔꯁꯤ꯫ ꯐꯅ ꯍꯩꯅꯕꯨ ꯃꯌꯨꯝ ꯄꯨꯏ꯫ ꯇꯟꯕꯁꯨ ꯇꯟꯕ ꯖꯥꯠꯅꯤ, ꯑꯇꯩ ꯊꯕꯛ ꯌꯦꯡꯂꯨꯒꯗꯕꯁꯨ꯫ ꯂꯨꯈ꯭ꯔꯥꯕꯤ ꯃꯆꯥ ꯆꯟꯗ꯭ꯔꯀꯪꯂꯥꯅꯤ꯫ ꯔꯕꯤꯟꯗ꯭ꯔꯅꯥꯊꯀꯤ ꯋꯥꯈꯜꯗꯤ ꯌꯥꯎꯔꯛꯇꯦ꯫ ꯂꯥꯏꯔꯤꯛ ꯍꯩꯐꯠꯇꯕꯅ ꯐꯪꯂꯤꯕ ꯁꯤꯟꯐꯝ ꯃꯇꯥꯁꯤꯡꯗꯨꯁꯨ ꯄꯥꯝꯗꯦ꯫ ꯁꯃꯥꯖꯄꯨ ꯁꯥꯎꯏ꯫ ꯀꯔꯤꯒꯨꯝꯕꯗꯁꯨ ꯍꯥꯏꯗꯣꯔꯛꯏ, ꯁꯥꯟꯅꯕ ꯃꯈꯩ ꯁꯥꯟꯅꯔꯨꯔꯒ ꯁꯃꯥꯖꯄꯨ ꯁꯤꯡꯅꯔꯤꯕꯅꯤ꯫ ꯏꯔꯥꯏꯕꯛꯁꯦ ꯐꯠꯂꯛꯇ꯭ꯔꯦ꯫ ꯑꯗꯨꯕꯨ ꯃꯍꯥꯛ ꯇꯣꯡꯕꯗꯤ ꯁꯨꯛꯌꯥꯎꯕꯨ ꯌꯥꯎꯔꯛꯇ꯭ꯔꯦ꯫ ꯅꯣꯡꯃꯩꯗꯤ ꯃꯍꯥꯛꯀꯤ ꯃꯃꯥ ꯑꯁꯣꯟꯕꯤꯗꯨ ꯁꯣꯏꯗꯅꯃꯛ ꯁꯤꯈꯤꯕꯁꯨ ꯌꯥꯔꯦ꯫ ꯏꯪꯊꯝꯊꯥ 3-4ꯗꯒꯤꯗꯤ ꯎꯆꯤꯟ ꯅꯥꯆꯤꯟꯅ ꯁꯠꯂꯛꯂꯕꯅꯤ꯫ ꯃꯄꯥꯒꯤ ꯑꯗꯨꯛ ꯅꯨꯡꯁꯤꯕ ꯂꯤꯆꯩ ꯑꯀꯣꯟꯕꯤꯗꯨ ꯐꯥꯎꯕ ꯌꯣꯟꯊꯣꯛꯈ꯭ꯔꯦ꯫ ꯑꯁꯤꯒꯨꯝꯕ ꯃꯆꯥꯒꯤ ꯃꯇꯧꯁꯤꯗ ꯃꯃꯥ ꯑꯁꯣꯟꯕꯤꯗꯨꯅ ꯊꯕꯥꯛ ꯌꯩꯔꯒ ꯍꯥꯏ, "ꯍꯤꯡꯅ ꯍꯤꯡꯅ ꯅꯣꯔꯣꯛ ꯇꯥꯔꯕꯅꯤ꯫" ꯏꯃꯨꯡꯗꯨ ꯈꯠꯅꯕꯗꯤ ꯇꯣꯏꯔꯦ꯫ ꯃꯍꯥꯛꯅ ꯈꯨꯝꯃꯤ, ꯑꯩꯈꯣꯏꯅ ꯍꯦꯟꯅ ꯇꯥꯅꯤꯡꯂꯤꯕꯅꯤꯅꯦ꯫ ꯀꯔꯤꯅꯣ ꯑꯩꯅ ꯁꯨꯔꯨꯒꯗꯧꯔꯤꯕꯁꯤꯕꯣ? ꯅꯪꯗꯨꯝ ꯏꯀꯥꯏꯗ꯭ꯔꯥ? ꯑꯁꯨꯝ ꯂꯩꯕ ꯇꯥꯕꯅꯤ꯫" ꯃꯥꯒꯤ ꯅꯨꯄꯤꯗꯨ ꯍꯟꯗꯛꯇꯤ ꯈꯨꯝꯂꯛꯏ, "ꯍꯣ, ꯇꯥꯟꯐꯝ ꯌꯥꯝꯅ ꯂꯩꯌꯦ꯫ ꯃꯤꯒꯤ ꯃꯆꯥꯅ ꯉꯝꯂꯒ ꯅꯪꯗꯤ ꯀꯔꯤꯒꯤ ꯉꯝꯂꯣꯏ? ꯑꯃꯕꯨ ꯑꯣꯏꯔꯕꯁꯨ ꯑꯉꯥꯡꯁꯤꯅ ꯆꯥꯎꯔꯐꯥꯎ ꯅꯪꯕꯨ ꯑꯗꯨꯝ ꯍꯥꯏꯅ ꯂꯩꯕ ꯉꯝꯈꯤꯗ꯭ꯔꯣ?" ꯍꯟꯗꯛ ꯃꯥꯒꯤ ꯅꯨꯄꯤꯅ ꯍꯪꯂꯛꯂꯤꯕ ꯋꯥꯍꯪꯁꯤꯗꯤ ꯈꯨꯝꯕ ꯌꯥꯝꯅ ꯂꯨꯏ꯫ ꯍꯟꯗꯛꯀꯤ ꯋꯥꯍꯩ ꯈꯔꯁꯤꯗꯤ ꯗꯥꯎ ꯌꯦꯡꯅꯤꯡꯒꯟꯕ ꯃꯀꯣꯛ ꯑꯗꯨꯗ ꯌꯩꯕꯒꯨꯝ ꯇꯧꯏ꯫ ꯇꯨꯡꯒꯤ ꯂꯝꯕꯤ ꯑꯃ ꯉꯥꯏꯍꯥꯛ ꯌꯦꯡꯉꯤ꯫ ꯃꯈꯣꯏꯒꯤ ꯖ꯭ꯋꯥꯔ ꯀꯥꯡꯕꯨ ꯃꯔꯛꯇ ꯑꯍꯜ ꯑꯃ ꯌꯥꯎꯏ꯫ ꯃꯥꯏꯕ ꯁꯥꯏ, ꯃꯟꯇ꯭ꯔ ꯖꯟꯇ꯭ꯔ ꯌꯥꯝꯅ ꯈꯪꯉꯤ꯫ ꯀꯕꯨꯏ ꯑꯃꯅ ꯇꯝꯕꯤꯔꯝꯗꯨꯅ ꯃꯤꯅ ꯀꯩ ꯑꯣꯟꯕꯒꯤ ꯃꯍꯩꯁꯤ ꯑꯍꯜꯗꯨ ꯐꯖꯅ ꯈꯪꯉꯤ꯫ ꯑꯅꯧꯕ ꯆꯥꯡꯌꯦꯡ ꯑꯃ ꯄꯥꯝꯂꯛꯄ ꯃꯇꯥꯡꯗꯨꯗ ꯁꯥꯍꯤꯡ ꯆꯥꯕ ꯑꯃꯒꯤ ꯁꯛꯂꯣꯟ ꯂꯧꯕꯗꯨ ꯃꯍꯥꯛ ꯁꯥꯊꯤꯅ ꯄꯥꯝꯂꯝꯃꯤ꯫ ꯑꯍꯜ ꯑꯗꯨꯗ ꯀꯩ ꯑꯣꯟꯕꯒꯤ ꯃꯍꯩꯗꯨ ꯇꯝꯕꯤꯅꯕ ꯒꯤꯔꯤ ꯒꯤꯔꯤ ꯇꯛꯄ ꯍꯧꯔꯦ꯫ ꯃꯍꯥꯛꯀꯤ ꯌꯥꯝꯅ ꯄꯥꯝꯖꯕ ꯃꯇꯧꯗꯨꯗ ꯑꯍꯜꯗꯨꯁꯨ ꯊꯥ 2ꯒꯤ ꯃꯇꯨꯡꯗꯗꯤ ꯃꯤꯅ ꯀꯩ ꯑꯣꯟꯕꯒꯤ ꯃꯍꯩꯗꯨ ꯍꯦꯛ ꯇꯥꯛꯄꯤꯔꯦ꯫ ꯃꯍꯥꯛ ꯍꯟꯗꯛꯇꯤ ꯗꯥꯎ ꯌꯦꯡꯕꯒꯤ ꯀꯔꯕꯥꯔꯗꯨꯗ ꯄꯨꯛꯅꯤꯡ ꯀꯌꯥ ꯆꯪꯁꯤꯟꯗ꯭ꯔꯦ꯫ ꯀꯩ ꯑꯣꯟꯕꯒꯤ ꯆꯥꯡꯌꯦꯡꯗꯨ ꯍꯟꯖꯤꯜ ꯍꯟꯖꯤꯜ ꯇꯧꯗꯨꯅ ꯂꯩꯔꯦ꯫ ꯃꯄꯨꯛꯅꯤꯡꯗ ꯈꯟꯖꯔꯝꯃꯤ, "ꯌꯥꯝꯅ ꯆꯥꯎꯕ ꯃꯍꯩ ꯑꯃꯗꯤ ꯍꯩꯔꯦꯗꯅ꯫ ꯃꯇꯥꯡꯁꯤꯗ ꯇꯝꯒꯗꯕ ꯃꯍꯩꯗꯤ ꯃꯁꯤꯇꯅꯤ꯫" ꯃꯄꯨꯛꯅꯤꯡꯗ ꯃꯍꯥꯛ ꯃꯤ ꯑꯣꯏꯔꯒꯅꯤ ꯍꯥꯏꯗꯨꯅ ꯆꯦꯠꯅ ꯊꯥꯖꯩ꯫ ꯃꯍꯥꯛ ꯀꯩ ꯑꯣꯟꯕ ꯐꯖꯅ ꯉꯝꯂꯦ꯫ ꯃꯍꯥꯛ ꯀꯩ ꯑꯣꯟꯕ ꯐꯖꯅ ꯉꯝꯂꯦ꯫ ꯑꯃꯨꯛ ꯃꯤ ꯑꯣꯟꯊꯣꯛꯅꯤꯡꯕ ꯃꯇꯝꯗꯁꯨ ꯍꯦꯛꯇꯃꯛ ꯑꯣꯟꯊꯣꯛꯄ ꯉꯝꯂꯦ꯫ ꯂꯣꯏꯅ ꯇꯨꯝꯅꯈ꯭ꯔꯕ ꯑꯍꯤꯡꯒꯤ ꯃꯇꯝꯗ ꯆꯟꯗꯣꯜ ꯎꯄꯨ ꯑꯃꯗ ꯃꯥꯒꯤ ꯃꯊ꯭ꯋꯥꯏꯗꯨ ꯍꯥꯞꯆꯤꯜꯂꯝꯂꯒ ꯀꯩ ꯑꯣꯟꯗꯨꯅ ꯍꯦꯛ ꯍꯦꯛ ꯆꯠꯂꯤ꯫ ꯑꯃꯨꯛ ꯍꯟꯖꯤꯜꯂꯛꯇꯨꯅ ꯆꯟꯗꯣꯟ ꯎꯄꯨꯗꯨꯗꯒꯤ ꯃꯥꯒꯤ ꯃꯊ꯭ꯋꯥꯏꯗꯨꯒ ꯁꯤꯟꯗꯣꯛꯅꯗꯨꯅ ꯃꯤ ꯑꯃꯨꯛ ꯑꯣꯜꯂꯤ꯫ ꯁꯥꯍꯤꯡ ꯆꯥꯕꯒꯤ ꯊꯋꯥꯏ ꯌꯥꯎꯕ ꯃꯍꯥꯛꯀꯤ ꯆꯟꯗꯣꯜ ꯎꯄꯨꯗꯨ ꯀꯅꯥꯃꯠꯇ ꯐꯪꯂꯣꯏꯗꯕ ꯃꯈꯣꯏꯒꯤ ꯑꯃꯟꯕ ꯁꯪꯒꯣꯏꯗꯨꯒꯤ ꯃꯤꯅ ꯎꯗꯕ ꯀꯥꯆꯤꯟ ꯑꯃꯒꯤ ꯑꯋꯥꯡꯕ ꯃꯐꯝ ꯑꯃꯗ ꯂꯣꯠꯁꯤꯜꯂꯒ ꯊꯝꯃꯤ꯫ ꯅꯣꯡꯃ ꯆꯥꯛ ꯆꯥꯅ ꯆꯥꯅ ꯃꯥꯒꯤ ꯅꯨꯄꯤꯗ ꯍꯥꯏꯔꯝꯃꯤ, "ꯅꯨꯄꯤ, ꯑꯩ ꯊꯕꯛ ꯑꯃ ꯆꯠꯄ ꯇꯥꯔꯦ꯫" ꯌꯦꯟꯗꯦꯝ ꯏꯔꯣꯟꯕꯗꯨ ꯍꯥꯞꯂꯗꯨꯅ ꯃꯥꯒꯤ ꯅꯨꯄꯤꯁꯨ ꯍꯪꯂꯛꯈꯤ, "ꯂꯥꯏꯕꯛ ꯌꯦꯡꯕ꯭ꯔꯥ?" "ꯊꯕꯛ ꯈꯨꯗꯤꯡꯃꯛ ꯂꯥꯏꯕꯛ ꯌꯦꯡꯕ ꯉꯥꯛꯇꯅꯤ꯫ ꯊꯥ 6ꯁꯤꯒꯤ ꯃꯇꯨꯡꯗꯗꯤ ꯃꯑꯣꯡ ꯑꯃ ꯇꯥꯔꯛꯀꯗꯧꯔꯤ꯫" "ꯀꯔꯤ ꯊꯕꯛ ꯑꯣꯏꯔꯕꯅꯣ?" ꯃꯗꯨꯃꯗꯤ ꯍꯪꯕ ꯌꯥꯗ꯭ꯔꯦ꯫ ꯃꯥꯒꯤ ꯄꯤꯁꯨꯝ ꯌꯥꯎꯅ ꯃꯃꯤꯠ ꯂꯪꯈꯠꯂꯛꯄꯤꯗꯨ ꯍꯦꯛ ꯇꯧꯔꯛꯂꯕꯗꯤ ꯃꯥꯒꯤ ꯅꯨꯄꯤꯗꯨ ꯃꯈꯥ ꯇꯥꯒꯟꯗꯦ꯫ ꯑꯗꯨꯕꯨ ꯍꯥꯏꯔꯝꯃꯤ, "ꯏꯃꯥꯗꯗꯤ ꯍꯥꯏꯕꯤꯔꯕ꯭ꯔꯥ?" "ꯆꯠꯂꯝꯗꯥꯏꯗ ꯍꯥꯏꯔꯕꯁꯨ ꯌꯥꯕ ꯄꯣꯠꯇꯨꯕꯨ꯫ ꯊꯥ 6 ꯈꯛꯇꯪꯅꯤ꯫" "ꯈꯪꯗ꯭ꯔꯦ, ꯅꯪꯅ ꯐꯒꯗꯕ ꯌꯦꯡꯂꯣ꯫ ꯐꯠꯇꯕꯗꯗꯤ ꯑꯃꯨꯛ ꯍꯟꯅ ꯇꯧꯕꯤꯔꯒꯅꯨ꯫" ꯎꯄꯥꯏ ꯂꯩꯇꯕꯒꯤ ꯈꯝ ꯊꯦꯡꯕ ꯑꯔꯣꯏꯕ ꯃꯇꯥꯡ ꯑꯗꯨꯗꯗꯤ ꯃꯥꯒꯤ ꯅꯨꯄꯤꯁꯨ ꯑꯌꯥꯕ ꯄꯤꯊꯣꯛꯂꯦ꯫ ꯆꯠꯂꯝꯗꯥꯏꯗ ꯇꯥꯛꯂꯝꯕ ꯌꯥꯕꯒꯤ ꯈꯣꯡꯐꯝꯗꯨꯗꯤ ꯁꯨꯛꯂꯩ ꯂꯩꯇ꯭ꯔꯦ꯫ ꯁꯪꯒꯣꯏꯒꯤ ꯀꯥꯆꯤꯟ ꯑꯗꯨꯗꯒꯤ ꯀꯅꯥꯁꯨ ꯎꯍꯜꯂꯝꯗꯅ ꯇꯨꯃꯤꯟꯅ ꯆꯠꯈꯤꯒꯗꯕꯅꯤ, ꯁꯍꯤꯡ ꯆꯥꯕꯒꯤ ꯁꯛꯇꯝꯗꯨ ꯑꯣꯟꯊꯣꯛꯂꯗꯨꯅ꯫ ꯃꯥꯒꯤ ꯅꯨꯄꯤ ꯇꯨꯝꯗ꯭ꯔꯤ꯫ ꯐꯨꯡꯒꯥꯒꯤ ꯃꯩ ꯑꯣꯝꯁꯤꯟꯗꯨꯅ ꯂꯩꯔꯤ꯫ ꯃꯥꯒꯤ ꯅꯨꯄꯤ ꯎꯔꯨꯕꯗꯅꯤ ꯃꯥꯒꯤ ꯄꯨꯟꯁꯤꯕꯨ ꯉꯥꯏꯍꯥꯛꯇꯪꯗꯨꯗ ꯑꯃꯨꯛ ꯅꯩꯅꯔꯨꯕ꯫ ꯄꯨꯟꯁꯤꯒꯤ ꯑꯥꯔꯊ ꯑꯃ ꯏꯅꯧ ꯅꯧꯅ ꯈꯪꯂꯛꯈꯤ꯫ ꯃꯈꯣꯜ ꯄꯤꯛꯅ ꯇꯥꯔꯤ ꯃꯥꯒꯤ ꯄꯤꯛꯂꯤꯕ ꯃꯆꯥꯒꯤ ꯅꯥꯈꯣꯛꯄꯒꯤ ꯃꯈꯣꯜꯁꯨ꯫ ꯑꯍꯤꯡꯗꯨ ꯏꯆꯤꯛ ꯆꯤꯛꯂꯦ꯫ ꯃꯍꯥꯛꯁꯨ ꯋꯥꯈꯜ ꯆꯤꯛꯅ ꯇꯧꯔꯤ꯫ ꯅꯨꯡꯒꯨꯝ ꯀꯟꯈꯤꯕ ꯊꯃꯣꯏ ꯑꯗꯨꯅ ꯄꯨꯛꯅꯤꯡ ꯅꯨꯡꯁꯤꯕꯒꯤ ꯄꯔꯥ ꯑꯃꯗꯤ ꯐꯖꯅ ꯐꯥꯔꯦ꯫ ꯄꯣꯗꯣꯟꯁꯨ ꯆꯤꯛꯅ ꯆꯥꯛꯂꯦ꯫ ꯃꯥꯒꯤ ꯑꯃꯨꯕ ꯁꯣꯔꯗꯨ ꯆꯤꯛꯅ ꯀꯥꯝꯊꯣꯛꯂꯗꯨꯅ꯫ ꯂꯣꯏꯅꯃꯛ ꯇꯨꯝꯅꯈ꯭ꯔꯦ꯫ ꯑꯍꯤꯡ ꯃꯤꯡꯁꯦꯜ ꯈꯥꯡꯕꯗ ꯍꯩꯅꯔꯕ ꯃꯃꯤꯠ ꯑꯅꯤꯗꯨꯗꯒꯤ ꯏꯊꯥ ꯊꯥꯖꯗꯕ ꯄꯤ ꯃꯇꯨꯝ ꯑꯅꯤꯈꯛ ꯇꯥꯔꯛꯈꯤ꯫ ꯉꯥꯏꯍꯥꯛ ꯂꯩꯔꯒꯗꯤ ꯂꯣꯏꯅꯃꯛ ꯇꯨꯝꯅꯈ꯭ꯔꯦ꯫ ꯑꯍꯤꯡ ꯃꯤꯡꯁꯦꯜ ꯈꯥꯡꯕꯗ ꯍꯩꯅꯔꯕ ꯃꯤꯠ ꯑꯅꯤꯗꯨꯗꯒꯤ ꯏꯊꯥ ꯊꯥꯖꯗꯕ ꯄꯤ ꯃꯇꯨꯝ ꯑꯅꯤꯈꯛ ꯉꯁꯤꯗꯤ ꯇꯥꯔꯛꯈꯤ꯫ ꯇꯨꯝꯂꯤꯕ ꯃꯃꯥꯕꯨ ꯆꯦꯠꯅ ꯈꯨꯔꯨꯝꯃꯤ꯫ ꯃꯥꯒꯤ ꯅꯨꯄꯤꯒꯤ ꯁꯝꯕ꯭ꯔꯨ ꯊꯨꯡꯕ ꯈꯖꯥꯏꯗꯨꯗ ꯀꯥꯏꯅꯔꯝꯗꯥꯏꯗꯨꯗ ꯑꯃꯨꯛꯇꯪ ꯃꯆꯤꯟꯗꯨꯅ ꯁꯣꯛꯂꯝꯃꯤ꯫ ꯃꯥꯒꯤ ꯑꯣꯖꯥꯅ ꯇꯝꯕꯤꯕ ꯅꯔꯁꯤꯡ ꯃꯟꯇ꯭ꯔꯗꯨ ꯇꯨꯝꯂꯤꯕ ꯃꯆꯥꯗ ꯀꯥꯝꯕꯤꯔꯝꯃꯤ꯫ ꯁꯪꯒꯣꯏꯒꯤ ꯀꯥꯆꯤꯟꯗ ꯆꯪꯈ꯭ꯔꯦ꯫ ꯆꯟꯗꯣꯜ ꯎꯄꯨꯗꯨ ꯇꯞꯅ ꯊꯥꯡꯊꯔꯦ꯫ ꯃꯈꯨꯝ ꯍꯥꯡꯗꯣꯛꯂꯦ꯫ ꯑꯗꯨꯗꯒꯤ ꯁꯥꯍꯤꯡ ꯆꯥꯕ ꯀꯩꯒꯤ ꯁꯛꯇꯝꯗꯨ ꯑꯣꯜꯂꯦ꯫ ꯑꯔꯪꯕ ꯃꯆꯨꯅ ꯃꯁꯥ ꯄꯨꯝꯅꯃꯛ ꯁꯤꯟ ꯊꯨꯡꯈ꯭ꯔꯦ꯫ ꯑꯊꯧꯕ ꯈꯨꯖꯤꯟ ꯃꯌꯥ ꯄꯥꯜꯂꯕ, ꯑꯔꯪꯕ ꯑꯉꯥꯡꯕ ꯃꯃꯤꯠ ꯑꯅꯤ ꯌꯥꯎꯔꯕ, ꯑꯁꯥꯡꯕ ꯃꯀꯣꯏꯒ ꯂꯣꯏꯅꯔꯕ ꯇꯝꯊꯤꯔꯕ ꯃꯨꯔꯇꯤ ꯑꯃ ꯑꯣꯟꯈ꯭ꯔꯦ꯫ ꯆꯟꯗꯣꯜ ꯎꯄꯨꯗꯨ ꯑꯃꯨꯛ ꯃꯈꯨꯝ ꯈꯨꯝꯖꯤꯜꯂꯒ ꯊꯥꯡꯒꯠꯂꯝꯂꯦ꯫ ꯌꯨꯝꯗ ꯑꯃꯨꯛꯇꯪꯗꯤ ꯌꯦꯡꯂꯝꯃꯤ꯫ ꯑꯗꯨꯗꯒꯤꯗꯤ ꯁꯥꯍꯤꯡ ꯆꯥꯕꯗꯨ ꯃꯤꯑꯣꯏꯕ ꯃꯔꯛꯇꯒꯤ ꯂꯥꯞꯊꯣꯔꯛꯂꯦ꯫ ꯑꯁꯨꯛꯄ ꯎꯃꯪꯗ ꯑꯁꯨꯝ ꯂꯥꯛꯂꯝꯃꯤ꯫ ꯑꯁꯨꯝ ꯂꯥꯛꯅ ꯂꯥꯛꯅ ꯃꯍꯥꯛꯅ ꯈꯜꯂꯤ, ꯁꯍꯤꯡ ꯆꯥꯕ, ꯁꯛꯇꯤ ꯂꯩꯕ ꯑꯃꯒꯤ ꯁꯛꯂꯣꯟ ꯂꯧꯔꯕꯅꯤ꯫ ꯆꯤꯡꯒꯤ ꯆꯤꯡꯆꯦꯞ ꯀꯌꯥꯗ, ꯂꯣꯛꯀꯤ ꯂꯣꯛꯆꯞ ꯀꯌꯥꯗ ꯃꯉꯝ ꯁꯥꯗꯕ ꯀꯌꯥ ꯃꯥꯌꯣꯛꯅꯕ ꯇꯥꯔꯛꯏ꯫ ꯇꯣꯔꯣꯡ ꯇꯣꯔꯣꯡ ꯂꯥꯎꯕ ꯏꯁꯤꯡꯒꯤ ꯃꯈꯣꯜ, ꯎꯆꯦꯛ ꯇꯥꯝꯅ ꯇꯥꯝꯅ ꯈꯣꯡꯕ, ꯁꯥꯅ ꯅꯛꯅ ꯂꯥꯞꯅ ꯈꯣꯡꯕ ꯈꯨꯗꯤꯡꯃꯛ ꯇꯥꯔꯛꯈꯤ꯫ ꯑꯃꯨꯛꯁꯨ ꯅꯤꯡꯁꯤꯡꯂꯛꯏ ꯌꯨꯝꯗ ꯂꯩꯍꯧꯕ ꯃꯥꯒꯤ ꯅꯨꯄꯤ, ꯃꯃꯥ ꯑꯃꯗꯤ ꯃꯆꯥ꯫ ꯃꯁꯛ ꯈꯪꯗꯕ ꯂꯩ ꯀꯌꯥ ꯁꯥꯠꯂꯝꯃꯤ꯫ ꯃꯁꯛ ꯈꯪꯗꯕꯁꯤꯡꯗꯨꯗ ꯃꯃꯤꯡ ꯈꯪꯗꯕ ꯎꯆꯦꯛ ꯀꯌꯥꯃꯔꯨꯝ ꯃꯃꯤꯡ ꯈꯪꯗꯕꯁꯤꯡꯗꯨꯗ ꯄꯥꯏꯔꯝꯃꯤ꯫ ꯃꯤꯑꯣꯏꯕꯒꯤ ꯊꯣꯞ ꯌꯥꯎꯕ ꯁꯍꯤꯡ ꯆꯥꯕꯗꯨꯅ ꯍꯤꯡꯂꯛꯏ꯫ ꯃꯍꯧꯁꯥꯒꯤ ꯐꯖꯕ ꯃꯔꯛ ꯑꯗꯨꯗ ꯅꯨꯃꯤꯠ ꯇꯥꯈꯤꯅꯤ, ꯑꯃꯨꯛ ꯊꯣꯔꯛꯀꯅꯤ꯫ ꯃꯥꯒꯤ ꯃꯃꯤꯠ ꯂꯪꯈꯠꯂꯛꯀꯅꯤ, ꯀꯣꯏꯆꯠ ꯑꯃꯨꯛ ꯆꯠꯀꯅꯤ꯫ ꯑꯔꯪꯕ ꯑꯃꯇꯪ ꯎꯕꯗ ꯃꯥꯒꯤ ꯃꯃꯤꯠꯇꯨ ꯍꯦꯟꯅ ꯍꯦꯟꯅ ꯂꯪꯈꯠꯂꯛꯀꯗꯧꯔꯤꯕꯅꯤ꯫ ꯊꯤꯔꯤꯕꯅꯤ, ꯃꯐꯝ ꯀꯗꯥꯏꯗ ꯂꯣꯠꯇꯨꯅ ꯂꯩꯔꯤꯕ ꯖꯥꯠꯅꯣ ꯍꯤꯔꯥꯃꯅꯤ ꯃꯨꯛꯇꯥꯗꯨꯕꯨ? ꯑꯗꯨꯕꯨ ꯀꯗꯥꯏꯗꯕꯨ ꯂꯩꯔꯤꯕꯅꯣ ꯃꯥꯅ ꯊꯤꯔꯤꯕꯗꯨ? ꯑꯃꯨꯛꯇꯪꯗꯤ ꯎꯗ꯭ꯔꯤ꯫ ꯊꯥ 6ꯅꯤ ꯃꯥꯒꯤ ꯅꯨꯄꯤꯗ ꯃꯍꯥꯛꯅ ꯍꯥꯏꯔꯝꯕꯗꯨ꯫ ꯍꯦꯜꯂꯝꯂꯒꯗ꯭ꯔꯥ, ꯋꯥꯠꯂꯝꯈꯤꯒꯗ꯭ꯔꯥ? ꯀꯗꯥꯏꯗꯒꯤ ꯈꯪꯂꯨꯔꯒꯅꯤ ꯂꯩ ꯃꯔꯛꯇꯨꯗ, ꯎꯖꯥꯎ ꯃꯔꯛꯇꯨꯗꯕꯨ? ꯅꯨꯃꯤꯠꯀꯤ ꯃꯉꯥꯜ ꯆꯪꯗꯕ ꯂꯣꯛ ꯑꯗꯨꯗꯕꯨ ꯀꯔꯝꯅ ꯃꯇꯝ ꯈꯪꯗꯧꯔꯤꯕꯅꯣ? ꯑꯁꯨꯝꯅ ꯃꯇꯝ ꯀꯨꯏꯅ ꯍꯧꯖꯤꯟꯈ꯭ꯔꯦ꯫ ꯍꯧꯈꯤꯕ ꯃꯇꯝꯁꯤꯡ ꯑꯗꯨꯕꯨ ꯍꯥꯏꯐꯦꯠ ꯚꯥꯞꯅ ꯁꯥꯖꯤꯜꯂꯤ꯫ ꯁꯥꯃꯨ ꯀꯥꯡꯂꯨꯞ ꯀꯥꯡꯂꯨꯞ ꯂꯩꯔꯝꯕ ꯃꯐꯝ ꯐꯥꯎꯕ ꯊꯦꯡꯅꯔꯦ꯫ ꯀꯗꯥꯏ ꯃꯈꯣꯏꯒꯤ ꯁꯥꯃꯨ ꯃꯌꯥꯗꯨꯗꯤ? ꯑꯊꯧꯕ ꯃꯌꯥ, ꯑꯊꯧꯕ ꯈꯨꯖꯤꯜ ꯏꯔꯥꯏ ꯂꯥꯏꯅ ꯐꯪꯂꯕꯗꯨꯗ ꯁꯤꯖꯤꯟꯅꯐꯝ ꯁꯨꯛꯂꯩ ꯂꯩꯍꯟꯗ꯭ꯔꯦ꯫ ꯃꯁꯤꯒꯤ ꯃꯇꯨꯡ ꯅꯣꯡꯃ ꯅꯣꯡ ꯉꯥꯟꯐꯨꯡ ꯉꯥꯟꯐꯨꯡ ꯇꯧꯔꯛꯄ ꯃꯇꯝꯗ ꯑꯗꯨꯛ ꯊꯥꯞꯈ꯭ꯔꯕ ꯃꯐꯝꯗꯨꯗ ꯃꯤꯒꯤ ꯈꯣꯟꯖꯦꯜ ꯇꯥꯕꯗ ꯁꯥꯍꯤꯡ ꯆꯥꯕꯗꯨ ꯏꯉꯛ ꯉꯛꯈꯤ꯫ ꯑꯄꯥꯛ ꯑꯄꯥꯛꯄ ꯏꯁꯪ ꯀꯥꯔꯕ ꯅꯨꯡ ꯃꯌꯥꯝ, ꯑꯆꯧꯕ ꯃꯅꯥ ꯄꯨꯡꯕ ꯆꯍꯤ ꯂꯤꯔꯕ ꯎꯖꯥꯎꯁꯤꯡ, ꯅꯥꯀꯟꯗ ꯌꯦꯡꯊꯕ ꯃꯇꯝꯗ ꯂꯣꯛꯈꯥꯅ ꯆꯤꯡꯊꯕ ꯃꯔꯛ ꯑꯗꯨꯗ ꯃꯤꯑꯣꯏꯕꯒꯤ ꯁꯨꯔꯨ ꯁꯨꯔꯨ ꯅꯩꯕ ꯈꯣꯟꯖꯦꯜ ꯈꯔ ꯇꯥꯔꯝꯃꯤ꯫ ꯆꯤꯡꯗꯨ ꯅꯣꯡ ꯇꯥꯈꯤꯕꯗꯒꯤ ꯍꯧꯖꯤꯛ ꯐꯥꯎꯕ ꯁꯤꯠ ꯁꯤꯠ ꯅꯥꯜꯂꯤ꯫ ꯑꯅꯥꯟꯕ ꯆꯤꯡꯃꯥꯏꯗꯨꯗ ꯆꯣꯡ ꯆꯣꯡꯗꯨꯅ ꯃꯤꯈꯣꯜ ꯊꯤꯔꯝꯃꯤ꯫ ꯃꯁꯥ ꯂꯣꯡꯕ ꯎꯄꯥꯜ ꯑꯃꯗ ꯀꯥꯈꯠꯂꯒ ꯀꯣꯏꯌꯦꯡ ꯌꯦꯡꯉꯤ꯫ ꯑꯔꯪꯕ ꯃꯃꯤꯠꯇꯨ ꯂꯪꯊꯣꯛꯂꯒ ꯌꯦꯡꯉꯤ꯫ ꯃꯤ ꯈꯔ ꯕꯦꯔꯆꯥꯟꯒꯨꯝꯕ ꯈꯨꯠꯂꯥꯏ ꯈꯔ ꯄꯥꯏꯗꯨꯅ ꯀꯔꯤ ꯀꯔꯤꯅꯣ ꯇꯧꯔꯒ ꯀꯣꯠꯂꯒ ꯕꯣꯔꯥꯗ ꯍꯥꯟꯖꯤꯜꯂꯤ꯫ ꯀꯣꯠꯂꯤꯕꯗꯨ ꯀꯔꯤꯅꯣ ꯍꯥꯏꯗꯨꯅ ꯊꯧꯔꯕ ꯂꯪꯂꯕ ꯃꯃꯤꯠ ꯑꯗꯨꯅ ꯆꯦꯛꯁꯤꯟꯅ ꯌꯦꯡꯂꯝꯃꯤ꯫ ꯑꯔꯪꯕꯁꯤꯡꯗꯨ ꯎꯕꯗ ꯚꯥꯞꯅ ꯁꯥꯖꯤꯜꯂꯛꯏ꯫ ꯍꯤꯔꯥ ꯅꯠꯇ꯭ꯔꯒꯅ ꯃꯅꯤ ꯃꯨꯛꯇꯥꯗꯤ ꯁꯣꯏꯗ꯭ꯔꯦ ꯍꯥꯏꯗꯨꯅ ꯈꯜꯂꯝꯃꯤ꯫ ꯃꯤꯁꯤꯡ ꯑꯗꯨ ꯈꯨꯠꯂꯥꯏ ꯌꯥꯎꯕ꯭ꯔꯥ ꯍꯥꯏꯗꯨꯅ ꯑꯃꯨꯛ ꯌꯦꯡꯉꯤ꯫ ꯃꯤ ꯑꯃꯈꯛꯇꯤ ꯅꯣꯡꯃꯩ ꯄꯥꯏ, ꯑꯗꯨꯒ ꯇꯧꯔꯤꯕ ꯈꯣꯠꯂꯤꯕꯁꯤꯡ ꯑꯗꯨꯗꯒꯤ ꯃꯗꯨꯗꯒꯤ ꯍꯦꯟꯕ ꯈꯨꯠꯂꯥꯏ ꯌꯥꯎꯗꯦ꯫ ꯍꯟꯗꯛꯀꯤ ꯑꯁꯤꯅ ꯑꯔꯣꯏꯕ ꯆꯥꯡꯌꯦꯡꯅꯤ꯫ ꯃꯄꯨꯛꯅꯤꯡꯗ ꯆꯦꯠꯅ ꯅꯤꯡꯉꯤ꯫ ꯈꯨꯗꯣꯡꯆꯥꯒꯗꯕ ꯅꯨꯡꯖꯥꯎ ꯃꯊꯛ ꯑꯗꯨꯗ ꯄꯥꯛꯊ ꯄꯥꯛꯊꯔꯒ ꯀꯥꯈꯠꯂꯛꯈꯤ꯫ ꯃꯁꯛꯇꯤ ꯎꯍꯟꯗꯅ ꯆꯤꯡꯅꯨꯡꯗꯨ ꯅꯤꯟꯕ ꯃꯈꯩ ꯁꯥꯍꯤꯡ ꯆꯥꯕꯗꯨꯅ ꯉꯥꯡꯂꯝꯃꯤ꯫ ꯃꯤꯁꯤꯡꯗꯨ ꯊꯕꯛ ꯂꯦꯞꯅꯈ꯭ꯔꯦ꯫ ꯃꯃꯤꯠ ꯀꯤꯔꯨꯞ ꯀꯤꯔꯨꯞ ꯀꯣꯏꯅ ꯌꯦꯡꯅꯩ꯫ ꯅꯣꯡꯃꯩ ꯄꯥꯏꯕꯗꯨ ꯃꯔꯨ ꯑꯃꯈꯛ ꯃꯊꯛꯇ ꯀꯥꯞꯈꯠꯂꯤ꯫ ꯁꯥꯍꯤꯡ ꯆꯥꯕꯗꯨ ꯅꯨꯡꯊꯛꯇꯨꯗꯒꯤ ꯅꯣꯡꯃꯩ ꯄꯥꯏꯕ ꯅꯨꯄꯥꯗꯨ ꯇꯝꯅ ꯆꯣꯡꯁꯤꯜꯂꯛꯏ꯫ ꯅꯣꯡꯃꯩ ꯄꯥꯏꯕꯗꯨꯁꯨ ꯃꯔꯨ ꯑꯃꯗꯤ ꯃꯊ꯭ꯋꯥꯏ ꯂꯥꯜꯂꯝꯗꯥꯏꯗꯗꯤ ꯑꯃꯨꯛ ꯁꯤꯖꯤꯟꯅꯊꯣꯛꯂꯦ꯫ ꯁꯥꯍꯤꯡ ꯆꯥꯕꯗꯨꯗꯤ ꯍꯟꯗꯦ꯫ ꯑꯊꯧꯕ ꯃꯌꯥ ꯄꯥꯟꯕ ꯃꯈ꯭ꯌꯥꯠꯇꯨ ꯂꯥꯎꯅ ꯀꯥꯊꯣꯛꯂꯗꯨꯅ ꯅꯣꯡꯃꯩ ꯄꯥꯏꯕꯗꯨꯕꯨ ꯁꯨꯞꯀꯣꯟ ꯀꯣꯟꯁꯤꯜꯂꯤ꯫ ꯄꯨꯟꯅ ꯂꯥꯛꯃꯤꯟꯅꯔꯝꯕ ꯀꯥꯡꯕꯨꯗꯨꯗꯒꯤ ꯑꯃꯈꯛꯇꯪ ꯃꯌꯥꯡꯂꯦꯟꯗ ꯈꯨꯖꯤꯟꯅ ꯊꯨꯞꯅ ꯂꯦꯡꯕ ꯃꯇꯝꯗ ꯃꯌꯥꯝꯗꯨ ꯀꯥꯏ ꯀꯥꯏꯗꯨꯅ ꯆꯦꯟꯅꯈꯤ꯫ ꯀꯅꯥꯅ ꯀꯗꯥꯏꯗ ꯆꯦꯟꯈꯤꯕ ꯃꯤ ꯑꯇꯩꯗꯨ ꯚꯥꯞ ꯃꯦꯟ ꯇꯥꯅꯍꯧꯗꯦ꯫ ꯅꯨꯄꯥ ꯑꯃꯗꯤ ꯁꯤꯗꯨꯅ ꯅꯛꯅ ꯇꯥꯗꯨꯅ ꯂꯩꯔꯦ꯫ ꯁꯥꯍꯤꯡ ꯆꯥꯕꯗꯨꯒꯤ ꯑꯣꯏ ꯊꯪꯕ ꯃꯈꯣꯡꯗꯁꯨ ꯅꯣꯡꯃꯩꯅ ꯄꯥꯟꯈꯤꯕꯒꯤ ꯑꯔꯠꯄ ꯂꯩꯇꯅ ꯏ ꯆꯦꯟꯊꯔꯤ꯫ ꯇꯁꯦꯡꯅ ꯃꯤꯁꯤꯡꯗꯨꯗꯤ ꯏꯅꯛ ꯅꯛꯅ ꯆꯤꯡꯅꯨꯡꯗꯨꯗ ꯀꯦꯝꯞ ꯁꯥꯗꯨꯅ ꯂꯩꯕ ꯃꯥꯜꯂꯦ꯫ ꯃꯤ ꯈꯔ ꯂꯥꯛꯄꯒꯤ ꯃꯅꯤꯜ ꯇꯥꯔꯛꯈꯤ꯫ ꯑꯔꯪꯕ ꯃꯇꯨꯝꯅ ꯊꯜꯂꯕ ꯈꯥꯎ ꯑꯃ ꯃꯆꯤꯟꯅ ꯆꯤꯛꯂꯗꯨꯅ ꯊꯨꯅꯃꯛ ꯍꯟꯗꯣꯔꯛꯂꯦ ꯃꯐꯝꯗꯨꯗꯒꯤ ꯁꯥꯍꯤꯡ ꯆꯥꯕ ꯅꯨꯄꯥꯗꯨ꯫ ꯃꯐꯝ ꯑꯗꯨꯗ ꯃꯍꯥꯛ ꯌꯥꯔꯤꯕ ꯃꯈꯩ ꯄꯟꯊꯅꯤꯡꯗ꯭ꯔꯦ꯫ ꯌꯨꯝꯗꯒꯤ ꯊꯣꯔꯛꯄ ꯀꯌꯥꯝ ꯀꯨꯏꯔꯕꯅꯣ ꯍꯥꯏꯕꯗꯨꯁꯨ ꯈꯪꯅꯤꯡꯕꯅ ꯂꯥꯡꯇꯛꯅꯔꯛꯏ꯫ ꯃꯈꯣꯏꯒꯤ ꯌꯨꯝꯒ ꯈ꯭ꯋꯥꯏꯗꯒꯤ ꯅꯛꯅꯕ ꯆꯤꯡꯗꯨ ꯎꯆꯤꯟ ꯅꯥꯆꯤꯟꯅ ꯃꯍꯥꯛ ꯌꯧꯁꯤꯜꯂꯛꯂꯝꯃꯤ꯫ ꯅꯥꯔꯛ ꯑꯗꯨꯗ ꯐꯝꯗꯨꯅ ꯅꯨꯃꯤꯠ ꯇꯥꯕ ꯋꯥꯅ ꯉꯥꯏꯔꯒ ꯂꯩ꯫ ꯅꯨꯃꯤꯠ ꯑꯁꯤꯒꯤ ꯑꯍꯤꯡꯗꯗꯤ ꯃꯍꯥꯛ ꯁꯥꯍꯤꯡ ꯆꯥꯕꯒꯤ ꯃꯨꯔꯇꯤ ꯑꯁꯤꯒ ꯈꯥꯏꯅꯔꯒꯗꯕꯅꯤ꯫ ꯃꯥꯒꯤ ꯅꯨꯄꯤꯒ ꯋꯥꯔꯤ ꯁꯥꯟꯅꯔꯒꯅꯤ꯫ ꯅꯣꯡ ꯍꯦꯛ ꯉꯥꯟꯕꯗꯒꯤꯗꯤ ꯃꯥꯒꯤ ꯅꯨꯄꯤꯗꯨꯁꯨ ꯅꯣꯛꯂꯒꯗꯕꯅꯤ꯫ ꯈꯪꯗꯦ, ꯃꯥꯒꯤ ꯃꯆꯥꯗꯨ ꯀꯔꯝ ꯇꯧꯔꯝꯒꯗꯕ, ꯃꯥꯒꯤ ꯃꯃꯥ ꯑꯗꯨꯅ ꯀꯔꯤ ꯇꯧꯔꯝꯒꯗꯕ? ꯃꯐꯝ ꯈꯪꯗꯕ ꯅꯨꯡꯅꯥꯡꯕꯗꯨꯅ ꯃꯥꯒꯤ ꯊꯃꯣꯏꯗꯨ ꯃꯊꯛ ꯃꯈꯥ ꯑꯣꯜꯍꯜꯂꯤ꯫ ꯃꯊꯪꯗꯒꯤꯗꯤ ꯁꯥꯍꯤꯡ ꯆꯥꯕꯒꯤ ꯁꯛꯇꯝꯗꯨ ꯂꯧꯔꯨꯗ꯭ꯔꯕꯁꯨ ꯌꯥꯔꯦ ꯍꯥꯏꯗꯨꯅ ꯈꯜꯂꯝꯃꯤ꯫ ꯑꯊꯥꯞꯄꯗ ꯐꯖꯕ ꯆꯤꯡꯗꯣꯟꯗꯨꯒꯤ ꯃꯔꯨꯝꯗ ꯉꯥꯡꯂꯩꯅꯕ ꯅꯨꯃꯤꯠꯇꯨ ꯇꯞꯅ ꯇꯞꯅ ꯑꯣꯟꯊꯈ꯭ꯔꯦ꯫ ꯃꯇꯝ ꯑꯁꯤꯗ ꯀꯅꯥꯒꯨꯝꯕ ꯈꯨꯟꯖꯥꯒꯤ ꯇꯥꯎꯗ꯭ꯔꯤꯅ ꯇꯥꯟ ꯏꯟꯕ ꯈꯨꯂꯪ ꯏꯁꯩꯒꯤ ꯁꯛꯍꯦꯛ ꯇꯥꯔꯛꯈꯤ꯫ ꯂꯥꯞꯅ ꯄꯨꯔꯛꯏ ꯄꯨꯒꯟꯕ ꯃꯥꯂꯪꯕꯅ ꯄꯨꯈ꯭ꯔꯤꯒꯤ ꯊꯝꯕꯥꯜꯒꯤ ꯂꯩꯅꯝꯁꯨ꯫ ꯑꯇꯤꯌꯥ ꯊꯛꯇ ꯊꯛ ꯊꯛ ꯀꯨꯞꯂꯤ, ꯊꯥ ꯊꯋꯥꯟꯁꯨ ꯀꯥꯈꯠ ꯀꯨꯝꯊ ꯁꯥꯟꯅꯔꯤ꯫ ꯑꯃꯨꯕ ꯂꯩꯆꯤꯜꯒꯤ ꯆꯤꯡꯁꯤꯡ ꯑꯗꯨꯗ ꯁꯥꯍꯤꯡ ꯆꯥꯕꯗꯨꯅ ꯊꯥꯒꯤ ꯃꯥꯏꯊꯣꯡꯗꯨ ꯊꯋꯥꯏ ꯌꯥꯎꯅ ꯌꯦꯡꯗꯨꯅ ꯉꯥꯏꯔꯛꯂꯝꯃꯤ ꯊꯦꯡꯂꯕ ꯑꯍꯤꯡꯒꯤ ꯃꯇꯝꯗꯨ꯫ ꯃꯈꯣꯡꯗꯨ ꯆꯤꯡꯕꯗꯗꯤ ꯋꯥꯔꯕꯅꯤ, ꯏ ꯍꯥꯏꯐꯦꯠ ꯊꯣꯛꯈ꯭ꯔꯦ꯫ ꯍꯧꯖꯤꯛꯄꯨꯗꯤ ꯎꯅꯥ ꯑꯃ ꯁꯨꯝꯖꯤꯜꯂꯨꯕꯗꯒꯤ ꯃꯔꯛ ꯃꯔꯛꯇ ꯈꯔꯗꯪ ꯇꯥꯔꯛꯄꯗꯨ ꯅꯠꯇꯅ ꯊꯣꯏꯗꯣꯛꯅ ꯇꯥꯗ꯭ꯔꯦ꯫ ꯃꯆꯤꯟꯗ ꯕꯣꯔꯥ ꯈꯥꯎꯗꯨ ꯆꯤꯛꯂꯤ꯫ ꯃꯔꯤꯡꯖꯦꯜ ꯐꯨꯗꯣꯛꯂꯗꯨꯅ ꯑꯁꯣꯛꯄ ꯈꯥꯡꯗꯨꯅ ꯋꯥꯅ ꯆꯤꯡ ꯆꯤꯡꯗꯨꯅ ꯁꯥꯍꯤꯡ ꯆꯥꯕꯗꯨ ꯃꯌꯨꯝ ꯇꯝꯅ ꯂꯥꯛꯈꯤ꯫ ꯊꯦꯡꯖꯤꯜꯂꯛꯂꯕ ꯃꯇꯝꯗꯨꯗ ꯂꯩꯀꯥꯏꯗꯨ ꯏꯆꯤꯛ ꯆꯤꯛꯂꯝꯃꯤ꯫ ꯂꯩꯆꯤꯜ ꯊꯥꯡꯕ ꯊꯥꯕꯜꯗꯨ ꯐꯥꯎꯗꯨꯅ ꯑꯍꯟꯕ ꯌꯨꯝ ꯑꯃꯅꯤꯁꯨ ꯂꯩꯕ ꯎꯔꯦ꯫ ꯑꯗꯨꯕꯨ ꯂꯣꯏꯅꯃꯛꯇꯤ ꯍꯣꯡꯗꯦ꯫ ꯈꯔ ꯃꯈꯩꯗꯤ ꯍꯣꯡꯂꯝꯃꯦ꯫ ꯃꯈꯣꯏꯒꯤ ꯀꯣꯟꯊꯣꯡꯗ ꯇꯞꯅ ꯇꯞꯅ ꯆꯪꯁꯤꯜꯂꯤ꯫ ꯃꯍꯥꯛꯀꯤ ꯃꯀꯣꯛ ꯑꯗꯨꯗ ꯕ꯭ꯔꯖ ꯂꯤꯁꯤꯡ ꯂꯤꯁꯤꯡ ꯇꯥꯔꯛꯄꯒꯨꯝꯃꯤ꯫ ꯃꯈꯣꯏꯒꯤ ꯁꯪꯒꯣꯏꯗꯨꯁꯨ ꯂꯩꯔꯝꯗ꯭ꯔꯦ꯫ ꯊꯥꯕꯜ ꯃꯉꯥꯜ ꯑꯗꯨꯗ ꯃꯨꯔꯩꯅꯅ ꯎꯔꯕ ꯃꯅꯥ ꯃꯁꯤꯡ ꯈꯔꯒꯤ ꯐꯖꯅ ꯁꯦꯝꯂꯕ ꯐꯩꯗꯣꯝ ꯐꯩꯗꯣꯝ ꯑꯣꯏꯅ ꯂꯩꯔꯝꯃꯤ꯫ ꯄꯨꯟꯁꯤꯒꯤ ꯑꯅꯧꯕ ꯊꯧꯅꯥ ꯑꯃ ꯄꯨꯔꯒ ꯂꯥꯛꯄꯗꯨ ꯈꯪꯍꯧꯗꯅ ꯈꯨꯏꯊꯈ꯭ꯔꯦ꯫ ꯑꯇꯣꯞꯄ ꯎꯄꯥꯏ ꯌꯦꯡꯂꯛꯏ꯫ ꯃꯥꯡꯒꯣꯜ ꯇꯝꯅ ꯇꯞꯅ ꯀꯥꯈꯠꯂꯛꯈꯤ꯫ ꯃꯆꯤꯟꯗꯒꯤ ꯕꯣꯔꯥ ꯈꯥꯎꯗꯨ ꯃꯥꯡꯒꯣꯜꯗ ꯊꯝꯃꯤ꯫ ꯑꯆꯤꯛꯄ ꯑꯍꯧꯕ ꯃꯈꯣꯜ ꯀꯌꯥꯃꯔꯨꯝ ꯍꯩꯅꯔꯛꯂꯕ ꯅꯥꯀꯣꯡꯗꯨꯅ ꯊꯣꯡ ꯑꯗꯨꯗ ꯇꯞꯅ ꯉꯥꯁꯤꯟꯗꯨꯅ ꯏꯃꯨꯡꯗꯒꯤ ꯊꯣꯔꯛꯄ ꯃꯈꯣꯜꯗꯨ ꯇꯥꯅꯕ ꯍꯣꯠꯅꯩ꯫ ꯏꯆꯤꯛ ꯍꯨꯜꯂꯕ ꯑꯍꯤꯡꯗꯨꯗ ꯃꯈꯣꯏꯒꯤ ꯏꯃꯨꯡꯗꯨꯁꯨ ꯀꯅꯥꯃꯠꯇ ꯆꯦꯛꯃꯣꯛ ꯂꯥꯎꯔꯝꯗꯦ꯫ ꯊꯣꯡ ꯑꯗꯨꯗ ꯇꯞꯅ ꯅꯝꯃꯤ꯫ ꯄꯨꯅꯥ ꯄꯥꯟꯕ ꯀꯥꯎꯅꯔꯝꯂꯕ ꯃꯥꯜꯂꯦ꯫ ꯇꯞꯅ ꯍꯥꯡꯗꯣꯔꯛꯈꯤ꯫ ꯀꯣꯌꯦꯡ ꯌꯦꯡꯉꯤ꯫ ꯆꯟꯗꯣꯜ ꯎꯄꯨꯗꯨ ꯏꯃꯨꯡꯗꯨꯒꯤ ꯃꯐꯝ ꯑꯃꯗꯒ ꯊꯝꯕ꯭ꯔꯥ? ꯃꯍꯥꯛꯀꯤ ꯆꯟꯗꯣꯜ ꯎꯄꯨꯗꯨ ꯏꯃꯨꯡꯗꯨꯒꯤ ꯃꯐꯝ ꯑꯃꯗꯒ ꯊꯝꯕ꯭ꯔꯥ ꯍꯥꯏꯗꯨꯅ ꯀꯣꯌꯦꯡ ꯌꯦꯡꯉꯤ꯫ ꯂꯩꯕꯗꯤ ꯎꯗꯦ꯫ ꯑꯔꯪꯕ ꯃꯃꯤꯠꯇꯨ ꯀꯣꯌꯣꯠ ꯑꯣꯠꯂꯕꯁꯨ ꯏꯃꯨꯡꯒꯤ ꯃꯐꯝ ꯑꯃꯠꯇꯗꯁꯨ ꯎꯕ ꯐꯪꯗ꯭ꯔꯦ꯫ ꯏꯉꯛ ꯉꯛꯏ꯫ ꯑꯜꯃꯤꯔꯥ ꯑꯍꯟꯕ ꯑꯃ ꯏꯃꯨꯡꯗꯨꯗ ꯂꯩꯔꯝꯂꯦ꯫ ꯃꯐꯝ ꯍꯣꯡꯂꯕ ꯐꯃꯨꯡꯒꯤ ꯂꯨꯈꯨꯝꯗ ꯃꯥꯏꯈꯜ ꯑꯍꯟꯕ ꯑꯃꯁꯨ ꯂꯩꯔꯝꯂꯦ꯫ ꯆꯟꯗꯣꯜ ꯎꯄꯨꯗꯨ ꯃꯥꯏꯈꯨꯝꯗꯨꯒꯤ ꯃꯔꯨꯝꯗ ꯂꯩꯕ꯭ꯔꯥ ꯌꯦꯡꯅꯅꯕ ꯇꯞꯅ ꯇꯞꯅ ꯆꯪꯁꯤꯜꯂꯤ꯫ ꯃꯤ ꯍꯥꯠꯂꯨꯔꯕ ꯁꯥꯍꯤꯡ ꯆꯥꯕꯗꯨꯒꯤ ꯃꯃꯤꯠ ꯑꯅꯤꯗꯨ ꯈꯪꯎꯏ ꯎꯏꯁꯤꯜꯂꯤ ꯐꯃꯨꯡ ꯃꯅꯨꯡꯒꯤ ꯗ꯭ꯔꯤꯁ꯭ꯌ ꯑꯗꯨꯗ꯫ ꯎꯔꯛꯏ, ꯃꯥꯒꯤ ꯅꯨꯄꯤꯗꯨ ꯑꯇꯣꯞꯄ ꯅꯨꯄꯥ ꯑꯃꯒ ꯊꯥꯒꯣꯟꯅꯗꯨꯅ ꯇꯨꯝꯂꯒ ꯂꯩꯔꯝꯃꯤ꯫ ꯃꯇꯝ ꯑꯁꯤꯗ ꯈꯪꯌꯦꯡ ꯌꯦꯡꯅꯤꯡꯂꯛꯈꯤ ꯃꯆꯥꯒꯤ ꯐꯤꯕꯝꯗꯨ꯫ ꯑꯜꯃꯤꯔꯥ ꯃꯅꯤꯡꯒꯤ ꯐꯃꯨꯡꯗꯨ ꯇꯞꯅ ꯑꯃꯨꯛ ꯆꯪꯁꯤꯜꯂꯤ꯫ ꯃꯁꯥ ꯅꯣꯏꯔꯤꯕ꯭ꯔꯥ, ꯃꯌꯥꯡ ꯀꯪꯁꯤꯜꯂꯤꯕ꯭ꯔꯥ ꯍꯥꯏꯕꯗꯨꯗꯤ ꯈꯪꯗ꯭ꯔꯦ꯫ ꯃꯥꯒꯤ ꯆꯥꯎꯗ꯭ꯔꯤꯕ ꯃꯆꯥꯅꯨꯄꯥꯗꯨꯗꯤ ꯍꯤꯞꯄꯗꯤ ꯍꯤꯞꯂꯤ꯫ ꯃꯆꯥꯒꯤ ꯃꯃꯥꯏ ꯑꯗꯨꯗ ꯇꯞꯅ ꯅꯥꯅꯤꯡꯂꯨꯕꯅꯤ꯫ ꯑꯔꯪꯕ ꯑꯉꯥꯡꯕ ꯃꯃꯤꯠ ꯑꯅꯤꯗꯨꯗꯒꯤ ꯇꯞꯅ ꯆꯦꯟꯊꯔꯛꯂꯝꯃꯤ ꯃꯤꯠꯂꯨꯒꯤ ꯄꯤ꯫ ꯑꯗꯨꯒ ꯃꯍꯥꯛꯀꯤ ꯃꯃꯥ ꯑꯁꯣꯟꯕꯤꯗꯨꯒꯤ ꯐꯃꯨꯡꯗ ꯑꯃꯨꯛ ꯌꯦꯡꯂꯨꯏ꯫ ꯐꯃꯨꯡꯗꯨ ꯏꯍꯥꯡ ꯍꯥꯡꯂꯝꯃꯤ꯫ ꯃꯆꯥꯒꯤ ꯅꯥꯀꯟꯗꯁꯨ ꯍꯤꯞꯂꯝꯗꯦ꯫ ꯆꯤꯡꯗ ꯂꯦꯜꯂꯨꯔꯕ ꯁꯍꯤꯡ ꯆꯥꯕꯗꯨꯅꯗꯤ ꯀꯗꯥꯏꯗꯒꯤ ꯈꯪꯂꯨꯔꯒꯅꯤ? ꯃꯥꯒꯤ ꯃꯃꯥ ꯑꯗꯨꯅ ꯀꯗꯥꯏꯋꯥꯏꯗ ꯀꯅꯥꯒ ꯍꯤꯞꯂꯤꯕ? ꯁꯍꯤꯡ ꯆꯥꯕꯗꯨꯒꯤ ꯀꯔꯤ ꯄꯥꯡꯒꯜ ꯂꯩ? ꯎꯄꯥꯏ ꯂꯩꯇ꯭ꯔꯕ ꯃꯇꯝ ꯑꯁꯤꯗ ꯄꯨꯟꯁꯤꯒꯤ ꯄꯔꯥ ꯄꯨꯝꯅꯃꯛꯇꯤ ꯐꯥꯔꯦ꯫ ꯃꯔꯛ ꯃꯔꯛꯇ ꯇꯥꯔꯛꯄ ꯏ ꯃꯔꯤꯛ ꯃꯔꯤꯛꯁꯤꯡꯅ ꯏꯃꯨꯡꯗ ꯆꯥꯏꯊꯣꯛꯂꯒ ꯇꯥꯔꯤꯕꯗꯨ ꯅꯥꯟꯕꯗꯤ ꯅꯥꯟꯊꯣꯛꯅꯤꯡꯂꯝꯃꯤ꯫ ꯑꯔꯣꯏꯕ ꯃꯇꯝꯗꯨꯗ ꯃꯆꯤꯟꯅ ꯆꯤꯛꯇꯨꯅ ꯄꯨꯔꯛꯂꯤꯕ ꯈꯥꯎꯗꯨ ꯃꯥꯡꯒꯣꯜꯂꯣꯝꯗꯒꯤ ꯂꯧꯁꯤꯜꯂꯨꯗꯨꯅ ꯃꯆꯥꯒꯤ ꯀꯥꯡꯈꯗ ꯊꯝꯂꯝꯂꯦ꯫ ꯇꯞꯅ ꯊꯣꯔꯛꯂꯦ ꯏꯃꯨꯡꯗꯨꯗꯒꯤ, ꯑꯃꯨꯛ ꯎꯃꯪ ꯇꯝꯅ ꯂꯥꯛꯂꯦ ꯁꯍꯤꯡ ꯆꯥꯅꯅꯕ꯫ ꯍꯧꯖꯤꯛ ꯑꯃꯨꯛ ꯇꯥꯃꯤꯟꯅꯔꯁꯤ ꯕꯤꯀ꯭ꯔꯝꯑꯗꯤꯇ꯭ꯌꯅ ꯚꯥꯅꯨꯃꯇꯤ ꯂꯨꯍꯣꯡꯈꯤꯕꯒꯤ ꯋꯥꯔꯤ꯫ ꯕꯤꯀ꯭ꯔꯝ ꯕꯦꯇꯥꯜꯒꯤ ꯋꯥꯔꯤꯗ ꯕꯤꯀ꯭ꯔꯝꯑꯗꯤꯇ꯭ꯌ ꯃꯍꯥꯔꯥꯖꯅ ꯇꯥꯜ ꯕꯦꯇꯥꯜ ꯍꯥꯏꯔꯤꯕ ꯂꯥꯏꯁꯤꯡ ꯑꯁꯤ ꯐꯪꯖꯈꯤ꯫ ꯍꯥꯏꯔꯤꯕ ꯂꯥꯏꯁꯤꯡꯁꯤ ꯐꯪꯖꯔꯕ ꯃꯇꯨꯡꯗ ꯃꯍꯥꯛꯅ ꯏꯁꯣꯔ ꯑꯅꯤꯗꯨꯕꯨ ꯁꯤꯖꯤꯟꯅꯔꯒ ꯚꯣꯖ ꯔꯥꯖꯀꯤ ꯃꯆꯥꯅꯨꯄꯤ ꯚꯥꯅꯨꯃꯇꯤ ꯂꯨꯍꯣꯡꯈꯤ꯫ ꯅꯣꯡꯃ ꯕꯤꯀ꯭ꯔꯝꯑꯗꯤꯇ꯭ꯌꯒꯤ ꯔꯥꯖ ꯁꯚꯥꯗ ꯃꯥꯒꯤ ꯔꯇꯅ ꯃꯥꯄꯟ ꯑꯃꯗꯤ ꯑꯌꯥꯝꯕ ꯄ꯭ꯔꯖꯥ ꯄꯨꯝꯅꯃꯛ ꯁꯥꯁꯇ꯭ꯔꯒꯤ ꯃꯔꯝꯗ ꯈꯟꯅ ꯅꯩꯅꯔꯤꯉꯩ, ꯃꯅꯥꯏꯗꯨꯠ ꯑꯃꯅ ꯄꯥꯎ ꯑꯃꯈꯛ ꯄꯨꯔꯛꯇꯨꯅ ꯅꯤꯡꯊꯧꯗ ꯇꯝꯈꯤ꯫ ꯃꯗꯨꯗꯤ ꯚꯣꯖ ꯗꯦꯁꯀꯤ ꯅꯤꯡꯊꯧꯒꯤ ꯃꯃꯣꯝ ꯏꯕꯦꯝꯃ ꯔꯥꯖꯀꯟꯌꯥ ꯚꯥꯅꯨꯃꯇꯤ ꯂꯨꯍꯣꯡꯅꯕꯒꯤ ꯃꯔꯝꯗꯅꯤ꯫ ꯍꯥꯏꯔꯤꯕꯤ ꯔꯥꯖꯀꯟꯌꯥ ꯑꯁꯤ ꯃꯁꯛ ꯐꯖꯕꯗ ꯍꯥꯏꯅꯤꯡꯉꯥꯏ ꯂꯩꯇꯕ ꯖꯥꯠꯅꯤ꯫ ꯃꯗꯨꯗ ꯃꯄꯥ ꯏꯕꯨꯡꯉꯣ ꯚꯣꯖ ꯔꯥꯖꯅ ꯃꯆꯥ ꯅꯤꯉꯣꯜ ꯊꯥꯖꯅꯕꯒꯤꯗꯃꯛ ꯁꯪꯀꯜꯄ ꯋꯥꯁꯛ ꯑꯃ ꯂꯩ꯫ ꯃꯔꯝꯗꯤ ꯚꯣꯖ ꯔꯥꯖꯁꯤ ꯖꯥꯗꯨ ꯕꯤꯗ꯭ꯌꯥ ꯃꯤꯇ꯭ꯔꯪ ꯌꯥꯝꯅ ꯈꯪ ꯍꯩꯔꯝꯃꯤ꯫ ꯃꯥꯗ ꯅꯠꯇꯦ, ꯃꯆꯥꯅꯨꯄꯥ ꯑꯅꯤ ꯃꯃꯤꯡꯅ ꯅꯔ ꯅꯔꯥꯌꯟ ꯀꯧꯕ, ꯑꯗꯨꯒ ꯃꯅꯥꯏ ꯅꯨꯄꯤ ꯑꯅꯤ ꯀꯨꯟꯖ ꯀꯨꯟꯖꯤ ꯍꯥꯏꯕꯤ, ꯃꯈꯣꯏꯁꯤꯁꯨ ꯗꯦꯕꯤꯒꯤ ꯕꯣꯔꯒ ꯂꯣꯏꯅꯅ ꯖꯥꯗꯨ ꯕꯤꯗ꯭ꯌꯥ ꯃꯤꯇ꯭ꯔꯪꯗ ꯑꯉꯛꯄ ꯐꯪꯅ ꯍꯩꯔꯝꯃꯤ꯫ ꯑꯗꯨꯅ ꯚꯣꯖ ꯔꯥꯖ ꯑꯁꯤꯅ ꯃꯆꯥꯅꯨꯄꯤ ꯊꯥꯖꯕꯒꯤ ꯅꯃꯥꯗ ꯂꯩꯕꯥꯛ ꯀꯌꯥꯃꯔꯨꯝ ꯖꯣꯏ ꯇꯧꯅꯤꯡꯂꯝꯃꯤ꯫ ꯃꯔꯝ ꯑꯗꯨꯅ ꯅꯤꯡꯊꯧ ꯑꯁꯤꯅ ꯋꯥꯔꯣꯜ ꯑꯃꯈꯛ ꯂꯥꯎꯊꯣꯛꯂꯝꯃꯤ꯫ ꯃꯗꯨꯗꯤ ꯀꯅꯥꯒꯨꯝꯕ ꯅꯤꯡꯊꯧ ꯑꯃꯗꯤ ꯅꯤꯡꯊꯧ ꯃꯆꯥꯁꯤꯡꯅ ꯃꯥꯒꯤ ꯃꯆꯥ ꯏꯕꯦꯝꯃ ꯚꯥꯅꯨꯃꯇꯤꯕꯨ ꯄꯥꯝꯗꯨꯅ ꯂꯨꯍꯣꯡꯅꯤꯡꯂꯕꯗꯤ ꯃꯥꯒꯤ ꯖꯥꯗꯨ ꯕꯤꯗ꯭ꯌꯥ ꯃꯤꯇ꯭ꯔꯪꯒꯤ ꯑꯥꯏꯇꯦꯝ ꯑꯍꯨꯝꯈꯛꯄꯨ ꯃꯥꯏꯊꯤꯕ ꯄꯤꯕ ꯉꯝꯂꯕꯗꯤ ꯅꯤꯡꯊꯧꯗꯨꯒꯤ ꯃꯈꯥ ꯄꯣꯟꯕ ꯑꯣꯏꯅ ꯚꯥꯅꯨꯃꯇꯤ ꯂꯨꯍꯣꯡꯗꯨꯅ ꯄꯤꯖꯒꯅꯤ꯫ ꯀꯔꯤꯒꯨꯝꯕ ꯃꯍꯥꯛꯅ, ꯍꯥꯏꯕꯗꯤ ꯚꯣꯖꯔꯥꯖꯅ ꯉꯝꯂꯒꯗꯤ ꯂꯥꯛꯂꯤꯕ ꯅꯤꯡꯊꯧꯗꯨ ꯃꯥꯒꯤ ꯃꯈꯥ ꯄꯣꯟꯒꯗꯕꯅꯤ꯫ ꯍꯥꯏꯔꯤꯕ ꯄꯥꯎꯁꯤ ꯇꯥꯕꯗ ꯂꯩꯕꯥꯛ ꯀꯌꯥꯒꯤ ꯅꯤꯡꯊꯧ ꯑꯃꯗꯤ ꯅꯤꯡꯊꯧ ꯃꯆꯥꯁꯤꯡ ꯚꯥꯅꯨꯃꯇꯤ ꯄꯥꯝꯕꯗꯒꯤ ꯚꯣꯖ ꯗꯦꯁꯇ ꯂꯥꯛꯅꯔꯝꯃꯤ꯫ ꯑꯗꯨꯕꯨ ꯂꯥꯛꯂꯤꯕ ꯃꯈꯣꯏ ꯈꯨꯗꯤꯡꯃꯛ ꯃꯥꯏꯊꯤꯕ ꯐꯪꯗꯨꯅ ꯚꯣꯖꯔꯥꯖꯀꯤ ꯃꯈꯥ ꯄꯣꯟꯕ ꯑꯣꯏꯅ ꯂꯩꯅꯈꯤ꯫ ꯃꯃꯩꯊꯪꯗꯗꯤ ꯚꯣꯖꯀꯤ ꯃꯤꯇ꯭ꯔꯪ ꯀꯤꯕꯗꯒꯤ ꯀꯅꯥꯁꯨ ꯂꯥꯛꯈꯤꯗ꯭ꯔꯦ꯫ ꯃꯇꯝ ꯑꯗꯨꯗ ꯚꯣꯖꯔꯥꯖꯅ ꯃꯆꯥ ꯅꯤꯉꯣꯜ ꯊꯥꯖꯕ ꯐꯪꯂꯔꯣꯏꯗ꯭ꯔꯥ ꯈꯜꯂꯛꯈꯤ꯫ ꯍꯥꯏꯔꯤꯕ ꯄꯥꯎꯁꯤ ꯎꯖꯜ ꯗꯦꯁꯀꯤ ꯕꯤꯀ꯭ꯔꯝ ꯑꯗꯤꯇ꯭ꯌ ꯃꯍꯥꯔꯥꯖꯇ ꯗꯨꯠꯅ ꯇꯝꯈꯤ꯫ ꯄꯥꯎꯗꯨ ꯇꯥꯔꯕꯗ ꯕꯤꯀ꯭ꯔꯝ ꯑꯗꯤꯇ꯭ꯌꯅ ꯃꯥꯒꯤ ꯃꯟꯇ꯭ꯔꯤ ꯀꯂꯤꯗꯥꯁꯅꯆꯤꯡꯕ ꯀꯌꯥꯒ ꯈꯟꯅꯕ ꯃꯇꯝꯗ ꯀꯅꯥꯅꯁꯨ ꯖꯥꯗꯨ ꯕꯤꯗ꯭ꯌꯥ ꯃꯤꯇ꯭ꯔꯪ ꯑꯗꯨꯕꯨ ꯉꯝꯅꯕ ꯁꯛꯇꯤ ꯂꯩꯔꯝꯗꯦ꯫ ꯃꯇꯝ ꯑꯗꯨꯗ ꯕꯥꯔꯥ ꯊꯥꯀꯨꯔꯅ ꯄꯥꯟꯖꯤ ꯈꯨꯠꯍꯨꯠꯇ ꯌꯦꯡꯕ ꯃꯇꯝꯗ ꯏꯁꯣꯔꯒꯤ ꯀ꯭ꯔꯤꯄꯥꯗꯒꯤ ꯉꯝꯖꯧ ꯍꯥꯏꯕꯗꯤ ꯂꯩ, ꯑꯗꯨꯒ ꯄꯥꯟꯖꯤꯒꯤ ꯁꯛꯇꯤꯗꯤ ꯂꯩꯇꯦ ꯍꯥꯏꯔꯝꯃꯤ꯫ ꯃꯃꯩꯊꯪꯗ ꯅꯤꯡꯊꯧꯅ ꯇꯥꯜ ꯕꯦꯇꯥꯜ ꯍꯥꯏꯔꯤꯕ ꯂꯥꯏ ꯑꯅꯤꯗꯨ ꯅꯤꯡꯁꯤꯡꯂꯛꯂꯝꯃꯤ꯫ ꯁꯤꯙꯤ ꯑꯅꯤꯗꯨ ꯈꯨꯗꯛꯇ ꯂꯥꯛꯂꯝꯃꯤ꯫ ꯃꯗꯨꯗ ꯋꯥꯔꯤꯁꯤ ꯇꯝꯗꯨꯅ ꯈꯪꯍꯟꯕ ꯃꯇꯝꯗꯗꯤ ꯇꯥꯜ ꯕꯦꯇꯥꯜꯅ ꯍꯥꯏꯔꯝꯃꯤ, "ꯃꯍꯥꯔꯥꯖꯅ ꯑꯩꯈꯣꯏꯅ ꯍꯥꯏꯕ ꯋꯥ ꯏꯟꯒꯅꯤ ꯍꯥꯏꯗꯨꯅ ꯋꯥꯁꯛꯄꯤꯌꯨ꯫ ꯑꯗꯨ ꯑꯣꯏꯔꯕꯗꯤ ꯁꯣꯏꯗꯅꯃꯛ ꯉꯝꯗꯧꯔꯤꯕꯅꯤ꯫" ꯋꯥꯐꯝꯗꯨ ꯇꯥꯔꯨꯕꯗ ꯕꯤꯀ꯭ꯔꯝ ꯑꯗꯤꯇ꯭ꯌꯅ ꯃꯈꯣꯏꯅ ꯍꯥꯏꯕ ꯄꯨꯝꯅꯃꯛ ꯏꯟꯒꯅꯤ ꯍꯥꯏꯅ ꯋꯥꯁꯛꯂꯦ꯫ ꯃꯗꯨꯗꯒꯤꯗꯤ ꯇꯦꯡꯒꯣꯜ ꯂꯥꯟꯕꯤ ꯀꯌꯥꯃꯔꯨꯝ ꯄꯨꯗꯨꯅ ꯕꯤꯀ꯭ꯔꯝ ꯑꯗꯤꯇ꯭ꯌ ꯚꯣꯖ ꯗꯦꯁꯇ ꯆꯠꯂꯝꯃꯤ꯫ ꯃꯈꯣꯏꯅ ꯚꯣꯖ ꯗꯦꯁ ꯌꯧꯔꯕꯗ ꯆꯤꯊꯤ ꯑꯃ ꯏꯔꯒ ꯚꯣꯖ ꯔꯥꯖꯇ ꯃꯍꯥꯛ ꯂꯥꯛꯄꯒꯤ ꯃꯔꯣꯜ ꯈꯪꯍꯟꯈꯤ꯫ ꯆꯤꯊꯤꯗꯨꯒꯤ ꯃꯔꯣꯜ ꯈꯪꯂꯕꯗ ꯚꯣꯖ ꯔꯥꯖꯅ ꯃꯆꯥ ꯑꯅꯤ ꯅꯔ ꯅꯥꯔꯥꯌꯟꯕꯨ ꯕꯤꯀ꯭ꯔꯝ ꯑꯣꯛꯂꯨꯅꯕꯒꯤꯗꯃꯛ ꯂꯝꯕꯤꯗ ꯃꯥꯏꯊꯤꯕ ꯐꯪꯅꯅꯕ ꯌꯥꯊꯪ ꯄꯤꯔꯝꯃꯤ꯫ ꯌꯥꯊꯪ ꯍꯦꯛ ꯐꯪꯕꯒ ꯅꯔ ꯅꯥꯔꯥꯌꯟ ꯆꯠꯈ꯭ꯔꯦ꯫ ꯑꯗꯨꯒ ꯅꯥꯔꯥꯌꯟꯅ ꯃꯥꯡ ꯊꯥꯔꯒ ꯂꯝꯕꯤꯗ ꯑꯉꯛꯄ ꯃꯤꯇ꯭ꯔꯪꯒꯤ ꯇꯨꯔꯦꯜ ꯑꯃꯈꯛ ꯁꯦꯝꯈ꯭ꯔꯦ꯫ ꯇꯨꯔꯦꯜꯗꯨ ꯑꯀꯤꯕ ꯐꯪꯅ ꯏꯆꯦꯜ ꯆꯦꯜꯂꯤ꯫ ꯒꯨꯝꯚꯤꯔ ꯂꯥꯏꯔꯦꯜꯅ ꯌꯦꯡꯕꯗ ꯄꯨꯛꯅꯤꯡ ꯊꯨꯛ ꯂꯥꯎꯏ꯫ ꯇꯣꯔꯕꯥꯟ ꯑꯗꯨꯗ ꯐꯖ ꯐꯖꯔꯕ ꯅꯤꯡꯊꯧꯒꯤ ꯄꯣꯊꯥꯐꯝ ꯀꯌꯥꯃꯔꯨꯝ ꯁꯦꯝꯗꯨꯅ ꯊꯝꯃꯤ꯫ ꯑꯆꯥ ꯑꯊꯛ ꯑꯊꯨꯝ ꯑꯍꯥꯎ ꯀꯌꯥꯃꯔꯨꯝ ꯂꯩꯍꯜꯂꯤ꯫ ꯌꯦꯡꯕ ꯃꯇꯝꯗ ꯃꯤꯑꯣꯏꯕꯗꯤ ꯂꯥꯏꯔꯤ, ꯂꯥꯏ ꯐꯥꯎꯕ ꯉꯛꯅꯕꯒꯤ ꯃꯑꯣꯡꯅꯤ꯫ ꯃꯗꯨ ꯍꯦꯛ ꯎꯕꯃꯛꯇꯗ ꯕꯤꯀ꯭ꯔꯝꯑꯗꯤꯇ꯭ꯌ ꯋꯥꯈꯜ ꯇꯧꯏ꯫ ꯂꯥꯟꯃꯤ ꯁꯒꯣꯜ ꯁꯥꯃꯨ ꯃꯌꯥꯝꯁꯤ ꯇꯨꯔꯦꯜꯁꯤ ꯀꯔꯝꯅ ꯂꯥꯟꯗꯧꯔꯤꯕꯅꯣ? ꯑꯁꯨꯝꯅ ꯈꯜꯂꯤꯉꯩ ꯃꯇꯝ ꯑꯁꯤꯗ ꯐꯖꯈ꯭ꯔꯕ ꯅꯨꯖꯥ ꯑꯃꯅ ꯃꯊꯟꯇ ꯍꯤ ꯑꯃ ꯍꯣꯜꯂꯒ ꯂꯩꯕ ꯎꯔꯛꯂꯝꯃꯤ꯫ ꯕꯤꯀ꯭ꯔꯝꯑꯗꯤꯇ꯭ꯌꯅ ꯆꯤꯡꯅꯕꯗꯨ ꯈꯪꯂꯗꯨꯅ ꯕꯦꯇꯥꯜ ꯍꯥꯏꯔꯤꯕ ꯂꯥꯏꯗꯨꯅ ꯍꯥꯏꯔꯝꯃꯤ, "ꯃꯍꯥꯔꯥꯖ, ꯃꯃꯥꯡꯗ ꯑꯩꯈꯣꯏꯅ ꯍꯥꯏꯕ ꯏꯟꯒꯅꯤ ꯍꯥꯏꯕꯤꯈꯤꯕꯗꯥꯏ? ꯑꯗꯨꯅ ꯍꯧꯖꯤꯛꯇꯤ ꯇꯨꯔꯦꯜꯁꯤ ꯊꯧꯁꯥꯔꯨꯒꯅꯨ, ꯄꯣꯠ ꯆꯩ ꯄꯨꯝꯅꯃꯛꯁꯤ ꯍꯟꯅ ꯌꯦꯡꯕꯤꯔꯨꯒꯅꯨ꯫ ꯃꯁꯤ ꯆꯠꯄ ꯃꯇꯝꯗ ꯅꯐꯤ ꯇꯥꯈꯠꯀꯅꯨ꯫ ꯁꯎꯟꯒꯤ ꯈꯨꯔꯨꯝꯗꯨ ꯑꯗꯨꯃꯛ ꯇꯣꯡꯕꯤꯔꯒ ꯊꯧꯁꯥꯗꯅ ꯑꯗꯨꯃꯛ ꯇꯨꯔꯦꯜꯁꯤꯒꯤ ꯃꯊꯛꯇ ꯆꯠꯄꯤꯌꯨ꯫" ꯇꯥꯟꯖꯥ ꯑꯗꯨꯗ ꯅꯥꯔꯥꯌꯟ ꯂꯥꯛꯇꯨꯅ ꯅꯤꯡꯊꯧꯕꯨ ꯈꯨꯔꯨꯝꯂꯝꯃꯤ, ꯑꯗꯨꯒ ꯃꯥꯕꯨ ꯑꯣꯛꯄ ꯃꯄꯥ ꯅꯤꯡꯊꯧꯅ ꯊꯥꯔꯛꯄꯅꯤ ꯍꯥꯏꯗꯨꯅ ꯍꯥꯏꯔꯝꯃꯤ꯫ ꯃꯗꯨꯗꯒꯤ ꯕꯤꯀ꯭ꯔꯝꯅ ꯃꯥꯕꯨ ꯀꯣꯟꯕꯤꯔꯝꯃꯤ꯫ ꯃꯇꯝ ꯑꯗꯨꯗ ꯍꯤꯍꯣꯟꯕꯤ ꯅꯨꯖꯥ ꯑꯗꯨꯅ ꯂꯩꯔꯥꯏꯗ ꯍꯤ ꯊꯥꯡꯂꯒ ꯍꯤꯊꯛꯇ ꯇꯣꯡꯅꯕꯒꯤꯗꯃꯛ ꯏꯪꯒꯤꯠ ꯇꯧꯔꯝꯃꯤ꯫ ꯑꯗꯨꯕꯨ ꯕꯦꯇꯥꯜꯒꯤ ꯋꯥꯍꯩꯗꯒꯤ ꯅꯤꯡꯊꯧꯅ ꯊꯧꯁꯥꯗꯅ ꯏꯁꯤꯡ ꯃꯊꯛ ꯑꯗꯨꯗ ꯁꯎꯟꯅ ꯁꯥꯕ ꯃꯍꯥꯛꯀꯤ ꯈꯨꯔꯨꯝꯗꯨ ꯑꯗꯨꯃꯛ ꯇꯣꯡꯂꯒ ꯑꯗꯨꯃꯛ ꯆꯠꯂꯝꯃꯤ꯫ ꯃꯗꯨꯗ ꯃꯍꯥꯛꯀꯤ ꯃꯐꯤꯗ ꯀꯔꯤꯒꯨꯝꯕ ꯏꯁꯤꯡ ꯃꯔꯤꯛ ꯑꯃꯠꯇ ꯆꯣꯠꯂꯝꯗꯦ꯫ ꯃꯌꯥꯝꯅ ꯌꯦꯡꯕꯗꯗꯤ ꯑꯀꯤꯕ ꯑꯣꯏꯅ ꯊꯣꯛꯏ꯫ ꯅꯤꯡꯊꯧꯅ ꯃꯌꯥꯒꯤ ꯇꯨꯔꯦꯜꯗꯨ ꯂꯥꯟꯊꯣꯛꯈ꯭ꯔꯕꯗꯗꯤ ꯂꯥꯟꯃꯤꯁꯤꯡꯗꯨ ꯕꯦꯇꯥꯜꯅ ꯄꯨꯔꯒ ꯂꯣꯏꯅꯃꯛ ꯂꯥꯛꯂꯝꯃꯤ꯫ ꯃꯗꯨꯗꯒꯤꯗꯤ ꯅꯥꯔꯥꯌꯟꯒꯤ ꯃꯌꯥꯒꯤ ꯃꯤꯇ꯭ꯔꯪꯗꯨ ꯃꯌꯥꯏ ꯆꯝꯗꯨꯅ ꯇꯣꯛꯈ꯭ꯔꯦ꯫ ꯃꯁꯤꯒꯤ ꯃꯇꯨꯡ ꯈꯔ ꯆꯠꯂꯒꯗꯤ ꯑꯃꯨꯛ ꯅꯔꯅ ꯅꯥꯄꯤ ꯍꯧꯕ ꯂꯝꯍꯥꯡ ꯑꯃꯗ ꯃꯌꯥꯒꯤ ꯐꯨꯔꯥ ꯗꯂꯥꯟ, ꯄꯨꯈ꯭ꯔꯤ ꯐꯖꯕꯗ ꯍꯥꯏꯅꯤꯡꯉꯥꯏ ꯂꯩꯈꯤꯗ꯭ꯔꯕ ꯂꯥꯏꯔꯩꯕꯥꯛꯀꯨꯝꯕ ꯑꯃ ꯑꯃꯨꯛ ꯁꯦꯝꯂꯒ ꯊꯝꯂꯝꯃꯤ꯫ ꯃꯗꯨ ꯎꯕ ꯃꯇꯝꯗ ꯕꯤꯀ꯭ꯔꯝꯑꯗꯤꯇ꯭ꯌ ꯃꯄꯨꯛꯅꯤꯡꯗ ꯐꯖꯃꯟꯕ ꯑꯗꯨꯗ ꯑꯉꯛꯄ ꯄꯣꯛꯂꯝꯃꯤ꯫ ꯀꯅꯥꯒꯤ ꯀꯣꯅꯨꯡꯅꯣ ꯈꯜꯂꯝꯃꯤ꯫ ꯃꯗꯨ ꯈꯪꯂꯗꯨꯅ ꯇꯥꯜ ꯍꯥꯏꯔꯤꯕ ꯂꯥꯏꯗꯨꯅ ꯍꯥꯏꯔꯝꯃꯤ, "ꯃꯍꯥꯔꯥꯖ, ꯃꯁꯤ ꯑꯁꯦꯡꯕ ꯅꯠꯇꯦ, ꯃꯥꯌꯥꯅꯤ꯫ ꯃꯔꯝ ꯑꯗꯨꯅ ꯃꯈꯣꯏꯒꯤ ꯔꯇꯅꯒꯤ ꯌꯨꯝ ꯃꯅꯨꯡ ꯑꯁꯤꯗ ꯈꯣꯡ ꯍꯥꯝꯖꯤꯜꯂꯨ, ꯏꯁꯤꯡ ꯆꯠꯁꯤꯜꯂꯨ" ꯍꯥꯏꯔꯝꯃꯤ꯫ ꯅꯤꯡꯊꯧꯅ ꯃꯗꯨꯃꯛ ꯍꯦꯛ ꯇꯧꯔꯨꯕꯗꯗꯤ ꯃꯥꯌꯥꯗꯨ ꯃꯥꯡꯊꯣꯛꯈ꯭ꯔꯦ, ꯅꯥꯄꯤ ꯍꯧꯕ ꯂꯝꯍꯥꯡ ꯑꯣꯏꯅ ꯑꯣꯟꯊꯣꯔꯛꯂꯝꯃꯤ꯫ ꯃꯑꯣꯡꯗꯨ ꯎꯕꯗ ꯅꯔ ꯅꯥꯔꯥꯌꯟ ꯆꯦꯟꯈꯤꯗꯨꯅ ꯃꯈꯣꯏꯅ ꯃꯥꯏꯊꯤꯕꯒꯤ ꯄꯥꯎꯗꯨ ꯃꯄꯥ ꯅꯤꯡꯊꯧꯗ ꯇꯝꯈꯤ꯫ ꯚꯣꯖꯔꯥꯖ ꯑꯃꯗꯤ ꯄꯥꯇ꯭ꯔ ꯃꯟꯇ꯭ꯔꯤ ꯄꯨꯝꯅꯃꯛ ꯈꯟꯅꯈꯤ꯫ ꯚꯥꯅꯨꯃꯇꯤꯒꯤ ꯃꯄꯨꯔꯣꯏꯕ ꯂꯩꯔꯔꯣꯏꯗ꯭ꯔꯥ ꯈꯜꯂꯨꯕꯗꯤ ꯍꯟꯗꯛ ꯎꯖꯜꯄꯇꯤꯅ ꯂꯧꯈꯤꯕ ꯇꯥꯔꯦ꯫ ꯑꯗꯨꯗꯒꯤꯗꯤ ꯕ꯭ꯔꯥꯍꯃꯟ ꯑꯃ ꯆꯪꯂꯗꯨꯅ ꯔꯥꯖꯁꯚꯥꯗ ꯕꯤꯀ꯭ꯔꯝꯑꯗꯤꯇ꯭ꯌꯕꯨ ꯂꯧꯔꯨꯅꯕ ꯊꯥꯈ꯭ꯔꯦ꯫ ꯑꯗꯨꯒ ꯔꯇꯅꯒꯤ ꯁꯤꯡꯍꯥꯁꯟ ꯑꯃꯈꯛ ꯊꯥꯗꯨꯅ ꯊꯝꯈ꯭ꯔꯦ꯫ ꯕꯤꯀ꯭ꯔꯃꯥꯗꯤꯇ꯭ꯌ ꯊꯤꯟꯗꯅ ꯀꯣꯅꯨꯡ ꯃꯅꯨꯡꯗ ꯆꯪꯁꯤꯜꯂꯛꯂꯝꯃꯤ꯫ ꯑꯗꯨꯒ ꯃꯍꯥꯛꯀꯤ ꯊꯥꯔꯤꯕ ꯁꯤꯡꯍꯥꯁꯟꯗꯨꯗ ꯐꯝꯈ꯭ꯔꯦ꯫ ꯃꯅꯥꯏꯁꯤꯡꯅ ꯅꯥꯛ ꯌꯦꯠꯇ ꯆꯥꯃꯣꯔ ꯊꯧꯒꯜ ꯇꯧꯗꯨꯅ ꯂꯩꯈ꯭ꯔꯦ꯫ ꯍꯥꯏꯔꯤꯕ ꯃꯇꯝ ꯑꯗꯨꯗ ꯚꯣꯖꯔꯥꯖꯅ ꯃꯃꯣꯝ ꯏꯕꯦꯝꯃ ꯚꯥꯅꯨꯃꯇꯤꯕꯨ ꯐꯤꯖꯦꯠ ꯂꯩꯇꯦꯡ ꯀꯌꯥꯃꯔꯨꯝ ꯇꯧꯔꯗꯨꯅ ꯄꯨꯊꯣꯔꯛꯂꯦ, ꯃꯅꯥꯏ ꯀꯌꯥꯒ ꯂꯣꯏꯅꯅ꯫ ꯃꯇꯝ ꯑꯗꯨꯗ ꯚꯣꯖꯔꯥꯖꯅ ꯂꯥꯛ, ꯂꯥꯛ, ꯂꯥꯛ ꯍꯥꯏꯗꯨꯅ ꯈꯨꯕꯥꯛ ꯑꯍꯨꯝꯂꯛ ꯈꯨꯈꯤ꯫ ꯃꯗꯨꯗ ꯅꯨꯄꯤ ꯃꯌꯥꯝ ꯑꯗꯨ ꯂꯣꯏꯅꯃꯛ ꯚꯥꯅꯨꯃꯇꯤ ꯉꯥꯛꯇ ꯑꯣꯟꯊꯣꯛꯈ꯭ꯔꯦ꯫ ꯃꯗꯨꯗ ꯚꯣꯖꯔꯥꯖꯅ ꯕꯤꯀ꯭ꯔꯃꯥꯗꯤꯇ꯭ꯌꯗ ꯍꯥꯏꯔꯝꯃꯤ, "ꯃꯍꯥꯔꯥꯖ, ꯃꯌꯥꯝ ꯑꯁꯤꯒꯤ ꯃꯔꯛꯇꯒꯤ ꯚꯥꯅꯨꯃꯇꯤ ꯐꯥꯗꯨꯅ ꯏꯅꯥꯛꯇ ꯄꯨꯔꯛꯀꯗꯕꯅꯤ꯫" ꯚꯣꯖꯔꯥꯖꯀꯤ ꯋꯥ ꯇꯥꯕꯗ ꯕꯤꯀ꯭ꯔꯝ ꯉꯛꯂꯝꯃꯤ꯫ ꯃꯗꯨ ꯈꯪꯂꯗꯨꯅ ꯇꯥꯜ ꯕꯦꯇꯥꯜꯅ ꯍꯥꯏꯔꯝꯃꯤ, "ꯃꯍꯥꯔꯥꯖ, ꯆꯤꯡꯅꯒꯅꯨ, ꯑꯩꯈꯣꯏ ꯁꯥꯈꯤ ꯄꯤꯒꯦ꯫ ꯑꯩꯈꯣꯏ ꯑꯅꯤꯅ ꯈꯣꯏꯃꯨ ꯑꯣꯏꯔꯒ ꯚꯥꯅꯨꯃꯇꯤꯒꯤ ꯃꯃꯥꯏ ꯃꯄꯥꯗ ꯉꯪꯗꯨꯅ ꯄꯥꯏꯒꯦ꯫ ꯃꯗꯨꯗ ꯅꯍꯥꯛꯅ ꯍꯦꯛꯇꯃꯛ ꯐꯥꯎ꯫" ꯑꯁꯨꯝꯅ ꯍꯥꯏꯔꯝꯂꯒ ꯇꯥꯜ ꯕꯦꯇꯥꯜ ꯑꯅꯤꯗꯨ ꯈꯣꯏꯃꯨ ꯑꯣꯟꯊꯣꯛꯈ꯭ꯔꯦ꯫ ꯚꯥꯅꯨꯃꯇꯤꯒꯤ ꯃꯃꯥꯏ ꯃꯄꯥꯗ ꯉꯪꯂꯒ ꯄꯥꯏꯔꯝꯃꯤ꯫ ꯃꯗꯨ ꯚꯥꯅꯨꯃꯇꯤꯅ ꯀꯌꯥꯔꯛ ꯇꯥꯟꯊꯣꯛꯈꯤ꯫ ꯌꯥꯕ ꯀꯧꯕ ꯂꯩꯈꯤꯗ꯭ꯔꯦ꯫ ꯔꯥꯖꯀꯟꯌꯥ ꯍꯨꯃꯥꯡ ꯀꯥꯡꯂꯦ꯫ ꯃꯇꯝ ꯑꯗꯨꯗ ꯕꯤꯀ꯭ꯔꯃꯥꯗꯤꯇ꯭ꯌꯅ ꯄꯔꯞ ꯄꯔꯞ ꯆꯪꯈꯤꯗꯨꯅ ꯚꯥꯅꯨꯃꯇꯤꯒꯤ ꯃꯈꯨꯖꯦꯡ ꯇꯥꯞ ꯄꯥꯏꯗꯨꯅ ꯐꯥꯔꯒ ꯄꯨꯔꯛꯈꯤ꯫ ꯃꯗꯨꯗꯗꯤ ꯃꯌꯥꯒꯤ ꯃꯤꯇ꯭ꯔꯪꯗꯨ ꯃꯥꯡꯈ꯭ꯔꯦ꯫ ꯑꯁꯦꯡꯕ ꯚꯥꯅꯨꯃꯇꯤ ꯑꯣꯏꯔꯛꯂꯝꯃꯤ꯫ ꯃꯗꯨ ꯎꯕꯗ ꯚꯣꯖꯔꯥꯖ ꯏꯀꯥꯏ ꯈꯨꯝꯅꯕꯒ ꯂꯣꯏꯅꯅ ꯃꯆꯥ ꯏꯕꯦꯝꯃ ꯚꯥꯅꯨꯃꯇꯤꯕꯨ ꯕꯤꯀ꯭ꯔꯃꯥꯗꯤꯇ꯭ꯌ ꯃꯍꯥꯔꯥꯖꯇ ꯆꯥꯎꯅ ꯑꯋꯣꯡ ꯑꯋꯨꯟ ꯀꯌꯥꯒ ꯂꯣꯏꯅꯅ ꯂꯨꯍꯣꯡꯈꯤ꯫ ꯃꯁꯤꯒꯤ ꯃꯇꯨꯡꯗ ꯚꯥꯅꯨꯃꯇꯤꯅ ꯕꯤꯀ꯭ꯔꯃꯥꯗꯤꯇ꯭ꯌ ꯃꯕꯨꯡꯉꯣꯗ ꯃꯅꯥꯏ ꯅꯨꯄꯤ ꯑꯅꯤ, ꯍꯥꯏꯕꯗꯤ ꯀꯨꯟꯖ ꯀꯨꯟꯖꯤꯕꯨ ꯄꯤꯌꯨ ꯍꯥꯏꯗꯨꯅ ꯏꯟꯁꯤꯜꯂꯝꯃꯤ꯫ ꯃꯁꯤꯗꯒꯤ ꯕꯤꯀ꯭ꯔꯃꯥꯗꯤꯇ꯭ꯌꯅ ꯃꯅꯥꯏ ꯖꯥꯗꯨꯒꯔ ꯑꯅꯤꯗꯨꯕꯨ ꯑꯎꯟꯄꯣꯠ ꯑꯣꯏꯅ ꯐꯪꯈꯤ꯫ ꯃꯇꯧ ꯑꯁꯨꯝꯅ ꯇꯥꯜ ꯕꯦꯇꯥꯜꯒꯤ ꯃꯇꯦꯡꯗꯒꯤ ꯃꯤꯅ ꯉꯝꯅꯗ꯭ꯔꯕ ꯊꯕꯛ ꯀꯌꯥꯃꯔꯨꯝ ꯕꯤꯀ꯭ꯔꯃꯥꯗꯤꯇ꯭ꯌꯅ ꯉꯝꯈꯤ꯫ ꯃꯃꯥꯡꯉꯩ ꯃꯇꯝꯗ ꯅꯤꯡꯊꯧ ꯄꯥꯟꯕ ꯂꯩꯕꯥꯛ ꯑꯃꯗ ꯌꯥꯝꯅ ꯏꯅꯥꯛ ꯈꯨꯟꯕ ꯃꯇꯩ ꯃꯅꯥꯎ ꯑꯃ ꯂꯩꯔꯝꯃꯤ꯫ ꯃꯈꯣꯏ ꯑꯅꯤꯒꯤ ꯃꯤꯡꯅ ꯊꯧꯕ ꯑꯃꯗꯤ ꯃꯥꯡꯒꯣꯜꯂꯩ ꯀꯧꯔꯝꯃꯤ꯫ ꯊꯧꯕꯒꯤ ꯂꯧ ꯏꯪꯈꯣꯜ ꯃꯔꯥꯡ ꯀꯥꯏꯅ ꯂꯩ, ꯑꯗꯨꯒ ꯃꯈꯣꯏꯒꯤ ꯂꯩꯕꯥꯛ ꯑꯁꯤꯃꯛꯁꯨ ꯂꯧꯃꯤꯅ ꯅꯝꯅ ꯈꯨꯟꯗꯥꯔꯒ ꯂꯩꯕ ꯂꯩꯕꯥꯛ ꯑꯃꯅꯤ꯫ ꯂꯩꯕꯥꯛ ꯂꯩꯍꯥꯎꯁꯨ ꯌꯥꯝꯅ ꯐꯕ ꯂꯝ ꯑꯣꯏꯕꯅ ꯊꯪꯅꯕ ꯂꯩꯕꯥꯛꯁꯤꯡꯅ ꯍꯥꯏꯔꯤꯕ ꯂꯩꯕꯥꯛꯁꯤ ꯃꯁꯛ ꯈꯪꯂꯝꯃꯤ꯫ ꯅꯨꯡꯇꯤ ꯅꯨꯃꯤꯠ ꯈꯨꯗꯤꯡꯒꯤ ꯊꯧꯕ ꯂꯧꯐꯝꯗ ꯆꯠꯇꯨꯅ ꯊꯕꯛ ꯏꯟꯈꯥꯡ ꯁꯨꯔꯝꯃꯤ꯫ ꯂꯩꯕꯥꯛ ꯑꯗꯨꯗ ꯂꯩꯔꯤꯕ ꯑꯇꯩ ꯑꯇꯣꯞꯄ ꯃꯤꯁꯤꯡꯗꯒꯤꯁꯨ ꯊꯧꯕꯅ ꯍꯦꯟꯅ ꯃꯍꯩ ꯃꯔꯣꯡ ꯄꯨꯊꯣꯛꯄ ꯉꯝꯗꯨꯅ ꯌꯥꯝꯅ ꯅꯨꯡꯉꯥꯏ ꯌꯥꯏꯐꯅ ꯄꯥꯟꯕ ꯏꯃꯨꯡ ꯑꯃ ꯍꯥꯏꯕꯗꯨ ꯑꯣꯏꯔꯝꯃꯤ꯫ ꯃꯁꯤꯗꯁꯨ ꯅꯠꯇꯅ ꯊꯧꯕꯒꯤ ꯅꯨꯄꯤ ꯃꯥꯡꯒꯣꯜꯂꯩꯅ ꯀꯩꯊꯦꯜꯗ ꯇꯥꯡꯂ ꯇꯥꯡꯂꯕ ꯐꯤꯖꯣꯜ ꯀꯌꯥꯃꯔꯨꯝ ꯌꯣꯟꯗꯨꯅ ꯁꯦꯜ ꯀꯌꯥꯃꯔꯨꯝ ꯇꯥꯜꯂꯝꯃꯤ꯫ ꯃꯔꯝꯁꯤꯡ ꯑꯁꯤꯅ ꯃꯈꯣꯏꯒꯤ ꯏꯃꯨꯡꯁꯤ ꯌꯥꯝꯅ ꯅꯨꯡꯉꯥꯏ ꯌꯥꯏꯐꯅ ꯄꯥꯟꯕ ꯏꯃꯨꯡ ꯑꯃ ꯍꯥꯏꯕꯗꯨ ꯑꯣꯏꯔꯝꯃꯤ꯫ ꯄꯨꯝꯅꯃꯛ ꯑꯁꯤꯒꯤ ꯃꯊꯛꯇ ꯃꯇꯩ ꯃꯅꯥꯎ ꯑꯅꯤꯁꯤ ꯃꯕꯨꯛꯆꯦꯜ ꯌꯥꯝꯅ ꯆꯥꯎꯕ, ꯃꯤꯅꯨꯡꯁꯤ ꯂꯩꯕ ꯑꯣꯏꯔꯝꯃꯤ꯫ ꯑꯗꯨꯕꯨ ꯑꯁꯨꯛ ꯌꯥꯝꯅ ꯅꯨꯡꯉꯥꯏꯅ ꯍꯤꯡꯂꯤꯕ ꯃꯈꯣꯏ ꯑꯅꯤꯒꯤ ꯄꯨꯟꯁꯤꯗꯁꯨ ꯑꯋꯥꯠꯄ ꯑꯃꯗꯤ ꯑꯗꯨꯃꯛ ꯂꯩꯔꯝꯃꯤ꯫ ꯃꯗꯨꯗꯤ ꯃꯈꯣꯏ ꯑꯅꯤꯒꯤꯅꯤ ꯍꯥꯏꯕꯗ ꯃꯆꯥ ꯑꯃꯠꯇ ꯌꯥꯎꯗꯕꯁꯤꯅꯤ꯫ ꯅꯣꯡꯃꯒꯤ ꯅꯨꯃꯤꯠꯇ ꯊꯧꯕꯗꯨ ꯂꯧꯕꯨꯛꯇ ꯆꯠꯇꯨꯅ ꯊꯕꯛ ꯁꯨꯔꯨꯅꯕꯒꯤꯗꯃꯛ ꯁꯦꯝ ꯁꯥꯔꯝꯃꯤ꯫ ꯃꯇꯝ ꯑꯁꯤꯃꯛꯇꯗ ꯃꯥꯡꯒꯣꯜꯂꯩꯅ ꯆꯥꯛꯌꯣꯝ ꯑꯃ ꯄꯨꯊꯣꯔꯛꯇꯨꯅ ꯃꯄꯨꯔꯣꯏꯕꯗ ꯄꯤꯔꯝꯃꯤ, ꯑꯗꯨꯒ ꯍꯥꯏꯔꯝꯃꯤ, "ꯃꯈꯣꯏ ꯄꯥꯕꯨꯡ, ꯅꯅꯥꯎ ꯈꯥꯕꯗꯣ ꯃꯤꯅ ꯁꯨꯝ ꯍꯥꯏꯅꯕꯗ ꯃꯃꯥꯡ ꯂꯩꯀꯥꯏꯒꯤ ꯏꯆꯦ ꯇꯣꯝꯕꯤꯍꯣꯏꯒꯤ ꯏꯪꯈꯣꯜ ꯃꯆꯦꯠ ꯑꯃ ꯂꯩꯕꯗꯣ ꯃꯍꯥꯛꯅ ꯅꯝꯗꯨꯅ ꯃꯨꯟꯕꯤꯈ꯭ꯔꯦ ꯍꯥꯏꯅ ꯍꯥꯏꯅꯩꯌꯦ꯫" "ꯏ, ꯀꯔꯤꯅꯣꯅꯦꯍꯦ ꯍꯥꯏꯔꯤꯕꯁꯤꯕꯨ? ꯃꯥꯗꯤ ꯃꯤꯒꯤ ꯏꯪꯈꯣꯜꯗꯨꯗꯤ ꯀꯔꯤꯒꯤ ꯃꯨꯜꯂꯨꯔꯤꯕꯖꯥꯠꯅꯣ?" "ꯅꯠꯇꯦ, ꯃꯥꯒꯤꯗꯨꯕꯨ ꯏꯇꯩꯃ ꯇꯣꯝꯕꯤꯍꯣꯏꯗꯒ ꯁꯦꯟꯒ ꯇꯣꯟꯕ ꯂꯩꯕ ꯖꯥꯠꯂꯅꯦ?" "ꯑꯗꯨꯁꯨ ꯂꯩꯔꯝꯒꯗꯕ ꯃꯥꯟꯗꯦ꯫ ꯁꯨꯅꯤꯡꯗꯕ ꯀꯇꯟ ꯃꯥꯅꯕꯨ ꯀꯗꯥꯏꯗꯒꯤ ꯃꯤꯉꯣꯟꯗ ꯁꯦꯟꯒ ꯁꯥꯟꯗꯣꯛꯄ ꯉꯝꯗꯧꯔꯤꯕꯅꯣ?" "ꯈꯪꯗꯦꯗ, ꯃꯈꯣꯏ ꯄꯥꯕꯨꯡ꯫ ꯃꯥꯅ ꯏꯪꯈꯣꯜ ꯀꯣꯏꯅꯤꯡꯕ ꯂꯩꯔꯕꯁꯨ ꯑꯩꯈꯣꯏꯗ ꯂꯥꯛꯂꯒ ꯅꯉꯣꯟꯗ ꯍꯥꯏꯔꯕ ꯌꯥꯏ꯫ ꯃꯗꯨꯁꯨ ꯇꯧꯗꯦꯗꯣ꯫ ꯑꯗꯨꯒ ꯀꯔꯤꯒꯤꯅꯣ ꯃꯥꯅ ꯃꯤꯒꯤ ꯏꯪꯈꯣꯜꯗꯨꯕꯨ ꯃꯨꯜꯂꯨꯔꯤꯕꯗꯨꯕꯣ?" "ꯍꯥ, ꯋꯥꯐꯝꯁꯦ ꯂꯩꯕꯥꯛ ꯅꯤꯡꯊꯧꯒꯤ ꯃꯐꯝꯗ ꯌꯧꯈ꯭ꯔꯕꯗꯤ ꯀꯌꯥ ꯑꯐꯕꯗꯤ ꯑꯣꯏꯔꯣꯏꯀꯣ꯫ ꯑꯗꯨꯅ ꯃꯈꯣꯏ ꯄꯥꯕꯨꯡ, ꯅꯍꯥꯛꯅ ꯈꯥꯕꯗꯣ ꯑꯃꯨꯛꯇꯪ ꯊꯦꯝꯅꯧꯗꯨꯅ ꯃꯥꯒꯤ ꯏꯪꯈꯣꯜꯗꯣ ꯑꯃꯨꯛꯇ ꯄꯤꯊꯣꯛꯈꯤꯅꯕ ꯇꯧꯁꯤ꯫" "ꯍꯣꯏ, ꯍꯣꯏ꯫ ꯍꯣꯔꯦꯟꯗꯣ ꯑꯩ ꯂꯧꯕꯨꯛ ꯆꯠꯄꯗ ꯃꯥꯒꯤꯗ ꯉꯥꯏꯍꯥꯛ ꯆꯪꯂꯝꯂꯒꯦ꯫ ꯑꯗꯨꯒ ꯅꯍꯥꯛꯅ ꯍꯥꯏꯔꯤꯕ ꯋꯥꯗꯣ ꯍꯧꯗꯣꯛꯂꯝꯂꯒꯦ꯫ ꯐꯔꯦ, ꯐꯔꯦ꯫ ꯑꯩꯁꯨ ꯑꯃꯨꯛ ꯆꯠꯂꯨꯈꯤꯒꯦꯀꯣ꯫" ꯑꯁꯨꯝꯅ ꯍꯥꯏꯔꯝꯂꯒ ꯊꯧꯕ ꯆꯥꯛꯌꯣꯝ ꯄꯨꯔꯒ ꯆꯠꯈ꯭ꯔꯦ꯫ ꯃꯥꯡꯒꯣꯜꯂꯩꯁꯨ ꯃꯄꯨꯔꯣꯏꯕꯅ ꯍꯦꯛ ꯆꯠꯈꯤꯕꯒ ꯀꯩꯊꯦꯜ ꯀꯥꯈ꯭ꯔꯦ꯫ ꯑꯁꯣꯝꯗꯅ ꯊꯧꯕꯗꯨ ꯈꯥꯕꯒꯤ ꯃꯌꯨꯝꯗ ꯍꯥꯟꯅ ꯂꯥꯛꯂꯝꯃꯤ, ꯑꯗꯨꯒ ꯍꯥꯏꯔꯝꯃꯤ, "ꯍꯥꯏ ꯍꯥꯏ, ꯈꯥꯕ, ꯅꯪꯕꯨ ꯇꯥꯕ꯭ꯔꯣ?" "ꯍꯩꯃꯥ, ꯏꯇꯩ, ꯅꯅꯥꯎ ꯅꯨꯄꯥꯗꯨꯗꯤ ꯉꯁꯥꯏ ꯑꯌꯨꯛ ꯆꯠꯊꯣꯛꯈꯤꯕꯗꯒꯤ ꯍꯟꯖꯤꯜꯂꯛꯇ꯭ꯔꯤꯌꯦ꯫ ꯀꯔꯤ ꯍꯥꯏꯕꯤꯒꯗꯕꯅꯣ? ꯌꯥꯅꯤ, ꯑꯩꯉꯣꯟꯗ ꯑꯗꯨꯝ ꯍꯥꯏꯕꯤꯔꯝꯃꯣ꯫" "ꯋꯥꯔꯤꯁꯦ ꯃꯥ ꯌꯥꯎꯔꯒ ꯁꯥꯟꯅꯔꯕꯗꯤ ꯐꯒꯗꯕꯅꯤ꯫ ꯅꯠꯇꯦ, ꯃꯥꯕꯨ ꯀꯗꯥꯏꯗ ꯆꯠꯂꯤ ꯍꯥꯏꯔꯝꯕꯒꯦ?" "ꯏꯇꯩ, ꯑꯗꯨꯁꯨ ꯆꯞ ꯆꯥꯕꯗꯤ ꯍꯥꯏꯔꯝꯗꯦ꯫" "ꯐꯔꯦ, ꯐꯔꯦ꯫ ꯉꯥꯏꯈꯣꯅꯦꯍꯦ꯫ ꯅꯈꯣꯏꯅ ꯃꯃꯥꯡꯒꯤ ꯏꯇꯩꯃ ꯇꯣꯝꯕꯤꯍꯣꯏꯒꯤ ꯏꯪꯈꯣꯜꯗꯨꯕꯨ ꯃꯨꯟꯗꯨꯅ ꯂꯧꯔꯨꯏ ꯍꯥꯏꯕ꯭ꯔꯥ? ꯑꯗꯨꯕꯨ ꯀꯔꯤꯒꯤꯅꯣꯅꯦꯍꯦ? ꯅꯣꯏꯅ ꯏꯪꯈꯣꯜ ꯀꯣꯏꯅꯤꯡꯂꯕꯁꯨ ꯑꯩꯈꯣꯏꯗ ꯂꯥꯛꯂꯒ ꯅꯆꯦꯒ ꯑꯩꯒꯗ ꯍꯥꯏꯔꯕ ꯌꯥꯗ꯭ꯔꯣ?" "ꯑꯦ, ꯏꯇꯩ, ꯁꯤꯒꯤ ꯃꯇꯥꯡꯁꯤꯗꯗꯤ ꯏꯇꯩꯍꯣꯏꯅ ꯈꯨꯠ ꯊꯤꯡꯖꯤꯟꯕꯤꯔꯛꯂꯒꯅꯨ꯫ ꯃꯈꯣꯏ ꯄꯥꯕꯨꯡꯅ ꯍꯥꯏꯕꯗꯗꯤ ꯏꯪꯈꯣꯜꯗꯨ ꯊꯥꯏꯅ ꯏꯅꯦꯝ ꯏꯀꯨꯍꯣꯏꯅ ꯍꯤꯡꯂꯤꯉꯩ ꯃꯇꯝꯗ ꯃꯈꯣꯏꯒꯤ ꯑꯣꯏꯔꯝꯕ ꯏꯪꯈꯣꯜꯅꯤ ꯍꯥꯏ꯫ ꯑꯗꯨꯅ ꯏꯁꯥꯒꯤ ꯏꯄꯣꯠ ꯏꯁꯥꯅ ꯇꯥꯟꯁꯤꯟꯖꯕꯅꯤ꯫ ꯅꯠꯇꯦ, ꯏꯇꯩꯒꯤꯁꯤꯕꯨ ꯏꯪꯈꯣꯜꯗꯨ ꯄꯥꯕꯒ ꯏꯃꯥꯒꯅ ꯊꯝꯂꯝꯕꯅꯤ ꯍꯥꯏꯗꯨꯅ ꯅꯈꯣꯏꯒꯤꯁꯨ ꯁꯔꯨꯛ ꯊꯨꯡꯂꯛꯎ ꯍꯥꯏꯒꯦ ꯇꯧꯔꯤꯕ꯭ꯔꯣ?" "ꯍꯣꯏꯅꯦ, ꯅꯪꯅ ꯍꯥꯏꯔꯤꯕꯗꯨꯕꯨꯗꯤ ꯆꯨꯝꯃꯤꯅꯦ꯫ ꯏꯪꯈꯣꯜꯗꯣ ꯄꯥꯕꯒ ꯏꯃꯥꯒꯒꯤ ꯃꯤꯡꯗ ꯂꯩꯕꯅꯤ꯫ ꯑꯗꯨꯕꯨ ꯃꯈꯣꯏꯅ ꯍꯤꯡꯂꯤꯉꯩꯒꯤ ꯃꯇꯝꯗ ꯏꯇꯩꯃ ꯇꯣꯝꯕꯤꯍꯣꯏꯗ ꯏꯪꯈꯣꯜꯗꯣ ꯂꯧꯖꯔꯣ ꯍꯥꯏꯗꯅ ꯄꯤꯊꯣꯛꯈ꯭ꯔꯕꯅꯤꯅꯦ꯫ ꯑꯗꯨꯒ ꯉꯥꯏꯈꯣ, ꯑꯩꯗꯤ ꯏꯪꯈꯣꯜꯗꯨ ꯑꯩꯈꯣꯏꯒꯤ ꯁꯔꯨꯛ ꯂꯧꯕꯒꯤ ꯋꯥꯈꯜꯒꯗꯤ ꯈꯟꯕꯨ ꯈꯜꯂꯨꯗꯦꯅꯦꯍꯦ꯫" "ꯑꯣ, ꯏꯇꯩꯕꯨꯗꯤ ꯏꯅꯥꯛ ꯈꯨꯟꯕꯅꯤꯅ ꯑꯗꯨꯒꯨꯝꯕ ꯏꯪꯈꯣꯜꯗꯨꯕꯨꯗꯤ ꯀꯗꯥꯏꯗꯒꯤ ꯃꯤꯇꯥꯔꯅꯤꯒꯦ? ꯑꯩꯈꯣꯏꯗꯤ ꯂꯩꯇꯕꯅꯤꯅ ꯑꯗꯨꯒꯨꯝꯕ ꯁꯤꯀꯤ ꯑꯅꯥꯗ ꯆꯣꯞꯇ꯭ꯔꯕꯗꯤ ꯀꯝꯗꯧꯅ ꯍꯤꯡꯒꯗꯧꯔꯤꯕꯅꯣ?" ꯍꯥꯏꯔꯤꯕ ꯇꯥꯟꯖꯥ ꯑꯁꯤꯗ ꯈꯥꯕꯁꯨ ꯃꯌꯨꯝꯗ ꯍꯜꯂꯛꯂꯝꯃꯤ꯫ ꯑꯗꯨꯒ ꯃꯥꯒꯤ ꯅꯨꯄꯤꯅ ꯃꯌꯥꯝꯕ ꯊꯧꯕꯗ ꯌꯥꯝꯅ ꯁꯥꯎꯅ ꯀꯔꯤ ꯀꯔꯤꯅꯣ ꯉꯥꯡꯂꯒ ꯂꯩꯔꯝꯕꯗꯨꯗ ꯈꯥꯕꯅ ꯍꯥꯏꯔꯝꯃꯤ, "ꯍꯥꯏ, ꯀꯔꯤ ꯇꯧꯔꯕꯒꯦꯅꯦꯍꯦ? ꯇꯥꯆꯧꯁꯨ ꯂꯥꯛꯄꯤꯔꯝꯃꯤ꯫ ꯀꯔꯤ ꯂꯩꯔꯕꯒꯦ?" "ꯈꯥꯕ, ꯄꯥꯕꯒ ꯏꯃꯥꯒꯅ ꯏꯇꯩꯃ ꯇꯣꯝꯕꯤꯍꯣꯏꯗ ꯄꯤꯊꯣꯛꯂꯝꯂꯕ ꯏꯪꯈꯣꯜꯗꯣ ꯅꯪꯅ ꯅꯝꯗꯨꯅ ꯑꯃꯨꯛ ꯂꯧꯔꯤꯕꯗꯨꯕꯨ ꯀꯔꯤꯒꯤꯅꯣ? ꯅꯠꯇꯦ, ꯃꯗꯨꯕꯨ ꯐꯖꯕ ꯊꯕꯛꯂꯥ ꯍꯥꯏꯕꯅꯦꯃꯤ?" "ꯑꯁ, ꯇꯥꯆꯧ, ꯐꯖꯕ ꯐꯖꯗꯕ ꯊꯤ ꯂꯩꯔꯕꯗꯤ ꯑꯩꯗꯤ ꯃꯤ ꯑꯣꯏꯈꯤꯗ꯭ꯔꯣ? ꯏꯪꯈꯣꯜꯗꯨ ꯄꯥꯕꯒ ꯏꯃꯥꯒꯒꯤ ꯃꯇꯝꯗꯗꯤ ꯁꯤꯖꯤꯟꯅꯐꯝ ꯈꯪꯗꯗꯅ ꯇꯥꯔꯒ ꯂꯩꯕꯗꯒꯤ ꯃꯈꯣꯏꯗ ꯄꯤꯊꯣꯛꯈꯤꯕꯅꯤ꯫ ꯑꯗꯨꯕꯨ ꯍꯧꯖꯤꯛꯇꯤ ꯏꯪꯈꯣꯜꯗꯣ ꯑꯩꯅ ꯁꯤꯖꯤꯟꯅꯔꯒꯦ ꯍꯥꯏꯗꯅ ꯑꯃꯨꯛ ꯂꯧꯁꯤꯟꯕꯁꯤꯕꯨ ꯀꯔꯤ ꯀꯥꯏꯕꯒꯦ?" "ꯏꯍꯦ, ꯈꯥꯕ, ꯃꯗꯨ ꯐꯖꯕ ꯊꯕꯛ ꯅꯠꯇꯦꯅꯦꯍꯦ꯫ ꯅꯈꯣꯏꯅ ꯏꯪꯈꯣꯜ ꯀꯣꯏꯅꯤꯡꯂꯕꯁꯨ ꯑꯩꯈꯣꯏꯗ ꯂꯥꯛꯂꯒ ꯍꯥꯏꯔꯕ ꯌꯥꯏ꯫ ꯃꯗꯨꯁꯨ ꯇꯧꯗꯦꯗꯣ꯫" "ꯑꯩꯗꯤ ꯍꯥꯏꯔꯤꯕꯁꯤꯅꯤꯀꯣ, ꯏꯪꯈꯣꯜꯗꯣ ꯑꯃꯨꯛꯇ ꯄꯤꯊꯣꯛꯈꯣ꯫" "ꯇꯥꯆꯧ, ꯑꯩꯗꯤ ꯐꯅꯕꯨ ꯅꯣꯛꯅꯤꯡꯂꯤꯌꯦ꯫ ꯅꯠꯇꯦ, ꯇꯥꯆꯧꯍꯣꯏꯕꯨ ꯅꯣꯡꯃꯇꯗꯤ ꯑꯩꯈꯣꯏꯗ ꯂꯥꯛꯂꯒ ꯀꯔꯤ ꯆꯥꯔꯤꯕꯒꯦ, ꯀꯔꯤ ꯊꯛꯂꯤꯕꯒꯦ ꯍꯥꯏꯅꯕꯨ ꯍꯪꯂꯕ꯭ꯔꯣ? ꯑꯗꯨꯗꯤ ꯇꯧꯗ꯭ꯔꯒ ꯍꯧꯖꯤꯛꯇ ꯂꯥꯛꯂꯒ ꯑꯋꯥꯠ ꯑꯄꯥ ꯑꯁꯨꯛ ꯌꯥꯝꯅ ꯁꯥꯔꯤꯕꯁꯤꯕꯨ ꯀꯔꯤꯒꯤꯅꯣ?" "ꯍꯥꯏ, ꯈꯥꯕ, ꯅꯈꯣꯏꯒꯤꯗꯃꯛ ꯅꯇꯩꯃ ꯑꯩꯈꯣꯏꯅꯤꯅ ꯀꯔꯤ ꯇꯧꯗ꯭ꯔꯕꯒꯦꯅꯦꯍꯦ? ꯌꯨ ꯊꯛꯇꯅ, ꯖ꯭ꯋꯥꯔ ꯁꯥꯟꯅꯗꯅ ꯅꯁꯥꯒꯤ ꯂꯩꯖꯔꯤꯕ ꯂꯧꯔꯤ ꯌꯨꯝꯐꯝꯗꯨ ꯐꯥꯎꯕ ꯂꯣꯏꯅ ꯃꯥꯡꯍꯟꯈ꯭ꯔꯦ꯫ ꯑꯗꯨꯕꯨ ꯐꯅ ꯐꯠꯇ꯭ꯔꯕꯁꯨ ꯑꯣꯛꯇ꯭ꯔꯕꯁꯨ ꯏꯅꯥꯎꯅꯤꯀꯣ ꯍꯨꯟꯗꯣꯛꯄ ꯌꯥꯗꯦ ꯈꯟꯗꯨꯅ ꯌꯨꯝ ꯑꯃ ꯂꯩꯗꯨꯅ ꯅꯉꯣꯟꯗ ꯄꯤꯔꯦ꯫ ꯑꯗꯨꯒ ꯍꯤꯡꯅꯅꯕ ꯂꯝꯕꯤ ꯑꯣꯏꯖꯧ ꯍꯥꯏꯗꯅ ꯂꯧꯐꯝ ꯑꯃꯒꯁꯨ ꯂꯩꯔꯒ ꯄꯤꯔꯤꯕ ꯅꯠꯇ꯭ꯔꯅꯦꯍꯦ?" "ꯑꯣ, ꯌꯥꯔꯦ, ꯌꯥꯔꯦ꯫ ꯍꯦꯛ ꯍꯥꯏꯔꯨꯔꯒꯅ ꯂꯧꯐꯝ ꯂꯩ, ꯌꯨꯝꯐꯝ ꯂꯩ ꯍꯦꯛꯇꯃꯛ ꯍꯥꯏꯕ꯫ ꯅꯠꯇꯦ, ꯇꯥꯆꯧꯍꯣꯏꯅ ꯂꯧꯔꯤ ꯌꯨꯝꯐꯝ ꯂꯩꯕꯤꯔꯤꯕꯁꯤꯕꯨ ꯑꯗꯨꯃꯥꯏꯅ ꯄꯥꯎꯊꯣꯛꯅꯅꯕꯔꯣ? ꯍꯟꯖꯟ ꯍꯟꯖꯟ ꯉꯥꯡꯅꯕꯔꯣ? ꯑꯩꯅ ꯄꯤꯌꯨ ꯍꯥꯏꯕꯗꯨꯗꯤ ꯇꯥꯆꯧꯅ ꯄꯤꯈ꯭ꯔꯕ꯭ꯔꯣ?" "ꯈꯥꯕ, ꯅꯪꯅ ꯄꯥꯝꯂꯤꯕ ꯑꯩꯒꯤ ꯂꯩꯖꯕ ꯂꯧꯔꯤ ꯌꯨꯝꯐꯝ ꯄꯨꯝꯅꯃꯛꯁꯦ ꯅꯉꯣꯟꯗ ꯏꯌꯥꯝꯕꯅ ꯄꯤꯊꯣꯛꯄ ꯌꯥꯏꯅꯦ꯫ ꯑꯗꯨꯕꯨ ꯍꯌꯦꯡ ꯀꯣꯟꯅ ꯑꯩꯒꯤ ꯏꯆꯥ ꯏꯁꯨꯗꯤ ꯀꯗꯥꯏꯗ ꯀꯝꯗꯧꯅ ꯂꯩꯍꯧꯒꯗꯧꯔꯤꯕꯅꯣ?" "ꯏ, ꯇꯥꯆꯧꯗꯤ ꯅꯆꯥ ꯄꯣꯛꯁꯨ ꯄꯣꯛꯇꯅ ꯀꯗꯥꯏꯗꯒꯤ ꯅꯆꯥ ꯅꯁꯨ ꯑꯃꯨꯛ ꯂꯥꯛꯈꯤꯒꯗꯧꯔꯤꯕ?" "ꯍꯦꯛ ꯄꯣꯛꯃꯤꯟꯅꯕ ꯅꯅꯥꯎ ꯑꯩꯕꯨ ꯅꯆꯥ ꯅꯅꯥꯎꯃꯛꯅꯤ ꯍꯥꯏꯅ ꯈꯟꯕ ꯉꯝꯗꯕꯅ ꯅꯠꯇ꯭ꯔꯣ ꯅꯃꯤꯠꯇ ꯅꯆꯥ ꯎꯗ꯭ꯔꯤꯕꯗꯣ? ꯑꯁ, ꯌꯥꯔꯦꯁꯦ ꯇꯥꯆꯧ, ꯂꯦꯡꯕꯤꯈ꯭ꯔꯣ꯫" ꯃꯅꯥꯎ ꯅꯨꯄꯥꯒꯤ ꯋꯥꯍꯩꯗꯨ ꯇꯥꯔꯨꯕꯗ ꯍꯟꯗꯛꯇꯤ ꯊꯧꯕ ꯋꯥꯈꯜ ꯌꯥꯝꯅ ꯅꯨꯡꯉꯥꯏꯔꯝꯗꯦ꯫ ꯑꯗꯨꯒ ꯃꯍꯥꯛ ꯋꯥꯍꯩ ꯑꯃꯠꯇꯁꯨ ꯍꯥꯏꯔꯝꯗꯅ ꯇꯨꯃꯤꯟꯅ ꯑꯗꯨꯃꯛ ꯆꯠꯈ꯭ꯔꯦ꯫ ꯇꯁꯦꯡꯕꯃꯛꯀꯤꯁꯨ ꯈꯥꯕꯅ ꯃꯌꯥꯝꯕ ꯊꯧꯕꯒꯤ ꯂꯩꯖꯔꯤꯕ ꯂꯟ ꯊꯨꯝ ꯄꯨꯝꯅꯃꯛꯁꯤ ꯃꯍꯥꯛꯀꯤ ꯑꯣꯏꯅꯤꯡꯂꯝꯃꯤ꯫ ꯑꯗꯨꯕꯨ ꯊꯧꯕꯅꯗꯤ ꯃꯍꯥꯛꯀꯤꯁꯨ ꯃꯆꯥ ꯁꯣꯏꯗꯅꯃꯛ ꯌꯥꯎꯔꯛꯈꯤꯒꯅꯤ ꯈꯟꯕꯗꯒꯤ ꯃꯥꯒꯤ ꯂꯩꯖꯔꯤꯕ ꯂꯟ ꯊꯨꯝꯁꯤꯡ ꯑꯗꯨ ꯄꯤꯊꯣꯛꯄ ꯄꯥꯝꯗꯕꯅꯤ꯫ ꯑꯁꯨꯝꯅ ꯅꯨꯃꯤꯠꯇꯨꯃ ꯍꯧꯈ꯭ꯔꯦ꯫ ꯃꯥꯡꯒꯣꯂꯩ ꯑꯃꯗꯤ ꯊꯧꯕꯗꯤ ꯍꯧꯖꯤꯛ ꯐꯥꯎꯕ ꯃꯆꯥ ꯑꯃꯠꯇ ꯌꯥꯎꯗꯅ ꯑꯗꯨꯃꯛ ꯂꯩ꯫ ꯃꯈꯣꯏ ꯑꯅꯤꯅꯁꯨ ꯃꯐꯝꯗꯨꯗ ꯂꯩꯕ ꯃꯥꯏꯕ ꯄꯥꯟꯖꯤ ꯀꯌꯥꯃꯔꯨꯝ ꯇꯥꯟꯅꯔꯝꯃꯤ꯫ ꯑꯗꯨꯕꯨ ꯀꯥꯟꯅꯕꯗꯤ ꯏꯐꯪ ꯐꯪꯗꯦ꯫ ꯃꯇꯧ ꯑꯗꯨꯗ ꯊꯧꯕꯗꯤ ꯃꯈꯣꯏꯒꯤ ꯃꯆꯥ ꯑꯃꯠꯇ ꯐꯪꯂꯔꯣꯏꯗ꯭ꯔꯥ ꯈꯟꯗꯨꯅ ꯃꯊ꯭ꯋꯥꯏ ꯋꯥꯖꯔꯝꯃꯤ꯫ ꯑꯗꯨꯕꯨ ꯃꯥꯒꯤ ꯑꯋꯥꯕꯗꯨꯗꯤ ꯃꯄꯥꯟ ꯊꯣꯡꯗ ꯎꯠꯊꯣꯛꯂꯝꯗꯦ꯫ ꯃꯍꯥꯛꯅ ꯅꯨꯡꯉꯥꯏꯇꯕꯗꯨ ꯎꯔꯒ ꯃꯥꯒꯤ ꯅꯨꯄꯤꯅ ꯑꯃꯨꯛ ꯍꯦꯟꯅ ꯋꯥꯈꯤꯒꯅꯤ ꯈꯟꯕꯗꯒꯤ ꯃꯍꯥꯛꯅ ꯅꯨꯡꯉꯥꯏꯇꯕ ꯋꯥꯈꯜꯗꯨ ꯂꯣꯠꯇꯨꯅ ꯊꯝꯂꯝꯃꯤ꯫ ꯅꯣꯡꯃ ꯃꯥꯡꯒꯣꯜꯂꯩꯅ ꯃꯈꯣꯏꯒꯤ ꯇꯨꯔꯦꯜ ꯑꯆꯧꯕꯗꯒꯤ ꯏꯁꯤꯡ ꯈꯔ ꯁꯣꯛꯄ ꯂꯥꯛꯂꯝꯃꯤ꯫ ꯇꯨꯔꯦꯜꯒꯤ ꯇꯣꯔꯕꯥꯟ ꯌꯧꯔꯗꯨꯅ ꯏꯁꯤꯡ ꯁꯣꯛꯀꯦ ꯇꯧꯔꯝꯃꯤ꯫ ꯃꯇꯝ ꯑꯗꯨꯗ ꯌꯥꯝꯅ ꯁꯣꯜꯂꯕꯤ ꯍꯅꯨꯕꯤ ꯑꯃꯅ ꯄꯤꯛꯂꯕ ꯆꯐꯨ ꯑꯃꯈꯛ ꯄꯥꯏꯗꯨꯅ ꯏꯁꯤꯡ ꯁꯣꯛꯅꯅꯕꯒꯤꯗꯃꯛ ꯍꯣꯠꯅꯔꯝꯃꯤ꯫ ꯍꯅꯨꯕꯤꯗꯨꯗꯤ ꯁꯣꯟꯒ ꯁꯣꯟꯕꯅꯦ, ꯇꯨꯔꯦꯜꯗꯨꯗ ꯀꯨꯝꯊꯔꯒ ꯏꯁꯤꯡ ꯁꯣꯛꯄꯗꯨ ꯃꯁꯥꯗ ꯑꯀꯤꯕ ꯐꯥꯎꯕꯗꯧꯅꯁꯨ ꯇꯧꯔꯝꯃꯤ꯫ ꯃꯁꯤꯗꯒꯤ ꯃꯥꯡꯒꯣꯜꯂꯩꯅ ꯇꯞꯅ ꯍꯥꯏꯔꯝꯃꯤ, "ꯏꯕꯣꯛ, ꯉꯥꯏꯈꯨꯋꯣ, ꯏꯁꯤꯡꯗꯣ ꯑꯩ ꯁꯣꯛꯄꯤꯒꯦ꯫ ꯁꯦ, ꯀꯗꯥꯏꯅꯣ ꯏꯕꯣꯛꯀꯤ ꯆꯐꯨꯗꯣ? ꯑꯩꯉꯣꯟꯗ ꯄꯤꯔꯛꯎ꯫" ꯍꯅꯨꯕꯤꯗꯨꯁꯨ ꯍꯣꯏ ꯍꯥꯏꯔꯒ ꯃꯥꯒꯤ ꯆꯐꯨꯗꯨ ꯃꯥꯡꯒꯣꯜꯂꯩꯗ ꯄꯤꯔꯝꯃꯤ꯫ ꯃꯁꯤꯗꯒꯤ ꯃꯍꯥꯛꯅ ꯍꯅꯨꯕꯤꯗꯨꯒꯤ ꯆꯐꯨꯗꯨ ꯏꯁꯤꯡ ꯊꯟꯅ ꯁꯣꯛꯂꯒ ꯄꯤꯔꯝꯃꯤ꯫ "ꯏꯕꯣꯛ, ꯏꯁꯤꯡꯁꯤꯗ ꯂꯩꯔꯦ꯫ ꯑꯗꯣ ꯏꯕꯣꯛ, ꯑꯁꯨꯛ ꯌꯥꯝꯅ ꯁꯣꯜꯂꯕꯤ ꯏꯕꯣꯛꯅ ꯇꯨꯔꯦꯜꯗ ꯏꯁꯤꯡ ꯁꯣꯛꯄ ꯂꯥꯛꯂꯤꯕꯁꯤꯕꯨ ꯏꯕꯣꯛꯀꯤ ꯌꯨꯝꯗ ꯅꯍꯥ ꯑꯉꯥꯡꯒ ꯑꯃꯠꯇ ꯂꯩꯇꯕ꯭ꯔꯣ?" "ꯏꯕꯦꯝꯃ, ꯏꯕꯣꯛꯀꯤꯗꯤꯅꯦ, ꯀꯅꯥꯁꯨ ꯂꯩꯇ꯭ꯔꯦꯗ꯫ ꯌꯨꯝꯗ ꯏꯊꯟꯇꯅꯤ ꯂꯩꯔꯤꯕꯁꯦ꯫ ꯑꯗꯨꯅꯅꯦ, ꯏꯕꯣꯛꯅ ꯊꯕꯛ ꯈꯨꯗꯤꯡꯃꯛꯁꯦ ꯉꯝꯗ꯭ꯔꯕꯁꯨ ꯉꯝꯗꯅ ꯑꯗꯨꯃꯛ ꯁꯨꯔꯤꯕꯅꯤ꯫" "ꯑꯣ, ꯑꯗꯣ ꯏꯕꯣꯛꯀꯤ ꯌꯨꯝꯗꯤ ꯀꯗꯥꯏꯋꯥꯏꯗ ꯂꯩꯕꯒꯦ? ꯑꯩꯒ ꯂꯝꯕꯤ ꯆꯠꯐꯝ ꯄꯨꯜꯂꯕꯗꯤ ꯏꯕꯣꯛꯀꯤ ꯏꯁꯤꯡꯁꯦ ꯄꯨꯕꯤꯔꯛꯂꯒꯦ꯫" "ꯌꯥꯔꯅꯤꯗ, ꯌꯥꯔꯅꯤꯗ꯫ ꯏꯕꯣꯛꯀꯤ ꯌꯨꯝꯗꯤ ꯇꯨꯔꯦꯜꯁꯤꯗꯒꯤ ꯄꯪꯂꯥꯞ ꯂꯥꯞꯇ꯭ꯔꯦ꯫ ꯉꯥꯏꯈꯣꯅꯦꯍꯦ, ꯅꯪꯕꯨ ꯏꯕꯣꯛꯅ ꯍꯥꯟꯅꯁꯨ ꯑꯃꯨꯛꯇ ꯎꯈꯤꯗ꯭ꯔꯤ꯫ ꯅꯪꯕꯨ ꯀꯅꯥꯒꯤ ꯅꯨꯄꯤꯅꯣꯅꯦ?" "ꯏꯕꯣꯛ, ꯑꯩꯁꯦ ꯊꯧꯕꯒꯤ ꯅꯨꯄꯤꯅꯦ꯫" "ꯑꯣ, ꯑꯣ, ꯏꯅꯥꯛꯀ ꯌꯥꯝꯅ ꯈꯨꯟꯕ, ꯄꯨꯛꯆꯦꯜ ꯌꯥꯝꯅ ꯆꯥꯎꯕ ꯏꯁꯨ ꯊꯧꯕꯒꯤ ꯅꯨꯄꯤ ꯑꯣꯏꯔꯦꯀꯣ꯫ ꯃꯍꯥꯛꯀꯤ ꯅꯨꯄꯤ ꯑꯣꯏꯕ ꯑꯗꯨꯅꯅꯤꯗꯅ ꯅꯪꯁꯨ ꯅꯕꯨꯛ ꯅꯄꯥꯎ ꯑꯁꯨꯛ ꯌꯥꯝꯅ ꯐꯔꯤꯕꯁꯦ꯫ ꯑꯗꯨ ꯉꯥꯏꯈꯣꯅꯦꯍꯦ, ꯃꯤꯅ ꯁꯨꯝ ꯍꯥꯏꯅꯕꯗ ꯅꯈꯣꯏ ꯑꯅꯤꯕꯨ ꯌꯨꯝ ꯄꯥꯟꯕꯁꯨ ꯐꯅ ꯀꯨꯏꯔꯦ, ꯑꯗꯨꯒ ꯑꯉꯥꯡꯗꯤ ꯑꯃꯠꯇ ꯌꯥꯎꯗ꯭ꯔꯤ ꯍꯥꯏꯔꯤꯕꯁꯤꯕꯨ ꯑꯆꯨꯝꯕꯔꯅꯦꯍꯦ?" "ꯍꯣꯏ ꯏꯕꯣꯛ, ꯋꯥꯐꯝꯗꯣ ꯑꯆꯨꯝꯕꯅꯤ꯫ "ꯍꯥ, ꯑꯩꯈꯣꯏꯁꯨ ꯇꯧꯕ ꯌꯥꯕꯗꯤ ꯇꯧꯔꯕꯅꯤ꯫ ꯑꯈꯪ ꯑꯍꯩ ꯀꯌꯥꯒꯁꯨ ꯇꯥꯟꯅꯔꯕꯅꯤ꯫ ꯑꯗꯨꯕꯨ ꯀꯥꯟꯅꯕꯗꯤ ꯐꯪꯗꯦ꯫" "ꯐꯔꯦꯁꯦ, ꯐꯔꯦꯁꯦ꯫ ꯍꯧꯖꯤꯛꯇꯤꯅꯦ, ꯅꯈꯣꯏ ꯑꯅꯤ ꯀꯔꯤꯁꯨ ꯋꯥꯔꯨꯔꯒꯅꯨ꯫ ꯏꯕꯣꯛꯅꯅꯦ, ꯉꯁꯤꯗꯤ ꯅꯉꯣꯟꯗ ꯀꯔꯤꯒꯨꯝꯕ ꯇꯥꯡꯂꯕ ꯄꯣꯠꯁꯛ ꯑꯃꯈꯛ ꯄꯤꯒꯦꯁꯦ꯫" "ꯑꯦ, ꯏꯕꯣꯛ, ꯀꯔꯤ ꯄꯣꯠꯁꯛꯅꯣ ꯍꯥꯏꯔꯤꯕꯁꯤꯕꯣ?" ꯃꯁꯤꯗꯒꯤ ꯍꯅꯨꯕꯤꯗꯨꯅ ꯃꯥꯒꯤ ꯐꯤꯖꯤꯗꯒꯤ ꯑꯔꯪꯕ ꯅꯨꯡ ꯑꯃꯈꯛ ꯄꯨꯊꯣꯔꯛꯂꯝꯃꯤ, ꯑꯗꯨꯒ ꯃꯥꯡꯒꯣꯜꯂꯩꯗ ꯄꯤꯔꯛꯂꯝꯃꯤ꯫ "ꯁꯦ, ꯁꯦ, ꯃꯁꯤꯒꯤ ꯅꯨꯡꯁꯦ ꯃꯤꯇ꯭ꯔꯪꯒꯤ ꯑꯣꯏꯕ ꯅꯨꯡ ꯑꯃꯅꯤ꯫ ꯂꯧꯁꯤꯜꯂꯨ꯫ ꯅꯨꯡ ꯑꯁꯤꯗ ꯅꯍꯥꯛꯅ ꯅꯤꯅꯤꯡꯕ ꯕꯣꯔ ꯑꯃ ꯅꯤꯌꯨ꯫ ꯅꯪꯅ ꯅꯤꯔꯤꯕ ꯕꯣꯔꯗꯣ ꯁꯨꯛꯁꯣꯏ ꯁꯣꯏꯗꯅꯃꯛ ꯊꯨꯡꯂꯒꯗꯕꯅꯤ꯫ ꯁꯦ, ꯁꯦ, ꯃꯁꯤ ꯂꯧꯁꯤꯜꯂꯨ꯫" ꯑꯁꯨꯝꯅ ꯍꯥꯏꯔꯝꯂꯒ ꯍꯅꯨꯕꯤꯗꯨ ꯍꯟꯈ꯭ꯔꯦ꯫ ꯃꯥꯡꯒꯣꯜꯂꯩꯁꯨ ꯃꯍꯥꯛꯀꯤ ꯑꯋꯥꯕꯗꯨ ꯃꯄꯨ ꯃꯍꯥꯛꯅ ꯎꯕꯤꯗꯨꯅ ꯍꯅꯨꯕꯤꯁꯤꯒꯤ ꯁꯥꯌꯣꯟ ꯂꯧꯗꯨꯅ ꯃꯥꯒꯤ ꯑꯋꯥꯕꯗꯨꯕꯨ ꯀꯣꯛꯍꯟꯕꯤꯕ ꯂꯥꯛꯂꯤꯕꯅꯤ ꯍꯥꯏꯅ ꯈꯜꯂꯝꯃꯤ꯫ ꯑꯗꯨꯒ ꯊꯤꯟꯊꯕ ꯇꯧꯗꯅ ꯅꯨꯡ ꯑꯗꯨꯗ ꯃꯈꯣꯏꯒꯤ ꯌꯥꯝꯅ ꯅꯨꯡꯁꯤꯔꯕ ꯃꯆꯥ ꯑꯃꯠꯇꯗꯤ ꯄꯤꯕꯤꯌꯨ ꯍꯥꯏꯗꯨꯅ ꯅꯤꯖꯔꯝꯃꯤ꯫ ꯃꯍꯥꯛꯅ ꯑꯁꯨꯝꯅ ꯍꯦꯛ ꯇꯧꯕꯒꯗꯤ ꯈꯪꯍꯧꯗꯦ, ꯅꯨꯡꯗꯨ ꯑꯔꯪꯕ ꯃꯁꯦꯛ ꯃꯉꯥꯜ ꯑꯃꯒ ꯂꯣꯏꯅꯅ ꯃꯥꯡꯈ꯭ꯔꯦ꯫ ꯃꯇꯧ ꯑꯗꯨꯗ ꯃꯥꯡꯒꯣꯜꯂꯩꯅ ꯃꯇꯣꯝꯇ ꯈꯟꯖꯔꯝꯃꯤ, "ꯍꯦ ꯇꯥꯏꯕꯪ ꯁꯦꯝꯕ ꯃꯄꯨ, ꯇꯣꯜꯂꯕꯤꯕꯨ ꯆꯥꯟꯕꯤꯗꯨꯅ ꯅꯨꯡꯁꯤꯔꯕ ꯏꯆꯥ ꯑꯃꯠꯇꯗꯤ ꯑꯁꯣꯏ ꯑꯉꯥꯝ ꯌꯥꯎꯗꯅ ꯐꯪꯍꯟꯕꯤꯌꯨꯀꯣ꯫" ꯑꯁꯨꯝꯅ ꯃꯍꯥꯛ ꯅꯤꯖꯔꯝꯃꯤ, ꯑꯗꯨꯒ ꯃꯌꯨꯝꯗ ꯍꯜꯂꯛꯂꯝꯃꯤ꯫ ꯃꯗꯨꯒꯤ ꯃꯇꯨꯡꯗ ꯃꯍꯥꯛ ꯍꯅꯨꯕꯤꯗꯨꯒ ꯊꯦꯡꯅꯔꯛꯈꯤꯕ ꯑꯃꯗꯤ ꯃꯤꯇ꯭ꯔꯪꯒꯤ ꯅꯨꯡꯗꯨꯒꯤ ꯃꯇꯥꯡꯗꯗꯤ ꯃꯍꯥꯛꯀꯤ ꯅꯨꯄꯥ ꯊꯧꯕꯗ ꯍꯥꯏꯗꯣꯛꯂꯝꯗꯦ꯫ ꯃꯇꯧ ꯑꯁꯨꯝꯅ ꯅꯨꯃꯤꯠꯇꯨꯃ ꯍꯧꯈ꯭ꯔꯦ꯫ ꯅꯨꯃꯤꯠ ꯈꯔꯅꯤꯒꯤ ꯃꯇꯨꯡꯅꯤ, ꯑꯉꯟꯕ ꯑꯌꯨꯛꯅꯤ꯫ ꯃꯥꯡꯒꯣꯜꯂꯩ ꯉꯁꯤꯗꯤ ꯃꯁꯥꯗꯨ ꯏꯍꯩ ꯍꯩꯅꯗꯕꯒꯨꯝꯅ ꯇꯧꯔꯝꯃꯤ꯫ ꯑꯗꯨꯒ ꯃꯍꯥꯛꯀꯤ ꯍꯛꯆꯥꯡꯁꯨ ꯍꯥꯏꯅꯤꯡꯉꯥꯏ ꯂꯩꯇꯅ ꯅꯨꯡꯉꯥꯏꯇꯕ ꯐꯥꯎꯔꯝꯃꯤ꯫ ꯃꯇꯧ ꯑꯗꯨꯗ ꯊꯧꯕꯅ ꯍꯥꯏꯔꯝꯃꯤ, "ꯅꯨꯄꯤ, ꯅꯪꯕꯨ ꯅꯁꯥꯗꯨ ꯌꯥꯝꯅ ꯅꯨꯡꯉꯥꯏꯇꯕ꯭ꯔꯣ? ꯃꯥꯏꯕꯔꯥ ꯃꯥꯏꯕꯤꯔꯥ ꯑꯃ ꯀꯧꯁꯤꯔꯣ?" "ꯌꯦꯡꯍꯜꯂꯒꯨꯝꯁꯤꯗ꯫ ꯍꯣꯔꯦꯟ ꯉꯥꯏꯍꯥꯛ ꯂꯩꯔꯒ ꯃꯔꯥꯏꯅ ꯐꯖꯈ꯭ꯔꯅꯤ꯫" "ꯑꯦ, ꯃꯗꯨ ꯌꯥꯔꯣꯏꯅꯦ꯫ ꯅꯪꯅ ꯑꯗꯨꯝꯅ ꯅꯨꯡꯉꯥꯏꯇꯅ ꯂꯩꯔꯒ ꯑꯩꯅ ꯀꯔꯝꯅ ꯄꯨꯛꯅꯤꯡ ꯂꯩꯇꯥꯅ ꯂꯩꯕ ꯉꯝꯗꯧꯔꯤꯕꯅꯣ? ꯉꯥꯏꯍꯥꯛꯇꯪ ꯂꯩꯔꯝꯃꯨ꯫ ꯑꯩ ꯑꯩꯈꯣꯏꯒꯤ ꯂꯩꯀꯥꯏꯒꯤ ꯏꯃꯥ ꯃꯥꯏꯕꯤꯗꯣ ꯑꯃꯨꯛꯇꯪ ꯀꯧꯔꯨꯈꯤꯒꯦ꯫" ꯃꯁꯤꯗꯒꯤ ꯊꯧꯕꯅ ꯌꯥꯝꯅ ꯊꯨꯅ ꯆꯠꯇꯨꯅ ꯃꯥꯏꯕꯤꯗꯨꯕꯨ ꯀꯧꯔꯝꯃꯤ꯫ ꯑꯗꯨꯒ ꯃꯥꯡꯒꯣꯜꯂꯩꯒꯤ ꯑꯅꯥꯕꯗꯨ ꯌꯦꯡꯍꯜꯂꯝꯃꯤ꯫ ꯉꯥꯏꯍꯥꯛ ꯌꯥꯝꯅ ꯀꯨꯞꯅ ꯌꯦꯡꯂꯕ ꯃꯇꯨꯡꯗ ꯃꯥꯏꯕꯤꯗꯨꯅ ꯃꯥꯏꯊꯣꯡꯗ ꯃꯣꯃꯣꯟ ꯅꯣꯛꯇꯨꯅ ꯍꯥꯏꯔꯝꯃꯤ, "ꯏꯕꯨꯡꯉꯣ ꯊꯧꯕ, ꯍꯧꯖꯤꯛꯇꯤ ꯏꯃꯧꯁꯦ ꯊꯕꯛ ꯏꯟꯈꯥꯡ ꯑꯋꯥꯕ ꯑꯃꯠꯇ ꯁꯨꯍꯟꯕ ꯌꯥꯗ꯭ꯔꯦ꯫ ꯅꯈꯣꯏ ꯑꯅꯤꯅ ꯋꯥꯖꯕꯗꯣ ꯃꯄꯨ ꯃꯍꯥꯛꯅ ꯎꯕꯤꯔꯦ꯫ ꯑꯉꯥꯡ ꯑꯃ ꯄꯤꯅꯕꯤꯔꯦꯅꯦ ꯍꯩ꯫ ꯃꯥꯡꯒꯣꯜꯂꯩꯁꯦ ꯃꯃꯥ ꯑꯣꯏꯒꯗꯧꯔꯦꯅꯦ ꯏꯕꯨꯡꯉꯣ꯫" ꯋꯥꯐꯝꯁꯤ ꯇꯥꯕꯗ ꯃꯃꯤꯠꯇ ꯃꯆꯥ ꯎꯕ ꯐꯪꯂꯔꯣꯏꯗ꯭ꯔꯥ ꯈꯟꯕꯗ ꯋꯥꯖꯔꯝꯕ ꯃꯈꯣꯏ ꯑꯅꯤꯗꯨ ꯅꯧꯅ ꯃꯥꯏꯊꯣꯡ ꯃꯀꯥ ꯂꯥꯝꯂꯝꯃꯤ꯫ ꯃꯥꯡꯒꯣꯜꯂꯩꯗꯤ ꯍꯔꯥꯎꯃꯟꯈꯤꯗꯨꯅ ꯃꯃꯤꯠꯇꯒꯤ ꯃꯄꯤ ꯇꯥꯔꯝꯃꯤ꯫ ꯊꯧꯕꯅ ꯃꯍꯥꯛꯀꯤ ꯅꯨꯄꯤꯕꯨ ꯊꯦꯝꯖꯤꯜꯂꯒ ꯍꯥꯏꯔꯝꯃꯤ, "ꯍꯥꯏ, ꯑꯄꯪꯕꯤ, ꯀꯔꯤꯒꯤ ꯀꯞꯂꯤꯕꯅꯣ? ꯀꯞꯀꯗꯕ ꯅꯠꯇꯦ, ꯅꯣꯛꯀꯗꯕꯅꯤꯅꯦ꯫ ꯑꯩꯈꯣꯏ ꯑꯅꯤꯒꯤ ꯑꯋꯥꯕꯁꯦ ꯍꯧꯖꯤꯛꯇꯤ ꯀꯣꯛꯂꯒꯗꯕꯅꯤ꯫" ꯑꯁꯤ ꯍꯥꯏꯗꯨꯅ ꯃꯥꯏꯕꯤꯗꯨꯗ ꯑꯃꯨꯛ ꯑꯣꯟꯁꯤꯜꯂꯒ ꯍꯥꯏꯔꯝꯃꯤ, "ꯏꯃꯥ ꯃꯥꯏꯕꯤ, ꯅꯍꯥꯛꯅ ꯑꯩꯈꯣꯏꯒꯤꯗꯃꯛ ꯄꯥꯎ ꯅꯨꯡꯉꯥꯏꯕꯁꯤꯕꯨ ꯈꯪꯍꯟꯕꯤꯕꯒꯤꯗꯃꯛ ꯏꯃꯥꯒꯤꯅꯤ ꯍꯥꯏꯗꯨꯅ ꯑꯩꯈꯣꯏꯅ ꯑꯌꯦꯡꯃꯟ ꯆꯥꯎꯅ ꯄꯤꯖꯒꯅꯤ꯫" "ꯑꯦ, ꯀꯔꯤꯒꯤ ꯑꯌꯦꯡꯃꯟꯅꯣ? ꯏꯃꯥ ꯂꯧꯔꯣꯏꯀꯣ꯫ ꯅꯈꯣꯏ ꯑꯅꯤꯅ ꯍꯔꯥꯎꯖꯕꯗꯣ ꯃꯗꯨ ꯎꯕꯗ ꯏꯃꯥꯒꯤꯁꯨ ꯑꯄꯦꯟꯕ ꯑꯣꯏꯔꯦ꯫" ꯑꯁꯨꯝꯅ ꯃꯇꯝꯗꯨ ꯍꯧꯈꯤꯗꯨꯅ ꯍꯧꯖꯤꯛꯇꯤ ꯃꯥꯡꯒꯣꯜꯂꯩꯗꯨ ꯃꯀꯨꯝ ꯃꯊꯥ ꯁꯨꯖꯤꯜꯂꯛꯂꯦ꯫ ꯑꯗꯨꯒ ꯌꯥꯏꯐꯔꯕ ꯄꯨꯡꯐꯝ ꯑꯃꯗ ꯃꯁꯛ ꯃꯇꯧ ꯌꯥꯝꯅ ꯐꯖꯈ꯭ꯔꯕꯤ ꯑꯉꯥꯡ ꯅꯨꯄꯤ ꯃꯆꯥ ꯑꯃ ꯄꯣꯛꯂꯝꯃꯤ꯫ ꯊꯧꯕꯅ ꯃꯆꯥꯒꯤ ꯅꯨꯡꯁꯤꯔꯕ ꯁꯛꯇꯝꯗꯨ ꯌꯦꯡꯖꯔꯒ ꯌꯥꯝꯅ ꯅꯨꯡꯁꯤꯅ ꯏꯉꯦꯂꯩ ꯍꯥꯏꯅ ꯊꯣꯜꯂꯝꯃꯤ꯫ ꯃꯇꯝ ꯑꯃꯗ ꯏꯍꯥꯡ ꯍꯥꯡꯅ ꯏꯆꯤꯛ ꯆꯤꯛꯅ ꯅꯥꯏꯇꯣꯝ ꯇꯥꯕꯗꯧꯅ ꯂꯩꯔꯝꯕ ꯊꯧꯕ ꯑꯃꯗꯤ ꯃꯥꯡꯒꯣꯜꯂꯩꯒꯤ ꯄꯨꯟꯁꯤꯗꯨ ꯃꯈꯣꯏꯒꯤ ꯅꯨꯡꯁꯤꯔꯕ ꯃꯆꯥꯅꯨꯄꯤ ꯏꯉꯦꯂꯩ ꯂꯥꯛꯄꯗꯒꯤ ꯍꯧꯖꯤꯛꯇꯤ ꯍꯔꯥꯎ ꯇꯌꯥꯝꯕꯅ ꯊꯜꯂꯕ ꯏꯃꯨꯡ ꯑꯃ ꯍꯥꯏꯕꯗꯨ ꯑꯣꯏꯔꯝꯃꯤ꯫ ꯅꯥꯀꯜ ꯑꯃꯔꯣꯝꯗꯅ ꯊꯧꯕꯒꯤ ꯃꯆꯥ ꯑꯃ ꯐꯪꯈ꯭ꯔꯦ ꯍꯥꯏꯕ ꯇꯥꯕꯗ ꯃꯍꯥꯛꯀꯤ ꯃꯅꯥꯎꯅꯨꯄꯥ ꯈꯥꯕꯗꯤ ꯁꯥꯎꯅꯤꯡꯕꯅ ꯃꯩ ꯍꯧꯈ꯭ꯔꯦ꯫ ꯃꯌꯥꯝꯕꯅ ꯁꯤꯈ꯭ꯔꯕ ꯃꯇꯨꯡꯗ ꯃꯍꯥꯛꯅ ꯃꯌꯥꯝꯕꯒꯤ ꯂꯩꯔꯤꯕ ꯂꯟ ꯊꯨꯝ ꯄꯨꯝꯅꯃꯛ ꯂꯧꯗꯨꯅ ꯅꯤꯡꯊꯧꯒꯨꯝ ꯄꯥꯜꯂꯒꯅꯤ ꯈꯜꯂꯨꯕꯅꯤ꯫ ꯑꯗꯨꯕꯨ ꯍꯧꯖꯤꯛꯇꯤ ꯃꯍꯥꯛꯀꯤ ꯑꯁꯥ ꯄꯨꯝꯅꯃꯛ ꯀꯥꯏꯔꯦ꯫ ꯑꯗꯨꯅ ꯈꯥꯕꯗꯨ ꯍꯧꯖꯤꯛ ꯀꯔꯤ ꯄꯥꯝꯕꯩ ꯁꯤꯖꯤꯟꯅꯗꯨꯅ ꯊꯧꯕꯒꯤ ꯂꯟ ꯊꯨꯝ ꯃꯌꯥꯝꯗꯨ ꯂꯧꯁꯤꯒꯦ ꯍꯥꯏꯅ ꯋꯥꯈꯜ ꯇꯧꯕ ꯍꯧꯔꯝꯃꯤ꯫ ꯑꯗꯨꯒ ꯃꯇꯣꯝꯇꯁꯨ ꯑꯃꯨꯛ ꯑꯃꯨꯛ ꯑꯁꯨꯝꯅ ꯍꯥꯏꯖꯔꯝꯃꯤ, "ꯍꯦꯔꯥ, ꯑꯩꯅ ꯑꯁꯨꯛ ꯀꯨꯏꯕꯁꯦ ꯃꯇꯩ ꯃꯅꯥꯎ ꯑꯅꯤꯗꯨ ꯁꯤꯕ ꯉꯥꯏꯔꯛꯄꯅꯤ꯫ ꯑꯗꯨꯒ ꯍꯧꯖꯤꯛꯅ ꯑꯃꯨꯛ ꯃꯈꯣꯏꯒꯤ ꯃꯆꯥ ꯑꯃꯁꯨ ꯑꯩꯉꯣꯟꯗ ꯈꯨꯔꯧ ꯑꯣꯏꯒꯗꯕꯒꯤ ꯊꯣꯔꯛꯂꯦꯅꯦꯁꯦ꯫ ꯐꯩ, ꯐꯩ꯫ ꯏꯉꯦꯂꯩ ꯍꯥꯏꯕꯤ ꯑꯉꯥꯡ ꯄꯦꯇꯋꯥ, ꯅꯪꯒꯤ ꯄꯨꯟꯁꯤꯗꯣ ꯑꯩꯅ ꯀꯔꯝꯕ ꯐꯤꯕꯝꯗ ꯊꯝꯕꯒꯦ ꯍꯥꯏꯕꯗꯣ ꯌꯦꯡꯉꯨ꯫ ꯑꯩꯗꯤ ꯂꯩꯕꯥꯛꯁꯤꯒꯤ ꯃꯄꯨꯅꯤ꯫ ꯂꯩꯕꯥꯛꯁꯤꯒꯤ ꯅꯤꯡꯊꯧ ꯑꯃ ꯑꯣꯏꯒꯦ ꯍꯥꯏꯕꯁꯦ ꯑꯩꯒꯤ ꯂꯦꯡꯗ꯭ꯔꯕ ꯋꯥꯁꯛꯅꯤ꯫ ꯑꯗꯨꯅ ꯂꯩꯕꯥꯛꯁꯤꯒꯤ ꯅꯤꯡꯊꯧ ꯑꯃ ꯑꯣꯏꯒꯦ ꯍꯥꯏꯔꯕꯗꯤ ꯑꯩꯒꯤ ꯏꯈꯨꯠꯇ ꯂꯟ ꯊꯨꯝ ꯑꯃꯗꯤ ꯁꯛꯇꯤ ꯈꯨꯗꯤꯡꯃꯛ ꯄꯥꯏꯕ ꯇꯥꯏ꯫ ꯑꯗꯨꯒ ꯍꯥꯏꯔꯤꯕ ꯄꯨꯝꯕꯁꯦ ꯑꯩꯒꯤ ꯏꯌꯥꯝꯕ ꯊꯧꯕꯕꯨ ꯍꯥꯠꯂꯕ ꯃꯇꯨꯡꯗ ꯑꯩꯅ ꯐꯪꯕ ꯉꯝꯗꯧꯔꯤꯕꯅꯤ꯫ ꯌꯦꯡꯉꯨ, ꯌꯦꯡꯉꯨ, ꯑꯩꯅ ꯅꯈꯣꯏꯒꯤ ꯏꯃꯨꯡꯗꯣ ꯀꯔꯝꯅ ꯇꯨꯝꯅ ꯍꯥꯠꯄꯒꯦ ꯍꯥꯏꯕꯗꯣ ꯅꯈꯣꯏ ꯅꯃꯤꯠ ꯊꯤꯠꯅ ꯌꯦꯡꯉꯨ꯫" ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯏꯉꯦꯂꯩꯗꯨ ꯑꯉꯥꯡ ꯄꯨꯡꯀꯛ ꯆꯥꯎꯔꯛꯂꯦ꯫ ꯅꯣꯡꯃ ꯑꯉꯟꯕ ꯑꯌꯨꯛꯇ ꯈꯥꯕꯅ ꯃꯤ ꯄꯣꯡ ꯂꯩꯇ꯭ꯔꯤꯉꯩ ꯊꯧꯕꯒꯤ ꯂꯧꯐꯝꯗ ꯂꯣꯟꯅ ꯆꯠꯂꯝꯃꯤ꯫ ꯑꯗꯨꯒ ꯃꯍꯥꯛꯀꯤ ꯃꯈꯨꯠꯇꯁꯨ ꯈꯥꯎ ꯃꯆꯥ ꯑꯃꯁꯨ ꯄꯥꯏꯔꯛꯂꯝꯃꯤ꯫ ꯃꯐꯝꯗꯨ ꯍꯦꯛ ꯌꯧꯕꯒꯗꯤ ꯈꯥꯕꯅ ꯌꯥꯝꯅ ꯎꯁꯤꯠꯇꯕ ꯃꯤꯅꯣꯛ ꯑꯃꯒ ꯂꯣꯏꯅꯅ ꯈꯥꯎ ꯃꯆꯥꯗꯨ ꯌꯦꯡꯂꯒ ꯍꯥꯏꯔꯝꯃꯤ, "ꯑꯩꯅ ꯁꯤꯟꯕ ꯊꯧꯔꯥꯡꯕꯨ ꯃꯥꯏ ꯄꯥꯛꯇꯅꯤꯡꯉꯥꯏ ꯂꯩꯇꯦ꯫ ꯇꯥꯆꯧ, ꯅꯅꯥꯎꯕꯨ ꯋꯥꯔꯧꯕꯤꯒꯅꯨꯀꯣ꯫" ꯑꯁꯨꯝꯅ ꯍꯥꯏꯗꯨꯅ ꯈꯥꯎ ꯃꯆꯥꯗꯨꯕꯨ ꯍꯥꯡꯗꯣꯛꯂꯝꯃꯤ꯫ ꯃꯗꯨꯗꯒꯤ ꯌꯥꯝꯅ ꯇꯝꯊꯤꯔꯕ ꯇꯤꯟ ꯀꯌꯥꯃꯔꯨꯝ ꯊꯧꯕꯒꯤ ꯂꯧꯐꯝꯗꯨꯗ ꯊꯥꯖꯤꯜꯂꯝꯃꯤ꯫ ꯃꯍꯥꯛꯅ ꯊꯥꯖꯤꯜꯂꯤꯕ ꯇꯤꯟ ꯑꯁꯤꯗꯤ ꯌꯥꯝꯅ ꯁꯥꯊꯤꯕ, ꯃꯤꯠꯅ ꯀꯨꯞꯄꯗ ꯐꯧ ꯄꯥꯝꯕꯤ ꯀꯌꯥꯃꯔꯨꯝꯕꯨ ꯇꯨꯝꯅ ꯆꯥꯊꯣꯛꯄ ꯉꯝꯕ ꯇꯤꯟ ꯑꯣꯏꯔꯝꯃꯤ꯫ ꯏꯀꯨꯏ ꯀꯨꯏꯍꯧꯗꯦ, ꯈꯥꯕꯅ ꯊꯥꯖꯤꯟꯈꯤꯕ ꯇꯤꯟ ꯃꯌꯥꯝ ꯑꯗꯨꯅ ꯊꯧꯕꯒꯤ ꯂꯧꯐꯝꯗꯨꯗ ꯍꯧꯔꯤꯕ ꯖꯨꯝ ꯖꯨꯝ ꯂꯥꯎꯔꯕ ꯐꯧ ꯄꯥꯝꯕꯤꯁꯤꯡꯗꯨ ꯂꯣꯏꯅꯃꯛ ꯇꯨꯝꯅ ꯆꯥꯊꯣꯛꯈ꯭ꯔꯦ꯫ ꯃꯇꯧꯗꯨꯕꯨ ꯌꯦꯡꯖꯔꯒ ꯈꯥꯕꯗꯤ ꯃꯊꯃꯣꯏ ꯄꯦꯟꯅ ꯅꯣꯛꯆꯩ꯫ ꯑꯗꯨꯒ ꯑꯃꯨꯛꯁꯨ ꯍꯥꯏꯔꯝꯃꯤ, "ꯍꯧꯖꯤꯛꯇꯤ ꯅꯈꯣꯏ ꯀꯔꯝꯅ ꯍꯤꯡꯕꯒꯦ ꯍꯥꯏꯕꯗꯣ ꯌꯦꯡꯕ ꯇꯥꯔꯦ꯫" ꯑꯁꯨꯝꯅ ꯈꯥꯕꯗꯨ ꯃꯤꯅ ꯈꯪꯅꯔꯛꯇ꯭ꯔꯤꯉꯩ ꯌꯥꯝꯅ ꯊꯨꯅꯃꯛ ꯃꯌꯨꯝꯗ ꯍꯟꯈ꯭ꯔꯦ꯫ ꯑꯉꯟꯕ ꯑꯌꯨꯛꯅꯤ꯫ ꯊꯧꯕ ꯍꯥꯟꯅꯒꯤ ꯃꯇꯧꯒꯨꯝꯅ ꯊꯕꯛ ꯁꯨꯕ ꯂꯥꯛꯂꯝꯃꯤ꯫ ꯃꯍꯥꯛꯅ ꯂꯧꯕꯨꯛ ꯍꯦꯛ ꯌꯧꯔꯛꯄ ꯀꯥꯟꯗꯗꯤ ꯑꯣꯏꯔꯝꯂꯤꯕ ꯃꯇꯧꯗꯨ ꯎꯕꯗꯨꯗ ꯃꯍꯥꯛ ꯁ꯭ꯋꯥꯏ ꯂꯥꯎꯔꯝꯃꯤ꯫ ꯑꯗꯨꯒ ꯌꯥꯝꯅ ꯊꯨꯅ ꯂꯧꯕꯨꯛꯇꯨ ꯇꯝꯅ ꯆꯦꯟꯊꯔꯛꯇꯨꯅ ꯍꯥꯏꯔꯝꯃꯤ, "ꯏꯁ, ꯃꯥꯡꯂꯦꯗꯅ ꯑꯩꯗꯤ! ꯀꯔꯤꯅꯣ ꯇꯧꯔꯤꯕ ꯃꯇꯧꯁꯤꯕꯣ? ꯉꯔꯥꯡꯇꯅꯤ ꯐꯧ ꯃꯌꯥꯝꯁꯤꯅ ꯖꯨꯝ ꯖꯨꯝ ꯂꯥꯎꯕ ꯃꯈꯩ ꯄꯥꯜꯍꯧꯔꯤꯕꯗꯣ꯫ ꯑꯗꯨꯒ ꯏꯈꯪ ꯈꯪꯍꯧꯗꯅ ꯀꯝꯗꯧꯅ ꯇꯦꯜꯂꯕ ꯃꯇꯝ ꯑꯁꯤꯗ ꯇꯤꯟꯅ ꯂꯣꯏꯅꯃꯛ ꯆꯥꯊꯣꯛꯂꯝꯂꯤꯕꯅꯣ?" ꯃꯍꯥꯛꯅ ꯂꯥꯎꯔꯛꯄꯗꯨ ꯇꯥꯕꯗ ꯃꯥꯒ ꯂꯧꯐꯝ ꯊꯪꯅꯅ ꯂꯩꯕ ꯃꯤꯑꯣꯏ ꯈꯔꯁꯨ ꯊꯧꯕꯒꯤ ꯃꯅꯥꯛꯇ ꯆꯦꯟꯁꯤꯜꯂꯛꯂꯝꯃꯤ꯫ ꯑꯗꯨꯒ ꯃꯈꯣꯏꯅꯁꯨ ꯑꯣꯏꯔꯝꯂꯤꯕ ꯃꯇꯧꯗꯨꯗ ꯌꯥꯝꯅ ꯉꯛꯂꯝꯃꯤ꯫ ꯑꯗꯨꯒ ꯍꯥꯏꯔꯛꯈꯤ, "ꯏ, ꯃꯁꯤꯒꯤ ꯇꯤꯟꯁꯤꯗꯤ ꯃꯐꯝ ꯀꯗꯥꯏꯗꯒꯤ ꯂꯥꯛꯂꯤꯕꯅꯣꯅꯦ? ꯅꯠꯇꯦ, ꯊꯧꯕꯥ, ꯅꯪꯕꯨ ꯃꯁꯤꯒꯤ ꯇꯤꯟꯁꯤꯕꯨ ꯍꯥꯟꯅꯗꯒꯤ ꯂꯩꯕ ꯎꯕ꯭ꯔꯣ?" "ꯈꯨꯔꯥ, ꯑꯩꯁꯨ ꯅꯨꯡꯇꯤ ꯅꯨꯃꯤꯠ ꯈꯨꯗꯤꯡꯒꯤ ꯂꯧꯐꯝꯁꯤꯗ ꯂꯥꯛꯇꯨꯅ ꯑꯁꯣꯏ ꯑꯉꯥꯝ ꯌꯥꯎꯗꯅꯕ ꯌꯥꯝꯅ ꯆꯦꯛꯁꯤꯟꯅ ꯁꯦꯟꯅꯖꯕꯅꯤ꯫ ꯑꯗꯨꯕꯨ ꯉꯔꯥꯡ ꯐꯥꯎꯕꯗꯤ ꯃꯁꯤꯒꯤ ꯇꯤꯟꯁꯦ ꯂꯩꯍꯧꯗꯕꯅꯤ꯫ ꯑꯁꯨꯛ ꯇꯦꯜꯂꯕ ꯃꯇꯝꯁꯤꯗ ꯂꯩꯔꯛꯂꯤꯕꯁꯤꯕꯨ ꯑꯩꯁꯨ ꯉꯛꯇꯕ ꯉꯝꯗꯦ꯫ ꯑꯁ, ꯑꯩꯗꯤ ꯃꯊꯥ ꯌꯥꯝꯅ ꯁꯥꯔꯦ꯫" ꯑꯁꯨꯝꯅ ꯊꯧꯕꯒꯤ ꯂꯧꯐꯝꯗꯨ ꯄꯨꯡꯃꯥꯡ ꯃꯥꯡꯂꯕꯗ ꯃꯥꯡꯒꯣꯜꯂꯩꯅ ꯀꯩꯊꯦꯜꯗ ꯄꯣꯠꯐꯝ ꯐꯝꯂꯤꯕꯗꯨꯗꯒꯤ ꯄꯨꯁꯤꯜꯂꯛꯄ ꯁꯦꯜꯗꯨꯅ ꯃꯈꯣꯏꯒꯤ ꯏꯃꯨꯡ ꯃꯅꯨꯡꯗꯨ ꯄꯨꯔꯝꯃꯤ꯫ ꯑꯗꯨꯒ ꯄꯣꯠꯐꯝ ꯑꯗꯨꯕꯨꯁꯨ ꯈꯥꯕꯅ ꯈꯨꯖꯤꯟ ꯊꯧꯔꯥꯡ ꯇꯧꯔꯒ ꯑꯍꯤꯡꯒꯤ ꯃꯇꯝꯗ ꯃꯩ ꯊꯥꯗꯣꯛꯂꯝꯃꯤ꯫ ꯃꯔꯝ ꯑꯁꯤꯗꯒꯤ ꯍꯧꯖꯤꯛꯇꯤ ꯊꯧꯕꯍꯣꯏꯒꯤ ꯏꯃꯨꯡꯗꯨ ꯌꯥꯝꯅ ꯋꯥꯕ ꯏꯃꯨꯡ ꯑꯃ ꯑꯣꯏꯔꯛꯂꯝꯃꯤ꯫ ꯑꯗꯨꯒ ꯆꯥꯅꯤꯡꯉꯥꯏ ꯊꯛꯅꯤꯡꯉꯥꯏ ꯐꯥꯎꯕ ꯂꯩꯔꯛꯇꯕꯗꯒꯤ ꯊꯧꯕꯗꯨ ꯎꯃꯪ ꯋꯥꯃꯪꯗ ꯆꯠꯇꯨꯅ ꯁꯤꯡ ꯌꯥꯜꯂꯒ ꯃꯍꯥꯛꯀꯤ ꯏꯃꯨꯡꯗꯨ ꯄꯨꯔꯝꯃꯤ꯫ ꯅꯥꯀꯟ ꯑꯃꯔꯣꯝꯗꯅ ꯈꯥꯕꯅ ꯂꯩꯀꯥꯏ ꯃꯤꯌꯥꯝꯗ ꯐꯠꯇꯕ ꯄꯥꯎ ꯑꯃꯁꯨ ꯂꯣꯟꯅ ꯁꯟꯗꯣꯛꯄ ꯍꯧꯔꯝꯃꯤ꯫ ꯃꯗꯨꯗꯤ ꯃꯌꯥꯝꯕ ꯊꯧꯕꯅ ꯍꯟꯗꯛ ꯑꯋꯥꯕ ꯇꯥꯔꯛꯂꯤꯕ, ꯑꯗꯨꯒ ꯗꯁꯥ ꯑꯃꯒꯤ ꯃꯊꯪꯗ ꯑꯃ ꯃꯊꯪ ꯃꯊꯪ ꯇꯥꯔꯛꯂꯤꯕꯁꯤ ꯃꯍꯥꯛꯀꯤ ꯄꯣꯛꯂꯛꯂꯤꯕ ꯃꯆꯥꯅꯨꯄꯤ ꯏꯉꯦꯂꯩꯅꯅꯤ ꯍꯥꯏꯅ ꯍꯥꯏꯖꯤꯜꯂꯝꯃꯤ꯫ ꯅꯣꯡꯃꯁꯨ ꯂꯩꯀꯥꯏꯒꯤ ꯑꯍꯜ ꯑꯃꯅ ꯈꯥꯕꯗ ꯑꯁꯨꯝꯅ ꯍꯪꯂꯝꯃꯤ꯫ "ꯉꯥꯏꯈꯣꯅꯦꯍꯦ ꯏꯕꯨꯡꯉꯣ ꯈꯥꯕ, ꯑꯩꯅ ꯍꯟꯗꯛ ꯇꯥꯔꯤꯕ ꯄꯥꯎ ꯑꯁꯤꯕꯨ ꯆꯨꯝꯂꯕ꯭ꯔꯣ?" "ꯈꯨꯔꯥ ꯏꯕꯨꯡꯉꯣ, ꯀꯔꯤ ꯄꯥꯎ ꯑꯣꯏꯔꯕꯅꯣ?" "ꯏꯕꯨꯡꯉꯣ, ꯅꯪꯒꯤ ꯇꯥꯆꯧꯗꯨꯕꯨ ꯗꯁꯥ ꯃꯊꯪ ꯃꯊꯪ ꯇꯥꯁꯤꯜꯂꯛꯄꯗꯒꯤ ꯌꯥꯝꯅ ꯋꯥꯔꯦ ꯍꯥꯏꯗꯅ ꯃꯤꯅ ꯍꯥꯏꯅꯩꯅꯦ꯫ ꯑꯗꯨꯒ ꯂꯧꯔꯤ ꯌꯨꯝꯐꯝꯒꯁꯨ ꯄꯨꯡꯃꯥꯡ ꯃꯥꯡꯗꯅ ꯎꯃꯪꯗ ꯁꯤꯡ ꯌꯥꯟꯕꯒ ꯆꯠꯂꯦ ꯍꯥꯏꯅ ꯍꯥꯏꯅꯔꯤꯕꯁꯤꯕꯨ ꯑꯁꯦꯡꯕ ꯑꯆꯨꯝꯕꯔꯣ?" "ꯈꯨꯔꯥ ꯏꯕꯨꯡꯉꯣ, ꯑꯩꯁꯨ ꯀꯔꯤ ꯍꯥꯏꯒꯗꯕꯅꯣ ꯈꯪꯗ꯭ꯔꯦ꯫ ꯍꯣꯏ, ꯋꯥꯐꯝꯗꯨꯕꯨꯗꯤ ꯑꯆꯨꯝꯕ ꯋꯥꯅꯤ꯫ ꯑꯗꯨꯕꯨ ꯃꯇꯝ ꯑꯃꯗ ꯑꯩꯅ ꯍꯥꯏꯖꯈꯤꯕ ꯋꯥꯗꯣ ꯑꯩꯈꯣꯏ ꯇꯥꯆꯧꯅ ꯌꯥꯔꯝꯂꯕꯗꯤ ꯃꯁꯤ ꯄꯨꯝꯅꯃꯛꯁꯦ ꯑꯃꯠꯇ ꯊꯣꯛꯂꯝꯂꯣꯏꯗꯕꯅꯤ꯫" "ꯑꯦ, ꯀꯔꯤ ꯋꯥꯐꯝꯅꯣꯅꯦ ꯅꯪꯅ ꯅꯪꯒꯤ ꯇꯥꯆꯧꯗ ꯍꯥꯏꯔꯨꯕꯗ ꯌꯥꯈꯤꯗꯦ ꯍꯥꯏꯔꯤꯕꯗꯨꯕꯣ?" "ꯈꯨꯔꯥ ꯏꯕꯨꯡꯉꯣ, ꯋꯥꯐꯝꯁꯦ ꯍꯥꯏꯗꯤ ꯍꯥꯏꯅꯤꯡꯗꯕꯅꯤ꯫ ꯑꯗꯨꯕꯨ ꯈꯨꯔꯥꯗꯤ ꯑꯇꯩ ꯀꯅꯥ ꯅꯠꯇꯦ ꯈꯜꯂꯒ ꯍꯥꯏꯖꯕꯅꯤꯀꯣ꯫ ꯌꯦꯡꯕꯤꯌꯨ, ꯑꯩꯈꯣꯏ ꯇꯥꯆꯧꯒꯤ ꯑꯃꯠꯇ ꯄꯣꯛꯆꯕꯤ ꯃꯆꯥꯅꯨꯄꯤ ꯏꯉꯦꯂꯩꯁꯦ, ꯃꯍꯥꯛꯄꯨ ꯍꯦꯛ ꯄꯣꯛꯄ ꯃꯤꯠꯀꯨꯞ ꯑꯗꯨꯗ ꯑꯉꯥꯡ ꯎꯅꯔꯤꯕꯤ ꯃꯥꯏꯕꯤꯗꯨꯅ ꯍꯥꯠꯇꯣꯛꯈ꯭ꯔꯁꯤ ꯍꯥꯏꯗꯅ ꯍꯥꯏꯔꯕꯅꯤ꯫ ꯃꯔꯝꯗꯤ ꯑꯉꯥꯡꯁꯦ ꯌꯥꯝꯅ ꯐꯠꯇꯕ ꯑꯣ ꯃꯪꯒꯣꯜꯒꯤ ꯃꯁꯛ ꯑꯣꯏꯒꯗꯧꯔꯤ ꯍꯥꯏꯔꯤꯕꯅꯤ꯫ ꯄꯨ ꯆꯥꯎꯅꯕ ꯑꯁꯨꯝ ꯌꯣꯛꯂꯕꯗꯤ ꯑꯋꯥꯕ ꯈꯨꯗꯣꯡꯊꯤꯕ ꯀꯌꯥꯃꯔꯨꯝ ꯅꯪꯒꯅꯤ ꯍꯥꯏꯗꯅ ꯍꯥꯏꯕꯤꯈꯤꯕꯅꯤ꯫ ꯋꯥꯐꯝꯗꯨ ꯇꯥꯕꯗ ꯑꯩꯁꯨ ꯇꯥꯆꯧꯒꯤꯗꯃꯛ ꯈꯜꯂꯒ ꯑꯉꯥꯡꯗꯨ ꯃꯥꯡꯍꯟꯈ꯭ꯔꯁꯤ ꯍꯥꯏꯗꯅ ꯌꯥꯝꯅ ꯀꯟꯅ ꯍꯥꯏꯖꯈꯤꯕꯅꯤ꯫ ꯑꯗꯨꯕꯨ ꯇꯥꯆꯧꯅꯗꯤ ꯃꯃꯤꯠꯇ ꯃꯆꯥ ꯀꯨꯏꯅ ꯎꯖꯕ ꯐꯪꯂꯛꯇ꯭ꯔꯕꯗꯨꯗ ꯃꯥꯏꯕꯤꯗꯨꯒꯤ ꯋꯥꯐꯝꯗꯣ ꯊꯧꯑꯣꯏꯈꯤꯗꯦ꯫ ꯑꯗꯨꯒ ꯑꯉꯥꯡꯗꯨ ꯆꯥꯎꯕ ꯐꯥꯎꯕ ꯌꯣꯛꯂꯤꯕꯁꯤꯅꯤ꯫ ꯍꯧꯖꯤꯛꯇꯤ ꯑꯉꯥꯡꯁꯦ ꯃꯥꯡꯍꯟꯈꯤꯗꯕꯗꯨꯅ ꯀꯔꯤ ꯊꯣꯛꯑꯦ? ꯇꯥꯆꯧꯅ ꯑꯋꯥꯕ ꯀꯌꯥꯃꯔꯨꯝ ꯅꯪꯂꯤꯕꯁꯤꯅꯤ꯫ ꯑꯗꯨꯒꯨꯝꯕ ꯑꯃ ꯂꯩꯕꯗꯨꯅ ꯑꯣꯏꯕ ꯇꯥꯏ, ꯅꯪꯒꯤ ꯇꯥꯆꯧꯅ ꯍꯟꯗꯛ ꯈꯪꯋꯥ ꯋꯥꯔꯛꯂꯤꯕꯁꯦ꯫ ꯍꯥ, ꯑꯣꯟꯊꯣꯛꯅꯁꯨ ꯄꯪꯈ꯭ꯔꯦꯗꯀꯣ, ꯊꯧꯕ ꯏꯕꯨꯡꯉꯣ, ꯅꯍꯥꯛꯁꯦ꯫ ꯑꯗꯨꯕꯨ ꯀꯝꯗꯧꯅꯤ? ꯃꯥꯅ ꯄꯥꯝꯅ ꯆꯠꯆꯕ ꯂꯝꯕꯤꯅꯤꯅ ꯃꯁꯥꯅ ꯑꯗꯨꯃꯛ ꯋꯥꯖꯕ ꯇꯥꯔꯦꯗꯅ꯫ ꯍꯣꯏ, ꯈꯨꯔꯥ ꯏꯕꯨꯡꯉꯣ, ꯃꯗꯨꯗ ꯇꯥꯔꯦ꯫ ꯑꯁꯨꯝꯅ ꯏꯉꯦꯂꯩꯗꯨ ꯑꯣ ꯃꯪꯒꯣꯜꯒꯤ ꯃꯁꯛꯅꯤ ꯍꯥꯏꯗꯨꯅ ꯂꯩꯕꯥꯛ ꯃꯤꯌꯥꯝꯅ ꯉꯥꯡꯅꯕ ꯍꯧꯔꯛꯂꯝꯃꯤ꯫ ꯑꯗꯨꯒ ꯀꯔꯤꯒꯨꯝꯕ ꯏꯉꯦꯂꯩꯒꯤ ꯃꯃꯥ ꯃꯆꯥꯅ ꯀꯩꯊꯦꯜ ꯀꯥꯔꯛꯄ ꯑꯃꯗꯤ ꯂꯝꯕꯤꯗ ꯊꯣꯔꯛꯄ ꯃꯇꯝꯗ ꯑꯇꯩ ꯃꯤꯑꯣꯏꯁꯤꯡꯅ ꯃꯈꯣꯏꯕꯨ ꯊꯦꯡꯅꯗꯅꯕ ꯍꯥꯏꯗꯨꯅ ꯃꯃꯥꯏ ꯂꯩ ꯂꯩꯗꯨꯅ ꯆꯠꯅꯈꯤ꯫ ꯃꯇꯧ ꯑꯁꯤꯗ ꯃꯥꯡꯒꯣꯜꯂꯩꯗꯤ ꯃꯊ꯭ꯋꯥꯏ ꯌꯥꯝꯅ ꯅꯨꯡꯉꯥꯏꯔꯝꯗꯦ꯫ ꯅꯣꯡꯃ ꯑꯍꯤꯡ ꯑꯃ ꯊꯧꯕ ꯑꯃꯗꯤ ꯃꯥꯡꯒꯣꯜꯂꯩꯗꯨ ꯋꯥꯔꯤ ꯁꯥꯟꯅꯔꯒ ꯂꯩ꯫ ꯃꯥꯡꯒꯣꯜꯂꯩꯅ ꯊꯧꯕꯗ ꯇꯞꯅ ꯍꯥꯏꯔꯝꯃꯤ꯫ ꯃꯈꯣꯏ ꯄꯥꯕꯨꯡ, ꯑꯩꯈꯣꯏꯗ ꯍꯟꯗꯛ ꯑꯋꯥꯕ ꯀꯌꯥ ꯑꯃ ꯇꯥꯔꯤꯕꯁꯦ, ꯂꯩꯀꯥꯏ ꯃꯤꯌꯥꯝꯅꯗꯤ ꯀꯔꯤꯁꯨ ꯈꯪꯖꯗ꯭ꯔꯤꯕꯤ ꯑꯩꯈꯣꯏꯒꯤ ꯏꯆꯥꯁꯤꯅ ꯑꯣ ꯃꯪꯒꯣꯜ ꯑꯣꯏꯕꯅꯅꯤ ꯍꯥꯏꯅ ꯍꯥꯏꯅꯔꯤꯕꯁꯦ, ꯑꯩꯗꯤ ꯇꯥꯕ ꯌꯥꯝꯅ ꯅꯨꯡꯉꯥꯏꯇꯦ꯫ ꯃꯤꯑꯣꯏꯕꯒꯤ ꯗꯁꯥ ꯍꯥꯏꯕꯁꯤꯗꯤ ꯇꯝꯕ ꯉꯝꯕ ꯅꯠꯇꯦ꯫ ꯃꯁꯤꯕꯨ ꯑꯩꯈꯣꯏꯒꯤ ꯏꯆꯥꯁꯤꯅ ꯑꯣꯏꯍꯜꯂꯛꯄꯗꯧꯅ ꯍꯥꯏꯅꯔꯤꯕꯁꯦ, ꯑꯩꯗꯤ ꯈꯥꯡꯕꯗ ꯌꯥꯝꯅ ꯋꯥꯏ꯫ ꯅꯨꯄꯤ, ꯑꯩꯁꯨ ꯃꯈꯣꯏꯅ ꯉꯥꯡꯅ ꯁꯛꯅꯔꯤꯕꯁꯤꯡꯗꯣ ꯂꯣꯏꯅꯃꯛ ꯇꯥꯔꯦ꯫ ꯑꯗꯨꯕꯨ ꯉꯥꯡꯅꯤꯡꯕ ꯃꯈꯣꯏꯗꯤ ꯑꯗꯨꯃꯛ ꯉꯥꯡꯅꯖꯁꯅꯨ꯫ ꯑꯩꯅ ꯃꯋꯥ ꯂꯧꯕꯤꯗ꯭ꯔꯒ ꯂꯣꯏꯔꯦ꯫ ꯃꯈꯣꯏꯅ ꯏꯆꯥꯁꯤꯕꯨ ꯀꯜꯂꯛꯇꯨꯅ ꯄꯉꯥꯡꯗ ꯉꯥꯡꯅꯔꯤꯕꯅꯤ꯫ ꯃꯗꯨꯗ ꯊꯣꯏꯅ ꯋꯥꯈꯜ ꯄꯤꯛꯁꯤꯜꯂꯨꯒꯅꯨꯀꯣ꯫ ꯅꯪꯅ ꯋꯥꯈꯜ ꯁꯣꯟꯊꯔꯕꯗꯤ ꯂꯩꯀꯥꯏ ꯃꯤꯌꯥꯝꯁꯤꯅ ꯍꯦꯟꯖꯤꯜꯂꯛꯀꯗꯧꯔꯤꯕꯅꯤ꯫ ꯍꯣꯏ꯫ ꯑꯗꯣ ꯍꯌꯦꯡꯁꯤꯕꯨ ꯁꯤꯡ ꯆꯟꯕ ꯆꯠꯄꯤꯗꯧꯔꯤꯕ꯭ꯔꯥ? ꯆꯠꯀꯗꯧꯔꯤꯕꯅꯤ꯫ ꯁꯤꯡ ꯆꯟꯕ ꯂꯦꯞꯄ ꯌꯥꯗꯦ꯫ ꯃꯥꯡꯊꯔꯨꯔꯕ ꯏꯔꯜ ꯏꯊꯨꯝ ꯃꯌꯥꯝꯁꯦ ꯍꯟꯒꯠꯄ ꯉꯝꯅꯅꯕ ꯑꯩ ꯁꯨꯕ ꯂꯦꯞꯄ ꯌꯥꯗꯦ꯫ ꯑꯗꯨꯒ ꯌꯦꯡꯉꯣꯏ, ꯑꯩꯅ ꯃꯇꯝ ꯑꯃꯗ ꯏꯅꯥꯛ ꯀꯩꯔꯥꯛ ꯈꯨꯜꯂꯤꯉꯩꯗꯨꯗꯗꯤ ꯂꯩꯀꯥꯏ ꯃꯤꯌꯥꯝꯁꯦ ꯑꯩꯈꯣꯏꯕꯨ ꯀꯌꯥꯗ ꯏꯖꯠ ꯁꯟꯃꯥꯟ ꯇꯧꯕꯤꯔꯝꯂꯤꯕꯅꯣ꯫ ꯃꯤꯑꯣꯏꯕ ꯍꯥꯏꯕꯁꯦ ꯑꯇꯣꯡꯕ ꯃꯐꯝꯗ ꯂꯩꯔꯒꯅ ꯃꯈꯣꯏꯒꯤ ꯀꯥꯟꯅꯅꯕꯒꯤꯗꯃꯛ ꯑꯐꯕ ꯍꯦꯛ ꯁꯥꯕ, ꯑꯗꯨꯒ ꯑꯀꯨꯠꯄ ꯀꯣꯝꯗ ꯇꯥꯔꯒꯅ ꯏꯃꯥꯏꯗ ꯇꯤꯟ ꯁꯤꯊꯔꯛꯄꯒꯤ ꯍꯩꯅꯕꯤ ꯑꯃꯗꯤ ꯑꯗꯨꯝ ꯂꯩꯕꯖꯥꯠꯅꯤ꯫ ꯐꯔꯦꯁꯦ, ꯃꯁꯤꯅ ꯃꯁꯤ ꯑꯣꯏꯈ꯭ꯔꯦ꯫ ꯃꯇꯝꯁꯤꯁꯨ ꯐꯅ ꯊꯦꯡꯖꯤꯜꯂꯛꯂꯦ꯫ ꯑꯩ ꯍꯌꯦꯡ ꯑꯌꯨꯛ ꯉꯟꯅ ꯊꯕꯛ ꯆꯠꯀꯗꯧꯔꯤꯕꯅꯤ꯫ ꯄꯣꯊꯥꯅꯕ ꯇꯧꯔꯁꯤꯀꯣ꯫" ꯃꯊꯪꯒꯤ ꯑꯌꯨꯛꯅꯤ꯫ ꯊꯧꯕ ꯉꯟꯇꯥ ꯍꯧꯗꯨꯅ ꯎꯃꯪꯗ ꯁꯤꯡ ꯆꯟꯕ ꯂꯥꯛꯂꯝꯃꯤ꯫ ꯃꯇꯝ ꯑꯁꯤꯗ ꯀꯅꯥꯒꯨꯝꯕ ꯃꯤꯑꯣꯏ ꯑꯃꯅ ꯃꯍꯥꯛꯀꯤ ꯃꯇꯨꯡꯗ ꯏꯟꯅꯔꯛꯄꯒꯤ ꯁꯥꯃꯤꯟ ꯑꯃꯈꯛ ꯐꯪꯂꯝꯃꯤ꯫ ꯃꯁꯤꯗꯒꯤ ꯃꯃꯥꯏꯗꯨ ꯐꯠ ꯂꯥꯎꯅ ꯂꯩꯊꯣꯛꯂꯒ ꯀꯅꯥ ꯂꯥꯛꯄꯒꯦ ꯍꯥꯏꯅ ꯌꯦꯡꯊꯣꯔꯛꯄ ꯃꯇꯝꯗꯗꯤ ꯀꯅꯥꯃꯠꯇ ꯂꯩꯕ ꯎꯗꯦ꯫ ꯑꯗꯨꯕꯨ ꯊꯧꯕꯒꯤ ꯋꯥꯈꯜꯗꯗꯤ ꯆꯤꯡꯅꯕ ꯈꯔꯗꯤ ꯑꯗꯨꯃꯛ ꯐꯥꯎꯔꯝꯃꯤ꯫ ꯑꯗꯨꯕꯨ ꯃꯍꯥꯛ ꯊꯣꯏꯅ ꯈꯟꯖꯤꯜꯂꯨꯗ꯭ꯔꯦ꯫ ꯃꯈꯥ ꯇꯥꯅ ꯑꯗꯨꯃꯛ ꯎꯃꯪꯗꯨꯗ ꯁꯤꯡ ꯆꯟꯕ ꯍꯧꯅꯅꯕ ꯁꯦꯝ ꯁꯥꯔꯝꯃꯤ꯫ ꯍꯥꯏꯔꯤꯕ ꯇꯥꯟꯖꯥ ꯑꯁꯤꯃꯛꯇꯗ ꯃꯍꯥꯛꯀꯤ ꯌꯦꯠ ꯊꯪꯕ ꯃꯈꯣꯡ ꯑꯗꯨꯗ ꯌꯥꯝꯅ ꯀꯟꯅ ꯅꯥꯕ ꯐꯥꯎꯔꯛꯈꯤ꯫ ꯃꯗꯨꯗ ꯊꯧꯕꯅ, "ꯏ, ꯀꯔꯤꯅꯣ ꯑꯩꯒꯤ ꯈꯣꯡ ꯑꯁꯤꯅ ꯑꯁꯨꯛ ꯀꯟꯅ ꯅꯥꯔꯤꯕ ꯑꯁꯤꯕꯨ?" ꯑꯁꯨꯝꯅ ꯍꯥꯏꯗꯨꯅ ꯃꯈꯥꯗ ꯌꯦꯡꯊꯔꯨꯕ ꯀꯥꯟꯗꯗꯤ ꯌꯥꯝꯅ ꯃꯍꯨ ꯆꯦꯜꯂꯕ ꯂꯤꯟ ꯑꯃꯅ ꯃꯥꯒꯤ ꯈꯨꯕꯣꯝꯗ ꯆꯤꯛꯂꯒ ꯂꯩꯔꯝꯂꯦ꯫ ꯃꯇꯧ ꯑꯗꯨꯗ ꯊꯧꯕꯅ ꯌꯥꯝꯅ ꯄꯥꯈꯠꯅ ꯍꯥꯏꯔꯝꯃꯤ, "ꯏꯁ! ꯑꯩꯗꯤ ꯃꯍꯨ ꯆꯦꯟꯕ ꯂꯤꯟ ꯑꯃꯅ ꯆꯤꯛꯂꯗꯅ ꯀꯝꯗꯧꯅꯤ ꯇꯧꯔꯤꯕꯁꯤꯗꯤ? ꯑꯩꯒꯤ ꯈꯣꯡꯁꯤꯁꯨ ꯑꯁꯨꯝ ꯑꯁꯨꯝ ꯄꯪꯊꯔꯛꯂꯦ꯫ ꯑꯩꯕꯨ ꯌꯨꯝ ꯌꯧꯅꯅꯕ ꯆꯠꯄ ꯉꯝꯈꯤꯒꯗ꯭ꯔꯥ? ꯑꯩ ꯌꯨꯝ ꯌꯧꯅꯅꯕ ꯆꯠꯄꯒꯤ ꯃꯇꯝ ꯂꯩꯒꯗꯕ ꯃꯥꯟꯗ꯭ꯔꯦ꯫ ꯑꯣ, ꯑꯩꯒꯤ ꯄꯤꯛꯂꯤꯕ ꯏꯆꯥꯗꯣ ꯃꯔꯥꯏꯕꯛ ꯑꯣꯟꯊꯣꯛꯅꯁꯨ ꯊꯤꯒꯗꯧꯔꯤꯗ꯫" ꯑꯁꯨꯝꯅ ꯍꯥꯏꯔꯝꯂꯒ ꯊꯧꯕꯗꯨ ꯂꯩꯃꯥꯏꯗ ꯙꯣꯝ ꯂꯥꯎꯅ ꯇꯨꯈ꯭ꯔꯦ꯫ ꯂꯤꯟꯗꯨꯒꯤ ꯀꯜꯂꯕ ꯃꯍꯨꯗꯨꯅ ꯊꯧꯕꯒꯤ ꯃꯁꯥ ꯄꯨꯝꯅꯃꯛ ꯂꯣꯏꯅ ꯌꯣꯝꯁꯤꯟꯈ꯭ꯔꯦ꯫ ꯃꯍꯥꯛ ꯆꯠꯄ ꯂꯦꯡꯕ ꯑꯃꯠꯇ ꯉꯝꯈꯤꯗ꯭ꯔꯦ꯫ ꯃꯍꯥꯛꯅ ꯑꯔꯣꯏꯕ ꯃꯤꯀꯨꯞ ꯑꯗꯨꯗ ꯃꯥꯒꯤ ꯅꯨꯡꯁꯤꯖꯔꯕꯤ ꯅꯨꯄꯤ ꯑꯃꯗꯤ ꯃꯆꯥꯅꯨꯄꯤꯗꯨꯕꯨ ꯑꯃꯨꯛꯇꯪꯗꯤ ꯎꯖꯅꯤꯡꯈꯤꯕꯅꯤ꯫ ꯑꯗꯨꯕꯨ ꯃꯍꯥꯛ ꯎꯕ ꯐꯪꯗꯅ ꯑꯗꯨꯃꯛ ꯊꯋꯥꯏ ꯊꯥꯈ꯭ꯔꯦ꯫ ꯊꯧꯕ ꯂꯩꯇꯕꯒꯤ ꯄꯥꯎ ꯇꯥꯕꯗ ꯃꯥꯡꯒꯣꯜꯂꯩꯗꯤ ꯑꯉꯥꯎꯕ ꯍꯥꯏꯕꯗꯨ ꯑꯣꯏꯈ꯭ꯔꯦ꯫ ꯄꯦꯟꯗꯕ ꯑꯋꯥꯕ ꯀꯌꯥ ꯑꯗꯨꯅ ꯅꯤꯡꯉꯝꯗꯅ ꯂꯥꯎ ꯈꯣꯡꯗꯨꯅ ꯀꯞꯂꯝꯃꯤ꯫ "ꯃꯈꯣꯏ ꯄꯥꯕꯨꯡ, ꯄꯤꯛꯂꯤꯕ ꯅꯆꯥ ꯑꯁꯤꯒ ꯑꯩꯈꯣꯏ ꯑꯅꯤꯕꯨ ꯀꯅꯥꯗ ꯁꯤꯟꯅꯕꯤꯔꯝꯕꯒꯦ? ꯅꯍꯥꯛ ꯂꯩꯇ꯭ꯔꯕꯗ ꯑꯩꯈꯣꯏꯕꯨ ꯀꯅꯥꯅ ꯌꯦꯡꯁꯤꯟꯕꯤꯒꯗꯧꯔꯤꯕꯅꯣ? ꯑꯩꯕꯨ ꯀꯔꯤ ꯑꯣꯏꯌꯨ ꯍꯥꯏꯕꯅꯣ? ꯀꯔꯤꯅꯣ ꯅꯪꯅ ꯑꯩꯉꯣꯟꯗ ꯄꯤꯔꯝꯂꯤꯕ ꯆꯩꯅꯥ ꯑꯁꯤꯕꯨ? ꯑꯩꯕꯨ ꯀꯝꯗꯧꯅ ꯈꯥꯡꯂꯒ ꯂꯩꯈꯣ ꯍꯥꯏꯕꯅꯣ? ꯍꯦ ꯇꯥꯏꯕꯪ ꯁꯦꯝꯕ ꯃꯄꯨ ꯏꯕꯨꯡꯉꯣ, ꯅꯪꯅ ꯁꯥꯟꯅꯔꯤꯕ ꯂꯤꯂꯥ ꯑꯁꯤꯕꯨ ꯀꯔꯤꯅꯣ? ꯅꯪ ꯄꯦꯜꯂꯕ ꯅꯠꯇ꯭ꯔꯥ ꯍꯧꯖꯤꯛꯇꯤ? ꯀꯔꯤ ꯑꯃꯨꯛ ꯋꯥꯠꯂꯤꯕꯒꯦ? ꯏꯄꯨꯔꯣꯏꯕꯒꯤ ꯊꯋꯥꯏ ꯂꯧꯁꯤꯟꯕꯤꯕꯒꯤ ꯃꯍꯨꯠ ꯑꯩꯕꯨ ꯑꯣꯏꯅ ꯂꯧꯁꯤꯟꯕꯤꯕ ꯀꯔꯤ ꯀꯥꯏꯕꯒꯦ? ꯑꯩꯁꯨ ꯍꯤꯡꯅꯤꯡꯗ꯭ꯔꯦ, ꯏꯃꯥ ꯏꯆꯥꯕꯨꯁꯨ ꯂꯧꯁꯤꯟꯕꯤꯔꯣ꯫" ꯑꯁꯨꯝꯅ ꯇꯦꯡꯊꯥꯔꯝꯃꯤ꯫ ꯃꯃꯥꯒꯤ ꯃꯇꯧ ꯑꯗꯨꯗ ꯋꯥꯈꯜ ꯇꯥꯖꯗ꯭ꯔꯤꯕꯤ ꯏꯉꯦꯂꯩꯗꯤ ꯃꯃꯥꯅ ꯀꯞꯂꯤꯕꯗꯨꯗ ꯊꯦꯝꯖꯤꯜꯂꯒ ꯍꯥꯏꯔꯝꯃꯤ, "ꯏꯃꯥ, ꯀꯔꯤꯒꯤꯅꯣ ꯅꯪꯅ ꯀꯞꯂꯤꯕꯗꯨꯕꯣ? ꯁꯦ, ꯀꯞꯀꯅꯨ꯫ ꯑꯩꯈꯣꯏ ꯄꯥꯕꯗꯣ ꯁꯤꯡ ꯆꯟꯕ ꯆꯠꯈꯤꯕ ꯅꯠꯇ꯭ꯔꯣ? ꯃꯍꯥꯛ ꯍꯜꯂꯛꯀꯅꯤꯌꯦ꯫ ꯀꯔꯤꯒꯤꯅꯣ ꯏꯃꯥꯅ ꯄꯥꯕꯕꯨ ꯀꯧ ꯀꯧꯔꯒ ꯀꯞꯂꯤꯕꯗꯨꯕꯣ?" "ꯏꯃꯥꯒꯤ ꯏꯕꯦꯝꯃ, ꯅꯪꯒꯤ ꯄꯥꯕꯗꯣ ꯑꯃꯨꯛ ꯍꯟꯅ ꯍꯜꯂꯛꯂꯔꯣꯏꯌꯦ꯫ ꯃꯥꯗꯤ ꯏꯁꯣꯔꯒꯤ ꯃꯅꯥꯛꯇ ꯆꯠꯈ꯭ꯔꯦ꯫ ꯏꯃꯥ ꯏꯆꯥꯕꯨ ꯍꯨꯟꯗꯣꯛꯂꯝꯂꯒ ꯅꯪꯒꯤ ꯄꯥꯕꯗꯤ ꯆꯠꯈ꯭ꯔꯦ꯫" "ꯑꯗꯨꯗꯤ ꯀꯔꯤꯒꯤꯅꯣ ꯏꯃꯥ? ꯑꯩꯈꯣꯏ ꯄꯥꯕꯁꯦ ꯃꯕꯨꯛ ꯌꯥꯝꯅ ꯐꯠꯇꯦ꯫ ꯀꯔꯤꯒꯤꯅꯣ ꯃꯥꯅ ꯏꯃꯥꯒ ꯑꯩꯈꯣꯏ ꯑꯅꯤꯒꯕꯨ ꯍꯨꯟꯗꯣꯛꯂꯝꯂꯒ ꯆꯠꯈ꯭ꯔꯤꯕꯗꯤ? ꯏꯃꯥ, ꯑꯩꯈꯣꯏꯁꯨ ꯄꯥꯕꯒꯤ ꯃꯅꯥꯛꯇ ꯆꯠꯂꯨꯁꯤꯅ꯫" ꯍꯟꯗꯛꯇꯤ ꯃꯥꯡꯒꯣꯜꯂꯩ ꯋꯥ ꯃꯈꯥ ꯇꯥꯈꯤꯗ꯭ꯔꯦ꯫ ꯄꯤꯛꯂꯤꯕ ꯃꯆꯥꯕꯨ ꯃꯊꯥꯗ ꯆꯦꯠꯅ ꯀꯣꯟꯁꯤꯜꯂꯝꯃꯤ, ꯀꯞꯆꯔꯝꯃꯤ꯫ ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯏꯉꯦꯂꯩꯁꯨ ꯂꯩꯁꯥ ꯃꯄꯨꯡ ꯐꯥꯔꯦ꯫ ꯑꯗꯨꯒ ꯏꯉꯦꯂꯩꯒꯤ ꯃꯃꯥꯅ ꯃꯅꯥ ꯃꯁꯤꯡ ꯈꯔ ꯊꯥꯗꯨꯅ ꯀꯩꯊꯦꯜꯗ ꯌꯣꯜꯂꯒ ꯃꯈꯣꯏꯅꯤ ꯍꯤꯡꯂꯝꯃꯤ꯫ ꯑꯗꯨꯕꯨ ꯈꯪꯍꯧꯗꯅ ꯃꯥꯡꯒꯣꯜꯂꯩꯁꯨ ꯃꯁꯥ ꯌꯥꯝꯅ ꯀꯟꯅ ꯅꯥꯁꯤꯜꯂꯛꯄꯗꯒꯤ ꯇꯥꯏꯕꯪꯄꯥꯟ ꯑꯁꯤꯕꯨ ꯊꯥꯗꯣꯛꯇꯨꯅ ꯑꯗꯨꯃꯛ ꯆꯠꯈ꯭ꯔꯦ꯫ ꯃꯔꯝ ꯑꯁꯤꯗꯒꯤ ꯍꯧꯖꯤꯛꯇꯤ ꯏꯉꯦꯂꯩ ꯃꯄꯥ ꯃꯃꯥ ꯂꯩꯇ꯭ꯔꯕꯗ ꯂꯝꯖꯥ ꯍꯥꯏꯕꯗꯨ ꯑꯣꯏꯔꯦ꯫ ꯑꯗꯨꯒ ꯃꯍꯥꯛ ꯍꯤꯡꯅꯕꯒꯤꯗꯃꯛ ꯀꯩꯊꯦꯜꯗ ꯆꯠꯇꯨꯅ ꯄꯣꯠꯐꯝ ꯐꯝꯂꯤꯕꯤ ꯅꯨꯄꯤꯁꯤꯡ ꯑꯗꯨꯒꯤ ꯄꯥꯈꯣꯟ ꯏꯈꯣꯟ ꯆꯠꯇꯨꯅ ꯁꯦꯟ ꯈꯔ ꯈꯔ ꯇꯥꯟꯖꯔꯒ ꯍꯤꯡꯖꯔꯝꯃꯤ꯫ ꯑꯗꯨꯕꯨ ꯅꯣꯡꯃꯗꯤ ꯏꯉꯦꯂꯩꯒꯤ ꯃꯐꯝꯗꯁꯨ ꯌꯥꯝꯅ ꯂꯥꯏꯕꯛ ꯊꯤꯕ ꯊꯧꯗꯣꯛ ꯑꯃꯈꯛ ꯊꯣꯛꯂꯝꯃꯤ꯫ ꯏꯉꯦꯂꯩꯅ ꯄꯣꯠꯐꯝ ꯐꯝꯕꯤ ꯑꯃꯒꯤ ꯃꯇꯦꯡ ꯄꯥꯡꯗꯨꯅ ꯂꯩꯔꯤꯉꯩ, ꯑꯇꯣꯞꯄ ꯈꯨꯟꯗꯒꯤ ꯌꯥꯝꯅ ꯏꯅꯥꯛ ꯈꯨꯟꯕꯤ ꯅꯨꯄꯤ ꯑꯃ ꯀꯩꯊꯦꯜꯗꯨꯗ ꯄꯣꯠ ꯆꯩ ꯂꯩꯕ ꯂꯥꯛꯂꯝꯃꯤ꯫ ꯅꯨꯄꯤ ꯑꯗꯨꯅ ꯏꯉꯦꯂꯩ ꯎꯕ ꯃꯇꯝꯗ ꯑꯁꯨꯝꯅ ꯍꯥꯏꯔꯝꯃꯤ, "ꯏꯕꯦꯝꯃ, ꯅꯪ ꯏꯅꯦꯒꯤ ꯃꯇꯦꯡ ꯑꯃꯨꯛꯇ ꯄꯥꯡꯕꯤꯌꯨ꯫ ꯑꯩꯒꯤ ꯄꯣꯠꯆꯩ ꯃꯌꯥꯝꯁꯦ ꯌꯥꯝꯃꯟꯈ꯭ꯔꯗꯨꯅ ꯑꯩ ꯏꯊꯟꯇ ꯄꯨꯕ ꯉꯝꯗ꯭ꯔꯦ꯫ ꯑꯗꯨꯅꯅꯦ, ꯅꯪꯅ ꯑꯩꯒꯤ ꯄꯣꯠꯆꯩꯁꯤꯡꯁꯦ ꯑꯩꯈꯣꯏꯒꯤ ꯌꯨꯝ ꯐꯥꯎꯕꯗꯪ ꯄꯨꯃꯤꯟꯅꯁꯤ꯫ ꯅꯪꯒꯤ ꯑꯋꯥꯃꯟꯗꯣ ꯃꯇꯤꯛ ꯆꯥꯅ ꯄꯤꯒꯦꯀꯣ꯫" "ꯏꯅꯦ, ꯌꯥꯏꯌꯦ꯫ ꯏꯅꯦꯒꯤ ꯄꯣꯠꯆꯩꯁꯤꯡꯗꯣ ꯂꯣꯏꯅꯃꯛ ꯄꯨꯖꯔꯛꯂꯒꯦ꯫" ꯑꯁꯨꯝꯅ ꯍꯥꯏꯅꯗꯨꯅ ꯏꯉꯦꯜꯂꯩ ꯅꯨꯄꯤꯗꯨꯒꯤ ꯄꯣꯠꯆꯩ ꯃꯌꯥꯝꯗꯨ ꯄꯨꯔꯒ ꯈꯣꯡꯊꯥꯡ ꯑꯃꯅꯤ ꯆꯠꯄꯗ ꯃꯉꯥꯏꯔꯦ, ꯅꯨꯄꯤꯗꯨꯅ ꯏꯉꯦꯜꯂꯩꯗ ꯌꯥꯝꯅ ꯁꯥꯎꯕ ꯈꯣꯟꯐꯝꯗ ꯆꯩꯕ ꯍꯧꯔꯛꯈꯤ꯫ "ꯍꯥꯏ, ꯍꯨꯔꯥꯟꯕꯤ! ꯉꯥꯏꯈꯣ, ꯉꯥꯏꯈꯣ! ꯑꯩꯅꯗꯤ ꯅꯪꯕꯨ ꯅꯨꯡꯁꯤꯗꯨꯅ ꯑꯩꯒꯤ ꯄꯣꯠꯆꯩ ꯈꯔꯁꯦ ꯍꯣꯜꯍꯜꯂꯒ ꯁꯦꯜ ꯈꯔ ꯌꯥꯝꯅ ꯄꯤꯒꯦ ꯈꯜꯂꯝꯕꯅꯤ꯫ ꯑꯗꯨꯒꯗꯤ ꯅꯪꯗꯤ ꯍꯨꯔꯥꯟꯕꯤ ꯑꯣꯏꯔꯒ ꯂꯩꯔꯝꯂꯦꯗꯅ꯫" "ꯑꯦ, ꯏꯅꯦ, ꯀꯔꯤꯅꯣ ꯍꯥꯏꯕꯤꯔꯤꯕꯗꯨꯕꯣ? ꯑꯩꯅ ꯏꯅꯦꯒꯤ ꯄꯣꯠ ꯀꯔꯤ ꯍꯨꯔꯥꯜꯂꯕꯒꯦ? ꯑꯩꯗꯤ ꯀꯔꯤꯁꯨ ꯂꯧꯈꯤꯕ ꯂꯩꯇꯤꯌꯦ꯫" "ꯍꯦ, ꯅꯆꯤꯟꯗꯨ ꯈꯨꯝꯒꯅꯨ꯫ ꯅꯪꯅ ꯑꯩꯒꯤ ꯁꯦꯟ ꯍꯥꯞꯄ ꯈꯥꯎꯁꯤꯗꯒꯤ ꯁꯦꯟ ꯍꯨꯔꯥꯟꯈꯤꯕ ꯅꯠꯇ꯭ꯔꯣ? ꯇꯨ, ꯇꯨ, ꯌꯦꯡꯉꯨꯁꯦ꯫ ꯄꯣꯠꯌꯣꯟꯕꯤꯁꯤꯅ ꯍꯜꯂꯛꯈ꯭ꯔꯤꯕ ꯁꯦꯟꯗꯣ ꯂꯨꯄꯥ 400ꯅꯤ꯫ ꯑꯗꯨꯒ ꯑꯩꯒꯤ ꯈꯥꯎꯁꯤꯗ ꯍꯧꯖꯤꯛ ꯌꯥꯎꯔꯝꯂꯤꯕꯁꯦ, ꯃꯁꯤꯅ ꯂꯨꯄꯥ 300ꯅꯤ꯫ ꯀꯗꯥꯏ, ꯀꯗꯥꯏ? ꯁꯦꯟꯗꯣ ꯌꯥꯝꯅ ꯊꯨꯅ ꯄꯤꯔꯛꯎ꯫" "ꯏꯅꯦ, ꯑꯩꯗꯤ ꯏꯅꯦꯒꯤ ꯁꯦꯟꯗꯣ ꯂꯧꯗꯤꯌꯦ꯫ ꯏꯅꯦꯅ ꯚꯥꯞ ꯑꯣꯏꯗꯕꯗꯒꯤ ꯀꯥꯎꯕ ꯑꯣꯏꯔꯤꯅꯤꯌꯦ꯫ ꯈꯥꯎꯗꯨꯗ ꯑꯃꯨꯛꯇ ꯃꯨꯟꯅ ꯌꯦꯡꯕꯤꯈꯨꯋꯣ꯫" "ꯍꯦ, ꯋꯥꯁꯦ ꯌꯥꯝꯅ ꯉꯥꯡꯅꯗꯅ ꯀꯥꯟꯅꯗꯦ꯫ ꯁꯦꯟꯗꯨ ꯌꯥꯝꯅ ꯊꯨꯅ ꯄꯨꯊꯣꯔꯛꯎ꯫ ꯅꯠꯇ꯭ꯔꯕꯗꯤꯅꯦ, ꯑꯩꯅ ꯀꯩꯊꯦꯜꯗ ꯂꯩꯔꯤꯕ ꯃꯤꯌꯥꯝꯁꯦ ꯇꯥꯟꯅꯅꯕ ꯂꯥꯎꯔꯕꯗꯤ ꯅꯪ ꯀꯌꯥ ꯖꯨꯒꯣꯠ ꯆꯥꯔꯣꯏ꯫" "ꯏꯅꯦ, ꯑꯩꯅ ꯍꯥꯏꯖꯔꯤꯕꯁꯦ ꯑꯁꯦꯡꯕꯅꯦ꯫ ꯑꯩ ꯏꯅꯦꯒꯤ ꯁꯦꯟꯗꯣ ꯂꯧꯗꯤꯌꯦ꯫" "ꯑꯣ, ꯅꯪ ꯂꯧꯗ꯭ꯔꯦ? ꯑꯗꯨꯗꯤ ꯅꯪ ꯍꯧꯖꯤꯛ ꯑꯩꯅ ꯀꯔꯤ ꯇꯧꯔꯛꯄꯒꯦ ꯍꯥꯏꯕꯗꯣ ꯌꯦꯡꯉꯨ꯫" ꯑꯁꯨꯝꯅ ꯍꯥꯏꯗꯨꯅ ꯀꯩꯊꯦꯜꯗꯨꯗ ꯇꯤꯜꯂꯝꯂꯤꯕ ꯃꯤꯌꯥꯝꯗꯨ ꯇꯥꯟꯅꯅꯕ ꯂꯥꯎꯕ ꯍꯧꯔꯝꯃꯤ꯫ "ꯍꯣ, ꯃꯌꯥꯝ ꯄꯨꯝꯅꯃꯛ ꯑꯃꯨꯛꯇ ꯇꯥꯕꯤꯌꯨ꯫ ꯃꯁꯤꯒꯤ ꯑꯣ ꯃꯪꯒꯣꯜ ꯑꯣꯏꯕꯤ ꯏꯉꯦꯜꯂꯩ ꯍꯥꯏꯔꯤꯕꯤ ꯅꯨꯄꯤ ꯃꯆꯥ ꯑꯁꯤꯅ ꯁꯦꯡꯒꯥꯎꯗꯒꯤ ꯁꯦꯟ ꯍꯨꯔꯥꯟꯕꯤꯈ꯭ꯔꯦ꯫ ꯃꯁꯤꯕꯨ ꯃꯤꯌꯥꯝꯅ ꯑꯃꯨꯛꯇ ꯕꯤꯆꯥꯔ ꯇꯧꯕꯤꯌꯨ꯫" ꯃꯍꯥꯛꯅ ꯂꯥꯎꯕꯗꯨ ꯇꯥꯔꯨꯕꯗꯒꯤ ꯀꯩꯊꯦꯜꯗꯨꯗ ꯇꯤꯜꯂꯝꯂꯤꯕ ꯃꯤꯌꯥꯝ ꯄꯨꯝꯅꯃꯛ ꯃꯈꯣꯏ ꯑꯅꯤꯗ ꯍꯨꯞꯆꯤꯟꯅꯔꯛꯂꯝꯃꯤ꯫ ꯑꯗꯨꯒ ꯀꯔꯤ ꯇꯧꯔꯕꯒꯦ ꯍꯥꯏꯅꯁꯨ ꯍꯪꯂꯝꯃꯤ꯫ ꯃꯇꯝ ꯑꯁꯤꯗ ꯅꯨꯄꯤ ꯑꯗꯨꯅ ꯏꯉꯦꯜꯂꯩꯅ ꯃꯍꯥꯛꯀꯤ ꯁꯦꯜ ꯍꯨꯔꯥꯟꯈ꯭ꯔꯦ ꯍꯥꯏꯗꯨꯅ ꯍꯟꯖꯤꯟ ꯍꯟꯖꯤꯟ ꯍꯥꯏꯔꯝꯃꯤ꯫ ꯑꯗꯨꯕꯨ ꯏꯉꯦꯜꯂꯩꯅꯗꯤ ꯃꯍꯥꯛꯅ ꯁꯦꯟ ꯑꯃꯠꯇ ꯍꯨꯔꯥꯟꯈꯤꯕ ꯂꯩꯇꯦ ꯍꯥꯏꯅ ꯀꯟꯅ ꯍꯥꯏꯖꯔꯝꯃꯤ꯫ ꯑꯗꯨꯕꯨ ꯃꯍꯥꯛꯅ ꯍꯥꯏꯖꯔꯤꯕꯗꯨ ꯀꯅꯥꯃꯠꯇꯅꯁꯨ ꯇꯥꯕꯤꯔꯝꯗꯦ꯫ ꯃꯔꯝ ꯑꯁꯤꯗꯒꯤ ꯏꯉꯦꯜꯂꯩ ꯃꯤꯒꯤ ꯃꯄꯣꯠ ꯃꯆꯩ ꯍꯨꯔꯥꯜꯂꯤ ꯍꯥꯏꯕꯒꯤ ꯃꯔꯥꯜꯗ ꯀꯩꯊꯦꯜ ꯀꯥꯔꯛꯇꯨꯅ ꯁꯦꯟ ꯇꯥꯟꯕ ꯌꯥꯔꯔꯣꯏ ꯍꯥꯏꯗꯨꯅ ꯑꯊꯤꯡꯕ ꯊꯝꯈꯤ꯫ ꯃꯁꯤꯗꯒꯤ ꯏꯉꯦꯂꯩꯁꯨ ꯎꯄꯥꯏ ꯂꯩꯇ ꯂꯩꯇ ꯀꯞ ꯀꯞꯇꯨꯅ ꯃꯌꯨꯝꯂꯣꯝꯗ ꯍꯜꯂꯛꯂꯝꯃꯤ꯫ ꯑꯗꯨꯒ ꯃꯥꯡꯒꯣꯜꯒꯤ ꯃꯆꯤ ꯑꯃꯗ ꯐꯝꯗꯨꯅ ꯃꯇꯣꯝꯇ ꯍꯥꯏꯖꯔꯝꯃꯤ, "ꯑꯣ, ꯑꯩꯒꯤ ꯂꯥꯏꯕꯛꯁꯦ ꯑꯣꯟꯊꯣꯛꯅꯁꯨ ꯊꯤꯅ ꯇꯝꯈ꯭ꯔꯕ ꯑꯣꯏꯔꯦ꯫ ꯅꯨꯡꯁꯤꯔꯕ ꯏꯃꯥ ꯄꯥꯕꯁꯨ ꯑꯩꯒꯤ ꯏꯐꯝꯗꯒꯤ ꯃꯤꯅꯨꯡꯁꯤ ꯂꯩꯇꯅ ꯁꯦꯠꯇꯨꯅ ꯄꯨꯕꯤꯈ꯭ꯔꯦ꯫ ꯑꯗꯨꯒ ꯍꯧꯖꯤꯛ ꯑꯃꯨꯛ ꯑꯩꯒꯤ ꯍꯤꯡꯅꯅꯕꯒꯤ ꯂꯝꯕꯤ ꯑꯣꯏꯖꯔꯤꯕ ꯑꯁꯤꯃꯁꯨ ꯃꯄꯨ ꯃꯍꯥꯛꯅ ꯊꯥꯗꯠꯄꯤꯔꯦ꯫ ꯑꯩꯅ ꯃꯃꯥꯡꯒꯤ ꯃꯄꯣꯛꯇ ꯀꯌꯥꯃꯨꯛ ꯂꯥꯟꯕ ꯏꯔꯥꯜ ꯂꯥꯡꯖꯔꯨꯕꯅꯅꯣ, ꯍꯟꯗꯛꯀꯤ ꯃꯄꯣꯛꯇ ꯑꯩꯕꯨ ꯃꯄꯨ ꯃꯍꯥꯛꯅ ꯑꯁꯨꯛ ꯌꯥꯝꯅ ꯑꯣꯠꯂꯤꯕꯁꯤꯕꯨ? ꯑꯗꯨꯗꯤ ꯑꯩ ꯀꯔꯤ ꯇꯧꯕ ꯇꯥꯏ? ꯑꯩ ꯍꯤꯡꯗꯕꯗꯤ ꯌꯥꯗꯦ꯫ ꯑꯣ, ꯄꯥꯝꯕꯩ ꯑꯃꯗꯤ ꯂꯩꯔꯦ꯫ ꯍꯌꯦꯡꯁꯤ ꯑꯩ ꯏꯅꯤꯡꯊꯧꯒꯤ ꯀꯣꯅꯨꯡꯗ ꯆꯠꯇꯨꯅ ꯃꯐꯝꯗꯨꯗ ꯁꯨꯕ ꯌꯥꯕ ꯊꯕꯛ ꯑꯃꯇꯪ ꯄꯤꯕꯤꯅꯕ ꯍꯥꯏꯖꯔꯨꯔꯒꯦ꯫ ꯃꯁꯤ ꯅꯠꯇꯅꯗꯤ ꯑꯩꯅ ꯍꯤꯡꯅꯅꯕꯒꯤ ꯄꯥꯝꯕꯩ ꯂꯩꯇ꯭ꯔꯦ꯫" ꯑꯁꯨꯝꯅ ꯈꯟꯗꯨꯅ ꯃꯊꯪꯒꯤ ꯅꯨꯃꯤꯠꯇ ꯏꯉꯦꯂꯩꯗꯨ ꯃꯈꯣꯏꯒꯤ ꯂꯩꯕꯥꯛꯇꯨꯒꯤ ꯅꯤꯡꯊꯧ ꯈꯗ꯭ꯔꯥꯛꯄꯒꯤ ꯀꯣꯅꯨꯡꯗ ꯂꯥꯛꯂꯝꯃꯤ꯫ ꯑꯗꯨꯒ ꯈꯗ꯭ꯔꯥꯛꯄꯕꯨ ꯈꯨꯔꯨꯝꯖꯗꯨꯅ ꯍꯥꯏꯔꯝꯃꯤ, "ꯏꯅꯤꯡꯊꯧ, ꯅꯅꯥꯏ ꯇꯣꯜꯂꯕꯤꯅ ꯈꯨꯔꯨꯝꯖꯔꯤ꯫" "ꯍꯧꯒꯠꯂꯣ, ꯍꯧꯒꯠꯂꯣ, ꯏꯕꯦꯝꯃ, ꯅꯪꯗꯤ ꯀꯅꯥꯒꯤ ꯃꯆꯥꯅꯣ? ꯅꯁꯛ ꯅꯇꯧꯅ ꯃꯔꯣꯜ ꯑꯃ ꯐꯖꯔꯤꯕ꯫ ꯅꯠꯇꯦ, ꯅꯪꯕꯨ ꯏꯄꯥꯗ ꯀꯔꯤ ꯍꯥꯏꯅꯤꯡꯕꯒꯦ?" "ꯏꯅꯤꯡꯊꯧ, ꯅꯅꯥꯏ ꯑꯩꯍꯥꯛ ꯂꯩꯕꯥꯛ ꯑꯁꯤꯗ ꯂꯩꯔꯝꯕ, ꯍꯧꯖꯤꯛꯅ ꯂꯥꯏꯑꯣꯏꯈ꯭ꯔꯕ ꯊꯧꯕ ꯑꯃꯗꯤ ꯃꯥꯡꯒꯣꯜꯂꯩꯒꯤ ꯃꯆꯥꯅꯨꯄꯤꯅꯤ꯫ ꯏꯃꯤꯡꯅ ꯏꯉꯦꯂꯩ ꯀꯧꯖꯩ꯫" "ꯏ, ꯑꯗꯨꯗꯤ ꯅꯍꯥꯛ ꯁꯦꯟꯖꯥꯎ ꯄꯥꯏꯕ ꯊꯧꯕꯒꯤ ꯃꯆꯥ ꯑꯣꯏꯔꯦꯀꯣ?" "ꯑꯣ, ꯅꯨꯡꯁꯤꯕꯅꯤꯗ ꯊꯧꯕꯗꯣ, ꯄꯨꯛꯆꯦꯜ ꯌꯥꯝꯅ ꯆꯥꯎꯕ ꯏꯅꯥꯎꯅꯤꯅꯦ꯫ ꯑꯗꯨꯕꯨ ꯏꯕꯦꯝꯃ, ꯅꯪꯅ ꯏꯄꯥꯒꯤꯁꯤꯗ ꯂꯥꯛꯄꯕꯨ ꯅꯪꯕꯨ ꯀꯔꯤ ꯍꯥꯏꯅꯤꯡꯕ ꯂꯩꯕꯒꯦ?" "ꯏꯅꯤꯡꯊꯧ, ꯅꯅꯥꯏ ꯑꯩꯍꯥꯛꯄꯨ ꯏꯅꯤꯡꯊꯧꯒꯤ ꯀꯣꯅꯨꯡ ꯑꯁꯤꯗ ꯍꯤꯡꯅꯕꯒꯤꯗꯃꯛ ꯊꯕꯛ ꯑꯃꯠꯇꯗꯤ ꯁꯨꯍꯟꯕꯤꯌꯨꯕ꯫" "ꯏꯆꯥꯕꯨ ꯌꯥꯝꯅ ꯋꯥꯔꯕ꯭ꯔꯣ? ꯐꯔꯦ, ꯐꯔꯦ, ꯏꯄꯥꯅ ꯅꯪꯕꯨ ꯑꯩꯒꯤ ꯃꯍꯥꯔꯥꯅꯤꯒꯤ ꯑꯆꯥꯟꯕ ꯃꯅꯥꯏ ꯑꯣꯏꯅ ꯊꯝꯕꯤꯔꯒꯦꯀꯣ꯫ ꯑꯗꯨꯒ ꯅꯨꯡꯉꯥꯏꯅ ꯏꯄꯥꯒꯤꯁꯤꯗ ꯂꯩꯊꯣꯛꯎ꯫" ꯃꯇꯧ ꯑꯁꯨꯝꯅ ꯍꯥꯏꯔꯤꯕ ꯅꯨꯃꯤꯠꯇꯨꯗꯒꯤ ꯍꯧꯅ ꯏꯉꯦꯜꯂꯩ ꯈꯗ꯭ꯔꯥꯛꯄꯒꯤ ꯀꯣꯅꯨꯡꯗ ꯂꯩꯔꯝꯃꯤ꯫ ꯃꯍꯥꯔꯥꯅꯤ ꯁꯅꯥꯇꯣꯝꯕꯤꯒꯤ ꯁꯦꯕꯥ ꯇꯧꯔꯝꯃꯤ꯫ ꯏꯉꯦꯜꯂꯩꯒꯤ ꯆꯝꯖꯕ ꯃꯇꯧꯗꯨꯗ, ꯃꯕꯨꯛꯆꯦꯜ ꯁꯦꯡꯖꯕꯗꯨꯗ ꯁꯅꯥꯇꯣꯝꯕꯤꯅꯁꯨ ꯃꯍꯥꯛꯄꯨ ꯌꯥꯝꯅ ꯅꯨꯡꯁꯤꯅ ꯑꯃꯗꯤ ꯂꯨꯅ ꯇꯧꯖꯔꯝꯃꯤ꯫ ꯃꯁꯤꯗꯁꯨ ꯅꯠꯇꯅ ꯈꯗ꯭ꯔꯥꯛꯄꯒꯤ ꯅꯥꯏꯇꯣꯝ ꯄꯣꯛꯆꯕ ꯔꯥꯖꯀꯨꯃꯥꯔ ꯋꯥꯡꯂꯦꯟꯅꯁꯨ ꯏꯉꯦꯂꯩꯒꯤ ꯐꯖꯕ ꯁꯛꯇꯝ ꯑꯃꯗꯤ ꯃꯍꯥꯛꯀꯤ ꯂꯝꯆꯠ ꯁꯥꯖꯠ ꯑꯗꯨꯗ ꯌꯥꯝꯅ ꯅꯨꯡꯁꯤꯕ ꯐꯥꯎꯔꯝꯃꯤ꯫ ꯑꯗꯨꯕꯨ ꯃꯍꯥꯛꯅ ꯃꯥꯒꯤ ꯅꯨꯡꯁꯤꯕꯗꯨꯗꯤ ꯂꯣꯠꯁꯤꯜꯂꯒ ꯑꯗꯨꯃꯛ ꯊꯝꯂꯝꯃꯤ꯫ ꯃꯇꯝ ꯈꯔꯒꯤ ꯃꯇꯨꯡꯗ ꯈꯗ꯭ꯔꯥꯛꯄꯒꯤ ꯃꯄꯣꯛ ꯅꯨꯃꯤꯠꯀ ꯃꯔꯤ ꯂꯩꯅꯅ ꯆꯥꯛꯂꯦꯟ ꯑꯃꯈꯛ ꯌꯥꯝꯅ ꯆꯥꯎꯅ ꯁꯤꯜꯂꯝꯃꯤ꯫ ꯑꯗꯨꯒ ꯆꯥꯛꯂꯦꯟ ꯑꯗꯨꯕꯨ ꯁꯔꯨꯛ ꯌꯥꯅꯅꯕ ꯃꯁꯤꯡ ꯊꯤꯉꯝꯗ꯭ꯔꯕ ꯃꯤꯑꯣꯏ ꯀꯌꯥ ꯑꯃꯁꯨ ꯕꯥꯔꯇꯣꯟ ꯇꯧꯔꯝꯃꯤ꯫ ꯏꯉꯦꯂꯩꯗꯤ ꯂꯥꯛꯂꯤꯕ ꯃꯤꯌꯥꯝꯗꯨꯒꯤ ꯆꯥꯅ ꯊꯛꯅꯅꯕ ꯁꯤꯜ ꯂꯥꯡꯕ ꯃꯇꯝꯗ ꯃꯊꯧ ꯌꯥꯝꯅ ꯆꯤꯟꯖꯔꯝꯃꯤ꯫ ꯉꯥꯏꯍꯥꯛꯀꯤ ꯃꯇꯨꯡꯗꯗꯤ ꯆꯥꯛꯂꯦꯟꯗꯨꯁꯨ ꯆꯥꯕ ꯍꯧꯅꯔꯝꯃꯤ꯫ ꯑꯗꯨꯕꯨ ꯍꯥꯏꯔꯤꯕ ꯇꯥꯟꯖꯥ ꯑꯁꯤꯃꯛꯇꯗ ꯈꯗ꯭ꯔꯥꯛꯄꯗꯨ ꯈꯪꯍꯧꯗꯅ ꯃꯌꯥꯗꯒꯤ ꯏ ꯃꯌꯥꯝ ꯑꯃ ꯑꯣꯊꯔꯛꯂꯝꯃꯤ꯫ ꯑꯗꯨꯒ ꯃꯍꯥꯛ ꯋꯥꯍꯩ ꯑꯃꯠꯇꯁꯨ ꯍꯥꯏꯔꯝꯕ ꯇꯧꯗꯅ ꯈꯨꯗꯛ ꯑꯗꯨꯗ ꯊꯋꯥꯏ ꯊꯥꯈꯤ꯫ ꯇꯧꯔꯤꯕ ꯃꯇꯧ ꯑꯁꯤꯗ ꯁꯅꯥꯇꯣꯝꯕꯤ ꯑꯃꯗꯤ ꯋꯥꯡꯂꯦꯟꯗꯤ ꯊꯃꯣꯏ ꯁꯣꯛꯅ ꯅꯨꯡꯉꯥꯏꯔꯝꯗꯦ꯫ ꯋꯥꯡꯂꯦꯟꯅ ꯌꯥꯝꯅ ꯁꯥꯎꯅ ꯇꯤꯜꯂꯤꯕ ꯃꯤꯌꯥꯝ ꯑꯗꯨꯗ ꯂꯥꯎꯔꯒ ꯍꯥꯏꯔꯝꯃꯤ, "ꯍꯥꯏꯌꯨ, ꯀꯔꯝꯕ ꯃꯤꯐꯠꯇ ꯃꯤꯇꯝꯕꯥꯜꯅꯅꯣ ꯑꯩꯒꯤ ꯏꯄꯥꯕꯨ ꯆꯥꯛꯇ ꯍꯨ ꯍꯥꯞꯆꯤꯜꯂꯒ ꯍꯥꯠꯂꯤꯕꯁꯦ? ꯅꯈꯣꯏꯒꯤ ꯀꯔꯤ ꯄꯦꯟꯗꯕ ꯂꯩꯗꯨꯅ ꯑꯁꯤꯒꯨꯝꯕ ꯊꯕꯛꯁꯤꯕꯨ ꯇꯧꯔꯤꯕꯅꯣ? ꯑꯗꯨꯒ ꯑꯩꯃꯛ ꯂꯩꯅ ꯂꯩꯅ ꯑꯁꯨꯛ ꯌꯥꯝꯅ ꯂꯥꯛꯆꯅ ꯑꯩꯒꯤ ꯏꯄꯥ ꯏꯕꯨꯡꯉꯣꯒꯤ ꯊꯋꯥꯏ ꯂꯧꯈꯤꯕꯁꯤꯗꯤ ꯑꯩꯅ ꯂꯦꯝꯅ ꯇꯣꯛꯂꯣꯏ꯫ ꯊꯕꯛ ꯑꯁꯤꯕꯨ ꯄꯥꯡꯊꯣꯛꯂꯤꯕ ꯃꯤꯑꯣꯏꯗꯣ ꯅꯁꯥꯅ ꯈꯪꯅ ꯅꯔꯥꯜ ꯌꯥꯖꯒꯗꯕꯅꯤ꯫ ꯑꯗꯨ ꯑꯣꯏꯔꯕꯗꯤ ꯅꯊ꯭ꯋꯥꯏ ꯐꯥꯎꯕꯗꯤ ꯀꯟꯕꯤꯒꯅꯤ꯫" ꯑꯗꯨꯕꯨ ꯋꯥꯡꯂꯦꯟꯅ ꯂꯥꯎꯔꯤꯕꯗꯨ ꯀꯅꯥ ꯑꯃꯠꯇꯅꯗꯤ ꯄꯥꯎꯈꯨꯝ ꯄꯤꯔꯛꯂꯝꯗꯦ꯫ ꯇꯥꯟꯖꯥ ꯑꯁꯤꯗ ꯀꯣꯅꯨꯡꯗꯨꯗ ꯇꯤꯜꯂꯤꯕ ꯃꯤꯌꯥꯝꯗꯨꯒꯤ ꯃꯔꯛꯇꯒꯤ ꯅꯨꯄꯥ ꯑꯃꯅ ꯑꯁꯨꯝꯅ ꯍꯥꯏꯔꯝꯃꯤ, "ꯃꯖꯥ ꯏꯕꯨꯡꯉꯣ, ꯑꯩꯅ ꯍꯧꯖꯤꯛ ꯉꯥꯏꯍꯥꯛꯀꯤ ꯃꯃꯥꯡꯗ ꯏꯉꯦꯂꯩꯅ ꯏꯅꯤꯡꯊꯧꯒꯤ ꯆꯥꯛꯂꯨꯛꯇ ꯏꯟꯁꯥꯡ ꯍꯥꯞꯈꯤꯕꯗꯨ ꯎꯖꯍꯧꯏ꯫ ꯃꯗꯨꯒꯤ ꯏꯟꯁꯥꯡꯗꯨ ꯍꯦꯛ ꯆꯥꯔꯨꯕ ꯃꯤꯀꯨꯞ ꯑꯗꯨꯗꯒꯤꯅꯤ ꯏꯅꯤꯡꯊꯧꯅ ꯏ ꯑꯣꯕ ꯍꯧꯔꯛꯈ꯭ꯔꯤꯕꯗꯣ꯫" "ꯍꯥ? ꯀꯔꯤ ꯍꯥꯏꯕ? ꯏꯉꯦꯂꯩꯅꯕꯨ ꯑꯩꯒꯤ ꯄꯥꯕꯁꯤꯕꯨ ꯍꯥꯠꯀꯗ꯭ꯔꯅꯦ?" ꯃꯇꯝ ꯑꯁꯤꯃꯛꯇꯗ ꯏꯉꯦꯂꯩꯅ ꯍꯥꯏꯔꯝꯃꯤ, "ꯃꯖꯥ ꯏꯕꯨꯡꯉꯣ, ꯅꯠꯇꯦ, ꯅꯠꯇꯦ꯫ ꯑꯩꯗꯤ ꯆꯨꯝꯅ ꯑꯦꯟꯁꯥꯡ ꯍꯥꯞꯆꯕ ꯈꯛꯇꯅꯤ꯫ ꯑꯗꯨꯕꯨ ꯑꯩꯅ ꯑꯦꯟꯁꯥꯡꯗꯨꯗ ꯍꯨ ꯌꯥꯎꯔꯝꯒꯅꯤ ꯍꯥꯏꯕꯗꯤ ꯑꯩ ꯈꯪꯖꯗꯕꯅꯤ꯫" ꯃꯁꯤꯗꯒꯤ ꯅꯤꯡꯊꯧꯒꯤ ꯃꯅꯥꯏ ꯑꯆꯥꯟꯕ ꯑꯃꯅ ꯌꯥꯝꯅ ꯁꯥꯎꯅ ꯑꯃꯨꯛ ꯍꯥꯏꯔꯛꯂꯝꯃꯤ, "ꯍꯥꯏ, ꯂꯥꯡꯒꯅꯨ, ꯆꯤꯟꯊꯤꯕꯤ! ꯅꯍꯥꯛꯁꯦ ꯋꯥꯊꯣꯛ ꯌꯥꯝꯅ ꯆꯥꯎꯕꯤ ꯅꯨꯄꯤꯅꯤ ꯍꯥꯏꯕꯁꯦ ꯑꯩꯅ ꯍꯥꯟꯅꯅ ꯈꯪꯈ꯭ꯔꯕꯅꯤ꯫ ꯅꯍꯥꯛꯅ ꯂꯩꯔꯨ ꯂꯩꯔꯨꯕ ꯃꯐꯝ ꯈꯨꯗꯤꯡꯗ ꯈꯨꯗꯣꯡꯊꯤꯕꯇ ꯑꯣꯏꯕꯅꯤ꯫ ꯑꯩꯅꯗꯤ ꯏꯅꯤꯡꯊꯧꯗ ꯃꯁꯤꯒꯤ ꯃꯤꯅꯥꯏ ꯅꯨꯄꯤ ꯑꯁꯤꯕꯨ ꯀꯣꯅꯨꯡꯗ ꯂꯩꯍꯟꯗꯅꯕ ꯌꯥꯝꯅ ꯀꯟꯅ ꯍꯥꯏꯖꯈꯤꯕꯅꯤ꯫ ꯑꯗꯨꯕꯨ ꯏꯅꯤꯡꯊꯧꯅ ꯑꯩꯒꯤ ꯋꯥꯗꯣ ꯇꯥꯕꯤꯈꯤꯗꯦ꯫" "ꯃꯖꯥ ꯏꯕꯨꯡꯉꯣ, ꯀꯔꯤ ꯈꯟꯗꯨꯅ ꯂꯩꯕꯤꯔꯤꯕꯅꯣ? ꯃꯤꯅꯥꯏ ꯅꯨꯄꯤꯁꯤꯕꯨ ꯍꯧꯖꯤꯛꯃꯛ ꯐꯥꯁꯤ ꯇꯧꯔꯒ ꯍꯥꯠꯈꯤꯅꯕ ꯌꯥꯊꯪ ꯄꯤꯕꯤꯈ꯭ꯔꯣ꯫" ꯋꯥꯡꯂꯦꯟ ꯀꯔꯤ ꯇꯧꯒꯗꯕꯅꯣ ꯍꯥꯏꯐꯝ ꯈꯪꯂꯝꯗꯦ꯫ ꯃꯍꯥꯛꯅ ꯑꯁꯨꯛ ꯅꯨꯡꯁꯤꯖꯔꯤꯕꯤ ꯅꯨꯄꯤ ꯑꯁꯤꯅꯗꯤ ꯊꯕꯛꯇꯨ ꯇꯧꯔꯝꯒꯅꯤ ꯍꯥꯏꯕꯗꯤ ꯊꯥꯖꯔꯝꯗꯦ꯫ ꯑꯗꯨꯒ ꯃꯍꯥꯔꯥꯅꯤ ꯁꯅꯥꯇꯣꯝꯕꯤꯅꯁꯨ ꯏꯉꯦꯂꯩꯕꯨ ꯌꯥꯝꯅ ꯃꯨꯟꯅ ꯈꯪꯕꯅ ꯃꯔꯝ ꯑꯣꯏꯔꯒ ꯊꯕꯛꯇꯨ ꯃꯍꯥꯛꯅ ꯁꯨꯛꯇꯧ ꯇꯧꯔꯝꯂꯣꯏ ꯍꯥꯏꯕꯁꯤ ꯈꯪꯂꯝꯃꯤ꯫ ꯑꯗꯨꯅ ꯃꯍꯥꯔꯥꯅꯤꯅ ꯇꯞꯅ ꯍꯥꯏꯔꯝꯃꯤ, "ꯉꯥꯏꯈꯣ, ꯏꯅꯥꯏ ꯑꯆꯥꯟꯕ꯫ ꯅꯨꯄꯤꯁꯦ ꯃꯔꯥꯜ ꯂꯩ ꯂꯩꯇꯦ ꯍꯥꯏꯕꯗꯨ ꯑꯩꯈꯣꯏꯅ ꯍꯥꯟꯅ ꯀꯨꯞꯅ ꯑꯃꯨꯛꯇꯪꯗꯤ ꯊꯤꯒꯠꯈꯤꯁꯤ꯫ ꯉꯁꯤ ꯑꯩꯒꯤ ꯏꯄꯨꯔꯣꯏꯕꯅ ꯊꯋꯥꯏ ꯌꯥꯎꯗꯅ ꯇꯥꯗꯨꯅ ꯂꯩꯔꯤꯕꯁꯦ ꯀꯅꯥꯒꯨꯝꯕ ꯃꯤꯑꯣꯏ ꯑꯃꯒꯤ ꯈꯨꯖꯤꯟ ꯊꯧꯔꯥꯡꯗꯤ ꯁꯣꯏꯗꯅꯃꯛ ꯑꯣꯏꯅꯤ꯫ ꯃꯁꯤꯗ ꯆꯦꯟꯅꯔꯝꯕ ꯃꯤꯑꯣꯏ ꯑꯃꯠꯇ ꯑꯩꯅ ꯂꯦꯝꯅ ꯊꯥꯔꯣꯏ꯫ ꯑꯗꯨꯒ ꯆꯦꯟꯅꯔꯤꯕ ꯃꯤꯑꯣꯏꯗꯣ ꯃꯁꯤꯅꯤ ꯍꯥꯏꯕ ꯑꯗꯨꯃ ꯆꯞ ꯆꯥꯅ ꯈꯪꯗ꯭ꯔꯤꯕ ꯐꯥꯎꯕꯗꯤ ꯏꯉꯦꯂꯩꯁꯦ ꯃꯥꯒꯤ ꯀꯥꯗ ꯉꯁꯤꯗꯒꯤ ꯍꯧꯅ ꯁꯣ ꯂꯣꯜꯂꯒ ꯊꯝꯂꯒꯗꯕꯅꯤ꯫ ꯑꯗꯨꯒ ꯑꯊꯨꯕ ꯃꯇꯝꯗ ꯏꯄꯨꯔꯣꯏꯕꯕꯨ ꯍꯥꯠꯂꯤꯕ ꯃꯤꯁꯛꯇꯣ ꯑꯩꯅ ꯌꯥꯝꯅ ꯊꯨꯅ ꯄꯨꯊꯣꯛꯇꯨꯅ ꯃꯇꯤꯛ ꯊꯣꯛꯄ ꯂꯥꯛꯅꯒꯅꯤ꯫" ꯑꯁꯨꯝꯅ ꯅꯨꯃꯤꯠ ꯑꯗꯨꯗꯒꯤ ꯍꯧꯅ ꯏꯉꯦꯂꯩ ꯀꯥ ꯃꯅꯨꯡꯗ ꯁꯣ ꯂꯣꯜꯂꯒ ꯊꯝꯂꯝꯃꯤ꯫ ꯑꯗꯨꯒ ꯃꯍꯥꯔꯥꯅꯤ ꯑꯃꯗꯤ ꯋꯥꯡꯂꯦꯟꯅ ꯂꯣꯟꯅ ꯋꯥ ꯇꯥꯅꯕ ꯍꯧꯔꯛꯂꯝꯃꯤ꯫ "ꯏꯃꯥ, ꯑꯩꯈꯣꯏ ꯄꯥꯕꯗ ꯍꯟꯗꯛ ꯊꯣꯛꯈ꯭ꯔꯤꯕ ꯊꯧꯗꯣꯛꯁꯦ ꯅꯆꯥꯗꯤ ꯑꯣꯟꯊꯣꯛꯅ ꯄꯦꯟꯈꯤꯗ꯭ꯔꯦ꯫ ꯑꯗꯨꯕꯨ ꯏꯃꯥ, ꯑꯩꯒꯤ ꯊꯃꯣꯏꯁꯤꯅꯗꯤ ꯊꯕꯛ ꯑꯁꯤꯃꯛ ꯏꯉꯦꯂꯩꯅ ꯄꯥꯡꯊꯣꯛꯂꯝꯒꯅꯤ ꯍꯥꯏꯕꯗꯤ ꯊꯥꯖꯗꯦ꯫ ꯃꯍꯥꯛꯇꯤ ꯄꯨꯛꯆꯦꯜ ꯆꯥꯎꯕꯤꯅꯤ, ꯏꯆꯝ ꯆꯝꯖꯕꯤꯅꯤ꯫" "ꯏꯃꯥꯁꯨ ꯈꯪꯉꯤ, ꯊꯕꯛꯁꯦ ꯃꯍꯥꯛꯅ ꯇꯧꯕ ꯑꯣꯏꯔꯣꯏ꯫ ꯑꯗꯨꯕꯨ ꯃꯤꯌꯥꯝꯅ ꯃꯉꯣꯟꯗ ꯆꯤꯡꯅꯔꯤꯕꯁꯦ ꯀꯣꯛꯅꯅꯕ ꯍꯥꯏꯗꯨꯅ ꯏꯃꯥꯅ ꯃꯥꯕꯨ ꯀꯥꯗ ꯁꯣ ꯂꯣꯜꯂꯒ ꯊꯝꯂꯤꯕꯅꯤ꯫ ꯑꯗꯨꯒ ꯋꯥꯐꯝ ꯑꯃꯅ, ꯉꯁꯤ ꯍꯌꯦꯡꯁꯤꯗ ꯏꯃꯥ ꯏꯆꯥ ꯆꯪꯗꯨꯅ ꯅꯄꯥꯕꯨꯡꯕꯨ ꯍꯥꯠꯂꯤꯕ ꯃꯤꯗꯣ ꯐꯪꯅꯅꯕ ꯊꯤꯗꯕ ꯌꯥꯗꯕꯅꯤ꯫" "ꯍꯣꯏ ꯏꯃꯥ, ꯑꯩꯅ ꯈꯟꯕꯗ ꯎꯄꯥꯏ ꯑꯃꯗꯤ ꯂꯩꯔꯦ꯫ ꯅꯨꯃꯤꯠ ꯑꯗꯨꯗ ꯂꯥꯛꯈꯤꯕ ꯃꯤꯑꯣꯏꯁꯤꯡꯗꯨꯒꯤ ꯃꯃꯤꯡ ꯃꯊꯥ ꯏꯕ ꯆꯦꯗꯨꯗ ꯌꯦꯡꯕ ꯇꯥꯔꯒꯗꯤ ꯀꯅꯥ ꯀꯅꯥꯅ ꯀꯣꯅꯨꯡꯗꯨꯗ ꯆꯥꯛꯂꯦꯟ ꯆꯥꯕ ꯂꯥꯛꯈꯤꯕꯒꯦ ꯍꯥꯏꯕꯗꯣ ꯑꯩꯈꯣꯏꯅ ꯁꯣꯏꯗꯅꯃꯛ ꯈꯪꯒꯅꯤ꯫" ꯑꯁꯨꯝꯅ ꯍꯥꯏꯅꯗꯨꯅ ꯆꯦꯗꯨꯕꯨ ꯐꯥꯛꯇꯣꯛꯇꯨꯅ ꯌꯦꯡꯂꯝꯃꯤ꯫ ꯃꯇꯝ ꯑꯁꯤꯗ ꯈꯗ꯭ꯔꯥꯛꯄꯅ ꯆꯦꯄꯥꯎ ꯄꯤꯈꯤꯗꯕ ꯃꯤꯑꯣꯏ ꯑꯃ ꯀꯣꯅꯨꯡꯗꯨꯗ ꯆꯥꯛꯂꯦꯟ ꯆꯥꯕ ꯂꯥꯛꯈꯤ ꯍꯥꯏꯕꯗꯨ ꯃꯈꯣꯏꯅ ꯈꯪꯂꯝꯃꯤ꯫ ꯑꯗꯨꯒ ꯃꯤꯑꯣꯏꯗꯨꯒꯤ ꯃꯃꯤꯡꯅ ꯈꯥꯕ ꯍꯥꯏꯗꯨꯅ ꯏꯔꯒ ꯂꯩꯔꯝꯃꯤ꯫ ꯃꯇꯝ ꯑꯁꯤꯗ ꯋꯥꯡꯂꯦꯟꯅ ꯃꯃꯥꯗ ꯍꯥꯏꯔꯝꯃꯤ, "ꯏꯃꯥ, ꯌꯦꯡꯕꯤꯌꯨ, ꯃꯁꯤꯗ ꯈꯥꯕ ꯍꯥꯏꯅ ꯏꯔꯤꯕꯁꯦ, ꯃꯁꯤꯕꯨ ꯄꯥꯕꯅ ꯆꯦꯄꯥꯎ ꯏꯕꯗ ꯌꯥꯎꯈꯤꯗꯦꯗ꯫ ꯑꯗꯨꯒ ꯈꯥꯕ ꯀꯧꯕ ꯃꯤꯑꯣꯏꯗꯤ ꯑꯩꯈꯣꯏꯅꯁꯨ ꯍꯥꯟꯅꯅ ꯃꯃꯥꯡꯗ ꯈꯪꯈꯤꯕ ꯂꯩꯇꯦ꯫" "ꯍꯣꯏꯅꯦꯍꯦ, ꯃꯁꯤꯗꯤ ꯑꯩꯁꯨ ꯍꯥꯟꯅ ꯈꯪꯗꯦ꯫ ꯑꯗꯨꯒ ꯅꯈꯣꯏ ꯄꯥꯕꯨꯡꯒ ꯇꯤꯟꯅꯕꯗ ꯈꯥꯕ ꯀꯧꯕ ꯃꯤꯑꯣꯏꯁꯨ ꯑꯃꯠꯇ ꯂꯩꯇꯦ꯫ ꯉꯥꯏꯈꯣ, ꯂꯥꯎ, ꯏꯃꯥꯒ ꯄꯨꯟꯅ ꯏꯉꯦꯂꯩꯒꯤ ꯀꯥꯗ ꯑꯃꯨꯛꯇ ꯆꯪꯂꯨꯁꯤ꯫ ꯃꯍꯥꯛꯇꯪꯅꯗꯤ ꯑꯩꯈꯣꯏꯒꯤ ꯏꯇꯦꯡꯁꯦ ꯄꯥꯡꯕ ꯉꯝꯅꯤ ꯈꯜꯂꯤ꯫" ꯑꯁꯨꯝꯅ ꯍꯥꯏꯅꯗꯨꯅ ꯃꯈꯣꯏ ꯑꯅꯤ ꯏꯉꯦꯂꯩꯕꯨ ꯁꯣ ꯂꯣꯟꯗꯨꯅ ꯊꯝꯂꯤꯕ ꯀꯥꯗꯨꯗ ꯆꯪꯁꯤꯜꯂꯛꯂꯝꯃꯤ꯫ ꯃꯈꯣꯏꯅ ꯆꯪꯂꯛꯄ ꯎꯕꯗ ꯏꯉꯦꯂꯩꯗꯤ ꯀꯞꯂꯒ ꯂꯩꯔꯝꯃꯤ꯫ "ꯏꯃꯥ ꯃꯍꯥꯔꯥꯅꯤ, ꯅꯆꯥꯕꯨ ꯑꯃꯨꯛꯇ ꯊꯥꯖꯕꯤꯌꯨ꯫ ꯑꯩꯅ ꯏꯅꯤꯡꯊꯧꯒꯤ ꯆꯥꯅꯕꯗ ꯍꯨ ꯍꯥꯞꯈꯤꯕ ꯂꯩꯇꯤꯌꯦ꯫ ꯑꯩꯅ ꯃꯗꯨꯒꯤ ꯊꯕꯛ ꯑꯗꯨꯕꯨ ꯀꯔꯤꯒꯤ ꯇꯧꯒꯗꯧꯔꯤꯕꯅꯣ? ꯑꯩꯕꯨ ꯑꯃꯨꯛꯇ ꯊꯥꯖꯕꯤꯌꯨ꯫" "ꯁꯦ, ꯁꯦ, ꯏꯕꯦꯝꯃ, ꯀꯞꯀꯅꯨꯁꯦ꯫ ꯅꯪ ꯂꯥꯟꯗꯦ ꯍꯥꯏꯕꯁꯦ ꯏꯃꯥꯅ ꯈꯪꯏ꯫ ꯑꯗꯨꯅ ꯍꯧꯖꯤꯛꯁꯨ ꯏꯃꯥꯅ ꯅꯉꯣꯟꯗꯒꯤ ꯃꯇꯦꯡ ꯑꯃꯈꯛ ꯅꯤꯕ ꯂꯥꯛꯂꯤꯕꯅꯤ꯫" "ꯍꯥ, ꯀꯔꯤ ꯃꯇꯦꯡꯅꯣ? ꯑꯩꯅ ꯉꯝꯒꯗꯕ ꯂꯩꯔꯒꯗꯤ ꯁꯣꯏꯗꯅꯃꯛ ꯄꯥꯡꯖꯒꯦ꯫" "ꯇꯨ, ꯌꯦꯡꯉꯨ, ꯃꯁꯤꯗ ꯏꯔꯤꯕ ꯈꯥꯕ ꯍꯥꯏꯔꯤꯕ ꯅꯨꯄꯥꯁꯦ ꯅꯪ ꯈꯪꯕ꯭ꯔꯥ?" "ꯈꯥꯕ? ꯈꯥꯕ ꯍꯥꯏꯕ? ꯃꯍꯥꯛꯇꯨꯗꯤ ꯑꯩꯒꯤ ꯄꯥꯕꯒ ꯍꯦꯛ ꯄꯣꯛꯃꯤꯟꯅꯕ ꯑꯩꯒꯤ ꯈꯨꯔꯥꯇꯣꯟꯅꯤ꯫" "ꯑꯣ, ꯅꯪꯒꯤ ꯈꯨꯔꯥꯇꯣꯟꯅꯤ ꯍꯥꯏꯕ? ꯐꯔꯦ, ꯐꯔꯦ, ꯃꯗꯨꯗ ꯈꯪꯗꯣꯛꯀꯦ ꯇꯧꯕꯅꯤ꯫ ꯑꯗꯨꯗꯤ ꯅꯪꯁꯨ ꯄꯣꯊꯥꯔꯣꯀꯣ꯫" ꯑꯁꯨꯝꯅ ꯍꯥꯏꯔꯝꯂꯒ ꯁꯅꯥꯇꯣꯝꯕꯤ ꯑꯃꯗꯤ ꯋꯥꯡꯂꯦꯟ ꯃꯄꯥꯟꯗ ꯊꯣꯛꯈ꯭ꯔꯦ꯫ ꯑꯗꯨꯒ ꯁꯅꯥꯇꯣꯝꯕꯤꯅ ꯃꯆꯥꯅꯨꯄꯥ ꯋꯥꯡꯂꯦꯟꯗ ꯈꯥꯕꯒꯤ ꯃꯌꯨꯝꯗ ꯆꯠꯇꯨꯅ ꯋꯥꯍꯪ ꯄꯥꯎꯍꯪ ꯆꯠꯊꯅꯕ ꯌꯥꯊꯪ ꯇꯧꯔꯝꯃꯤ꯫ ꯊꯤꯟꯊꯕ ꯇꯧꯗꯅ ꯋꯥꯡꯂꯦꯟꯁꯨ ꯈꯥꯕꯒꯤ ꯃꯌꯨꯝꯗ ꯆꯠꯂꯝꯃꯤ꯫ ꯈꯥꯕꯅ ꯍꯥꯏꯔꯝꯃꯤ, "ꯃꯆꯥ ꯏꯕꯨꯡꯉꯣ, ꯌꯥꯝꯅ ꯊꯥꯖꯗꯅ ꯅꯅꯥꯏ ꯑꯩꯒꯤ ꯌꯨꯝꯗ ꯂꯦꯡꯕꯤꯔꯛꯂꯤꯕ ꯑꯁꯤꯕꯨ ꯀꯔꯤ ꯂꯩꯕꯤꯔꯕꯒꯦ?" "ꯈꯥꯕ, ꯋꯥꯁꯤ ꯌꯥꯝꯅ ꯀꯣꯏꯊꯣꯛꯅꯗꯅ ꯀꯥꯟꯅꯗꯦ꯫ ꯅꯍꯥꯛ ꯀꯣꯅꯨꯡꯗ ꯀꯔꯤ ꯇꯧꯕ ꯂꯥꯛꯂꯝꯕꯅꯣ?" "ꯑꯦ, ꯀꯔꯤꯅꯣ ꯍꯥꯏꯕꯤꯔꯤꯕꯁꯤꯕꯣ, ꯃꯆꯥ ꯏꯕꯨꯡꯉꯣ? ꯑꯩꯗꯤ ꯀꯣꯅꯨꯡꯗ ꯂꯥꯛꯈꯤꯗꯦꯅ꯫" "ꯑꯣ, ꯅꯪ ꯂꯥꯛꯈꯤꯗꯦ? ꯅꯪ ꯇꯁꯦꯡꯅ ꯂꯥꯛꯈꯤꯗꯕ꯭ꯔꯥ?" "ꯃꯆꯥ ꯏꯕꯨꯡꯉꯣ, ꯑꯩꯅ ꯀꯔꯤ ꯃꯔꯝ ꯂꯩꯕꯗꯒꯤ ꯀꯣꯅꯨꯡꯗ ꯂꯥꯛꯀꯗꯧꯔꯤꯕꯅꯣ? ꯑꯩ ꯂꯥꯛꯆꯈꯤꯗꯦ꯫" ꯋꯥꯡꯂꯦꯟꯗꯤ ꯈꯥꯕꯒꯤ ꯃꯇꯧ ꯑꯗꯨꯗ ꯌꯥꯝꯅ ꯁꯥꯎꯅꯤꯡꯕ ꯐꯥꯎꯔꯛꯄꯗꯒꯤ ꯋꯥ ꯃꯈꯥ ꯑꯃꯨꯛ ꯇꯥꯔꯨꯕ ꯇꯧꯗꯅ ꯈꯥꯕꯕꯨ ꯐꯨꯊꯕ ꯍꯧꯔꯛꯂꯝꯃꯤ꯫ ꯃꯍꯥꯛꯀꯤ ꯊꯥꯡꯁꯥꯡꯗꯨ ꯁꯠꯇꯣꯛꯇꯨꯅ ꯈꯥꯕꯕꯨ ꯃꯉꯛ ꯀꯛꯀꯗꯕꯒꯤ ꯇꯧꯔꯛꯂꯝꯃꯤ꯫ ꯃꯇꯧ ꯑꯗꯨꯗ ꯈꯥꯕꯗꯨ ꯀꯞꯇꯨꯅ ꯑꯁꯦꯡꯕ ꯄꯨꯝꯅꯃꯛ ꯍꯥꯏꯗꯣꯔꯛꯂꯝꯃꯤ꯫ "ꯃꯖꯥ ꯏꯕꯨꯡꯉꯣ, ꯑꯩꯒꯤ ꯊꯋꯥꯏꯗꯗꯤ ꯀꯟꯕꯤꯌꯨ꯫ ꯅꯅꯥꯏ ꯑꯩꯍꯥꯛ ꯑꯁꯦꯡꯕꯗꯣ ꯂꯣꯏꯅꯃꯛ ꯍꯥꯏꯗꯣꯛꯆꯔꯒꯦ꯫ ꯑꯩꯅ ꯏꯅꯤꯡꯊꯧꯒꯤ ꯏꯟꯁꯥꯡꯗ ꯍꯨ ꯍꯥꯞꯈꯤꯕꯅꯤ꯫ ꯏꯉꯦꯂꯩꯕꯨ ꯂꯥꯟꯅ ꯄꯥꯎꯊꯣꯛꯍꯟꯈꯤꯕ ꯑꯗꯨꯁꯨ ꯑꯩꯅꯅꯤ꯫" "ꯀꯔꯤ ꯍꯥꯏꯕ? ꯑꯗꯨꯗꯤ ꯅꯍꯥꯛꯅ ꯀꯔꯤ ꯃꯔꯝꯒꯤꯗꯃꯛ ꯏꯉꯦꯂꯩꯕꯨ ꯄꯥꯎꯊꯣꯛꯅꯕ ꯁꯤꯜꯂꯤꯕꯅꯣ? ꯑꯗꯨꯒ ꯑꯩꯒꯤ ꯄꯥꯕꯨꯡꯅ ꯀꯔꯤꯒꯤꯗꯃꯛ ꯍꯥꯠꯂꯤꯕꯅꯣ? ꯍꯥꯏꯌꯨ!" "ꯃꯖꯥ ꯏꯕꯨꯡꯉꯣ, ꯏꯉꯦꯂꯩꯁꯦ ꯑꯩꯒ ꯍꯦꯛ ꯄꯣꯛꯃꯤꯟꯅꯕ ꯏꯌꯥꯝꯕꯒꯤ ꯃꯆꯥꯅꯤ꯫ ꯑꯩꯅ ꯏꯌꯥꯝꯕꯗꯨꯒꯤ ꯂꯟ ꯊꯨꯝ ꯑꯃꯗꯤ ꯃꯤꯌꯥꯝꯅ ꯃꯉꯣꯟꯗ ꯊꯝꯂꯤꯕ ꯏꯀꯥꯏ ꯈꯨꯝꯅꯕ ꯄꯨꯝꯅꯃꯛꯇꯣ ꯎꯔꯒ ꯑꯩꯅ ꯌꯥꯝꯅ ꯀꯜꯂꯛꯄ ꯐꯥꯎꯈꯤ꯫ ꯃꯔꯝ ꯑꯁꯤꯗꯒꯤ ꯑꯩꯅ ꯏꯉꯦꯂꯩꯒꯤ ꯏꯃꯨꯡ ꯃꯅꯨꯡꯕꯨ ꯇꯨꯝꯅ ꯃꯥꯡꯍꯟꯈꯤꯕꯅꯤ꯫ ꯂꯥꯟꯖꯗ꯭ꯔꯕ ꯏꯌꯥꯝꯕ ꯑꯗꯨꯕꯨꯁꯨ ꯑꯩꯅ ꯃꯍꯨ ꯆꯦꯟꯕ ꯂꯤꯟꯅ ꯆꯤꯛꯍꯟꯗꯨꯅ ꯍꯥꯠꯈꯤꯕꯅꯤ꯫ ꯑꯗꯨꯒ ꯏꯉꯦꯂꯩꯕꯨꯁꯨ ꯍꯨꯔꯥꯟꯕꯤ ꯑꯣꯏꯍꯟꯈꯤꯕꯗꯨꯁꯨ ꯑꯩꯅꯅꯤ꯫" "ꯑꯣ, ꯅꯪꯁꯤ ꯑꯗꯨꯛ ꯄꯨꯛꯆꯦꯜ ꯄꯤꯛꯄ ꯃꯤꯑꯣꯏ ꯑꯃ ꯑꯣꯏꯔꯝꯂꯕꯀꯣ꯫ ꯅꯁꯥꯒꯤ ꯀꯂꯛ ꯃꯤꯍꯧꯕꯗꯨꯅ ꯐꯥꯊꯖꯕ ꯉꯝꯗꯕꯗꯒꯤ ꯃꯔꯥꯜ ꯂꯩꯇ꯭ꯔꯕ ꯀꯌꯥꯕꯨ ꯅꯪꯅ ꯑꯗꯨꯛ ꯊꯤꯅ ꯂꯥꯛꯅꯔꯝꯂꯤꯕ꯫ ꯑꯗꯨꯒ ꯍꯧꯖꯤꯛꯅ ꯏꯉꯦꯂꯩꯕꯨ ꯂꯥꯟꯅ ꯄꯥꯎꯊꯣꯛꯅꯕꯒꯤꯗꯃꯛ ꯂꯩꯕꯥꯛꯁꯤꯒꯤ ꯃꯄꯤ ꯃꯄꯥ ꯑꯣꯏꯔꯤꯕ ꯑꯩꯒꯤ ꯏꯄꯥꯕꯨꯁꯨ ꯅꯪꯅ ꯍꯥꯠꯇꯣꯛꯈꯤꯕ꯫ ꯅꯪꯒꯨꯝꯕ ꯃꯤꯑꯣꯏ ꯑꯁꯤꯗꯤ ꯍꯤꯡꯂꯨꯕꯒꯤꯁꯨ ꯀꯥꯟꯅꯗ꯭ꯔꯦ꯫" ꯑꯁꯨꯝꯅ ꯍꯥꯏꯗꯨꯅ ꯃꯍꯥꯛꯀꯤ ꯊꯥꯡ ꯑꯗꯨꯅ ꯈꯥꯕꯕꯨ ꯃꯉꯛ ꯀꯛꯇꯨꯅ ꯍꯥꯠꯇꯣꯛꯈ꯭ꯔꯦ꯫ ꯃꯇꯧ ꯑꯁꯨꯝꯅ ꯐꯠꯇ꯭ꯔꯕ ꯈꯥꯕꯗꯨ ꯃꯔꯥꯜꯒꯤ ꯃꯇꯨꯡ ꯏꯟꯅ ꯃꯊ꯭ꯋꯥꯏ ꯃꯥꯡꯈꯤ꯫ ꯑꯗꯨꯒ ꯍꯧꯖꯤꯛꯇꯤ ꯃꯤꯌꯥꯝꯅꯁꯨ ꯑꯁꯦꯡꯕ ꯑꯆꯨꯝꯕ ꯄꯨꯝꯅꯃꯛ ꯈꯪꯅꯔꯛꯄꯗꯒꯤ ꯏꯉꯦꯂꯩꯗ ꯃꯈꯣꯏꯅ ꯂꯥꯟꯅ ꯌꯦꯡꯅꯔꯝꯕ ꯃꯤꯠꯌꯦꯡ ꯑꯗꯨꯁꯨ ꯊꯥꯗꯣꯛꯈ꯭ꯔꯦ꯫ ꯑꯗꯨꯒ ꯋꯥꯡꯂꯦꯟꯅꯁꯨ ꯃꯃꯥ ꯃꯍꯥꯔꯥꯅꯤꯗ ꯍꯥꯏꯖꯗꯨꯅ ꯏꯉꯦꯂꯩꯕꯨ ꯋꯥꯡꯂꯦꯟꯒ ꯂꯨꯍꯣꯡꯕꯤꯔꯝꯃꯤ꯫ ꯃꯇꯧ ꯑꯁꯨꯝꯅ ꯍꯧꯖꯤꯛꯇꯤ ꯏꯉꯦꯂꯩ ꯃꯖꯥ ꯏꯕꯨꯡꯉꯣ ꯋꯥꯡꯂꯦꯟꯒ ꯌꯥꯝꯅ ꯅꯨꯡꯉꯥꯏ ꯌꯥꯏꯐꯅ ꯅꯨꯡꯁꯤ ꯆꯥꯟꯅꯅ ꯍꯤꯡꯃꯤꯟꯅꯈꯤ꯫ ꯊꯥꯏꯅ ꯃꯃꯥꯡꯉꯩꯗ ꯍꯌꯦꯟ ꯈꯨꯟꯖꯥꯝꯁꯤꯡꯒꯤ ꯑꯆꯧꯕ ꯈꯨꯜ ꯑꯃꯗ ꯌꯥꯝꯅ ꯃꯊꯧꯅꯥ ꯃꯔꯤꯡꯖꯦꯜ ꯂꯩꯕ ꯅꯨꯄꯥ ꯑꯃ ꯂꯩꯔꯝꯃꯤ꯫ ꯃꯍꯥꯛ ꯅꯍꯥ ꯑꯣꯏꯔꯤꯉꯩꯗꯒꯤ ꯃꯨꯛꯅꯥꯗ ꯃꯅꯝ ꯂꯩꯕꯥꯛ ꯇꯥꯔꯛꯈꯤꯗꯦ꯫ ꯀꯜꯂꯤ ꯆꯥꯎꯏ ꯍꯥꯏꯕꯗꯒꯤ ꯃꯤꯌꯥꯝꯅ ꯃꯥꯕꯨ ꯀꯟꯖꯥꯎ ꯀꯧꯔꯝꯃꯤ꯫ ꯑꯍꯜ ꯈꯔ ꯑꯣꯏꯔꯛꯂꯕ ꯃꯇꯝꯗ ꯃꯍꯥꯛꯀꯤ ꯃꯤꯡꯗ ꯃꯥꯏꯕ ꯍꯥꯏꯕ ꯑꯃꯒ ꯇꯞꯁꯤꯟꯈꯤ꯫ ꯃꯗꯨꯒꯤ ꯃꯔꯝꯗꯤ ꯈꯨꯜꯗ ꯂꯥꯏꯆꯠ ꯂꯥꯛꯇꯨꯅ ꯅꯥꯔꯛꯄ ꯃꯇꯝꯗ ꯃꯍꯥꯛꯅ ꯍꯤꯗꯥꯛ ꯄꯤꯗꯨꯅ ꯂꯥꯌꯦꯡꯂꯝꯃꯤ꯫ ꯇꯤꯟꯃꯨ ꯂꯥꯏꯃꯨ ꯇꯥꯟꯊꯣꯛꯇꯨꯅ ꯑꯅꯥꯕ ꯀꯌꯥꯒꯤ ꯑꯋꯥꯕ ꯀꯣꯛꯍꯟꯈꯤ꯫ ꯀꯟꯖꯥꯎ ꯃꯥꯏꯕꯗꯤ ꯂꯥꯏꯁꯤꯡꯕꯨ ꯀꯧꯗꯨꯅ ꯋꯥꯔꯤ ꯁꯥꯟꯅꯕ ꯉꯝꯃꯤ ꯍꯥꯏꯗꯨꯅ ꯈ꯭ꯋꯥꯏꯅ ꯊꯥꯖꯅꯩ꯫ ꯑꯣꯏꯖꯕ ꯌꯥꯝꯅ ꯊꯤꯕ ꯃꯥꯏꯕ ꯅꯠꯇꯕꯅꯤꯅ ꯃꯤꯌꯥꯝꯅ ꯃꯍꯥꯛꯄꯨ ꯂꯨꯅ ꯇꯧꯈꯤ, ꯊꯥꯖꯕꯁꯨ ꯊꯝꯂꯝꯃꯤ꯫ ꯀꯟꯖꯥꯎ ꯃꯥꯏꯕ ꯃꯆꯥꯅꯨꯄꯤ ꯑꯍꯨꯝ, ꯅꯨꯄꯥ ꯑꯃ ꯄꯣꯛꯈꯤ꯫ ꯌꯥꯝꯅ ꯇꯥꯡꯅ ꯐꯪꯖꯕ ꯃꯆꯥꯅꯨꯄꯥꯗꯨ ꯑꯇꯣꯝꯕ ꯑꯉꯥꯡꯒ ꯑꯣꯏꯕꯒ ꯏꯃꯨꯡꯒꯤ ꯃꯤꯁꯤꯡꯅ ꯈꯔ ꯀꯦꯊꯣꯛꯍꯟꯈꯤ꯫ ꯃꯃꯤꯡꯁꯨ ꯇꯥꯡꯕ ꯊꯣꯜꯂꯝꯃꯤ꯫ ꯃꯍꯥꯛ ꯃꯕꯨꯛ ꯃꯄꯥꯎ ꯐꯕ, ꯍꯥꯏꯅ ꯇꯥꯟꯅꯕ ꯌꯥꯕ ꯑꯉꯥꯡ ꯑꯣꯏꯔꯝꯃꯤ꯫ ꯇꯥꯡꯕꯅ ꯃꯊꯣꯠ ꯀꯥꯔꯛꯄ ꯃꯇꯝꯗꯗꯤ ꯃꯤꯌꯥꯝꯒꯤ ꯃꯤꯠꯌꯦꯡ ꯆꯤꯡꯁꯤꯟꯅꯐꯝ ꯑꯣꯏꯔꯛꯂꯦ꯫ ꯆꯨꯡ ꯐꯤꯔꯥꯜ ꯆꯥꯕ, ꯔꯥꯁꯤ ꯒꯨꯟ ꯆꯪꯈꯣꯟꯕ, ꯁꯛꯐꯝꯕꯨ ꯁꯤꯡꯊꯥꯅꯗꯕ ꯃꯤ ꯂꯩꯁꯤꯜꯂꯛꯇ꯭ꯔꯦ꯫ ꯍꯧꯖꯤꯛ ꯀꯟꯖꯥꯎ ꯃꯃꯧ ꯄꯨꯁꯤꯟꯗꯨꯅ ꯁꯤ ꯎꯅꯤꯡꯕꯒꯤ ꯆꯍꯤ ꯃꯇꯥꯡ ꯌꯧꯔꯕꯅꯤ꯫ ꯃꯔꯝ ꯑꯗꯨꯅ ꯐꯖꯕꯗ ꯃꯤꯌꯥꯝꯅ ꯁꯤꯡꯊꯥꯕꯤꯔꯤꯕꯤ ꯈꯨꯡꯒꯪꯗꯨꯒꯤ ꯂꯩꯁꯥꯕꯤ ꯊꯕꯥꯕꯨ ꯃꯃꯧ ꯑꯣꯏꯒꯦ ꯈꯟꯗꯨꯅ ꯃꯃꯥ ꯃꯄꯥꯒ ꯄꯥꯎ ꯆꯠꯅꯕ ꯍꯣꯠꯅꯔꯝꯃꯤ꯫ ꯇꯥꯡꯕꯅ ꯁꯣꯏꯗꯅꯃꯛ ꯊꯕꯥꯕꯨ ꯄꯥꯝꯐꯝ ꯊꯣꯛꯏ ꯍꯥꯏꯕꯁꯤ ꯃꯥꯒꯤ ꯊꯥꯖꯕꯅꯤ꯫ ꯇꯁꯦꯡꯕꯃꯛꯁꯨ ꯊꯕꯥꯒꯤ ꯃꯃꯤꯡ ꯄꯟꯕꯗ ꯇꯥꯡꯕꯗꯨ ꯈꯣꯏꯖꯤꯡꯗꯕ ꯇꯧꯔꯝꯗꯦ, ꯌꯥꯅꯤꯡꯕ ꯎꯠꯂꯝꯃꯤ꯫ ꯅꯣꯡꯃ ꯇꯥꯡꯕ ꯌꯨꯝꯒꯤ ꯁꯟ ꯈꯔ ꯆꯤꯡꯌꯥ ꯇꯝꯌꯥꯗ ꯁꯦꯜꯂꯨꯕꯗꯒꯤ ꯅꯨꯃꯤꯗꯥꯡ ꯋꯥꯏꯔꯝ ꯀꯥꯔꯛꯄ ꯃꯇꯝꯗ ꯃꯁꯥꯗꯨ ꯏꯍꯩ ꯍꯩꯅꯤꯡꯗꯅ ꯎꯔꯝꯃꯤ꯫ ꯍꯛꯆꯥꯡ ꯄꯨꯝꯕ ꯁꯥꯒꯠꯄꯒ ꯂꯣꯏꯅꯅ ꯃꯃꯤꯠ ꯃꯅꯥ ꯏꯆꯣꯏ ꯆꯣꯏꯔꯝꯃꯤ꯫ ꯃꯐꯝ ꯈꯪꯗꯅ ꯃꯥꯏꯀꯩ ꯑꯃꯗ ꯌꯦꯡꯂꯒ ꯆꯦꯟꯅꯤꯡꯕꯒꯨꯝꯅ ꯐꯨꯛ ꯐꯨꯛ ꯍꯧꯒꯠꯂꯤ꯫ ꯋꯥ ꯂꯥꯟ ꯉꯥꯡꯅꯤꯡꯗꯕꯒꯨꯝꯅ ꯃꯤꯅ ꯍꯪꯕꯗ ꯈꯨꯝꯂꯝꯗꯦ꯫ ꯃꯇꯧꯁꯤ ꯎꯔꯒ ꯃꯃꯥꯗꯨ ꯌꯥꯝꯅ ꯃꯤꯄꯥꯏꯔꯝꯃꯤ꯫ ꯂꯩꯀꯥꯏꯗ ꯑꯅꯥꯕ ꯌꯦꯡꯕ ꯆꯠꯈꯤꯕ ꯃꯄꯥꯕꯨ ꯀꯧꯍꯟꯈꯤ꯫ ꯈꯨꯗꯛꯇ ꯆꯦꯜꯂꯛꯇꯨꯅ ꯀꯟꯖꯥꯎ ꯃꯆꯥꯒꯤ ꯃꯑꯣꯡꯗꯨ ꯃꯨꯟꯅ ꯌꯦꯡꯂꯝꯃꯤ꯫ ꯃꯆꯥꯒꯤ ꯂꯥꯏꯕꯛꯇ ꯈꯨꯠ ꯊꯝꯗꯨꯅ ꯁꯥꯒꯠꯄꯒꯤ ꯆꯥꯡ ꯈꯪꯅꯅꯕ ꯍꯣꯠꯅꯔꯝꯃꯤ꯫ ꯈꯨꯖꯦꯡꯒꯤ, ꯊꯕꯥꯛꯀꯤ ꯑꯃꯁꯨꯡ ꯈꯣꯡꯌꯥꯒꯤ ꯃꯤꯍꯨꯜ ꯌꯦꯡꯂꯝꯃꯤ꯫ ꯀꯟꯖꯥꯎ ꯃꯥꯏꯕ ꯃꯆꯥꯅ ꯅꯨꯡꯉꯥꯏꯇꯕꯒꯤ ꯃꯔꯝ ꯈꯪꯂꯦ꯫ ꯂꯥꯏ ꯑꯣꯛꯅꯔꯦ꯫ ꯃꯍꯥꯛ ꯌꯥꯝꯅ ꯈꯣꯏꯁꯥꯎꯅꯔꯝꯃꯤ꯫ ꯑꯗꯨꯕꯨ ꯃꯍꯥꯛ ꯏꯃꯨꯡꯒꯤ ꯃꯤ ꯀꯅꯥꯃꯠꯇꯗ ꯃꯔꯝ ꯍꯥꯏꯗꯣꯛꯂꯝꯗꯦ꯫ ꯃꯆꯥꯅ ꯀꯔꯤ ꯂꯥꯏ ꯑꯣꯛꯅꯔꯕꯒꯦ ꯍꯥꯏꯕ ꯈꯪꯗꯣꯛꯅꯕꯒꯤ ꯎꯄꯥꯏꯒꯤ ꯃꯇꯥꯡꯗ ꯃꯍꯥꯛ ꯂꯦꯞꯇꯅ ꯈꯜꯂꯝꯃꯤ꯫ ꯃꯊꯪꯒꯤ ꯑꯌꯨꯛꯇꯗꯤ ꯇꯥꯡꯕ ꯌꯥꯝꯅ ꯆꯣꯛꯊꯅ ꯎꯔꯦ, ꯏꯄꯪ ꯄꯪꯁꯤꯜꯂꯛꯈꯤ꯫ ꯀꯟꯖꯥꯎ ꯃꯥꯏꯕꯅ ꯃꯆꯥꯒꯤ ꯃꯔꯝꯗ ꯀꯔꯤꯃꯠꯇ ꯍꯥꯏꯗꯅ ꯂꯩꯈꯤꯕꯗꯨꯗ ꯃꯃꯥꯗꯨ ꯌꯥꯝꯅ ꯋꯥꯔꯝꯃꯤ꯫ ꯀꯟꯖꯥꯎ ꯃꯥꯏꯕ ꯌꯥꯝꯅ ꯊꯨꯅ ꯏꯔꯨꯝ ꯅꯤꯡꯊꯧꯒꯤ ꯎꯃꯪꯗ ꯆꯠꯈ꯭ꯔꯦ꯫ ꯃꯆꯥꯒꯤ ꯁꯟꯁꯦꯟꯐꯝ ꯑꯁꯤ ꯏꯔꯨꯝ ꯅꯤꯡꯊꯧꯅ ꯀꯣꯟꯕ ꯂꯝꯗꯝꯅꯤ꯫ ꯋꯥꯡꯕ꯭ꯔꯦꯟꯅ, ꯊꯥꯡꯖꯤꯡꯅ ꯅꯠꯇ꯭ꯔꯒꯅ ꯃꯥꯔꯖꯤꯡꯅ ꯃꯆꯥꯕꯨ ꯋꯥꯍꯟꯕ ꯑꯣꯏꯔꯝꯂꯣꯏ ꯈꯟꯗꯨꯅ ꯃꯍꯥꯛ ꯏꯔꯨꯝ ꯅꯤꯡꯊꯧꯒꯤ ꯃꯁꯥꯏꯒꯣꯟꯗ ꯂꯥꯛꯈꯤꯕꯅꯤ꯫ ꯎꯃꯪꯒꯤ ꯑꯆꯤꯛꯄ ꯃꯐꯝꯗꯨꯗ ꯀꯟꯖꯥꯎ ꯃꯃꯤꯠ ꯎꯏꯁꯤꯟꯗꯨꯅ ꯑꯁꯨꯝꯅ ꯍꯥꯏꯔꯝꯃꯤ, "ꯍꯣ ꯏꯇꯥꯎ ꯏꯔꯨꯝ ꯅꯤꯡꯊꯧ, ꯈꯣꯌꯨꯝ ꯂꯥꯏ ꯑꯃꯅ ꯑꯩꯒꯤ ꯏꯆꯥ ꯇꯥꯡꯕꯕꯨ ꯅꯨꯡꯉꯥꯏꯍꯟꯗ꯭ꯔꯦ, ꯋꯥꯈꯜ ꯆꯣꯏꯍꯜꯂꯦ꯫ ꯏꯆꯥꯒꯤ ꯀꯔꯤ ꯃꯔꯥꯜ ꯂꯩꯗꯨꯅ ꯀꯔꯝꯅ ꯈꯣꯌꯨꯝ ꯂꯥꯏꯅ ꯏꯆꯥꯕꯨ ꯆꯩꯔꯥꯛ ꯄꯤꯅꯅꯕ ꯍꯣꯠꯅꯔꯤꯕꯅꯣ? ꯃꯁꯤ ꯑꯩꯉꯣꯟꯗ ꯑꯃꯨꯛꯇꯪ ꯁꯦꯡꯅ ꯇꯥꯛꯄꯤꯌꯨ꯫ ꯏꯆꯥꯒ ꯂꯃꯥꯡ ꯂꯃꯨꯛꯅꯈꯤꯕꯁꯤ ꯅꯪꯒꯤ ꯅꯁꯥꯏꯒꯣꯟꯗ ꯊꯣꯛꯈꯤꯕꯅꯤ꯫ ꯅꯪꯅ ꯃꯔꯝ ꯄꯨꯝꯅꯃꯛ ꯈꯪꯐꯝ ꯊꯣꯛꯏ꯫ ꯏꯆꯥꯒꯤ ꯑꯋꯥꯕꯁꯤ ꯀꯔꯤ ꯇꯧꯔꯒ ꯀꯣꯛꯀꯅꯤ ꯍꯥꯏꯕꯁꯤ ꯃꯄꯥ ꯑꯩꯉꯣꯟꯗ ꯇꯥꯛꯄꯤꯌꯨ꯫" ꯋꯥꯍꯩ ꯈꯔꯁꯤ ꯍꯥꯏꯔꯝꯂꯕ ꯃꯇꯨꯡ ꯀꯟꯖꯥꯎ ꯃꯌꯨꯝꯗ ꯍꯜꯂꯛꯂꯦ꯫ ꯅꯨꯃꯤꯗꯥꯡ ꯋꯥꯏꯔꯝ ꯑꯣꯏꯁꯤꯜꯂꯛꯂꯕꯗ ꯏꯃꯨꯡꯒꯤ ꯃꯤ ꯄꯨꯝꯅꯃꯛꯇ ꯃꯍꯥꯛꯅ ꯁꯥꯃꯥꯡ ꯉꯥꯃꯥꯡ ꯆꯥꯗꯅꯕ ꯄꯥꯎꯃꯦꯜꯂꯝꯃꯤ꯫ ꯃꯇꯥꯎ ꯏꯔꯨꯝ ꯅꯤꯡꯊꯧ ꯁꯣꯏꯗꯅꯃꯛ ꯂꯥꯛꯀꯅꯤ ꯍꯥꯏꯕꯁꯤ ꯃꯍꯥꯛꯅ ꯈꯪꯍꯟꯈꯤ꯫ ꯏꯃꯨꯡꯅ ꯑꯃꯥꯡ ꯑꯁꯣꯏ ꯅꯪꯂꯕ ꯑꯃꯗꯤ ꯇꯨꯝꯗꯅ ꯂꯩꯕ ꯃꯤ ꯌꯥꯎꯔꯕꯗꯤ ꯃꯇꯥꯎ ꯆꯪꯂꯛꯂꯔꯣꯏ ꯈꯟꯕꯅ ꯃꯈꯣꯏ ꯄꯨꯝꯅꯃꯛ ꯉꯟꯇꯥꯅ ꯐꯃꯨꯡꯗ ꯀꯥꯈꯠꯅꯍꯟꯈ꯭ꯔꯦ꯫ ꯑꯊꯦꯡꯕ ꯑꯍꯤꯡꯗ ꯏꯔꯨꯝ ꯅꯤꯡꯊꯧ ꯂꯥꯛꯂꯝꯃꯤ꯫ ꯐꯨꯗꯣꯡꯂꯕ ꯂꯨꯄꯥꯒꯤ ꯀꯨꯆꯨꯗ ꯃꯁꯦꯛ ꯃꯉꯥꯜ ꯆꯥꯎꯕ, ꯁꯛꯍꯦꯜꯂꯕ ꯏꯔꯨꯝ ꯅꯤꯡꯊꯧ ꯑꯉꯧꯕ ꯐꯤꯖꯣꯜ, ꯑꯉꯧꯕ ꯀꯣꯛꯌꯦꯠ ꯊꯣꯜꯂꯛꯈꯤ꯫ ꯃꯥꯡꯒꯣꯜꯗ ꯊꯥꯕ ꯑꯄꯥꯛꯄ ꯐꯛ ꯑꯃꯗ ꯃꯄꯨ ꯃꯅꯥꯏ ꯋꯥꯔꯤ ꯁꯥꯟꯅꯔꯝꯃꯤ꯫ ꯀꯟꯖꯥꯎꯅ ꯍꯥꯏꯔꯝꯃꯤ, "ꯏꯇꯥꯎ, ꯏꯇꯥꯎꯅ ꯂꯦꯡꯕꯤꯔꯛꯄꯁꯤ ꯑꯩ ꯑꯣꯟꯊꯣꯛꯅ ꯅꯨꯡꯉꯥꯏꯖꯔꯦ꯫" ꯂꯥꯏꯅ ꯈꯨꯝꯂꯛꯏ, "ꯅꯪꯒꯤ ꯀꯥꯗ ꯁꯣꯛꯂꯦ ꯇꯥꯕꯗ ꯑꯩ ꯆꯦꯜꯂꯛꯂꯤꯕꯅꯤ꯫ ꯃꯔꯣꯜꯗꯣ ꯁꯦꯡꯅ ꯇꯝꯃꯨ꯫" "ꯏꯇꯥꯎ, ꯑꯩꯒꯤ ꯏꯆꯥ ꯇꯥꯡꯕ ꯉꯔꯥꯡꯁꯤ ꯁꯟ ꯁꯦꯟꯕ ꯆꯠꯂꯨꯕꯗꯒꯤ ꯃꯁꯥ ꯉꯝꯗꯅ ꯍꯜꯂꯛꯂꯦ꯫ ꯂꯥꯏꯒꯤ ꯅꯨꯡꯁꯤꯠ ꯄꯛꯂꯦ꯫ ꯃꯥꯅ ꯀꯔꯤ ꯂꯦꯡꯖꯔꯨꯕꯗꯒꯤ ꯑꯋꯥꯕꯁꯤ ꯄꯤꯕꯤꯔꯤꯕꯅꯣ? ꯑꯃꯨꯛꯇꯪ ꯇꯥꯛꯄꯤꯌꯨꯗꯣ꯫" "ꯏꯇꯥꯎ ꯑꯁꯥꯟꯕ, ꯅꯪꯒꯤ ꯅꯆꯥꯅꯨꯄꯥꯁꯦ ꯑꯩꯅ ꯋꯥꯍꯟꯕ ꯅꯠꯇꯦ꯫ ꯀꯔꯝꯕ ꯈꯣꯌꯨꯝ ꯂꯥꯏꯅ ꯇꯧꯍꯜꯂꯤꯕꯅꯣ ꯍꯥꯏꯕꯗꯣ ꯑꯩ ꯈꯪꯅꯅꯕ ꯍꯣꯠꯅꯔꯤ꯫ ꯅꯪ ꯍꯌꯦꯡ ꯑꯩꯒꯤꯗ ꯀꯣꯏꯊꯣꯔꯛꯎ, ꯋꯥꯔꯤ ꯁꯥꯟꯅꯁꯤ꯫ ꯉꯁꯤꯒꯤꯗꯤ ꯑꯩ ꯆꯠꯂꯒꯦ꯫" "ꯏꯇꯥꯎ, ꯅꯊ꯭ꯋꯥꯏ ꯋꯥꯒꯅꯨ, ꯑꯩ ꯂꯩꯔꯤ꯫" ꯑꯁꯨꯝꯅ ꯍꯥꯏꯔꯝꯂꯒ ꯏꯔꯨꯝ ꯅꯤꯡꯊꯧꯗꯨ ꯆꯠꯈ꯭ꯔꯦ꯫ ꯀꯟꯖꯥꯎ ꯃꯥꯏꯕ ꯃꯤꯀꯞ ꯊꯣꯔꯛꯂꯝꯃꯤ꯫ ꯃꯍꯥꯛꯀ ꯂꯥꯏꯁꯤꯡꯒ ꯋꯥꯔꯤ ꯁꯥꯟꯅꯕꯁꯤ ꯃꯃꯪꯗ ꯅꯠꯇ꯭ꯔꯒꯅ ꯇꯥꯏꯕꯪꯕꯨ ꯀꯥꯎꯊꯣꯛꯂꯒ ꯄꯪꯊꯔꯕ ꯃꯇꯝꯗ ꯄꯥꯡꯊꯣꯛꯄꯅꯤ ꯍꯥꯏꯅꯩ꯫ ꯃꯍꯥꯛ ꯃꯇꯥꯎꯗ ꯑꯀꯟꯕ ꯈꯔ ꯍꯥꯏꯈꯤꯕꯒꯤꯗꯃꯛ ꯅꯨꯡꯉꯥꯏꯔꯛꯇ꯭ꯔꯦ꯫ ꯌꯥꯝꯅ ꯋꯥꯅ ꯅꯣꯡꯉꯥꯟꯕ ꯉꯥꯏꯔꯝꯃꯤ꯫ ꯃꯊꯪꯒꯤ ꯅꯨꯃꯤꯠꯀꯤ ꯑꯍꯤꯡꯗ ꯀꯟꯖꯥꯎ ꯃꯥꯏꯕ ꯏꯔꯨꯝ ꯅꯤꯡꯊꯧꯒꯤ ꯎꯃꯪ ꯂꯥꯏꯀꯣꯟꯗ ꯂꯥꯛꯂꯝꯃꯤ꯫ ꯁꯨꯛꯅ ꯃꯝꯂꯕ ꯑꯍꯤꯡꯗꯨꯗ ꯂꯥꯏꯁꯣꯟ ꯀꯌꯥ ꯁꯣꯟꯗꯨꯅ ꯃꯤꯆꯤꯛ ꯃꯤꯔꯥꯎꯈꯣꯜ ꯇꯥꯗ꯭ꯔꯕ ꯑꯍꯤꯡ ꯑꯗꯨꯗ ꯃꯇꯥꯎ ꯏꯔꯨꯝ ꯅꯤꯡꯊꯧꯒꯤ ꯁꯦꯡꯗꯣꯛ ꯄꯥꯠꯇ ꯆꯣꯡꯊꯔꯒ ꯂꯨꯞꯂꯝꯃꯤ꯫ ꯏꯔꯣꯜꯅꯨꯡꯗ ꯃꯇꯥꯎ ꯊꯣꯔꯛꯄ ꯉꯥꯏꯈꯤ꯫ ꯑꯆꯧꯕ ꯏꯔꯩ ꯏꯄꯣꯝꯒ ꯂꯣꯏꯅꯅ ꯃꯇꯥꯎ ꯂꯥꯛꯂꯦ꯫ ꯍꯦꯛ ꯌꯧꯔꯛꯄꯒ ꯋꯥꯔꯤ ꯍꯧꯔꯛꯂꯝꯃꯤ꯫ "ꯅꯨꯡꯁꯤꯔꯕ ꯏꯇꯥꯎ, ꯅꯪꯒꯤ ꯅꯆꯥꯗ ꯑꯋꯥꯕ ꯄꯤꯔꯤꯕꯁꯤ ꯑꯇꯩ ꯀꯅꯥ ꯂꯥꯏꯅ ꯑꯣꯏꯔꯝꯗ꯭ꯔꯦ, ꯑꯩꯒꯤ ꯇꯥꯂꯣꯏꯅ ꯑꯣꯏꯔꯝꯂꯦ꯫" ꯀꯟꯖꯥꯎꯅ ꯍꯪꯉꯤ, "ꯏ, ꯑꯗꯨꯗꯤ ꯀꯔꯤ ꯃꯔꯝꯒꯤꯅꯣ?" ꯂꯥꯏꯅ ꯃꯈꯥ ꯇꯥꯔꯛꯈꯤ, "ꯇꯞꯊꯧ ꯏꯇꯥꯎ, ꯑꯩ ꯃꯔꯝꯗꯣ ꯍꯥꯏꯒꯦ꯫ ꯅꯍꯥꯟ ꯅꯨꯡꯊꯤꯜ ꯑꯩꯒꯤ ꯇꯥꯂꯣꯏꯅ ꯄꯥꯠꯁꯤꯒꯤ ꯅꯣꯡꯄꯣꯛ ꯊꯪꯕ ꯃꯇꯣꯟꯗ ꯊꯔꯣ ꯊꯝꯕꯥꯜ ꯃꯔꯛꯇ ꯉꯥꯅꯨ ꯊꯥꯡꯒꯣꯡꯁꯤꯡꯒ ꯍꯔꯥꯎꯅ ꯁꯥꯟꯅꯔꯤꯉꯩꯗ ꯄꯥꯠꯌꯥ ꯆꯤꯡꯈꯣꯡꯗ ꯁꯟ ꯁꯦꯟꯗꯨꯅ ꯂꯩꯕ ꯅꯪꯒꯤ ꯅꯆꯥ ꯇꯥꯡꯕꯅ ꯎꯔꯨꯕ ꯖꯥꯠꯅꯤ꯫ ꯈꯣꯡꯅꯥꯡ ꯃꯔꯨꯝ ꯑꯃꯗꯒꯤ ꯃꯥ ꯂꯣꯟꯅ ꯌꯦꯡꯈꯤꯕ ꯖꯥꯠꯅꯤ꯫ ꯑꯩꯒꯤ ꯇꯥꯂꯣꯏꯒꯤ ꯁꯨꯝꯍꯠꯅꯤꯡꯉꯥꯏ ꯑꯣꯏꯔꯕ ꯁꯛꯐꯝ ꯑꯃꯗꯤ ꯁꯥꯊꯦꯛꯇ ꯃꯊꯣꯠ ꯀꯥꯔꯛꯂꯤꯕ ꯅꯆꯥ ꯑꯁꯤꯅ ꯑꯄꯥꯝ ꯅꯨꯡꯁꯤꯒ ꯂꯣꯏꯅꯅ ꯃꯤꯠꯌꯦꯡ ꯀꯥꯔꯜ ꯆꯟꯈꯤ꯫ ꯃꯗꯨ ꯑꯩꯒꯤ ꯇꯥꯂꯣꯏꯅ ꯈꯪꯈ꯭ꯔꯦ꯫ ꯅꯃꯨ ꯇꯥꯏꯕꯪ ꯅꯨꯄꯥꯒꯤ ꯄꯨꯛꯅꯤꯡ ꯂꯥꯛꯁꯤꯟꯕ ꯉꯝꯗꯕ ꯑꯄꯥꯝ ꯅꯨꯡꯁꯤꯅ ꯃꯥꯏꯍꯧꯔꯛꯄꯗꯨ ꯎꯕꯗ ꯂꯥꯏꯔꯦꯝꯕꯤ ꯁꯥꯎꯈꯤ, ꯇꯨꯀꯠꯆꯈꯤ꯫ ꯈꯨꯗꯛꯇ ꯅꯆꯥꯅ ꯐꯝꯂꯤꯕ ꯃꯐꯝꯗꯨꯗ ꯂꯥꯏꯔꯦꯝꯕꯤ ꯆꯦꯟꯈꯠꯂꯛꯇꯨꯅ ꯃꯊꯛꯇ ꯀꯥꯜꯂꯒ ꯆꯠꯈ꯭ꯔꯦ꯫ ꯅꯆꯥꯅꯨꯄꯥ ꯃꯇꯝ ꯆꯨꯞꯄꯒꯤ ꯑꯣꯏꯅ ꯅꯨꯡꯁꯤ ꯂꯥꯏꯃꯟꯅ ꯅꯥꯕ ꯇꯥꯔꯕꯅꯤ꯫ ꯃꯍꯥꯛ ꯃꯤꯠꯀꯨꯞ ꯀꯥꯡꯗꯅ ꯑꯩꯒꯤ ꯇꯥꯂꯣꯏꯒꯤ ꯃꯁꯛ ꯃꯑꯣꯡ ꯅꯤꯡꯁꯤꯡꯗꯨꯅꯇ ꯂꯩꯔꯒꯅꯤꯗꯣ꯫" ꯀꯟꯖꯥꯎꯅ ꯍꯥꯏꯔꯝꯃꯤ, "ꯏꯇꯥꯎ, ꯑꯆꯤꯛꯄꯗ ꯃꯅꯤꯡ ꯇꯝꯅ ꯁꯥꯟꯅꯔꯤꯕꯤ ꯂꯥꯏꯔꯦꯝꯕꯤ ꯃꯥꯕꯨ ꯇꯥꯏꯕꯪ ꯅꯨꯄꯥ ꯀꯅꯥꯅ ꯀꯂꯛ ꯃꯤꯍꯧꯕ ꯄꯣꯛꯂꯣꯏꯗꯒꯦ? ꯏꯆꯥꯅ ꯇꯥꯏꯕꯪꯒꯤ ꯂꯣꯟꯆꯠ ꯊꯨꯒꯥꯏꯈꯤꯕ ꯅꯠꯇꯦꯅ?" "ꯏꯇꯥꯎ, ꯃꯥꯒꯤ ꯃꯤꯇꯥꯕꯒꯤ ꯆꯥꯡ ꯍꯦꯟꯃꯟꯈ꯭ꯔꯦ꯫ ꯃꯗꯨꯒꯤ ꯁꯥꯍꯨꯝ ꯑꯃ ꯑꯩꯒꯤ ꯇꯥꯂꯣꯏꯅ ꯐꯪꯈꯤ꯫ ꯃꯗꯨ ꯂꯥꯏꯁꯤꯡꯒꯤ ꯂꯣꯟꯆꯠꯇ ꯉꯥꯛꯄꯤꯐꯝ ꯊꯣꯛꯇ꯭ꯔꯦ꯫ ꯃꯔꯝ ꯑꯗꯨꯅ ꯅꯆꯥ ꯇꯥꯡꯕ ꯆꯩꯔꯥꯛ ꯐꯪꯕ ꯇꯥꯈꯤ꯫" ꯀꯟꯖꯥꯎꯅ ꯍꯥꯏꯔꯝꯃꯤ, "ꯑꯣ, ꯃꯤ ꯂꯥꯏ ꯑꯅꯤꯃꯛꯀꯤ ꯇꯧꯍꯩꯕ ꯇꯧꯍꯩꯗꯕ ꯂꯣꯟꯆꯠꯄꯨ ꯃꯄꯨꯡ ꯐꯥꯅ ꯈꯪꯖꯔꯤꯕ ꯏꯆꯥꯅꯤ꯫ ꯑꯃꯨꯛꯇꯗꯤ ꯀꯨꯕꯤꯌꯨꯅꯦ ꯏꯇꯥꯎꯅ꯫" "ꯏꯇꯥꯎ, ꯌꯥꯔꯔꯣꯏ꯫ ꯍꯧꯈ꯭ꯔꯕꯗꯤ ꯍꯧꯈ꯭ꯔꯦ꯫ ꯉꯔꯥꯡ ꯅꯨꯃꯤꯗꯥꯡ ꯆꯨꯞꯄ ꯑꯃ ꯑꯩꯅ ꯑꯩꯒꯤ ꯇꯥꯂꯣꯏꯗ ꯊꯦꯝꯈꯤꯕꯅꯤ꯫ ꯍꯧꯖꯤꯛ ꯅꯪꯒꯤ ꯅꯆꯥꯒꯤ ꯑꯅꯥꯕꯁꯦ ꯀꯣꯛꯅꯅꯕ ꯎꯄꯥꯏ ꯑꯃꯗꯤ ꯂꯥꯏꯔꯦꯝꯕꯤꯅ ꯇꯥꯛꯂꯝꯃꯤ꯫" "ꯏꯇꯥꯎ, ꯋꯥꯐꯝꯗꯣ ꯍꯦꯛꯇꯃꯛ ꯈꯟꯅꯁꯤ꯫ ꯏꯆꯥꯕꯨ ꯐꯍꯟꯕꯤꯒꯅꯤ ꯍꯥꯏꯔꯕꯗꯤ ꯑꯩ ꯊꯋꯥꯏ ꯐꯥꯎꯕ ꯊꯥꯗꯣꯛꯄ ꯉꯝꯅꯤ꯫" "ꯇꯥꯕꯤꯌꯨ ꯏꯇꯥꯎ, ꯃꯐꯝꯁꯤꯗꯒꯤ ꯅꯣꯡꯄꯣꯛ ꯄꯥꯡꯅ ꯆꯤꯡꯂꯣꯟ ꯀꯌꯥ ꯂꯥꯟꯗꯨꯅ ꯌꯥꯝꯅ ꯊꯥꯞꯅ ꯆꯠꯂꯒ ꯃꯨ ꯇꯨꯔꯦꯜ ꯀꯧꯕ ꯇꯨꯔꯦꯜ ꯑꯃꯈꯛ ꯆꯦꯟꯕꯅꯤ꯫ ꯆꯤꯡꯅ ꯀꯣꯏꯁꯤꯟꯕ ꯂꯝꯗꯝ ꯑꯃ ꯂꯩꯕꯅꯤ꯫ ꯃꯐꯝꯗꯨꯗ ꯑꯩꯈꯣꯏ ꯆꯍꯤ ꯆꯥ ꯀꯌꯥ ꯄꯥꯜꯂꯝꯃꯤ꯫ ꯑꯩꯒꯤ ꯇꯥꯂꯣꯏꯅ ꯌꯥꯝꯅ ꯄꯥꯝꯖꯕ ꯃꯐꯝꯅꯤ꯫ ꯑꯩꯈꯣꯏꯅꯤ ꯃꯇꯝ ꯈꯔꯒꯤ ꯃꯃꯥꯡꯗ ꯃꯐꯝꯗꯨꯗ ꯆꯠꯂꯨꯏ꯫ ꯑꯗꯨꯕꯨ ꯑꯋꯥꯕꯅꯤ꯫ ꯑꯩꯈꯣꯏꯅ ꯁꯥꯟꯅꯐꯝ ꯄꯥꯠꯀꯨꯝꯂꯕ ꯑꯆꯧꯕ ꯇꯨꯈꯣꯡ ꯑꯃ ꯍꯧꯖꯤꯛꯇꯤ ꯁꯤꯡꯃꯨꯠ ꯁꯤꯡꯅꯥꯡ ꯑꯃꯗꯤ ꯇꯧꯅ ꯐꯨꯟꯈꯤꯗꯨꯅ ꯇꯨꯔꯦꯜꯒꯤ ꯏꯆꯦꯜꯒ ꯁꯝꯅꯕ ꯉꯝꯂꯝꯗ꯭ꯔꯦ꯫ ꯁꯛꯇꯝꯗꯨ ꯎꯕꯗ ꯑꯩꯒꯤ ꯇꯥꯂꯣꯏꯗꯣ ꯌꯥꯝꯅ ꯅꯨꯡꯉꯥꯏꯈꯤꯗꯦ꯫ ꯃꯄꯤ ꯆꯤꯟꯊꯈꯤ꯫ ꯇꯥꯏꯕꯪ ꯃꯤꯑꯣꯏꯕ ꯀꯅꯥꯃꯠꯇꯅ ꯑꯆꯧꯕ ꯈꯣꯡꯗꯨ ꯃꯇꯝ ꯑꯃꯗ ꯑꯔꯨꯕ ꯂꯥꯏꯖꯅ ꯊꯟꯕ ꯊꯔꯣ ꯊꯝꯕꯥꯜꯁꯤꯡꯅ ꯂꯩꯇꯦꯡꯂꯝꯕꯅꯤ ꯍꯥꯏꯕꯁꯤ ꯈꯪꯕꯤꯔꯣꯏꯗꯧꯔꯤ꯫ ꯑꯩꯒꯤ ꯂꯥꯏꯔꯦꯝꯕꯤꯅ ꯃꯗꯨꯕꯨ ꯐꯖꯅ ꯁꯦꯡꯗꯣꯛꯇꯨꯅ ꯍꯥꯟꯅꯒꯤ ꯄꯥꯟꯗꯝꯒꯨꯝ ꯐꯖꯔꯕ ꯄꯥꯠ ꯑꯃ ꯑꯣꯏꯍꯟꯅꯤꯡꯏ꯫ ꯅꯪꯅ ꯃꯐꯝꯗꯨꯗ ꯆꯠꯂꯒ ꯅꯊꯧꯅꯥ ꯅꯔꯧꯁꯤꯡ ꯁꯤꯖꯤꯟꯅꯗꯨꯅ ꯈꯣꯡꯗꯨ ꯐꯖꯅ ꯁꯦꯡꯗꯣꯛꯄ ꯉꯝꯂꯕꯗꯤ ꯂꯥꯏꯔꯦꯝꯕꯤꯅ ꯍꯥꯏꯅꯤꯡꯉꯥꯏ ꯂꯩꯇꯅ ꯍꯔꯥꯎꯒꯗꯧꯔꯤꯕꯅꯤ꯫ ꯃꯗꯨꯒꯤ ꯃꯅꯥ ꯑꯣꯏꯅ ꯅꯪꯒꯤ ꯅꯆꯥꯒꯤ ꯑꯅꯥꯕ ꯐꯍꯟꯒꯅꯤ ꯍꯥꯏꯔꯤ꯫" ꯀꯟꯖꯥꯎꯅ ꯈꯨꯝꯃꯤ, "ꯑꯣ, ꯃꯟꯇꯤꯛꯅꯕ, ꯃꯗꯨꯃꯛꯅ ꯂꯥꯏꯔꯦꯝꯕꯤꯒꯤ ꯑꯄꯥꯝꯕ ꯑꯣꯏꯔꯕꯗꯤ ꯑꯩ ꯐꯤꯒꯥꯎ ꯁꯥꯅ ꯂꯧꯖꯔꯦ꯫ ꯃꯥꯏ ꯂꯩꯗꯨꯅ ꯆꯦꯟꯖꯔꯣꯏ꯫ ꯏꯇꯥꯎꯅꯁꯨ ꯊꯧꯖꯥꯜ ꯄꯤꯕꯤꯌꯨ꯫" "ꯏꯇꯥꯎ, ꯅꯪꯒꯤ ꯊꯧꯅꯥ ꯑꯩ ꯈꯪꯏ꯫ ꯊꯕꯛꯁꯤ ꯁꯤꯟꯅꯕꯗ ꯃꯇꯤꯛ ꯆꯥꯕ ꯅꯨꯄꯥꯅꯤ꯫ ꯃꯥꯏ ꯄꯥꯛꯅ ꯍꯜꯂꯛꯎꯀꯣ꯫" ꯏꯔꯨꯝ ꯅꯤꯡꯊꯧꯅ ꯀꯟꯖꯥꯎꯕꯨ ꯏꯁꯤꯡꯒꯤ ꯏꯃꯥꯏ ꯐꯥꯎꯕ ꯊꯤꯟꯗꯣꯔꯛꯂꯦ꯫ ꯀꯟꯖꯥꯎ ꯋꯥꯈꯜ ꯄꯣꯠꯂꯨꯝ ꯑꯃ ꯄꯨꯗꯨꯅ ꯃꯌꯨꯝꯗ ꯍꯜꯂꯛꯂꯝꯃꯤ꯫ ꯃꯍꯥꯛ ꯃꯇꯝ ꯈꯔꯗꯤ ꯂꯪꯐꯩꯗ ꯂꯩꯔꯨꯕ ꯇꯥꯔꯦ ꯍꯥꯏꯗꯨꯅ ꯏꯃꯨꯡꯒꯤ ꯃꯤ ꯄꯨꯝꯅꯃꯛꯇ ꯈꯪꯍꯟꯈꯤ꯫ ꯃꯗꯨꯒꯤ ꯃꯔꯝꯗꯤ ꯀꯅꯥꯃꯠꯇꯗꯁꯨ ꯇꯥꯛꯊꯣꯛꯂꯝꯗꯦ꯫ ꯃꯆꯥ ꯇꯥꯡꯕꯕꯨ ꯆꯦꯛꯁꯤꯟꯅ ꯁꯦꯟꯅꯔꯝꯅꯕ ꯃꯥꯒꯤ ꯅꯨꯄꯤꯗ ꯄꯥꯎꯃꯦꯜꯂꯝꯃꯤ꯫ ꯃꯍꯥꯛ ꯊꯕꯥꯒꯤ ꯃꯃꯥ ꯑꯃꯁꯨꯡ ꯃꯄꯥꯒꯁꯨ ꯎꯅꯔꯝꯃꯤ꯫ ꯃꯆꯥ ꯇꯥꯡꯕ ꯀꯟꯅ ꯂꯥꯌꯦꯡꯂꯤ, ꯁꯣꯏꯗꯅꯃꯛ ꯐꯔꯛꯀꯅꯤ꯫ ꯃꯇꯝ ꯈꯔꯗꯤ ꯃꯆꯥ ꯅꯤꯉꯣꯜꯕꯨ ꯑꯇꯣꯞꯄ ꯅꯨꯄꯥꯗ ꯊꯥꯖꯕ ꯇꯧꯗꯅ ꯉꯥꯏꯕꯤꯈꯣ ꯍꯥꯏꯖꯔꯝꯃꯤ꯫ ꯃꯗꯨ ꯇꯥꯕꯗ ꯊꯕꯥꯒꯤ ꯃꯃꯥ ꯑꯃꯁꯨꯡ ꯃꯄꯥꯅꯁꯨ ꯌꯥꯕꯤꯔꯝꯃꯤ꯫ ꯀꯟꯖꯥꯎ ꯃꯔꯨꯞ ꯑꯍꯨꯝꯒ ꯂꯣꯏꯅꯅ ꯂꯪꯐꯩ ꯆꯠꯅꯕꯒꯤꯗꯃꯛ ꯁꯦꯝ ꯁꯥꯔꯝꯃꯤ꯫ ꯃꯈꯣꯏ ꯆꯦꯡ ꯃꯦꯔꯨꯛ ꯃꯉꯥ ꯃꯉꯥꯒ ꯂꯣꯏꯅꯅ ꯉꯥ ꯊꯨꯝ ꯈꯔ ꯈꯔꯒ ꯆꯤꯡꯖꯦꯟ ꯑꯣꯏꯗꯨꯅ ꯅꯣꯡꯄꯣꯛ ꯃꯥꯏꯀꯩ ꯄꯥꯡꯂꯝꯃꯤ꯫ ꯅꯨꯃꯤꯠ ꯍꯨꯝꯅꯤꯒꯤ ꯃꯇꯨꯡꯗ ꯃꯩꯇ꯭ꯔꯕꯥꯛꯀꯤ ꯆꯤꯡꯂꯣꯟ ꯀꯌꯥꯃꯔꯨꯝ ꯂꯥꯟꯊꯣꯔꯛꯇꯨꯅ ꯃꯈꯣꯏ ꯑꯍꯨꯝꯗꯨ ꯀꯕꯣꯁꯤꯡꯒꯤ ꯂꯝꯗ ꯊꯨꯡꯂꯝꯃꯤ꯫ ꯑꯪꯒꯣꯁꯤꯡ ꯑꯃꯗꯤ ꯅꯤꯡꯊꯤ ꯇꯨꯔꯦꯜ ꯂꯥꯜꯂꯕ ꯃꯇꯨꯡꯗ ꯇꯔꯦꯠꯅꯤꯁꯨꯕ ꯅꯨꯃꯤꯠꯇ ꯃꯨ ꯇꯨꯔꯦꯜ ꯌꯧꯔꯦ꯫ ꯃꯈꯣꯏꯅ ꯊꯨꯡꯂꯨꯕ ꯈꯨꯜꯗꯨꯗꯤ ꯑꯋꯥ ꯅꯤꯡꯊꯧ ꯑꯃꯒꯤ ꯃꯈꯥꯗ ꯂꯩꯔꯝꯃꯤ꯫ ꯀꯟꯖꯥꯎꯅ ꯃꯨ ꯇꯨꯔꯦꯜꯒꯤ ꯏꯆꯦꯜ ꯍꯪꯒꯠꯅ ꯍꯟꯊꯅ ꯍꯤꯗꯤꯡꯒꯥ ꯂꯂꯣꯟꯕꯁꯤꯡꯒ ꯆꯠꯃꯤꯟꯅꯈꯤ꯫ ꯃꯗꯨꯒꯤ ꯃꯔꯝꯗꯤ ꯏꯔꯨꯝ ꯅꯤꯡꯊꯧꯅ ꯇꯥꯛꯂꯛꯄ ꯑꯃꯟꯕ ꯄꯥꯠ ꯅꯠꯇ꯭ꯔꯒꯅ ꯈꯣꯡꯗꯨ ꯊꯤꯔꯤꯕꯅꯤ꯫ ꯊꯥꯈꯥꯏ ꯑꯃꯒꯤ ꯃꯇꯨꯡꯗ ꯀꯟꯖꯥꯎꯅ ꯈꯣꯡ ꯑꯃꯟꯕ ꯑꯃ ꯊꯦꯡꯅꯔꯦ꯫ ꯀꯟꯖꯥꯎꯅ ꯈꯣꯡꯃꯟꯒ ꯅꯛꯅꯕ ꯑꯆꯧꯕ ꯈꯨꯜ ꯑꯃꯗ ꯂꯥꯛꯂꯦ꯫ ꯃꯈꯣꯏꯕꯨ ꯂꯝꯗꯝꯗꯨꯒꯤ ꯃꯤꯁꯤꯡꯅ ꯀꯇꯦ ꯍꯥꯏꯅ ꯀꯧꯅꯔꯝꯃꯤ꯫ ꯃꯔꯨꯞ ꯑꯍꯨꯝꯅ ꯂꯧ ꯏꯪꯈꯣꯜꯒꯤ ꯊꯕꯛꯇ ꯁꯤꯜꯂꯪꯗꯨꯅ ꯁꯦꯜ ꯀꯌꯥꯃꯔꯨꯝ ꯇꯥꯟꯈꯤ꯫ ꯑꯗꯨꯕꯨ ꯀꯟꯖꯥꯎꯗꯤ ꯃꯍꯥꯛꯀꯤ ꯃꯥꯏꯕ ꯑꯣꯏꯕꯒꯤ ꯃꯍꯩ ꯂꯦꯝꯅ ꯃꯥꯡꯍꯟꯈꯤꯗꯦ꯫ ꯑꯅꯥꯕ ꯀꯌꯥꯕꯨ ꯐꯍꯟꯗꯨꯅ ꯑꯋꯥꯕ ꯀꯣꯛꯄꯤꯈꯤꯕꯒꯤ ꯃꯃꯜ ꯅꯥꯏꯗ꯭ꯔꯕ ꯊꯕꯛ ꯑꯗꯨꯕꯨ ꯁꯤꯡꯊꯥꯅꯔꯛꯄꯒꯤ ꯋꯥꯔꯤ ꯑꯗꯨꯅ ꯅꯤꯡꯊꯧꯒꯤ ꯅꯥꯀꯣꯡ ꯌꯧꯈ꯭ꯔꯦ꯫ ꯃꯇꯝ ꯑꯗꯨꯒꯤ ꯅꯤꯡꯊꯧꯗꯨꯒꯤ ꯃꯆꯥ ꯏꯕꯨꯡꯉꯣ ꯑꯃ ꯌꯥꯝꯅ ꯀꯟꯅ ꯅꯥꯔꯒ ꯂꯩꯔꯝꯕ ꯇꯥꯟꯖꯥꯅꯤ꯫ ꯃꯔꯝ ꯑꯗꯨꯅ ꯀꯇꯦ ꯀꯟꯖꯥꯎ ꯃꯥꯏꯕꯕꯨ ꯅꯤꯡꯊꯧꯅ ꯀꯣꯅꯨꯡꯗ ꯀꯧꯈꯠꯂꯝꯃꯤ꯫ ꯅꯤꯡꯊꯧꯅ ꯀꯟꯖꯥꯎꯗ ꯃꯆꯥꯕꯨ ꯂꯥꯌꯦꯡꯕꯤꯅꯕ ꯍꯥꯏꯖꯔꯝꯃꯤ꯫ ꯀꯟꯖꯥꯎ ꯂꯥꯌꯦꯡꯕ ꯍꯧꯈ꯭ꯔꯦ꯫ ꯅꯣꯡꯃ ꯅꯣꯡꯃꯒꯤ ꯑꯁꯨꯝ ꯑꯁꯨꯝ ꯈꯔ ꯈꯔ ꯐꯒꯠꯂꯛꯇꯨꯅ ꯃꯆꯥ ꯏꯕꯨꯡꯉꯣꯅ ꯆꯠꯄ ꯉꯝꯂꯛꯄ ꯎꯕꯗ ꯅꯤꯡꯊꯧ ꯍꯔꯥꯎꯕꯒꯤ ꯉꯝꯈꯩ ꯂꯩꯔꯝꯗꯦ꯫ ꯃꯆꯥꯅ ꯃꯔꯨꯞꯁꯤꯡꯒ ꯁꯥꯟꯅꯔꯛꯄ ꯎꯕꯗ ꯅꯤꯡꯊꯧꯅ ꯀꯟꯖꯥꯎꯕꯨ ꯂꯥꯏꯃꯛꯅꯤ ꯍꯥꯏꯗꯨꯅ ꯈꯜꯂꯝꯃꯤ꯫ ꯁꯅꯥ ꯂꯨꯄꯥ ꯑꯃꯗꯤ ꯃꯃꯜ ꯌꯥꯝꯂꯕ ꯄꯣꯠꯂꯝ ꯀꯌꯥꯃꯔꯨꯝ ꯀꯟꯖꯥꯎꯗ ꯈꯨꯗꯣꯜ ꯇꯝꯂꯝꯃꯤ꯫ ꯃꯗꯨ ꯎꯕꯗ ꯀꯣꯅꯨꯡꯒꯤ ꯑꯋꯥ ꯃꯥꯏꯕꯁꯤꯡ ꯂꯩꯐꯝ ꯈꯪꯂꯝꯗꯦ꯫ ꯃꯈꯣꯏꯅ ꯀꯟꯖꯥꯎꯕꯨ ꯏꯀꯥꯏꯕ ꯄꯤꯕꯇ ꯅꯠꯇꯅ ꯍꯥꯠꯇꯣꯛꯄ ꯄꯥꯝꯂꯝꯃꯤ꯫ ꯐꯣꯡꯅ ꯈꯨꯠ ꯊꯥꯕ ꯌꯥꯗꯕꯅ ꯃꯈꯣꯏꯅ ꯀꯟꯖꯥꯎꯗ ꯂꯥꯏꯋꯥ ꯇꯤꯟꯋꯥ ꯑꯃꯗꯤ ꯃꯟꯇ꯭ꯔ ꯖꯟꯇ꯭ꯔꯒꯤ ꯃꯍꯩꯗ ꯆꯥꯡ ꯌꯦꯡꯅꯁꯤ ꯍꯥꯏꯅ ꯁꯤꯡꯅꯔꯝꯃꯤ꯫ ꯅꯣꯡꯃ ꯍꯛꯆꯥꯡ ꯀꯟꯅ ꯉꯝꯗ꯭ꯔꯕ ꯐꯝꯅꯥꯏꯕ ꯑꯍꯜ ꯑꯃꯒꯤ ꯃꯤꯍꯨꯜ ꯌꯦꯡꯅꯅꯕ ꯅꯤꯡꯊꯧꯅ ꯃꯥꯏꯕ ꯃꯌꯥꯝ ꯀꯧꯈꯠꯂꯝꯃꯤ꯫ ꯑꯋꯥ ꯃꯥꯏꯕꯁꯤꯡꯒꯤ ꯃꯔꯛꯇ ꯀꯟꯖꯥꯎꯁꯨ ꯌꯥꯎꯈꯤ꯫ ꯑꯅꯥꯕꯗꯨꯒꯤ ꯃꯤꯍꯨꯜ ꯌꯦꯡꯂꯒ ꯀꯔꯝꯕ ꯃꯇꯝꯗ, ꯀꯔꯝꯕ ꯅꯨꯃꯤꯠꯀꯤ, ꯀꯔꯝꯕ ꯄꯨꯡꯐꯝꯗ ꯁꯤꯒꯅꯤ ꯍꯥꯏꯕꯗꯨ ꯇꯥꯛꯎ ꯍꯥꯏꯗꯨꯅ ꯅꯤꯡꯊꯧꯅ ꯆꯥꯡꯌꯦꯡ ꯑꯃꯈꯛ ꯄꯥꯡꯊꯣꯛꯂꯝꯃꯤ꯫ ꯃꯗꯨꯗ ꯀꯟꯖꯥꯎꯅ ꯊꯥꯕ ꯃꯇꯝ ꯆꯞ ꯆꯥꯅ ꯑꯍꯜꯗꯨ ꯅꯣꯡꯒꯥꯈꯤ꯫ ꯄꯦꯜꯂꯕ ꯅꯤꯡꯊꯧꯅ ꯃꯗꯨꯗꯁꯨ ꯀꯠꯇꯦ ꯀꯟꯖꯥꯎ ꯃꯥꯏꯕ ꯍꯥꯏꯅ ꯃꯤꯌꯥꯝꯗ ꯊꯥꯒꯠꯂꯝꯃꯤ꯫ ꯍꯧꯖꯤꯛꯇꯤ ꯑꯋꯥ ꯃꯥꯏꯕ ꯄꯨꯝꯅꯃꯛ ꯁꯥꯎꯕꯒꯤ ꯄꯟꯗꯣꯟ ꯂꯣꯝꯈ꯭ꯔꯦ꯫ ꯀꯟꯖꯥꯎꯕꯨ ꯁꯤꯡꯅꯕꯁꯤ ꯍꯤꯔꯝ ꯀꯌꯥꯗ ꯆꯥꯎꯊꯣꯔꯛꯂꯝꯃꯤ꯫ ꯑꯃꯔꯣꯝꯗ ꯀꯟꯖꯥꯎ ꯃꯥꯏꯕꯗꯤ ꯃꯆꯥꯅ ꯂꯩꯍꯧꯔꯤꯕ ꯐꯤꯕꯝꯗꯨ ꯃꯤꯠꯀꯨꯞ ꯑꯃꯠꯇ ꯀꯥꯎꯕ ꯂꯩꯇꯦ꯫ ꯃꯇꯥꯎ ꯏꯔꯨꯝ ꯅꯤꯡꯊꯧꯒꯤ ꯊꯧꯗꯥ ꯇꯠꯇꯅ ꯅꯤꯡꯁꯤꯡꯂꯝꯃꯤ꯫ ꯃꯍꯥꯛ ꯇꯟꯖꯥ ꯌꯦꯡꯗꯨꯅ ꯂꯩꯕꯅꯤ꯫ ꯃꯥꯏꯕꯁꯤꯡꯅ ꯁꯤꯟꯗꯨꯅ ꯂꯝꯖꯦꯜ ꯇꯥꯟꯅꯕꯒꯤ ꯊꯕꯛ ꯑꯃꯈꯛ ꯄꯥꯡꯊꯣꯛꯂꯝꯃꯤ꯫ ꯃꯗꯨꯗ ꯀꯟꯖꯥꯎꯅ ꯃꯍꯥꯛꯀ ꯂꯣꯏꯅꯔꯛꯄ ꯅꯨꯄꯥ ꯑꯍꯨꯝꯗꯨ ꯄꯨꯊꯣꯛꯈꯤ꯫ ꯀꯟꯖꯥꯎꯒꯤ ꯀꯥꯡꯂꯨꯞ ꯀꯇꯦꯅ ꯊꯣꯏꯕꯗ ꯑꯋꯥꯁꯤꯡꯒꯤ ꯅꯥꯄꯜ ꯇꯦꯛꯂꯦ꯫ ꯃꯨꯛꯅꯥ ꯇꯛꯈꯠꯅꯁꯤ ꯍꯥꯏꯗꯨꯅ ꯁꯤꯡꯅꯔꯛꯄꯗꯁꯨ ꯀꯇꯦ ꯀꯟꯖꯥꯎꯕꯨ ꯊꯥꯕ ꯉꯝꯕ ꯑꯋꯥ ꯑꯃꯠꯇ ꯂꯩꯈꯤꯗ꯭ꯔꯦ꯫ ꯃꯁꯤꯒꯤ ꯃꯇꯨꯡꯗ ꯑꯋꯥꯁꯤꯡꯅ ꯍꯤꯌꯥꯡ ꯇꯥꯟꯅꯁꯤ ꯑꯃꯨꯛ ꯍꯥꯏꯔꯛꯂꯦ꯫ ꯀꯟꯖꯥꯎ ꯃꯃꯥꯏ ꯂꯩꯗꯨꯅ ꯆꯦꯟꯈꯤꯗꯦ꯫ ꯍꯟꯗꯛꯇꯤ ꯄꯣꯟꯊꯥ ꯆꯥꯎꯅ ꯊꯥꯅꯁꯤ ꯍꯥꯏꯅꯔꯝꯃꯤ꯫ ꯍꯤꯌꯥꯡ ꯇꯥꯟꯅꯕꯒꯤ ꯃꯑꯣꯡ ꯑꯃꯗꯤ ꯄꯣꯟꯊꯥ ꯂꯦꯞꯅꯕꯗ ꯅꯤꯡꯊꯧꯅ ꯁꯥꯈꯤ ꯑꯣꯏꯍꯟꯁꯤ ꯍꯥꯏꯅꯔꯝꯃꯤ꯫ ꯀꯣꯅꯨꯡꯗ ꯃꯤꯌꯥꯝ ꯇꯤꯜꯂꯝꯃꯤ꯫ ꯂꯦꯞꯅꯈꯤꯕ ꯋꯥꯔꯣꯜ ꯅꯤꯡꯊꯧꯅ ꯂꯩꯕꯥꯛ ꯃꯃꯥꯡꯗ ꯑꯃꯨꯛ ꯍꯟꯅ ꯂꯥꯎꯊꯣꯛꯂꯝꯃꯤ꯫ ꯃꯔꯣꯜꯗꯤ, ꯑꯍꯥꯟꯕꯗ ꯑꯋꯥ ꯃꯥꯏꯕꯁꯤꯡ ꯑꯃꯗꯤ ꯀꯟꯖꯥꯎꯒꯤ ꯀꯥꯡꯂꯨꯞ ꯑꯅꯤꯃꯛꯅ ꯑꯄꯥꯝꯕ ꯎ ꯈꯟꯅꯗꯨꯅ ꯍꯤ ꯑꯃꯃꯝ ꯊꯥ 6ꯀꯤ ꯃꯅꯨꯡꯗ ꯁꯥꯕ ꯂꯣꯏꯒꯗꯕꯅꯤ꯫ ꯌꯥꯝꯗ꯭ꯔꯕꯗ ꯍꯤꯔꯣꯏ 20ꯗꯒꯤ ꯇꯥꯗꯅ ꯇꯣꯡꯕ ꯌꯥꯕ, ꯄꯥꯛꯄ, ꯁꯥꯡꯕ ꯃꯥꯟꯅꯕ ꯍꯤ ꯑꯣꯏꯒꯗꯕꯅꯤ꯫ ꯑꯅꯤꯁꯨꯕꯗ, ꯀꯟꯖꯥꯎꯅ ꯃꯥꯏꯊꯤꯔꯕꯗꯤ ꯃꯍꯥꯛꯄꯨ ꯈꯨꯗꯛꯇ ꯑꯉꯥꯡ ꯑꯣꯜꯍꯟꯒꯗꯕꯅꯤ꯫ ꯑꯋꯥꯁꯤꯡꯅ ꯃꯥꯏꯊꯤꯕ ꯇꯥꯔꯒꯅ ꯃꯨ ꯇꯨꯔꯦꯜꯒ ꯇꯥꯏꯅꯕ ꯂꯝ 800ꯂꯣꯝ ꯁꯥꯡꯕ ꯈꯣꯡꯃꯟꯗꯨ ꯍꯤ ꯍꯣꯟꯕ ꯌꯥꯅ ꯌꯥꯝꯅ ꯅꯥꯟꯅ ꯁꯦꯡꯗꯣꯛꯀꯗꯕꯅꯤ꯫ ꯌꯥꯅꯔꯕ ꯋꯥꯐꯝꯁꯤ ꯉꯥꯛꯅ ꯆꯠꯅꯒꯅꯤ ꯍꯥꯏꯅ ꯅꯤꯡꯊꯧꯒꯤ ꯃꯃꯥꯡꯗ ꯀꯥꯡꯂꯨꯞ ꯑꯅꯤꯃꯛꯅ ꯋꯥꯁꯛꯅꯈ꯭ꯔꯦ꯫ ꯑꯋꯥ ꯃꯥꯏꯕꯁꯤꯡ ꯍꯤ ꯁꯥꯅꯕ ꯎ ꯊꯤꯕ ꯍꯧꯈ꯭ꯔꯦ꯫ ꯀꯟꯖꯥꯎꯁꯨ ꯃꯍꯥꯛꯀꯤ ꯃꯔꯨꯞꯁꯤꯡꯒ ꯂꯣꯏꯅꯅ ꯑꯆꯧꯕ ꯎꯃꯪꯗ ꯎ ꯊꯤꯕ ꯊꯣꯔꯛꯂꯝꯃꯤ꯫ ꯍꯨꯝꯅꯤꯁꯨꯕ ꯅꯨꯃꯤꯠꯇ ꯀꯟꯖꯥꯎꯅ ꯃꯎ ꯃꯇꯥ ꯐꯕ ꯑꯆꯧꯕ ꯇꯜ ꯄꯥꯝꯕꯤ ꯑꯃꯈꯛ ꯊꯦꯡꯅꯔꯝꯃꯤ꯫ ꯅꯨꯃꯤꯠꯇꯨ ꯏꯔꯥꯏ ꯅꯨꯃꯤꯠ ꯑꯣꯏꯔꯝꯃꯤ꯫ ꯃꯍꯥꯛꯅ ꯎꯗꯨꯒꯤ ꯃꯑꯣꯡ ꯌꯦꯡꯂꯒ ꯃꯈꯣꯏꯒꯤ ꯂꯩꯐꯝꯗ ꯍꯜꯂꯛꯈꯤ꯫ ꯃꯊꯪꯒꯤ ꯅꯨꯃꯤꯠ ꯊꯥꯡꯖ ꯅꯨꯃꯤꯠꯀꯤ ꯑꯌꯨꯛꯇ ꯀꯟꯖꯥꯎ ꯃꯔꯨꯞꯁꯤꯡꯒ ꯂꯣꯏꯅꯅ ꯇꯜ ꯍꯧꯐꯝꯗꯨꯗ ꯂꯥꯛꯂꯝꯃꯤ꯫ ꯃꯍꯥꯛꯅ ꯈꯨꯠ ꯌꯦꯠꯅ ꯎꯗ ꯁꯣꯛꯂꯒ ꯂꯥꯏꯋꯥ ꯃꯟꯇ꯭ꯔ ꯀꯌꯥ ꯁꯣꯜꯂꯕ ꯃꯇꯨꯡꯗ ꯊꯥꯡ ꯊꯥꯡꯒꯠꯇꯨꯅ ꯂꯥꯎꯔꯛꯈꯤ, "ꯍꯦ ꯂꯥꯏꯑꯣꯏꯔꯕ ꯎ, ꯅꯪꯅ ꯑꯩꯒꯤ ꯍꯤ ꯑꯣꯏꯕꯤꯅꯕ ꯄꯥꯎꯖꯦꯜ ꯄꯤꯔꯕꯅꯤ꯫" ꯋꯥꯍꯩꯁꯤꯡꯁꯤ ꯍꯥꯏꯔꯒ ꯀꯟꯖꯥꯎ ꯃꯥꯏꯕꯅ ꯂꯩꯕꯥꯛꯇꯒꯤ ꯀꯥꯞ ꯑꯅꯤ ꯍꯥꯏꯒꯠꯂꯒ ꯊꯥꯡꯐꯝ ꯑꯃꯈꯛ ꯌꯥꯟꯈꯤ꯫ ꯑꯉꯛꯄꯒꯤ ꯃꯇꯧꯅꯤ꯫ ꯊꯥꯡꯐꯝꯗꯒꯤ ꯑꯉꯥꯡꯕ ꯏ ꯕ꯭ꯔꯤ ꯕ꯭ꯔꯤ ꯀꯥꯝꯊꯣꯔꯛꯄ ꯎꯕꯗ ꯃꯔꯨꯞꯁꯤꯡꯗꯨ ꯇꯨꯖꯨꯡꯂꯝꯃꯤ꯫ ꯀꯟꯖꯥꯎꯅ ꯃꯈꯥ ꯇꯥꯅ ꯎꯗꯨ ꯌꯥꯜꯂꯨꯕ ꯇꯧꯗꯅ ꯍꯜꯂꯛꯈꯤ꯫ ꯊꯥꯡꯖ ꯇꯔꯦꯠꯇ ꯈꯔ ꯈꯔ ꯌꯥꯟꯗꯨꯅ ꯎꯗꯨ ꯇꯨꯍꯜꯂꯕ ꯃꯇꯨꯡꯗ ꯃꯈꯣꯏ ꯅꯨꯄꯥ ꯃꯔꯤꯅ ꯊꯥꯡꯖ ꯇꯔꯦꯠꯀꯤ ꯃꯇꯝ ꯆꯪꯗꯨꯅ ꯍꯤ ꯁꯥꯕ ꯂꯣꯏꯁꯤꯜꯂꯦ꯫ ꯊꯥ 3ꯂꯣꯝ ꯎꯃꯪꯗ ꯀꯪꯍꯜꯂꯒ ꯊꯝꯂꯕ ꯃꯇꯨꯡꯗ ꯀꯣꯅꯨꯡꯒꯤ ꯅꯨꯄꯥ 50ꯒꯤ ꯃꯇꯦꯡ ꯂꯧꯗꯨꯅ ꯍꯤꯗꯨ ꯆꯤꯡꯂꯒ ꯄꯨꯔꯛꯂꯦ꯫ ꯍꯤꯌꯥꯡ ꯇꯥꯟꯅꯕ ꯅꯨꯃꯤꯠꯇꯨ ꯂꯥꯡꯕꯟ ꯊꯥꯒꯤ ꯊꯥꯅꯤꯜ ꯅꯨꯃꯤꯠ ꯑꯣꯏꯔꯝꯃꯤ꯫ ꯃꯨ ꯇꯨꯔꯦꯜꯒꯤ ꯂꯨꯔꯕ ꯏꯁꯤꯡꯅ ꯃꯕꯨꯛ ꯊꯟꯅ ꯆꯦꯜꯂꯝꯃꯤ꯫ ꯑꯆꯧꯕ ꯄꯥꯠ ꯑꯃꯒꯤ ꯃꯄꯥꯟ ꯑꯀꯣꯏꯕꯗꯨ ꯃꯤꯅ ꯐꯤꯉꯧ ꯐꯧꯈ꯭ꯔꯦ꯫ ꯃꯐꯝ ꯑꯗꯨꯗꯅꯤ ꯂꯦꯞꯅꯈꯤꯕ ꯍꯤꯌꯥꯡ ꯇꯥꯟꯅꯐꯝꯁꯤ꯫ ꯄꯥꯠ ꯑꯗꯨꯒꯤ ꯏꯁꯤꯡꯒ ꯇꯨꯔꯦꯜꯒꯤ ꯏꯁꯤꯡꯒ ꯁꯝꯅꯔꯝꯃꯤ꯫ ꯀꯣꯅꯨꯡꯒꯤ ꯃꯥꯏꯕꯁꯤꯡꯒ ꯀꯟꯖꯥꯎ ꯀꯧꯕ ꯀꯇꯦ ꯃꯥꯏꯕ ꯑꯃꯒ ꯄꯨꯟꯁꯤꯅ ꯄꯣꯟꯊꯥ ꯑꯣꯏꯔꯒ ꯍꯤꯌꯥꯡ ꯇꯥꯟꯅꯕꯒꯤ ꯄꯥꯎ ꯈꯨꯡꯒꯪ ꯀꯌꯥꯃꯔꯨꯝ ꯂꯥꯟꯅ ꯁꯟꯗꯣꯛꯈꯤ꯫ ꯑꯀꯟꯕ ꯍꯤꯔꯣꯏꯁꯤꯡ ꯈꯟꯅꯈ꯭ꯔꯦ꯫ ꯑꯃꯥꯏꯕꯁꯤꯡꯒꯤꯅ ꯑꯋꯥ, ꯀꯟꯖꯥꯎꯒꯤꯅ ꯀꯇꯦ꯫ ꯑꯋꯥ ꯂꯩꯕꯥꯛꯇ ꯂꯩꯕ ꯀꯇꯦ ꯀꯌꯥ ꯀꯌꯥ ꯀꯟꯖꯥꯎꯕꯨ ꯄꯨꯛꯅꯤꯡ ꯊꯧꯒꯠꯄ ꯂꯥꯛꯅꯔꯝꯃꯤ꯫ ꯄꯥꯠ ꯑꯗꯨꯒꯤ ꯏꯁꯤꯡꯒ ꯇꯨꯔꯦꯜꯒꯤ ꯏꯁꯤꯡꯒ ꯇꯥꯏꯅꯕ ꯃꯐꯝꯗ ꯍꯤ ꯑꯅꯤ ꯈꯝꯕ꯭ꯔꯥꯡꯅꯅ ꯃꯆꯤꯟ ꯆꯞ ꯆꯞ ꯃꯥꯟꯅꯅ ꯊꯝꯈ꯭ꯔꯦ꯫ ꯍꯤꯔꯣꯏ 20 20 ꯃꯥꯒꯤ ꯃꯥꯒꯤ ꯍꯤꯗ ꯀꯥꯈꯠꯅꯈ꯭ꯔꯦ꯫ ꯀꯟꯖꯥꯎꯅ ꯃꯩꯇꯩ ꯀꯣꯌꯦꯠ ꯌꯦꯠꯇꯨꯅ ꯍꯤꯔꯨꯕꯥꯛꯇ ꯃꯈꯣꯡ ꯑꯣꯏ ꯊꯝꯂꯒ ꯃꯔꯨꯞ ꯍꯤꯔꯣꯏꯁꯤꯡꯕꯨ ꯊꯧꯔꯥꯡꯗ ꯂꯩꯅꯅꯕ ꯍꯥꯏꯔꯝꯃꯤ꯫ ꯑꯋꯥ ꯈꯣꯒꯦꯠ ꯌꯦꯠꯄ ꯀꯣꯅꯨꯡꯒꯤ ꯃꯥꯏꯕꯔꯦꯟ ꯃꯈꯣꯡ ꯌꯦꯠꯅ ꯍꯤꯔꯨꯕꯥꯛꯇ ꯅꯦꯠꯂꯒ ꯃꯥꯏꯊꯣꯡ ꯃꯀꯥ ꯂꯥꯝꯅ ꯂꯦꯞꯂꯝꯃꯤ꯫ ꯍꯤ ꯑꯅꯤꯗꯨ ꯂꯝ 300ꯂꯣꯝ ꯄꯥꯛꯄ, ꯃꯔꯛꯇ ꯆꯔꯥꯡ ꯑꯃꯗꯤ ꯀꯪꯅ ꯏꯃꯥꯏ ꯀꯨꯞꯈ꯭ꯔꯕ, ꯍꯤꯔꯝ ꯂꯩꯇꯕ ꯄꯥꯠ ꯑꯃ ꯇꯨꯕꯠ ꯂꯥꯟꯊꯣꯛꯇꯨꯅ ꯃꯈꯥ ꯊꯪꯕ ꯇꯣꯔꯕꯥꯟꯒꯤ ꯂꯝꯊꯨꯡꯐꯝ ꯌꯧꯅꯅꯕ ꯍꯥꯟꯕ ꯇꯥꯟꯅꯒꯗꯕꯅꯤ꯫ ꯂꯩꯕꯥꯛ ꯃꯟꯇ꯭ꯔꯤꯅ ꯍꯦꯛ ꯂꯝꯊꯥꯈꯤꯕꯒ ꯅꯤꯡꯊꯧ ꯂꯝꯊꯨꯡꯐꯝꯗ ꯐꯝꯂꯒ ꯀꯅꯥꯅ ꯃꯥꯏ ꯄꯥꯛꯀꯗꯧꯔꯤ ꯍꯥꯏꯗꯨꯅ ꯆꯦꯛꯁꯤꯟꯅ ꯌꯦꯡꯂꯝꯃꯤ꯫ ꯀꯇꯦ ꯑꯃꯁꯨꯡ ꯑꯋꯥꯒꯤ ꯍꯤꯔꯣꯏꯁꯤꯡ ꯃꯇꯤꯡ ꯐꯨꯗꯣꯛꯅꯈꯤ꯫ ꯑꯃꯅ ꯍꯦꯟꯒꯠꯇꯦ, ꯑꯃꯅ ꯁꯣꯠꯊꯗꯦ꯫ ꯃꯥꯒꯤ ꯃꯥꯒꯤ ꯍꯤꯔꯝ ꯆꯨꯝꯅ ꯍꯣꯠꯅꯈꯤ꯫ ꯑꯗꯨꯕꯨ ꯑꯋꯥꯕꯒꯤ ꯃꯁꯛꯅꯤ꯫ ꯀꯟꯖꯥꯎ ꯃꯥꯏꯕꯒꯤ ꯍꯤ ꯂꯝ 50ꯔꯣꯝ ꯆꯠꯂꯕ ꯃꯇꯨꯡꯗ ꯆꯞ ꯂꯦꯞꯈꯤ꯫ ꯏꯔꯦꯡ ꯂꯦꯡꯈꯤꯗ꯭ꯔꯦ꯫ ꯂꯝ 20ꯒꯤ ꯆꯥꯡ ꯑꯋꯥꯁꯤꯡꯅ ꯍꯦꯟꯒꯠꯈ꯭ꯔꯦ꯫ ꯇꯣꯔꯕꯥꯟꯗ ꯀꯨꯝꯍꯩ ꯌꯦꯡꯂꯤꯕ ꯃꯤꯌꯥꯝꯅ ꯂꯥꯎꯅꯔꯛꯂꯝꯃꯤ꯫ "ꯀꯇꯦ ꯃꯥꯏꯕ ꯍꯟꯗꯛꯇꯤ ꯃꯥꯏꯊꯤꯔꯒꯅꯤ, ꯁꯤꯕ ꯇꯥꯔꯕꯅꯤ꯫" ꯀꯇꯦꯒꯤ ꯍꯤꯔꯣꯏꯁꯤꯡ ꯅꯣꯡꯁꯥꯒꯤ ꯈꯣꯜꯂꯥꯎ ꯂꯥꯎꯅꯔꯛꯄꯒ ꯂꯣꯏꯅꯅ ꯂꯩꯖꯕꯤ ꯄꯥꯡꯒꯜ ꯐꯨꯗꯣꯛꯇꯨꯅ ꯍꯤ ꯂꯦꯡꯍꯟꯅꯅꯕ ꯍꯣꯠꯅꯔꯝꯃꯤ꯫ ꯍꯤ ꯂꯦꯡꯈꯤꯗ꯭ꯔꯦ꯫ ꯀꯟꯖꯥꯎ ꯈꯔ ꯉꯛꯂꯕꯁꯨ ꯃꯤꯄꯥꯏꯕ ꯑꯣꯏꯔꯝꯗꯦ꯫ ꯃꯍꯥꯛꯅ ꯃꯉꯛ ꯆꯦꯞꯊꯔꯒ ꯍꯤꯒꯤ ꯃꯈꯥ ꯏꯔꯣꯜꯅꯨꯡꯗ ꯌꯦꯡꯂꯝꯃꯤ꯫ ꯃꯍꯥꯛꯀꯤ ꯍꯤꯗꯨ ꯑꯁꯥꯡꯕ ꯃꯔꯩ ꯇꯤꯡꯊꯣꯛꯇꯨꯅ ꯆꯔꯥꯡ ꯆꯥꯊꯣꯛꯄ ꯍꯣꯠꯅꯔꯝꯃꯤ꯫ ꯃꯗꯨ ꯎꯕꯗ ꯀꯟꯖꯥꯎꯅ ꯃꯍꯥꯛꯀꯤ ꯍꯤꯔꯣꯏꯁꯤꯡꯗ ꯍꯥꯏꯔꯝꯃꯤ, "ꯃꯌꯥꯝ ꯄꯨꯝꯅꯃꯛ ꯉꯥꯏꯍꯥꯛꯇꯪ ꯄꯣꯊꯥꯕꯤꯈꯣ, ꯅꯤꯡꯍꯟꯅꯕꯤꯒꯅꯨ꯫" ꯍꯧꯖꯤꯛꯇꯤ ꯀꯟꯖꯥꯎꯅ ꯎꯔꯦ, ꯍꯤꯒꯤ ꯑꯁꯥꯡꯕ ꯃꯔꯩꯅ ꯂꯝꯊꯨꯡꯐꯝ ꯅꯛꯅ ꯆꯔꯥꯡ ꯐꯣꯏꯗꯠꯇꯨꯅ ꯃꯈꯥꯗ ꯏꯟꯁꯤꯟ ꯏꯟꯁꯤꯟꯗꯨꯅ ꯆꯥꯊꯣꯛꯄꯗ ꯂꯣꯏꯈ꯭ꯔꯦ꯫ ꯃꯇꯝ ꯑꯁꯤꯗ ꯑꯋꯥꯁꯤꯡꯒꯤ ꯍꯤꯗꯤ ꯂꯝꯊꯨꯡꯐꯝ ꯌꯧꯒꯗꯕ ꯂꯝ 50ꯔꯣꯝꯇꯃꯛ ꯉꯥꯏꯈ꯭ꯔꯕꯅꯤ꯫ ꯍꯤꯔꯣꯏ ꯄꯨꯝꯅꯃꯛ ꯏꯀꯥꯏꯕꯒ ꯑꯋꯥꯕꯒ ꯄꯨꯟꯈꯤꯗꯨꯅ ꯐꯨꯝꯕꯪꯅꯔꯝꯃꯤ꯫ ꯑꯗꯨꯕꯨ ꯀꯟꯖꯥꯎꯗꯤ ꯃꯣꯃꯣꯟ ꯅꯣꯛꯂꯝꯃꯤ꯫ ꯃꯈꯣꯏꯒꯤ ꯍꯤꯅ ꯂꯝꯕꯤ ꯐꯥꯠꯄ ꯂꯣꯏꯈ꯭ꯔꯦ ꯍꯥꯏꯕ ꯈꯪꯂꯤꯕꯁꯤ ꯀꯟꯖꯥꯎ ꯃꯊꯟꯇꯅꯤ꯫ ꯃꯁꯤꯗꯒꯤ ꯀꯇꯦꯒꯤ ꯍꯤꯗꯨ ꯄꯥꯏꯕꯒꯨꯝꯅ ꯆꯦꯟꯈꯠꯂꯛꯂꯦ꯫ ꯑꯋꯥ ꯃꯥꯏꯕꯔꯦꯟꯒꯤ ꯍꯤꯗꯒꯤ ꯂꯝ 10ꯔꯣꯝ ꯃꯥꯡ ꯊꯥꯒꯠꯂꯒ ꯀꯟꯖꯥꯎ ꯃꯥꯏꯕꯒꯤ ꯍꯤꯅ ꯄꯟꯊꯨꯡꯐꯝ ꯌꯧꯈꯤ꯫ ꯀꯨꯝꯍꯩ ꯌꯦꯡꯂꯤꯕ ꯑꯍꯜ ꯂꯃꯟ, ꯅꯨꯄꯤ ꯑꯉꯥꯡ ꯄꯨꯝꯅꯃꯛ ꯉꯛꯃꯟꯕꯗꯒꯤ ꯋꯥ ꯃꯆꯦꯠ ꯑꯃꯠꯇꯁꯨ ꯉꯥꯡꯅꯈꯤꯗꯦ꯫ ꯈꯨꯕꯤ ꯆꯤꯛꯇꯨꯅ ꯌꯦꯡꯅꯔꯝꯃꯤ꯫ ꯀꯟꯖꯥꯎꯒꯤ ꯍꯤꯔꯣꯏ ꯄꯨꯝꯅꯃꯛ ꯇꯣꯔꯕꯥꯟꯗ ꯀꯥꯈꯠꯅꯕ ꯂꯣꯏꯔꯕ ꯃꯇꯝ ꯑꯗꯨ ꯐꯥꯎꯕ ꯑꯋꯥꯁꯤꯡꯒꯤ ꯍꯤꯗꯤ ꯄꯟꯊꯨꯡꯐꯝ ꯌꯧꯔꯛꯄ ꯉꯝꯗꯅ ꯑꯗꯨꯃꯛ ꯂꯩꯈꯤ꯫ ꯑꯉꯛꯄꯒꯤ ꯃꯊꯛꯇ ꯑꯉꯛꯄ ꯑꯃꯁꯨ ꯑꯃꯨꯛ ꯍꯥꯞꯈ꯭ꯔꯦ꯫ ꯀꯟꯖꯥꯎ ꯃꯥꯏꯕꯒꯤ ꯍꯤꯗꯨ ꯃꯃꯥꯏ ꯍꯨꯠ ꯂꯩꯔꯒ ꯂꯝꯊꯥꯔꯛꯐꯝ ꯇꯝꯅ ꯀꯅꯥꯒꯨꯝꯕ ꯑꯃꯅ ꯆꯤꯡꯗꯨꯅ ꯄꯨꯈꯤꯕꯒꯨꯝ ꯌꯥꯝꯅ ꯌꯥꯡꯅ ꯆꯦꯟꯈ꯭ꯔꯦ꯫ ꯌꯥꯝꯅ ꯊꯨꯅ ꯃꯨ ꯇꯨꯔꯦꯜꯒꯤ ꯏꯆꯦꯜ ꯌꯧꯈꯤꯕ ꯃꯇꯝꯗ ꯍꯤꯗꯨ ꯎꯔꯨ ꯎꯔꯨ ꯂꯩꯔꯝꯂꯒ ꯌꯥꯝꯅ ꯍꯧꯕ ꯈꯣꯟꯖꯦꯜ ꯑꯃꯒ ꯂꯣꯏꯅꯅ ꯏꯔꯣꯜꯅꯨꯡꯗ ꯂꯨꯞꯊꯈ꯭ꯔꯦ꯫ ꯅꯨꯃꯤꯠ ꯑꯗꯨꯗꯒꯤ ꯍꯧꯅ ꯑꯋꯥꯁꯤꯡꯅ ꯀꯟꯖꯥꯎ ꯃꯥꯏꯕꯕꯨ ꯂꯥꯏꯅꯤ ꯍꯥꯏꯅꯔꯝꯃꯤ꯫ ꯅꯤꯡꯊꯧꯅꯁꯨ ꯃꯍꯥꯛꯀꯤ ꯋꯥ ꯂꯨꯝꯅ ꯂꯧꯈ꯭ꯔꯦ꯫ ꯋꯥꯁꯛꯅꯈꯤꯕꯒꯤ ꯃꯇꯨꯡ ꯏꯟꯅ ꯀꯣꯅꯨꯡꯒꯤ ꯃꯥꯏꯕꯁꯤꯡꯅ ꯈꯣꯡꯃꯟ ꯁꯦꯡꯗꯣꯛꯅꯕ ꯌꯥꯊꯪ ꯄꯤꯔꯝꯃꯤ꯫ ꯊꯕꯛ ꯑꯗꯨ ꯅꯤꯡꯊꯧꯅ ꯃꯇꯦꯡ ꯄꯥꯡꯒꯅꯤ ꯍꯥꯏꯅꯁꯨ ꯂꯥꯎꯊꯣꯛꯂꯝꯃꯤ꯫ ꯈꯨꯡꯒꯪ 20ꯒꯤ ꯃꯤꯌꯥꯝ ꯍꯨꯞꯅ ꯈꯣꯡꯃꯟ ꯁꯦꯡꯗꯣꯛꯄ ꯍꯧꯈ꯭ꯔꯦ꯫ ꯀꯟꯖꯥꯎ ꯃꯥꯏꯕ ꯃꯍꯥꯛꯀꯤ ꯊꯧꯔꯥꯡ ꯃꯄꯨꯡ ꯐꯥꯍꯟꯕꯤꯌꯨ ꯍꯥꯏꯗꯨꯅ ꯃꯄꯨ ꯏꯕꯨꯡꯉꯣꯗ ꯇꯠꯇꯅ ꯊꯧꯅꯤꯖꯔꯝꯃꯤ꯫ ꯊꯥ ꯑꯃꯒꯤ ꯃꯅꯨꯡꯗ ꯈꯣꯡꯃꯟꯒꯤ ꯏꯁꯤꯡꯒ ꯃꯨ ꯇꯨꯔꯦꯜꯒꯤ ꯂꯨꯔꯕ ꯏꯆꯦꯜꯒ ꯁꯝꯅꯈ꯭ꯔꯦ꯫ ꯃꯥꯏ ꯄꯥꯛꯂꯕ ꯀꯟꯖꯥꯎꯅ ꯀꯣꯅꯨꯡ ꯊꯥꯗꯣꯛꯇꯨꯅ ꯃꯌꯨꯝꯗ ꯍꯟꯅꯕꯒꯤꯗꯃꯛ ꯅꯤꯡꯊꯧꯗꯒꯤ ꯌꯥꯊꯪ ꯐꯪꯂꯦ꯫ ꯅꯤꯡꯊꯧ ꯑꯃꯗꯤ ꯐꯝꯅꯥꯏꯕꯁꯤꯡꯅ ꯃꯉꯣꯟꯗ ꯈꯨꯗꯣꯜꯄꯣꯠ ꯀꯌꯥꯃꯔꯨꯝ ꯄꯤꯔꯝꯃꯤ꯫ ꯃꯗꯨ ꯀꯟꯖꯥꯎꯅ ꯃꯍꯥꯛꯀꯤ ꯈꯣꯡꯂꯣꯏ ꯑꯍꯨꯝꯒ ꯆꯞ ꯃꯥꯟꯅꯅ ꯌꯦꯟꯅꯔꯝꯃꯤ꯫ ꯀꯟꯖꯥꯎꯅ ꯃꯌꯨꯝ ꯌꯧꯔꯛꯄ ꯃꯇꯝꯗꯗꯤ ꯍꯥꯏꯐꯝ ꯈꯪꯗꯅ ꯍꯔꯥꯎꯈꯤ, ꯃꯔꯝꯗꯤ ꯃꯍꯥꯛꯀꯤ ꯃꯆꯥꯅꯨꯄꯥ ꯇꯥꯡꯕ ꯅꯥꯕ ꯐꯔꯝꯂꯦ꯫